ꯕꯐꯔ ꯖꯣꯟ ꯍꯥꯏꯔꯤꯕ ꯋꯥꯍꯩꯁꯤꯃꯛ ꯑꯩꯈꯣꯏꯒꯤ ꯒꯣꯚꯔꯅꯔ ꯃꯁꯥꯃꯛꯅꯁꯨ ꯑꯗꯨꯝ ꯍꯥꯏꯈꯤꯕ ꯋꯥꯔꯣꯜꯒꯤ ꯃꯇꯨꯡ ꯏꯟꯅ ꯕꯐꯔ ꯖꯣꯟ ꯍꯥꯏꯕꯁꯤ ꯑꯩꯈꯣꯏꯒꯤ ꯃꯅꯤꯄꯨꯔꯗ ꯕꯐꯔ ꯖꯣꯟꯁꯦ ꯂꯩꯇꯦ ꯍꯥꯏꯕ ꯋꯥꯔꯣꯜꯃꯛꯇꯤ ꯊꯝꯈ꯭ꯔꯕꯅꯤ꯫ ꯑꯗꯨꯒ ꯅꯥꯀꯜ ꯑꯃꯔꯣꯝꯗ ꯑꯃꯨꯛ ꯕꯐꯔ ꯖꯣꯟꯒꯤ ꯃꯇꯥꯡꯁꯦ ꯂꯥꯛꯄ ꯃꯇꯝꯗ ꯑꯩꯈꯣꯏꯒꯤ ꯗꯤꯄꯨꯇꯤ CM ꯑꯣꯏꯕꯤꯔꯤꯕꯤ ꯑꯩꯈꯣꯏꯒꯤ ꯅꯦꯝꯆꯥ ꯀꯤꯞꯒꯦꯟꯅꯁꯨ ꯂꯩꯔꯤꯕ ꯕꯐꯔ ꯖꯣꯟ ꯃꯐꯝ ꯈꯔꯗꯗꯤ ꯕꯐꯔ ꯖꯣꯟꯁꯦ ꯂꯧꯊꯣꯛꯄ, ꯊꯝꯗꯕ ꯌꯥꯔꯣꯏ ꯍꯥꯏꯕ ꯁ꯭ꯇꯦꯠꯃꯦꯟ ꯑꯃꯨꯛ ꯊꯝꯃꯤ꯫ ꯑꯗꯨꯕꯨ ꯋꯦꯔꯦꯁ ꯑꯩꯈꯣꯏꯒꯤ ꯂꯩꯔꯤꯕ ꯁ꯭ꯇꯦꯠ ꯋꯤꯗꯤꯟ ꯗ ꯁ꯭ꯇꯦꯠ ꯍꯥꯏꯕꯁꯤꯗꯤ ꯃꯈꯣꯏꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯁꯤ ꯄꯤꯔꯣꯏ ꯍꯥꯏꯕ ꯁ꯭ꯇꯦꯠꯃꯦꯟꯁꯤꯃ ꯑꯗꯨꯃꯛ, ꯃꯈꯣꯏ UT ꯑꯣꯏꯒꯦꯔꯥ, SA ꯑꯣꯏꯒꯦꯔꯥ, ꯄꯤꯔꯣꯏ ꯍꯥꯏꯕꯁꯤꯃ ꯑꯗꯨꯝ ꯑꯩꯈꯣꯏꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅꯁꯨ ꯊꯝꯈ꯭ꯔꯦ꯫ ꯑꯗꯨꯃꯛꯄꯨ, ꯃꯈꯣꯏꯅ ꯇꯥꯜꯂꯤꯕ ꯗꯥꯕꯤꯁꯤꯒꯤ ꯃꯇꯨꯡ ꯏꯟꯅ ꯆꯍꯤ 3 ꯐꯥꯖꯤꯜꯂꯛꯀꯗꯧꯔꯕꯁꯤꯗ ꯕꯐꯔ ꯖꯣꯟꯅꯤ ꯍꯥꯏꯕꯁꯤ, ꯀꯨꯀꯤ ꯏꯠꯁꯦꯜꯐ ꯃꯈꯣꯏ ꯃꯁꯥꯃꯛꯅ ꯕꯐꯔ ꯖꯣꯟꯅꯤ꯫ ꯀꯩꯒꯤꯅꯣꯗ ꯂꯥꯟꯁꯤꯟꯕ ꯌꯥꯗ꯭ꯔꯕꯅꯤꯅ, ꯑꯩꯈꯣꯏꯅ ꯐ꯭ꯔꯤ ꯃꯨꯚꯃꯦꯟ ꯌꯥꯗ꯭ꯔꯕꯅꯤꯅ, ꯃꯈꯣꯏ ꯕꯐꯔ ꯖꯣꯟꯁꯤ ꯃꯈꯣꯏꯅ ꯊꯝꯕ, ꯃꯈꯣꯏꯅ ꯁꯦꯝꯕ ꯋꯥꯍꯩ ꯃꯈꯣꯏꯅ ꯊꯝꯕꯅꯤ ꯍꯥꯏꯕꯁꯤ, ꯃꯁꯤ ꯑꯗꯨꯃꯛ ꯍꯥꯏꯃꯟꯕ ꯊꯣꯛꯑꯦ ꯍꯥꯏꯅ ꯈꯜꯂꯤ꯫ ꯑꯗꯨꯃꯛꯄꯨ ꯑꯩꯈꯣꯏꯁꯦ ꯍꯧꯖꯤꯛ ꯐ꯭ꯔꯤ ꯃꯨꯚꯃꯦꯟ, ꯅꯦꯁꯅꯦꯜ ꯍꯥꯏꯋꯦꯁꯤꯡꯗ ꯐ꯭ꯔꯤ ꯃꯨꯚꯃꯦꯟ ꯌꯥꯗꯕꯅ ꯃꯔꯝ ꯑꯣꯏꯔꯀꯥꯟꯗ, ꯃꯤꯌꯥꯝꯅ ꯍꯥꯏꯕꯗꯤ ꯒꯚꯔꯟꯃꯦꯟꯠꯅ ꯕꯐꯔ ꯖꯣꯟ ꯊꯝꯗ꯭ꯔꯒꯁꯨ ꯃꯈꯣꯏꯅꯗꯤ ꯃꯁꯤꯗꯒꯤ ꯍꯦꯟꯅ ꯂꯥꯟꯁꯤꯜꯂꯛꯄ ꯌꯥꯔꯣꯏ, ꯃꯁꯤꯗꯒꯤ ꯍꯦꯟꯅ ꯂꯥꯟꯁꯤꯜꯂꯒꯗꯤ ꯑꯦꯇꯦꯛ ꯇꯧꯒꯅꯤ ꯍꯥꯏꯕꯅꯤꯅ, ꯏꯠꯁꯦꯜꯐ ꯑꯗꯨꯃꯛ ꯕꯐꯔ ꯖꯣꯟ ꯊꯝꯕ ꯃꯥꯟꯕꯒꯤ ꯃꯃꯤ ꯑꯃꯁꯨ ꯑꯗꯨꯃꯛ ꯂꯩꯕ꯫ ꯍꯥꯏꯔꯤꯕ ꯃꯐꯝꯁꯤꯡꯁꯤꯗ ꯑꯩꯈꯣꯏꯒꯤ ꯍꯟꯗꯛꯁꯤ ꯑꯩꯈꯣꯏꯒꯤ ꯄ꯭ꯔꯦꯁꯤꯗꯦꯟꯠ ꯔꯨꯜ ꯂꯩꯔꯨꯔꯕ ꯃꯇꯨꯡ, ꯑꯗꯨꯒ BJPꯒꯤ ꯑꯅꯧꯕ ꯆꯤꯐ ꯃꯤꯅꯤꯁꯇꯔ ꯑꯃ ꯑꯩꯈꯣꯏ ꯂꯩꯔꯕ ꯃꯇꯨꯡꯁꯤꯗ ꯑꯩꯈꯣꯏ ꯁꯦꯔꯤꯁ ꯑꯣꯐ ꯑꯟꯋꯥꯟꯇꯦꯗ ꯏꯟꯁꯤꯗꯦꯟꯁꯅꯤ ꯊꯣꯛꯏꯁꯦ꯫ ꯃꯁꯤꯗ ꯑꯃꯨꯛ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯃꯐꯝꯗ, ꯁꯤꯅꯥꯝꯗ, ꯈꯨꯟꯗ꯭ꯔꯥꯛꯄꯝꯒꯤ ꯑꯦꯔꯤꯌꯥꯗ ꯑꯩꯈꯣꯏꯒꯤ ꯑꯗꯨꯃꯛ ꯅꯣꯡꯃꯩ ꯀꯥꯞꯄ ꯁꯤ ꯂꯦꯞꯇꯦ ꯍꯥꯏꯕꯒꯤ ꯋꯥꯐꯝꯁꯨ ꯑꯗꯨꯃꯛ ꯊꯝꯂꯤ꯫ ꯑꯗꯨꯒ ꯍꯧꯖꯤꯛ ꯂꯩꯔꯤꯕ ꯊꯣꯛꯏꯕ ꯀꯣꯟꯐ꯭ꯂꯤꯛꯁꯤꯒꯤ ꯃꯇꯥꯡꯗ ꯑꯩꯈꯣꯏꯒꯤ ꯉꯔꯥꯡ ꯑꯩꯈꯣꯏꯒꯤ ꯏꯃꯥꯁꯤꯡꯅ ꯑꯩꯈꯣꯏ ꯁꯤꯡꯖꯃꯩꯗ ꯃꯩꯔꯥ ꯔꯦꯂꯤ ꯆꯠꯄꯗ ꯑꯗꯨꯃꯛ ꯃꯁꯤꯗ ꯑꯁꯣꯛ ꯑꯄꯟ ꯅꯪꯕꯒꯤ ꯐꯤꯕꯝꯁꯨ ꯑꯗꯨꯃꯛ ꯂꯩꯔꯤ꯫ ꯂꯣ ꯑꯦꯟ ꯑꯣꯔꯗꯔꯁꯤ ꯑꯗꯨꯛꯀꯤ ꯃꯇꯤꯛ ꯁ꯭ꯇꯦꯕꯤꯂꯥꯏꯁ ꯑꯣꯏꯗꯦ ꯍꯥꯏꯕꯁꯤꯗꯤ ꯆꯞ ꯆꯥꯅ ꯍꯧꯖꯤꯛ ꯑꯩꯈꯣꯏꯅ ꯎꯔꯤꯕ ꯃꯌꯥꯝꯁꯤꯅ ꯃꯌꯦꯛ ꯁꯦꯡꯅ ꯇꯥꯛꯂꯤ꯫ ꯃꯁꯤꯗ ꯑꯩꯈꯣꯏꯒꯤ ꯇꯣꯉꯥꯟ ꯇꯣꯉꯥꯟꯕ ꯄꯦꯅꯦꯂꯤꯁ ꯑꯍꯨꯝꯅ ꯁꯔꯨꯛ ꯌꯥꯕꯤꯗꯨꯅ ꯃꯄꯨꯡ ꯐꯥꯍꯟꯕꯤꯒꯅꯤ꯫ ꯑꯍꯥꯟꯕꯃꯛꯇꯗ ꯄꯦꯅꯦꯂꯤꯁ ꯑꯍꯨꯝ ꯁꯛꯀ ꯃꯤꯡꯒ ꯀꯣꯟꯅꯅ ꯇꯥꯛꯆꯕꯒꯤ ꯇꯥꯟꯖꯥ ꯑꯗꯨ ꯑꯃꯨꯛꯇꯪ ꯃꯤꯌꯥꯝꯒꯤ ꯃꯐꯝꯗ ꯊꯝꯖꯒꯦ꯫ ꯄꯦꯅꯦꯂꯤꯁ ꯑꯍꯨꯝꯅ ꯃꯁꯥ ꯃꯁꯥꯒꯤ ꯑꯣꯏꯕ ꯋꯥꯔꯣꯜ ꯀꯌꯥ ꯑꯃ ꯊꯝꯕꯤꯒꯅꯤ꯫ ꯑꯍꯥꯟꯕꯃꯛꯇꯗ ꯁꯛ ꯑꯣꯏꯅ ꯇꯥꯛꯆꯔꯕꯗ ꯑꯩꯈꯣꯏꯒꯤ ꯑꯣꯖꯥ ꯕꯣꯕꯤ ꯁꯤꯡꯗ, ꯑꯣꯔꯒꯅꯥꯏꯖꯔ BPF ꯁꯤꯅꯥꯝ꯫ ꯑꯍꯥꯟꯕꯃꯛꯇꯗ ꯑꯣꯖꯥ ꯕꯣꯕꯤꯕꯨ ꯇꯔꯥꯝꯅ ꯑꯣꯛꯆꯔꯤ꯫ ꯑꯅꯤꯁꯨꯕꯗ ꯑꯩꯈꯣꯏꯒꯤ ꯑꯣꯖꯥ ꯁꯣꯃꯣꯔꯖꯤꯠ, ꯚꯤꯂꯦꯖ ꯚꯣꯂꯨꯟꯇꯤꯌꯔ ꯁꯤꯡꯗ ꯀꯗꯥꯡꯕꯟ, ꯑꯣꯖꯥ ꯁꯣꯃꯣꯔꯖꯤꯠꯄꯨꯁꯨ ꯇꯔꯥꯝꯅ ꯑꯣꯛꯆꯔꯤ꯫ ꯑꯍꯨꯝꯁꯨꯕꯗ ꯑꯩꯈꯣꯏꯒꯤ ꯏꯃꯥꯒꯤ ꯃꯩꯔꯥꯒꯤ ꯄ꯭ꯔꯁꯤꯗꯦꯟ ꯑꯣꯖꯥ ꯁꯨꯖꯥꯇꯥꯕꯨꯁꯨ ꯇꯔꯥꯝꯅ ꯑꯣꯛꯆꯔꯤ꯫ ꯌꯥꯝ ꯅꯨꯡꯉꯥꯏꯖꯩ꯫ ꯃꯇꯝ ꯃꯇꯝꯒꯤ ꯑꯣꯏꯕ ꯏꯁꯨꯁꯤꯡ ꯈꯟꯅ ꯅꯩꯅꯅꯕꯒꯤꯗꯃꯛꯇ ꯅꯣꯔꯠ ꯏꯁ ꯋꯤꯟꯗꯣꯅ ꯄꯨꯈꯠꯆꯔꯤꯕ ꯑꯁꯤꯒꯨꯝꯂꯕ ꯄ꯭ꯂꯦꯠꯐꯣꯔꯝ ꯑꯁꯤꯗ ꯏꯁꯥ ꯏꯁꯥꯒꯤ ꯑꯣꯏꯕ ꯅꯣꯡꯃ ꯅꯣꯡꯃꯒꯤ ꯄꯨꯈꯠꯆꯔꯤꯕ ꯇꯣꯄꯤꯛ ꯑꯁꯤꯗ ꯏꯁꯥ ꯏꯁꯥꯒꯤ ꯑꯣꯏꯕ ꯄꯣꯏꯟ ꯑꯣꯐ ꯚ꯭ꯌꯨ ꯀꯌꯥ ꯑꯃ ꯊꯝꯕꯤꯒꯅꯤ ꯍꯥꯏꯕꯒꯤ ꯋꯥꯈꯜꯂꯣꯟꯗ ꯑꯩꯈꯣꯏꯒꯤ ꯄꯦꯅꯦꯂꯤꯁ ꯑꯍꯨꯝꯅ ꯏꯁꯥ ꯏꯁꯥꯒꯤ ꯃꯇꯝ, ꯑꯩꯈꯣꯏꯒꯤ ꯌꯥꯝꯂꯕ ꯃꯇꯝ, ꯃꯃꯜ ꯅꯥꯏꯗ꯭ꯔꯕ, ꯑꯩꯈꯣꯏꯒꯤ ꯃꯃꯜ ꯌꯥꯝꯅ ꯚꯦꯂ꯭ꯌꯨ ꯂꯩꯔꯕ ꯃꯇꯝꯁꯦ ꯈꯔ ꯈꯖꯤꯛꯇꯪ ꯀꯥꯏꯊꯣꯛꯄꯤꯗꯨꯅ ꯂꯦꯡꯊꯣꯛꯄꯤꯔꯛꯄꯒꯤꯗꯃꯛꯇ ꯍꯟꯅ ꯍꯟꯅ ꯅꯣꯔꯠ ꯏꯁ ꯋꯤꯟꯗꯣꯒꯤ ꯃꯥꯏꯀꯩꯗꯒꯤ ꯑꯩꯈꯣꯏꯒꯤ ꯄꯦꯅꯦꯂꯤꯁ ꯑꯍꯨꯝꯕꯨ ꯊꯥꯒꯠꯄ ꯐꯣꯡꯗꯣꯛꯆꯔꯤ꯫ ꯃꯈꯥ ꯆꯠꯊꯖꯕ ꯑꯣꯏꯅ ꯉꯁꯤꯒꯤ ꯄꯨꯈꯠꯆꯔꯤꯕ ꯇꯣꯄꯤꯛꯁꯤꯒ ꯃꯔꯤ ꯂꯩꯅꯅ ꯑꯩꯈꯣꯏꯒꯤ ꯑꯣꯖꯥ ꯁꯣꯃꯣꯔꯖꯤꯠꯇ ꯂꯥꯛꯆꯒꯦ꯫ ꯑꯣꯖꯥ ꯁꯣꯃꯣꯔꯖꯤꯠ, ꯑꯩꯈꯣꯏꯒꯤ ꯍꯥꯏꯔꯤꯕ ꯕꯐꯔ ꯖꯣꯟꯁꯤ ꯂꯩꯉꯥꯛꯀꯤ ꯃꯥꯏꯀꯩꯗꯒꯤꯗꯤ ꯕꯐꯔ ꯖꯣꯟꯁꯦ ꯂꯩꯇꯦ꯫ ꯏꯚꯟ ꯕꯐꯔ ꯖꯣꯟ ꯂꯩꯔꯦ, ꯂꯩꯔꯦ, ꯕꯐꯔ ꯖꯣꯟ ꯊꯝꯃꯤ, ꯂꯥꯟꯊꯣꯛ ꯂꯥꯟꯁꯤꯟ ꯌꯥꯏ ꯌꯥꯗꯦ ꯇꯧꯕꯁꯤ ꯑꯩꯈꯣꯏꯒꯤ ꯒꯣꯚꯔꯅꯔ ꯃꯁꯥꯃꯛꯅꯁꯨ ꯕꯐꯔ ꯖꯣꯟꯁꯤ ꯂꯩꯇꯦ ꯍꯥꯏ꯫ ꯑꯗꯨꯕꯨ ꯕꯐꯔ ꯖꯣꯟꯁꯤ, ꯍꯥꯏꯕꯗꯤ ꯁ꯭ꯇꯦꯠ, ꯋꯤꯗꯤꯟ ꯗ ꯁ꯭ꯇꯦꯠ ꯂꯩꯕ ꯃꯐꯝꯗ ꯕꯐꯔ ꯖꯣꯟ ꯂꯩꯒꯗꯕꯅꯤ꯫ ꯑꯗꯨꯃꯛꯄꯨ ꯃꯈꯣꯏꯅ ꯇꯥꯜꯂꯤꯕ ꯗꯥꯕꯤ, ꯁꯦꯄꯔꯦꯠ ꯑꯦꯗꯃꯤꯅꯤꯁꯇ꯭ꯔꯦꯁꯟ, ꯑꯗꯨꯒ ꯌꯨꯅꯤꯌꯟ ꯇꯦꯔꯤꯇꯣꯔꯤꯒꯤ ꯃꯪꯂꯥꯟꯁꯤꯗꯤ ꯑꯗꯨꯃꯛ ꯃꯈꯣꯏ ꯃꯪꯐꯥꯎꯅꯔꯣꯏ ꯍꯥꯏꯕꯁꯤ ꯄꯤꯔꯣꯏ ꯍꯥꯏꯕ ꯋꯥꯐꯝꯁꯤ ꯍꯥꯏꯔꯕꯅꯤ꯫ ꯑꯗꯨꯃꯛꯄꯨ ꯉꯁꯥꯏꯒꯤ ꯇꯣꯉꯥꯟ ꯇꯣꯉꯥꯟꯕ ꯃꯐꯝ, ꯍꯥꯏꯕꯗꯤ ꯑꯩꯈꯣꯏꯅ ꯅꯦꯁꯅꯦꯜ ꯍꯥꯏꯋꯦ ꯐ꯭ꯔꯤ ꯃꯨꯚꯃꯦꯟ ꯆꯠꯄ ꯌꯥꯗꯕ, ꯉꯁꯥꯏꯒꯤ ꯇꯣꯉꯥꯟ ꯇꯣꯉꯥꯟꯕ ꯃꯐꯝ, ꯁꯤꯅꯥꯝ, ꯈꯨꯟꯗ꯭ꯔꯥꯛꯄꯝ ꯑꯦꯔꯤꯌꯥꯁꯤꯗꯁꯨ ꯑꯗꯨꯝ ꯂꯦꯞꯇꯅ ꯑꯩꯈꯣꯏ ꯅꯣꯡꯃꯩ ꯀꯥꯞꯁꯤꯜꯂꯛꯄꯒꯤ ꯀꯩꯅꯣꯁꯤꯁꯨ ꯑꯗꯨꯝ ꯂꯩ꯫ ꯉꯔꯥꯡ ꯅꯍꯥꯟꯗꯁꯨ ꯑꯩꯈꯣꯏꯒꯤ ꯇ꯭ꯔꯣꯡꯂꯥꯎꯕꯤꯒꯤ ꯏꯟꯁꯤꯗꯦꯟꯁꯤꯅ ꯑꯩꯈꯣꯏ ꯂꯩꯕꯥꯛꯁꯦ ꯑꯗꯨꯛꯀꯤ ꯃꯇꯤꯛ ꯍꯧꯖꯤꯛꯁꯦ ꯁ꯭ꯇꯦꯕꯤꯂꯥꯏꯁ ꯑꯣꯏꯗꯗꯅ ꯂꯩꯔꯤ꯫ ꯁꯤꯒꯤ ꯃꯇꯥꯡꯁꯤ ꯑꯩꯈꯣꯏꯒꯤ ꯍꯥꯏꯔꯤꯕ ꯈꯨꯗꯤꯡꯃꯛꯁꯤ ꯔꯦꯁꯄꯣꯟꯁꯤꯕꯤꯂꯤꯇꯤꯗꯤ ꯑꯩꯈꯣꯏꯒꯤ ꯂꯩꯉꯥꯛꯀꯤ ꯄꯥꯏꯕꯤꯔꯤꯕ ꯑꯩꯈꯣꯏ ꯔꯤꯄ꯭ꯔꯖꯦꯟꯇꯦꯇꯤꯞꯁꯤꯅ ꯂꯧꯒꯗꯕꯅꯤ꯫ ꯑꯗꯨꯃꯛꯄꯨ ꯑꯣꯖꯥ, ꯑꯩꯈꯣꯏꯒꯤ ꯂꯧꯒꯗꯕ ꯔꯤꯄ꯭ꯔꯖꯦꯟꯇꯦꯇꯤꯞ ꯂꯧꯐꯝ ꯊꯣꯛꯄꯁꯤꯡꯁꯤꯅ ꯑꯩꯈꯣꯏ ꯂꯧꯗꯗꯅ ꯂꯩꯕ꯫ ꯑꯩꯈꯣꯏ ꯑꯣꯖꯥꯁꯨ ꯑꯆꯧꯕ ꯑꯩꯈꯣꯏꯒꯤ ꯚꯤꯂꯦꯖ ꯚꯣꯂꯨꯟꯇꯤꯌꯔꯁꯤꯡ, ꯁꯤꯡꯗꯥꯒꯤ ꯀꯗꯥꯡꯕꯟꯒꯤ, ꯁꯤꯅꯥꯝꯒꯤꯗꯃꯛꯇ ꯑꯆꯧꯕ ꯑꯩꯈꯣꯏꯒꯤ ꯊꯧꯗꯥꯡ ꯑꯃ ꯂꯧꯕꯤꯔꯤꯕꯅꯤ꯫ ꯃꯁꯤꯗ ꯑꯣꯖꯥ ꯍꯣꯏꯅ ꯍꯧꯖꯤꯛ ꯐꯥꯎꯕꯗ ꯊꯦꯡꯅꯕꯤꯔꯤꯕ ꯅꯨꯡꯉꯥꯏꯕ ꯁꯔꯨꯛꯇꯤ ꯌꯥꯎꯔꯝꯒꯅꯤ ꯍꯥꯏꯕ ꯊꯥꯖꯗꯦ꯫ ꯑꯣꯖꯥ, ꯈꯨꯗꯣꯡꯊꯤꯕ, ꯈꯨꯗꯣꯡꯆꯥꯗꯕ ꯑꯋꯥꯕꯁꯤꯡꯁꯦ ꯑꯣꯖꯥ ꯍꯧꯖꯤꯛ ꯐꯥꯎꯕꯁꯦ ꯑꯣꯖꯥ ꯀꯃꯥꯏꯅ ꯇꯧꯕꯤ? ꯑꯣꯖꯥ ꯑꯝꯇꯪ ꯊꯝꯕꯤꯌꯨ꯫ ꯊꯥꯒꯠꯆꯔꯤ꯫ ꯑꯍꯥꯟꯕꯃꯛꯇꯗ ꯑꯩꯈꯣꯏ ꯅꯣꯔꯠ ꯏꯁ ꯋꯤꯟꯗꯣꯒꯤ ꯗꯥꯏꯂꯣꯒꯁꯤꯒꯤ ꯁꯤꯒꯤꯗꯃꯛꯇ ꯏꯁꯥꯒꯤ ꯑꯣꯏꯕ ꯃꯣꯠ ꯐꯣꯡꯗꯣꯛꯄꯤꯅꯕꯒꯤꯗꯃꯛꯇ ꯉꯁꯤ ꯁ꯭ꯇꯨꯗꯤꯑꯣꯗ ꯀꯧꯕꯤꯔꯛꯄ ꯌꯥꯝꯅ ꯂꯥꯏꯕꯛ ꯐꯕꯅꯤ ꯈꯟꯖꯩ꯫ ꯄꯨꯝꯅꯃꯛꯄꯨ ꯈꯨꯔꯨꯝꯖꯔꯤ꯫ ꯇꯁꯦꯡꯅ ꯍꯥꯏꯖꯔꯕꯗ ꯑꯩꯈꯣꯏ ꯕꯐꯔ ꯖꯣꯟ ꯍꯥꯏꯕ ꯋꯥꯐꯝ ꯑꯃꯁꯨ ꯂꯩꯀꯣ꯫ ꯇꯁꯦꯡꯕꯗꯤ 2023 3rd ꯃꯦꯗ ꯊꯣꯛꯍꯟꯅꯤꯡꯗꯕ ꯃꯅꯤꯄꯨꯔꯒꯤ ꯊꯧꯗꯣꯛꯁꯤꯗꯩꯗ ꯑꯩꯈꯣꯏ ꯃꯥꯏꯀꯩ ꯑꯅꯤꯒꯤ ꯍꯥꯏꯇꯥꯔꯦ, ꯃꯩꯇꯩ ꯑꯃꯗꯤ ꯀꯨꯀꯤꯒꯤ ꯑꯦꯔꯤꯌꯥ, ꯄꯦꯔꯤꯐꯦꯔꯤ ꯑꯦꯔꯤꯌꯥ, ꯚꯦꯂꯤ ꯑꯦꯔꯤꯌꯥꯒꯤ ꯑꯃꯗꯤ ꯆꯤꯡꯒꯤ ꯍꯧꯔꯛꯄ ꯂꯣꯏꯖꯤꯡ ꯂꯣꯌꯥꯁꯤꯡꯁꯤꯗꯩꯗ ꯃꯊꯪ ꯃꯊꯪ ꯑꯩꯈꯣꯏ ꯁꯦꯟꯁ ꯑꯣꯐ ꯍ꯭ꯌꯨꯃꯟ ꯍꯥꯏꯇꯥꯔꯦ, ꯑꯩꯈꯣꯏꯒꯤ ꯃꯔꯩꯕꯥꯛ ꯅꯨꯡꯁꯤꯕ, ꯃꯖꯥꯇꯤ ꯅꯨꯡꯁꯤꯕ, ꯐꯨꯔꯨꯞ ꯅꯨꯡꯁꯤꯕꯒꯤ ꯂꯤꯁꯤꯡ ꯑꯃꯗ ꯇꯁꯦꯡꯅ ꯑꯩꯈꯣꯏ ꯍꯧꯖꯤꯛꯄꯨꯗꯤ ꯑꯩꯈꯣꯏꯅ ꯅꯥꯔꯀꯣ ꯇꯦꯔꯣꯔꯤꯁ ꯑꯅ ꯍꯥꯏꯅ ꯈꯪꯅꯔꯦ꯫ ꯍꯥꯏꯁꯤꯅ ꯃꯩꯇꯩ ꯑꯩꯈꯣꯏꯗ ꯂꯥꯟꯗꯥꯔꯛꯄꯁꯤꯗꯩꯗ ꯑꯍꯥꯟꯕ ꯑꯩꯈꯣꯏꯗ ꯐꯪꯕ ꯁꯥꯐꯨꯁꯤ ꯆꯝꯖꯈ꯭ꯔꯕ ꯃꯩꯇꯩ ꯂꯣꯏꯖꯤꯡ ꯂꯣꯌꯥꯗ ꯂꯩꯕ ꯃꯩꯇꯩ ꯃꯌꯥꯝ ꯑꯃ ꯃꯊꯪ ꯃꯊꯪ ꯃꯌꯨꯝ ꯃꯩ ꯆꯥꯛꯂꯛꯄ, ꯑꯗꯩ ꯃꯥꯒꯤ ꯂꯥꯏꯐ ꯑꯦꯟ ꯄ꯭ꯔꯣꯄꯔꯇꯤ ꯄꯨꯝꯅꯃꯛ ꯑꯩꯈꯣꯏ ꯃꯥꯡ ꯇꯥꯛꯍꯜꯂꯛꯄ꯫ ꯁꯤꯗ ꯇꯉꯥꯏ ꯐꯗꯅ ꯄꯥꯝꯕꯤꯔꯤꯕ ꯒꯣꯔꯃꯦꯟꯁꯤꯅ ꯑꯩꯈꯣꯏꯒꯤ ꯃꯦꯁꯤꯅꯔꯤ ꯃꯌꯥꯝ ꯑꯃ ꯂꯩꯔꯤꯕ, ꯐꯣꯔ ꯑꯦꯛꯖꯥꯝꯄꯜ, ꯃꯅꯤꯄꯨꯔꯗ ꯃꯅꯤꯄꯨꯔ ꯄꯨꯂꯤꯁ ꯃꯇꯝꯗꯨꯗ ꯑꯩꯈꯣꯏ ꯁꯦꯟꯇ꯭ꯔꯦꯜ ꯄꯦꯔꯥꯃꯤꯂꯤꯇꯔꯤ ꯐꯣꯔꯁꯦꯁ ꯂꯩꯔꯒꯁꯨ ꯌꯥꯝꯅ ꯀꯟꯅ ꯃꯅꯤꯄꯨꯔꯗ ꯑꯦꯛꯇꯤꯚ ꯑꯣꯏꯗꯦ꯫ ꯃꯅꯤꯄꯨꯔꯒꯤ ꯑꯣꯏꯅ ꯍꯥꯏꯔꯒꯗꯤ ꯑꯩꯈꯣꯏ ꯃꯅꯤꯄꯨꯔ ꯔꯥꯏꯐꯜꯒꯤ ꯕꯇꯥꯂꯤꯌꯟꯁꯤꯡ ꯂꯩ, ꯃꯅꯤꯄꯨꯔ ꯄꯨꯂꯤꯁ ꯂꯩ, ꯂꯣ ꯑꯦꯟ ꯑꯣꯔꯗꯔ ꯀꯟꯇ꯭ꯔꯣꯜ ꯇꯧꯅꯕꯒꯤꯗꯃꯛꯇ, ꯑꯗꯒꯤ ꯑꯩꯈꯣꯏ ꯃꯅꯤꯄꯨꯔ IR, Indian reserve ꯕꯇꯥꯂꯤꯌꯟꯅ ꯑꯩꯈꯣꯏ 3rd battalion ꯀꯥꯏꯅ ꯂꯩꯔꯤꯕ ꯄꯣꯠꯁꯦ꯫ ꯃꯁꯤ ꯇꯁꯦꯡꯅ ꯃꯇꯝꯗꯨꯗ ꯍꯧꯈꯤꯕ ꯏꯔꯥꯡꯗꯨꯗ ꯐꯠ ꯂꯥꯎꯅ ꯑꯦꯛꯁꯟ ꯇꯧꯒꯗꯕ ꯄꯣꯠꯁꯤ ꯇꯧꯗꯕ꯫ ꯇꯧꯗꯕꯁꯤꯅ ꯏꯆꯝ ꯆꯝꯅ ꯂꯩꯔꯝꯕ ꯑꯩꯈꯣꯏ ꯄ꯭ꯔꯖꯥ ꯈꯨꯗꯤꯡꯃꯛꯁꯤ ꯑꯩꯈꯣꯏ ꯉꯥꯛꯄ ꯉꯝꯗꯕ ꯖꯒꯥ ꯍꯥꯏꯔꯒꯗꯤ ꯃꯌꯥꯝꯅ ꯁꯨꯝ ꯈꯪꯅꯔꯤꯕ ꯑꯋꯥꯡ ꯃꯥꯏꯀꯩꯗ ꯍꯥꯏꯔꯒꯗꯤ ꯏꯀꯧ ꯌꯦꯡꯈꯣꯝꯃꯥꯟ, ꯑꯗꯒꯤ ꯗꯣꯂꯥꯏꯊꯥꯕꯤꯅꯆꯤꯡꯕꯁꯤꯡ ꯑꯩꯈꯣꯏ ꯌꯨꯝ ꯃꯩ ꯊꯥꯗꯣꯛꯑꯒ ꯑꯍꯤꯡꯗ ꯑꯗꯨꯝ ꯉꯝꯅ ꯉꯝꯅꯕ ꯌꯥꯝ ꯋꯥꯅ ꯑꯩꯈꯣꯏ ꯆꯦꯜꯂꯛꯈ꯭ꯔꯦ꯫ ꯑꯗꯒꯤ ꯑꯩꯈꯣꯏ ꯆꯨꯔꯆꯥꯟꯄꯨꯔ ꯃꯩ ꯍꯧ ꯆꯥꯏꯅꯤ, ꯑꯗꯩ ꯃꯊꯪ ꯃꯣꯔꯦ, ꯁꯤ ꯄꯟꯗ꯭ꯔꯒꯁꯨ ꯃꯌꯥꯝ ꯄꯨꯝꯅꯃꯛꯅ ꯈꯪꯅꯕ ꯃꯐꯝꯅꯦꯕ꯫ ꯀꯜꯍꯧꯕ ꯉꯝꯗꯕ ꯃꯌꯥꯝꯁꯤꯅ ꯌꯥꯝ ꯋꯥꯅ ꯉꯁꯤꯁꯨ ꯃꯈꯣꯏ ꯀꯗꯥꯏ ꯐꯤꯕꯝꯗ ꯂꯩ ꯍꯥꯏꯕ ꯄꯣꯠꯁꯤ ꯍꯪꯒꯠꯆꯗ꯭ꯔꯁꯨ ꯃꯌꯥꯝꯅ ꯈꯪꯕꯤꯔꯦ꯫ ꯑꯗꯨꯒ ꯇꯁꯦꯡꯅ ꯃꯌꯨꯝ ꯃꯀꯩ ꯃꯩ ꯆꯥꯛꯈ꯭ꯔꯕ, ꯃꯤꯁꯤ ꯃꯤꯅꯥ ꯌꯥꯎꯈ꯭ꯔꯕ, ꯀꯟꯕ ꯉꯝꯍꯧꯗ꯭ꯔꯕ ꯑꯗꯨꯝꯕ ꯄ꯭ꯔꯖꯥ ꯃꯤꯌꯥꯝꯗꯣ, ꯃꯗꯨꯒꯤ ꯍꯦꯛ ꯊꯪꯅꯅ ꯂꯩꯕ, ꯍꯥꯏꯗꯤ ꯃꯌꯨꯝꯗꯤ ꯂꯩꯍꯧꯕ, ꯑꯗꯨꯒ ꯌꯥꯝ ꯅꯛꯅ ꯀꯨꯀꯤꯒꯤ ꯕꯪꯀꯔꯒ ꯂꯩꯍꯧꯕ, ꯇꯅꯤꯛ ꯇꯅꯤꯛꯅ ꯂꯩꯕ, ꯍꯧꯖꯤꯛꯁꯨ ꯃꯁꯥꯗ ꯇꯨꯖꯨꯡꯕ, ꯇꯍꯥꯕ, ꯇꯧꯐꯝ ꯈꯪꯗꯕ, ꯑꯗꯩ ꯁꯣꯔꯁꯦ ꯌꯥꯝ ꯁꯥꯡꯅꯕꯨ ꯍꯣꯟꯕ ꯉꯝꯗꯕ ꯃꯐꯝ ꯀꯌꯥꯝ ꯂꯩꯔꯤꯕ꯫ ꯁꯨꯝꯕ ꯂꯩꯕ ꯃꯌꯥꯝꯁꯦ ꯃꯩꯇꯩꯅꯁꯨ ꯆꯪꯁꯤꯜꯂꯨꯕ ꯉꯝꯗꯕ, ꯑꯗꯒꯤ ꯀꯨꯀꯤꯅꯁꯨ ꯆꯪꯁꯤꯜꯂꯛꯄ ꯉꯝꯗꯕ ꯍꯥꯏꯕ ꯇꯥꯔꯦ꯫ ꯑꯗꯨꯅ ꯁꯤꯒꯤ ꯑꯦꯔꯤꯌꯥꯁꯤꯗ ꯑꯩꯈꯣꯏꯅ ꯃꯌꯥꯝꯅ ꯈꯨꯠꯁꯦꯝꯒꯤ ꯑꯣꯏꯕ ꯕꯐꯔ ꯖꯣꯟ ꯍꯥꯏꯇꯥꯔꯦ꯫ ꯕꯐꯔ ꯖꯣꯟ ꯍꯥꯏꯕ ꯄꯣꯠꯁꯦ ꯂꯥꯛꯏ, ꯑꯗꯨꯕꯨ ꯃꯁꯤ ꯗꯣꯀꯨꯃꯦꯟꯒꯤ ꯑꯣꯏꯕ ꯄꯣꯠ, ꯑꯗꯒꯤꯗꯤ ꯑꯈꯪ ꯑꯍꯩ ꯃꯌꯥꯝꯅ ꯅꯠꯇ꯭ꯔꯒ ꯄꯥꯝꯕꯤꯔꯤꯕ ꯒꯣꯕꯔꯅꯔ ꯃꯁꯥꯃꯛꯅ, ꯑꯗꯩ ꯑꯣꯖꯥ ꯕꯤꯃꯣꯜ ꯃꯁꯥꯃꯛꯅ ꯕꯐꯔ ꯖꯣꯟꯒꯤ ꯊꯥꯕ ꯃꯇꯝꯗ ꯑꯩꯈꯣꯏ ꯏꯟꯅꯔ MPꯒꯤ ꯑꯣꯖꯥꯅ ꯊꯥꯕ ꯃꯇꯝꯗꯁꯨ ꯑꯗꯨꯝ ꯂꯩꯇꯦ ꯍꯥꯏꯕ ꯄꯣꯠꯇꯨ ꯂꯩ꯫ ꯑꯗꯨꯕꯨ ꯆꯦꯗ ꯅꯠꯇ꯭ꯔꯒ ꯃꯌꯥꯝꯒꯤ ꯃꯤꯠꯌꯦꯡꯗ ꯑꯩꯈꯣꯏ ꯇꯪꯗꯥꯕ ꯕꯐꯔ ꯖꯣꯟ ꯂꯩꯇꯦ ꯍꯥꯏꯖꯕ ꯇꯥꯔꯒꯁꯨ, ꯇꯁꯦꯡꯕꯗꯤ ꯕꯐꯔ ꯖꯣꯟꯁꯤ ꯆꯪꯕ ꯌꯥꯗꯕ ꯃꯐꯝꯗꯨꯕꯨ ꯕꯐꯔ ꯖꯣꯟꯅꯤ ꯍꯥꯏꯕ ꯄꯣꯠꯁꯤꯗꯤ ꯄ꯭ꯔꯦꯛꯇꯤꯀꯦꯜꯂꯤ ꯂꯩꯔꯤꯕ꯫ ꯑꯗꯨꯅ ꯍꯧꯖꯤꯛꯁꯨ ꯀꯨꯀꯤꯒꯤ ꯁꯥꯏꯠꯇꯒꯤ ꯑꯗꯨꯝ ꯕꯐꯔ ꯖꯣꯟꯁꯤ ꯑꯗꯨꯝ ꯇꯠꯇꯅ ꯄꯜꯂꯤ꯫ ꯑꯗꯨꯒ ꯃꯔꯝ ꯑꯁꯤꯗꯩꯗ ꯉꯁꯤꯒꯤ ꯇꯣꯄꯤꯛꯁꯤꯗꯩꯗ ꯑꯩꯈꯣꯏꯅ ꯌꯥꯝꯅ ꯈꯪꯅꯤꯡꯕꯁꯤ, ꯃꯔꯛꯇ ꯑꯩꯈꯣꯏ ꯑꯍꯥꯟꯕꯒꯤ ꯂꯩꯉꯥꯛ ꯆꯠꯈ꯭ꯔꯕ ꯃꯇꯨꯡ PR ꯂꯥꯛꯑꯝꯃꯦ, PRꯒꯤ ꯃꯇꯨꯡꯗ ꯍꯧꯖꯤꯛꯁꯨ ꯑꯩꯈꯣꯏ ꯑꯣꯅꯔꯦꯕꯜ ꯇꯥꯃꯣ ꯌꯨꯝꯅꯥꯝ ꯈꯦꯝꯆꯥꯟꯅ BJP government ꯑꯃꯨꯛ ꯐꯣꯔꯝ ꯇꯧꯔꯦꯀꯣ꯫ ꯇꯧꯔꯤꯕ ꯄꯣꯠꯁꯤ ꯌꯥꯝ ꯁꯥꯟꯇꯤꯒꯤ ꯑꯣꯏꯕ, ꯁꯥꯟꯇꯤ ꯄꯥꯝꯗꯕ ꯃꯤ ꯑꯃꯠꯇ ꯂꯩꯇꯦ꯫ ꯃꯩꯇꯩ ꯑꯁꯤꯅ ꯈ꯭ꯋꯥꯏꯗꯒꯤ ꯁꯥꯟꯇꯤ ꯄꯥꯝꯕ ꯈꯨꯟꯅꯥꯏꯅꯤ꯫ ꯑꯗꯨꯕꯨ ꯁꯥꯟꯇꯤꯁꯤ ꯑꯣꯏꯔꯛꯅꯕ ꯍꯣꯠꯅꯕꯗ ꯀꯔꯤ ꯆꯪꯉꯤ ꯍꯥꯏ ꯇꯥꯔꯒꯗꯤ, ꯁꯥꯟꯇꯤ ꯑꯃ ꯂꯥꯛꯅꯕ ꯍꯣꯠꯅꯕꯗ ꯆꯪꯉꯤꯕ ꯄꯣꯏꯟꯠꯁꯤꯡꯁꯤ ꯇꯆ ꯇꯧꯗꯕ ꯍꯥꯏꯇꯥꯔꯦ꯫ ꯍꯧꯖꯤꯛ ꯑꯩꯈꯣꯏꯅ ꯌꯥꯝ ꯀꯟꯅ ꯑꯩꯈꯣꯏꯅ ꯍꯥꯏꯅꯤꯡꯕ, ꯑꯗꯩ ꯃꯌꯥꯝꯗ ꯈꯪꯅꯤꯡꯕ, ꯑꯩꯈꯣꯏ ꯊꯝꯅꯤꯡꯕ ꯑꯩꯈꯣꯏ ꯋꯥꯍꯩꯁꯦ ꯀꯩꯅꯣ ꯍꯥꯏ ꯇꯥꯔꯒꯗꯤ, ꯍꯧꯖꯤꯛꯁꯨ ꯃꯇꯝ ꯃꯇꯝꯒꯤ ꯆꯝꯖꯈ꯭ꯔꯕ ꯅꯣꯡꯃꯒꯤ ꯁꯨꯔꯒ ꯆꯥꯖꯕ, ꯍꯦꯟ ꯇꯨ ꯃꯥꯎꯠꯇ ꯑꯩꯈꯣꯏ ꯊꯕꯛ ꯁꯨꯖꯕ ꯃꯤꯑꯣꯏꯁꯤꯡꯗꯨꯅ ꯑꯩꯈꯣꯏ ꯄꯥꯏꯍꯩꯗꯕ ꯈꯨꯠꯂꯥꯏ ꯀꯌꯥ ꯑꯃ, ꯑꯐꯪ ꯑꯐꯪꯕ ꯃꯌꯥꯝ ꯄꯥꯏꯗꯅ ꯃꯤ 100 ꯃꯌꯥ ꯑꯩꯈꯣꯏ ꯏꯁꯥꯒꯤ ꯊꯋꯥꯏ ꯊꯥꯗꯣꯛꯈ꯭ꯔꯕꯅꯦꯕ꯫ ꯃꯁꯤ ꯏꯃꯥ ꯂꯩꯕꯥꯛ ꯃꯅꯤꯄꯨꯔ ꯏꯟꯇꯤꯒ꯭ꯔꯤꯇꯤ ꯀꯟꯅꯅꯕꯒꯤꯗꯃꯛꯇꯅꯦꯕ꯫ ꯑꯗꯨꯅ ꯍꯧꯖꯤꯛ ꯃꯅꯤꯄꯨꯔꯗ PR ꯁꯥꯁꯟ ꯂꯥꯛꯈ꯭ꯔ ꯃꯇꯨꯡꯗ ꯚꯤꯂꯦꯖ ꯚꯣꯂꯟꯇꯤꯌꯥꯔ ꯑꯣꯏꯅ ꯂꯩꯔꯝꯕ, ꯏꯁꯥ ꯏꯁꯥꯒꯤ ꯂꯨꯖꯤꯡ ꯂꯨꯌꯥꯗ ꯑꯍꯤꯡ ꯅꯣꯡꯁꯣꯏꯕ ꯅꯨꯡꯊꯤꯟ ꯄꯨꯡ 24 ꯊꯕꯛ ꯁꯨꯗꯅ ꯑꯩꯈꯣꯏ ꯑꯩꯒꯤ ꯈꯨꯟꯁꯤꯕꯨ ꯉꯥꯛꯇ ꯌꯥꯗꯦꯅ ꯉꯥꯛꯑꯝꯕ ꯃꯌꯥꯝꯗꯨꯗꯤ ꯃꯈꯨꯠꯇꯒꯤ ꯈꯨꯠꯂꯥꯏ ꯊꯥꯗꯣꯛꯍꯟꯈ꯭ꯔꯦꯕ꯫ ꯊꯥꯗꯣꯛꯍꯟꯕ ꯃꯇꯝꯗꯨꯗ ꯃꯈꯣꯏꯅ ꯄ꯭ꯔꯣꯃꯤꯁ ꯑꯃꯈꯛ ꯇꯧꯈꯤꯕ꯫ ꯀꯔꯝꯕ ꯄ꯭ꯔꯣꯃꯤꯁ? ꯑꯃꯨꯛ ꯍꯟꯅ ꯀꯨꯀꯤꯒꯤ ꯁꯥꯏꯠꯇꯗꯤ ꯅꯣꯡꯃꯩ ꯀꯥꯞꯍꯜꯂꯔꯣꯏ ꯍꯥꯏꯕꯅꯦꯕ꯫ ꯑꯗꯣ ꯃꯩꯇꯩ ꯑꯩꯈꯣꯏꯅ ꯁꯥꯟꯇꯤ ꯄꯥꯝꯕꯅꯤꯅ, ꯑꯩꯈꯣꯏꯅ ꯈꯠꯅ ꯆꯩꯅꯕꯁꯤ ꯑꯩꯈꯣꯏ ꯏꯄꯥ ꯍꯥꯛꯇꯛꯇꯒꯤ, ꯏꯄꯨ ꯍꯥꯛꯇꯛꯇꯒꯤ ꯍꯩꯅꯗꯕꯅꯤꯅ, ꯁꯥꯟꯇꯤꯕꯨ ꯂꯥꯛꯑꯗꯤ ꯑꯩꯈꯣꯏ ꯅꯣꯡꯃꯩꯕꯨ ꯀꯥꯞꯄꯛꯇ꯭ꯔꯗꯤ ꯌꯥꯔꯦꯅ ꯑꯩꯈꯣꯏ ꯈꯨꯠꯂꯥꯏ ꯊꯥꯗꯣꯛꯏꯅꯦꯕ꯫ ꯑꯗꯣ ꯈꯨꯠꯂꯥꯏ ꯊꯥꯗꯣꯛꯄ ꯃꯌꯥꯝꯁꯤ ꯃꯈꯣꯏꯅ ꯄ꯭ꯔꯣꯃꯤꯁ ꯇꯧꯈꯤꯕꯗꯣ ꯃꯗꯨ ꯍꯧꯖꯤꯛ ꯏꯜꯂꯕ꯭ꯔꯥ? ꯉꯥꯛꯑꯕ꯭ꯔꯥ? ꯍꯧꯖꯤꯛꯇꯤ ꯒꯣꯚꯔꯅꯔ ꯂꯩꯇ꯭ꯔꯦ, then ꯑꯩꯈꯣꯏ ꯁꯔꯀꯥꯔ ꯂꯥꯛꯈ꯭ꯔꯦ꯫ ꯑꯗꯣ ꯁꯔꯀꯥꯔꯅ ꯑꯗꯨ ꯉꯥꯛꯑꯕ꯭ꯔꯥ? ꯁꯤ ꯑꯩꯈꯣꯏ ꯀꯣꯏꯁꯟ ꯑꯃ꯫ ꯑꯗꯨꯒ ꯃꯩꯇꯩ ꯑꯩꯈꯣꯏꯒꯤ ꯂꯩꯔꯤꯕ ꯕꯪꯀꯔꯁꯤꯡ ꯍꯥꯏꯇꯥꯔꯦ, ꯑꯩꯈꯣꯏꯗꯤ ꯚꯦꯂꯤ ꯑꯦꯔꯤꯌꯥꯗ ꯂꯩꯕ ꯈꯛꯇꯅꯤ꯫ ꯈꯨꯗꯝ ꯑꯣꯏꯅ ꯑꯩꯈꯣꯏ ꯁꯤꯅꯥꯝ ꯃꯥꯏꯈꯥꯡꯅ ꯑꯃ ꯂꯩꯔꯤ, ꯀꯣꯡꯃꯔꯨ ꯂꯥꯏꯐꯝꯒꯤ ꯑꯣꯏ ꯊꯪꯕ ꯁꯔꯨꯛꯀꯤ ꯆꯤꯡꯁꯥꯡ ꯄꯔꯦꯡꯁꯤ ꯑꯩꯈꯣꯏ ꯀꯤꯂꯣꯃꯤꯇꯔ 7ꯁꯤ ꯂꯥꯟꯗ ꯀꯛꯑꯒ ꯑꯩꯈꯣꯏ ꯚꯣꯂꯟꯇꯤꯌꯥꯔꯅ ꯀꯦꯝ, ꯕꯪꯀꯔꯁꯦ ꯁꯥꯔꯒ ꯑꯩꯈꯣꯏ ꯂꯩꯔꯤꯅꯦꯕ꯫ ꯑꯗꯣ ꯑꯩꯈꯣꯏꯅ ꯕꯪꯀꯔꯗꯨ ꯍꯣꯜ ꯇꯧꯕꯒꯤ ꯑꯋꯥꯡ ꯃꯥꯏꯀꯩꯁꯦ ꯀꯥꯏꯗ꯭ꯔꯤꯕꯅꯦꯕ꯫ ꯍꯧꯖꯤꯛꯁꯨ ꯀꯣꯡꯃꯔꯨ ꯃꯥꯏꯈꯥꯡꯗ ꯑꯩꯈꯣꯏꯅ ꯀꯨꯝꯊꯔꯕ ꯃꯇꯨꯡꯗ 7 MRꯒꯤ ꯄꯥꯔꯁꯣꯅꯦꯜ ꯍꯧꯖꯤꯛ ꯑꯩꯈꯣꯏꯒꯤ ꯆꯥꯔꯖꯁꯦ ꯂꯧꯔꯒ ꯑꯥꯗ ꯉꯥꯛꯏꯕ꯫ ꯃꯈꯣꯏꯅ ꯊꯦꯡꯅꯔꯤꯕ ꯄꯣꯠꯁꯤ ꯀꯔꯤꯅꯣ ꯍꯥꯏ ꯇꯥꯔꯒꯗꯤ, ꯃꯥꯔꯛ ꯍꯥꯏꯔꯤꯕ ꯆꯤꯡꯗꯣꯟꯁꯤꯒꯤ ꯆꯤꯡꯁꯥꯡ ꯄꯔꯦꯡꯁꯤ ꯑꯣꯛꯇꯣꯄꯁꯀ ꯆꯞ ꯃꯥꯟꯅꯩꯕ꯫ ꯁꯣꯝꯗ ꯆꯠꯂꯒꯅ ꯏꯕꯨꯙꯧ ꯃꯥꯔꯖꯤꯡꯒꯤ, ꯁꯣꯝꯗ ꯆꯠꯂꯒ ꯀꯣꯡꯃꯔꯨꯒꯤ, ꯁꯣꯝꯗ ꯆꯠꯂꯒ ꯁꯗꯥꯡꯒꯤ, ꯑꯗꯒꯤ ꯁꯤꯒꯤ ꯁꯥꯏꯀꯨꯜꯒꯤ ꯂꯩꯕ ꯃꯌꯥꯝꯁꯤꯗ ꯑꯩꯈꯣꯏ ꯈꯨꯟꯗ꯭ꯔꯥꯛꯄꯝ ꯀꯦꯟꯗ꯭ꯔꯒꯤ ꯑꯦꯔꯤꯌꯥ ꯑꯣꯏꯔꯤꯕ ꯁꯤꯅꯥꯝ ꯁꯟꯖꯦꯂꯣꯛ ꯍꯥꯏꯔꯤꯕ ꯃꯥꯔꯛ ꯆꯤꯡꯗꯣꯟꯗꯒꯤꯅ ꯑꯋꯥꯡ ꯄꯥꯡꯅ ꯁꯨꯝ ꯆꯠꯈ꯭ꯔꯒ ꯂꯩꯇꯥꯝꯄꯣꯛꯄꯤ, ꯄꯨꯈꯥꯎ ꯃꯅꯤꯡ, ꯑꯗꯒꯤ ꯅꯪꯒꯤ ꯗꯣꯂꯥꯏꯊꯥꯕꯤ, ꯑꯗꯒꯤ ꯅꯪꯒꯤ ꯁꯤꯒꯤ ꯁꯗꯥꯡ ꯕꯦꯂꯩ, ꯑꯗꯒꯤ ꯍꯧꯖꯤꯛ ꯅꯣꯡꯖꯨꯝ ꯑꯅ ꯌꯥꯝꯅ ꯌꯨꯅꯥꯏꯇꯦꯗ ꯂꯤꯕꯔꯦꯁꯟ ꯐ꯭ꯔꯟꯠ, ꯑꯩꯈꯣꯏ MPAꯒꯤ ꯕꯦꯇꯥꯂꯤꯌꯟ ꯅꯝꯕꯔ 239ꯒꯤ ꯂꯧꯗꯅꯤ ꯍꯥꯏꯕ ꯉꯔꯥꯡꯗ ꯐꯣꯡ ꯐꯣꯡ ꯁꯥꯕ ꯏꯁꯨ ꯑꯃ ꯑꯩꯈꯣꯏꯗ ꯊꯣꯛꯏꯕ ꯄꯣꯠꯁꯦ, ꯁꯤꯕꯨꯒꯤ ꯑꯦꯔꯤꯌꯥꯁꯤꯗ ꯍꯧꯖꯤꯛ ꯀꯨꯀꯤꯒꯤ ꯕꯪꯀꯔꯁꯤ 34 ꯍꯦꯟꯅ ꯑꯦꯛꯇꯤꯚ ꯑꯣꯏꯔꯤꯕ꯫ ꯑꯗꯨꯅ ꯉꯁꯥꯏꯒꯤ ꯕꯐꯔ ꯖꯣꯟ ꯍꯥꯏꯔꯒꯗꯤ ꯂꯩꯇꯕ, ꯑꯗꯨꯒ ꯕꯐꯔ ꯖꯣꯟ ꯍꯥꯏꯕꯗꯤ ꯌꯥꯔꯤꯕ꯫ ꯁꯤꯒꯤ ꯀꯟꯗꯤꯁꯟꯁꯤꯗꯩꯗ ꯁꯥꯟꯇꯤ ꯄꯨꯔꯛꯀꯅꯤ ꯍꯥꯏꯅ ꯉꯁꯤ ꯁꯦꯟꯇ꯭ꯔꯦꯜ ꯄꯦꯔꯥꯃꯤꯂꯤꯇꯔꯤ ꯐꯣꯔꯁ ꯃꯌꯥꯝ ꯑꯃ ꯄꯨꯁꯤꯜꯂꯛꯏꯕ, CRP ꯄꯨꯁꯤꯜꯂꯛꯏꯕ, BSF ꯄꯨꯁꯤꯜꯂꯛꯏꯕ ꯃꯌꯥꯝꯁꯦ, ꯃꯁꯤꯒꯤ ꯃꯃꯥꯡꯃꯛꯇꯗ ꯀꯨꯀꯤꯅ ꯕꯐꯔ ꯖꯣꯟ ꯂꯩꯔꯤꯕ꯫ ꯑꯗꯨꯗꯤ ꯀꯔꯝꯕ ꯒ꯭ꯔꯥꯎꯟꯗ ꯃꯈꯣꯏ ꯕꯐꯔ ꯖꯣꯟ ꯂꯩꯔꯤꯕꯅꯣ ꯍꯥꯏꯔꯒꯗꯤ, ꯁꯁꯄꯦꯟꯁꯟ ꯑꯣꯐ ꯑꯣꯄꯔꯦꯁꯟꯗ ꯏꯟꯗꯤꯌꯥ ꯒꯣꯔꯃꯦꯟꯒ ꯌꯥꯅꯕꯗꯨꯅ ꯑꯣꯏꯗꯣꯔꯤꯕ꯭ꯔꯥ? ꯑꯗꯨ ꯑꯣꯏ ꯇꯥꯔꯗꯤ ꯁꯥꯟꯇꯤ ꯄꯨꯔꯛꯅꯕꯒꯤ ꯃꯃꯥꯡꯗ ꯁꯁꯄꯦꯟꯁꯟ ꯑꯣꯐ ꯑꯣꯄꯔꯦꯁꯟꯗꯨ ꯃꯗꯨ ꯂꯧꯊꯣꯛꯄ ꯃꯇꯝꯗ ꯃꯇꯝ ꯆꯪꯉꯒꯁꯨ, ꯑꯗꯨꯗ ꯏꯔꯤꯕ ꯃꯥꯒꯤ ꯄꯣꯏꯟꯠꯁꯤꯡꯗꯣ, ꯍꯥꯏꯗꯤ ꯃꯈꯣꯏꯅ ꯂꯩꯒꯗꯕ ꯃꯈꯣꯏꯒꯤ ꯕꯦꯁ ꯀꯦꯝꯗꯒꯤ, ꯍꯧꯖꯤꯛ ꯑꯦꯛꯖꯥꯝꯄꯜ ꯑꯣꯏꯅ ꯁꯤꯅꯥꯏ ꯀꯦꯝ ꯂꯩꯔꯦ, ꯅꯣꯡꯖꯨꯝꯒꯤ ꯃꯃꯥꯡꯗ ꯑꯩꯈꯣꯏꯒꯤ ꯒ꯭ꯋꯥꯜꯇꯥꯕꯤꯒꯤ ꯃꯅꯥꯛꯇ ꯁꯤꯅꯥꯏ ꯀꯦꯝ ꯌꯥꯝ ꯅꯛꯈ꯭ꯔꯦ, ꯀꯤꯂꯣꯃꯤꯇꯔ 3ꯒꯤ ꯃꯌꯥꯗ꯫ ꯑꯗꯣ ꯉꯁꯥꯏꯒꯤ ꯀꯣꯡꯃꯔꯨ ꯃꯥꯛꯀꯤ ꯌꯦꯠ ꯊꯪꯕ, ꯃꯅꯤꯡ ꯊꯪꯕ ꯁꯔꯨꯛ, ꯑꯗꯨꯒ ꯁꯦꯛꯃꯥꯏꯒꯤꯅ ꯃꯃꯥꯡ ꯊꯪꯕ ꯁꯔꯨꯛꯇ ꯑꯩꯈꯣꯏ ꯃꯄꯥꯎ ꯈꯨꯂꯦꯟ ꯑꯅ ꯅꯥꯒꯥ, ꯑꯩꯈꯣꯏ ꯇꯥꯡꯈꯨꯜꯒꯤ ꯈꯨꯟꯒꯤ ꯃꯅꯥꯛꯇ ꯁꯤꯟꯁꯥꯠꯅ ꯂꯩꯔꯤꯕꯁꯤ, ꯁꯤꯟꯁꯥꯠꯁꯨ ꯀꯦꯝꯅꯦꯕ, ꯀꯦꯝ ꯑꯅꯤ ꯂꯩꯔꯤꯅꯦꯕ꯫ ꯁꯤ ꯑꯗꯨ ꯑꯣꯏ ꯇꯥꯔꯗꯤ ꯀꯦꯝ ꯑꯅꯤꯗ ꯂꯩꯕꯗꯨꯗꯤ ꯒꯣꯔꯃꯦꯟꯒꯤ ꯃꯥꯒꯤ ꯁꯨꯒꯤ ꯃꯣꯇꯣꯗ ꯌꯥꯎꯕ ꯄꯣꯠꯅꯤ꯫ ꯑꯗꯨꯒ ꯆꯥꯏꯊꯣꯛꯏꯕ ꯀꯤꯂꯣꯃꯤꯇꯔ 19ꯒꯤ ꯑꯦꯔꯤꯌꯥꯗ ꯂꯩꯔꯤꯕ ꯕꯪꯀꯔꯁꯤꯡꯁꯤ ꯃꯁꯤ ꯀꯔꯤꯅꯣ ꯍꯥꯏꯁꯦ ꯑꯩꯈꯣꯏ ꯀꯣꯏꯁꯟ ꯍꯪꯅꯤꯡꯉꯦꯕ꯫ ꯑꯗꯨꯅ ꯉꯁꯥꯏꯒꯤ ꯁꯥꯟꯇꯤ ꯄꯨꯔꯛꯅꯕꯒꯤꯗꯃꯛꯇ ꯑꯩ ꯀꯩꯅꯣ ꯃꯣꯔꯦꯗ ꯆꯠꯄ ꯉꯝꯃꯦ, ꯑꯩ ꯖꯤꯔꯤ ꯆꯠꯄ ꯉꯝꯃꯦ, ꯑꯩ ꯆꯠꯄꯒꯤ ꯃꯍꯨꯠꯇꯅꯦ, ꯇꯁꯦꯡꯅ ꯁꯥꯟꯇꯤ ꯄꯨꯔꯛꯁꯦ ꯍꯥꯏ ꯇꯥꯔꯒꯗꯤ ꯍꯥꯏꯔꯤꯕ ꯁꯁꯄꯦꯟꯁꯟ ꯑꯣꯄꯔꯦꯁꯟꯒꯤ ꯂꯦꯚꯦꯜꯗ ꯉꯥꯡꯅꯕ ꯑꯃ ꯆꯪꯉꯤ, ꯀꯨꯀꯤꯒꯤ ꯕꯪꯀꯔꯁꯤ ꯊꯥꯡꯗꯕ ꯑꯃ ꯆꯪꯉꯤ꯫ ꯑꯗꯨꯒ ꯍꯥꯏꯋꯦ ꯆꯠꯇ꯭ꯔꯤꯉꯩꯗ ꯍꯧꯖꯤꯛ ꯍꯧꯖꯤꯛ ꯄꯦꯔꯤꯐꯦꯔꯤ ꯑꯦꯔꯤꯌꯥꯗ ꯌꯥꯝ ꯋꯥꯅ ꯏꯃꯥ ꯃꯩꯔꯥ ꯄꯥꯏꯕꯤꯁꯤꯡ ꯍꯧꯖꯤꯛꯁꯨ ꯃꯩꯔꯥ ꯊꯣꯛꯇꯅ ꯂꯩꯔꯤꯕꯁꯦ, ꯃꯁꯤ ꯆꯠꯂꯒꯅꯦ ꯏꯃꯥ ꯀꯔꯤ ꯄꯥꯝꯃꯦꯅ ꯍꯪꯕ ꯑꯃ ꯆꯪꯉꯦ꯫ ꯁꯤ ꯑꯩ ꯑꯍꯥꯟꯕ ꯑꯣꯏꯅ ꯑꯩ ꯊꯝꯖꯒꯦ꯫ ꯑꯣꯀꯦ, ꯊꯥꯒꯠꯆꯔꯤ꯫ ꯃꯈꯥ ꯆꯠꯊꯖꯕ ꯏꯅꯩ ꯑꯣꯖꯥ ꯕꯣꯕꯤꯗ ꯂꯥꯛꯆꯒꯦ꯫ ꯑꯣꯖꯥ ꯕꯣꯕꯤ, ꯑꯩꯈꯣꯏꯒꯤ ꯑꯣꯖꯥ ꯁꯣꯃꯣꯔꯖꯤꯠꯅ ꯄꯟꯕꯤꯕ ꯋꯥꯐꯝꯒꯤ ꯃꯇꯨꯡ ꯏꯟꯅꯁꯨ ꯕꯐꯔ ꯖꯣꯟꯁꯤ ꯑꯩꯈꯣꯏꯒꯤ ꯒꯣꯚꯔꯅꯔꯅ ꯂꯩꯇꯦ, ꯑꯗꯒꯤ ꯑꯩꯈꯣꯏꯒꯤ ꯑꯣꯖꯥ ꯕꯤꯃꯣꯜꯅ RTI ꯊꯥꯕꯗ ꯂꯩꯇꯦ ꯍꯥꯏꯔꯒꯁꯨ, ꯂꯩꯔꯤꯕ ꯃꯑꯣꯡ ꯆꯪꯊꯣꯛ ꯆꯪꯁꯤꯟ ꯌꯥꯗ꯭ꯔꯕꯅꯤꯅ ꯂꯩꯕꯒ ꯆꯞ ꯃꯥꯟꯅꯕꯒꯤ ꯄꯥꯡꯈꯛꯅꯦꯕ ꯍꯧꯖꯤꯛ ꯂꯩꯔꯤꯕꯁꯦ꯫ ꯁꯤꯗ ꯑꯩꯈꯣꯏꯒꯤ ꯑꯣꯖꯥꯅ ꯁꯨꯒꯤ ꯒ꯭ꯔꯥꯎꯟ ꯔꯨꯜ ꯏꯟꯗꯕ ꯃꯌꯥꯝꯒꯤ ꯃꯇꯥꯡꯗꯁꯨ ꯑꯗꯨꯝ ꯊꯝꯕꯤꯔꯤꯀꯣ꯫ ꯁꯤꯒꯤ ꯋꯥꯔꯤꯁꯤ ꯑꯣꯖꯥꯅ ꯉꯁꯤ ꯄꯟꯕꯤꯔꯤꯁꯤꯅ ꯑꯍꯥꯟꯕꯁꯨ ꯅꯠꯇꯦꯕ ꯑꯣꯖꯥ꯫ ꯂꯥꯛꯏꯕ ꯊꯣꯛꯏꯕ ꯀꯟꯐ꯭ꯂꯤꯛꯁꯤꯗꯒꯤ ꯁꯨꯒꯤꯗ ꯂꯩꯔꯤꯕꯁꯤ ꯒ꯭ꯔꯥꯎꯟ ꯔꯨꯜꯁꯤ ꯃꯈꯣꯏ ꯉꯥꯛꯅ ꯆꯠꯇ꯭ꯔꯦ ꯍꯥꯏꯕꯁꯤ ꯈꯪꯉꯕꯅꯦꯕ꯫ ꯃꯁꯤꯒꯤ ꯔꯦꯁꯄꯣꯟꯁꯤꯕꯤꯂꯤꯇꯤ ꯃꯈꯣꯏꯒꯤ ꯃꯊꯛꯇ ꯂꯧꯈꯠꯐꯝ ꯊꯣꯛꯄꯁꯤ ꯂꯩꯉꯥꯛꯅ ꯂꯧꯈꯠꯇꯦ ꯍꯥꯏꯕꯁꯤꯁꯨ ꯃꯤꯌꯥꯝꯅ ꯈꯪꯗꯅ ꯂꯩꯔꯦꯕ꯫ ꯑꯗꯨꯗꯒꯤ ꯑꯃꯨꯛ ꯒꯚꯔꯟꯃꯦꯟꯠ ꯃꯁꯤ ꯁꯥꯟꯅꯔꯤꯕ ꯂꯤꯂꯥꯁꯤ ꯒꯚꯔꯟꯃꯦꯟꯠ ꯑꯣꯐ ꯏꯟꯗꯤꯌꯥꯅ ꯀꯨꯀꯤꯁꯤꯡꯁꯤ ꯄ꯭ꯔꯣꯛꯁꯤꯁ ꯑꯣꯏꯅ ꯁꯤꯖꯤꯟꯅꯕꯅ ꯃꯔꯝ ꯑꯣꯏꯔꯀꯥꯟꯗ ꯃꯈꯣꯏꯁꯤ ꯁꯤꯜ ꯑꯣꯏꯅ ꯁꯤꯖꯤꯟꯅꯕꯅꯦꯁꯨ ꯑꯗꯨꯝ ꯍꯥꯏꯔꯤꯕ ꯑꯣꯖꯥ꯫ ꯁꯤꯒꯤ ꯐꯤꯕꯝꯁꯤꯗ ꯈꯪꯅ ꯈꯪꯅ ꯎꯅ ꯎꯅ ꯁꯤꯒꯤ ꯀꯟꯗꯤꯁꯟ ꯃꯌꯥꯝꯁꯦ ꯁꯨꯝ ꯂꯩꯁꯜꯂꯛꯑꯕꯅꯤꯅ ꯑꯣꯖꯥ, ꯍꯧꯖꯤꯛꯁꯤ ꯕꯐꯔ ꯖꯣꯟ ꯂꯩꯇꯦ ꯍꯥꯏꯔꯒꯁꯨ ꯆꯤꯐ ꯃꯤꯅꯤꯁꯇꯔꯅ ꯃꯥꯒꯤ ꯁꯦꯀ꯭ꯌꯨꯔꯤꯇꯤ, ꯍꯥꯏ ꯁꯦꯀ꯭ꯌꯨꯔꯤꯇꯤ ꯑꯦꯂꯔꯠꯇ ꯖꯤꯔꯤꯕꯥꯝ ꯆꯠꯄ, ꯑꯗꯒꯤ ꯀꯥꯡꯄꯣꯛꯄꯤ ꯂꯥꯜꯂꯒ ꯁꯦꯅꯥꯄꯇꯤ ꯆꯠꯄ, ꯁꯤꯁꯤꯅꯗꯤ ꯃꯥ ꯆꯠꯄ ꯌꯥꯕꯩ ꯋꯥꯅꯤ, ꯑꯩꯈꯣꯏ ꯀꯅꯥꯝ ꯆꯠꯄ ꯌꯥꯕ ꯅꯠꯇꯦꯕ꯫ ꯁ꯭ꯇꯤꯜ ꯑꯗꯨ ꯑꯣꯏꯇꯥꯔꯒꯗꯤ ꯑꯣꯐꯤꯁꯤꯌꯦꯜꯂꯤ ꯕꯐꯔ ꯖꯣꯟꯁꯤ ꯂꯩꯇꯦ ꯃꯈꯣꯏꯅ ꯍꯥꯏꯔꯒꯁꯨ ꯑꯩꯈꯣꯏ ꯁꯤꯚꯤꯂꯤꯌꯟꯁꯤꯡꯒꯤꯗꯃꯛꯇꯗꯤ ꯕꯐꯔ ꯖꯣꯟꯁꯦ ꯂꯩꯕꯒ ꯆꯞ ꯃꯥꯟꯅꯔꯤꯕ ꯑꯣꯖꯥ꯫ ꯑꯣꯖꯥ, ꯀꯃꯥꯏꯅ ꯊꯝꯕꯤꯅꯤꯡꯉꯤ? ꯃꯁꯤ ꯂꯧꯐꯝ ꯊꯣꯛꯄ ꯊꯣꯛꯏꯕ ꯑꯩꯈꯣꯏꯒꯤ ꯂꯣꯏꯅꯃꯛ ꯒ꯭ꯔꯥꯎꯟ ꯔꯨꯜꯒꯤ ꯃꯇꯥꯡ ꯀꯔꯤ ꯀꯔꯥꯁꯦ ꯂꯣꯏ ꯈꯪꯉꯁꯨ, ꯑꯦꯛꯁꯟ ꯑꯣꯏꯅ ꯇꯧꯐꯝ ꯊꯣꯛꯄ ꯁꯤ ꯀꯩꯝꯇ ꯂꯩꯉꯥꯛꯀꯤ ꯃꯥꯏꯀꯩꯗꯒꯤ ꯇꯧꯗꯕꯁꯦ꯫ ꯑꯣꯖꯥ, ꯑꯗꯨꯅꯤ ꯑꯣꯖꯥꯅꯁꯨ ꯄꯤꯁ ꯄꯣꯔꯛꯀꯦ ꯍꯥꯏ ꯇꯥꯔꯒꯗꯤ ꯃꯁꯤ ꯍꯥꯟꯅ ꯇꯧꯕ ꯃꯊꯧ ꯇꯥꯏ ꯍꯥꯏꯕꯤꯔꯤ꯫ ꯑꯣꯖꯥꯒꯤ ꯄꯣꯏꯟ ꯑꯣꯐ ꯚ꯭ꯌꯨꯗꯗꯤ ꯀꯃꯥꯏꯅ ꯊꯝꯕꯤꯅꯤꯡꯉꯤ ꯑꯣꯖꯥ? ꯄꯨꯝꯅꯃꯛꯄꯨ ꯈꯨꯔꯨꯝꯖꯔꯤ꯫ ꯃꯁꯤ ꯑꯩꯒꯤ ꯋꯥꯈꯜꯗꯗꯤ, ꯑꯩꯒꯤ ꯀꯩꯅꯣ ꯑꯣꯏꯅꯗꯤ ꯃꯁꯤ ꯀꯃꯥꯏꯅ ꯇꯧꯒꯦꯅ, ꯑꯩꯈꯣꯏꯒꯤ ꯁꯩꯁꯛꯄ ꯑꯃꯅ ꯏꯁꯩ ꯌꯥꯝ ꯐꯖꯅ ꯁꯛꯀꯗꯧꯕ ꯏꯁꯩꯁꯦ, ꯏꯁꯩꯁꯦ ꯉꯪꯗꯤ ꯌꯥꯝ ꯉꯪꯅꯤꯡꯕ, ꯑꯗꯨ ꯐꯥꯗꯕꯀꯣ ꯏꯁꯩꯁꯦ꯫ ꯏꯁꯩꯁꯦ ꯐꯥꯗ꯭ꯔꯒꯗꯤ ꯉꯪꯕꯁꯦ ꯅꯨꯡꯉꯥꯏꯇꯦꯗꯅ꯫ ꯑꯗꯨ ꯑꯩꯈꯣꯏꯒꯤ ꯃꯔꯛꯇ ꯑꯩꯈꯣꯏꯒꯤ ꯂꯩꯔꯤꯕ ꯒꯚꯔꯟꯃꯦꯟꯠꯀꯤ ꯈ꯭ꯋꯥꯏ ꯑꯆꯧꯕ ꯑꯁꯣꯏꯕ ꯑꯃꯅꯤ ꯑꯩ ꯑꯍꯥꯟꯕ ꯊꯝꯖꯒꯦ꯫ ꯀꯔꯤꯒꯤꯅꯣ ꯍꯥꯏꯔꯀꯥꯟꯗ, ꯁꯩꯁꯛꯄ ꯑꯃꯗꯤ ꯏꯁꯩ ꯁꯛꯄ ꯃꯇꯝ, ꯃꯥꯗꯤ ꯄ꯭ꯂꯦꯠꯐꯣꯝꯗ ꯀꯥꯕ ꯃꯇꯝꯗ ꯏꯁꯩꯁꯦ ꯐꯥꯔꯒ ꯃꯥꯒꯤ ꯃ꯭ꯌꯨꯖꯤꯛ ꯃꯥꯒꯤ ꯂꯣꯏ ꯐꯥꯔꯦ ꯍꯥꯏꯔ ꯃꯥ ꯁꯛꯀꯗꯣꯏꯅꯦꯕ ꯃꯥꯗꯤ꯫ ꯑꯗꯣ ꯑꯩꯈꯣꯏꯒꯤ ꯂꯩꯔꯤꯕ ꯀꯥꯡꯕꯨꯁꯤꯡꯁꯤ ꯑꯃꯠꯇ ꯃꯁꯤ ꯃꯄꯨꯡ ꯑꯝꯇ ꯐꯥꯗꯕꯁꯦ, ꯃꯁꯤ ꯌꯥꯝ ꯂꯥꯏꯕꯛ ꯊꯤꯕꯅꯦꯕ꯫ ꯀꯔꯤꯒꯤꯅꯣ ꯍꯥꯏꯔꯀꯥꯟꯗ, ꯕꯐꯔ ꯖꯣꯟ ꯍꯥꯏꯔꯤꯕ ꯃꯐꯝꯁꯤꯡꯁꯦ ꯂꯣꯏꯅꯃꯛ ꯑꯃꯁꯨ ꯂꯩ ꯑꯃꯁꯨꯡ ꯂꯩꯇꯦ ꯍꯥꯏꯕꯁꯤ ꯀ꯭ꯂꯤꯌꯥꯔ ꯀꯠꯁꯤ ꯉꯥꯡꯕ ꯍꯧꯖꯤꯛ ꯉꯁꯤꯐꯥꯎ ꯉꯝꯗꯦꯕꯀꯣ꯫ MPꯅ ꯃꯥꯅ RTI ꯊꯥꯔꯁꯨ ꯉꯝꯃꯣꯏ, ꯒꯚꯔꯅꯔ ꯊꯥꯔꯁꯨ ꯑꯝꯇ ꯉꯝꯃꯣꯏꯕ ꯁꯤꯁꯦ꯫ ꯉꯝꯃꯣꯏꯗꯧꯕ ꯃꯔꯝꯁꯦ ꯀꯔꯤꯒꯤꯅꯣ ꯍꯥꯏꯕ ꯃꯇꯝꯗ ꯃꯣꯏ ꯆꯞ ꯃꯥꯟꯅꯩꯌꯦꯕ꯫ ꯆꯞ ꯃꯥꯟꯅꯕ ꯉꯥꯛꯇꯅꯤ꯫ ꯃꯣꯏ ꯆꯞ ꯃꯥꯟꯅꯩ ꯍꯥꯏꯕ ꯃꯔꯝꯗꯤ ꯀꯔꯤꯒꯤꯅꯣ ꯍꯥꯏꯔꯀꯥꯟꯗ, ꯁꯤꯁꯤꯃ ꯑꯩ ꯑꯃ ꯃꯁꯤꯒꯤ ꯕꯐꯔ ꯖꯣꯟꯁꯤ ꯂꯩꯕ꯭ꯔꯥ ꯂꯩꯇꯕ꯭ꯔꯥ ꯆꯞ ꯆꯥꯅ ꯃꯥꯒꯤ ꯃꯐꯝ ꯌꯧꯔꯨꯔꯒ ꯑꯩꯁꯦ ꯆꯞ ꯆꯥꯅ ꯈꯪꯗꯣꯛꯑꯒ ꯃꯁꯤ ꯃꯌꯥꯝꯗ ꯀ꯭ꯂꯦꯔꯤꯐꯥꯏ ꯇꯧꯒꯦ ꯍꯥꯏꯕꯁꯦ ꯁꯨꯡꯉꯝ ꯉꯝꯗꯦꯕ ꯉꯁꯤ ꯐꯥꯎꯕꯗ꯫ ꯑꯗꯣ ꯑꯩꯈꯣꯏꯗꯤ ꯑꯗꯨꯝ ꯂꯩꯕꯣꯏ ꯑꯗꯨꯝ ꯅꯤꯡꯉꯤꯕ ꯑꯗꯨꯝ꯫ ꯑꯗꯣ ꯂꯩꯕ ꯍꯥꯏꯁꯦ ꯂꯩꯔꯦ ꯍꯥꯏꯔꯒꯁꯨ ꯑꯩꯈꯣꯏꯅ ꯀꯃꯥꯏꯅ ꯆꯪꯗꯣꯏꯅꯣ ꯍꯥꯏꯕꯅꯦꯕ꯫ ꯑꯗꯣ ꯂꯩꯕꯁꯤꯗ ꯆꯪꯁꯤꯟꯕ ꯑꯃꯗꯤ ꯗꯔꯀꯥꯔ ꯑꯣꯏꯌꯦꯕ꯫ ꯆꯪꯁꯤꯟꯗ꯭ꯔꯒꯗꯤ ꯏꯔꯥꯡ ꯊꯣꯛꯂꯛꯇꯦꯕ ꯁꯦꯡꯅ ꯍꯥꯏꯔꯒꯗꯤ꯫ ꯑꯗꯣ ꯆꯪꯁꯤꯜꯂꯕ ꯃꯇꯨꯡꯗ ꯅꯣꯡꯃꯩ ꯀꯥꯞꯄ ꯊꯣꯛꯂꯛꯑꯀꯥꯟꯗꯅꯦꯕꯀꯣ, ꯕꯐꯔ ꯖꯣꯟ ꯂꯩꯕ꯭ꯔꯥ ꯂꯩꯇꯕ꯭ꯔꯥ, ꯑꯗꯨ ꯅꯣꯏ ꯀꯩꯗꯧ ꯆꯪꯉꯤꯅꯣ ꯍꯥꯏꯔꯛꯏꯕ ꯄꯣꯠꯁꯦ꯫ ꯑꯗꯣ ꯑꯩꯈꯣꯏꯒꯤꯗꯤ ꯏꯔꯥꯡ ꯊꯣꯛꯂꯛꯑꯀꯥꯟꯗ ꯑꯦꯗꯃꯤꯅꯤꯁꯇ꯭ꯔꯦꯁꯟꯁꯦ ꯂꯣꯏꯅꯃꯛ ꯊꯕꯛ ꯇꯧꯅꯤꯡꯕꯒꯤ ꯋꯥꯈꯜ ꯑꯣꯏꯅ ꯇꯧꯋꯦꯕꯀꯣ꯫ ꯑꯗꯣ ꯏꯔꯥꯡ ꯊꯣꯛꯂꯛꯇ꯭ꯔꯤꯉꯩꯗ ꯊꯕꯛꯁꯦ ꯇꯧꯕ ꯌꯥꯗꯕ꯭ꯔꯥ ꯁꯤꯅꯦ ꯑꯩꯅ ꯌꯥꯝ ꯍꯥꯏꯅꯤꯡꯉꯤꯁꯦ꯫ ꯀꯪꯂꯥ ꯃꯌꯣꯟꯁꯤꯗ ꯂꯩꯔꯤꯕꯁꯤ, ꯑꯩꯈꯣꯏꯒꯤ ꯕꯖꯥꯔ ꯑꯔꯕꯥꯟ ꯑꯦꯔꯤꯌꯥꯗ ꯂꯩꯔꯤꯁꯤ ꯂꯣꯏꯅꯃꯛ ꯃꯥꯒꯤ ꯗꯤꯄꯥꯔꯠꯃꯦꯟꯠꯇꯤ ꯂꯣꯏ ꯂꯩꯔꯕ ꯄꯣꯠ ꯉꯥꯛꯇꯅꯦꯕ꯫ ꯑꯗꯣ ꯃꯥꯒꯤ ꯃꯥꯒꯤ ꯕꯤꯚꯥꯒ ꯍꯥꯏꯕ ꯑꯃꯗꯤ ꯂꯩꯗꯅ꯫ ꯑꯗꯣ ꯑꯣꯜ ꯁꯤꯗꯤ ꯋꯥꯟ ꯃꯦꯟ ꯑꯥꯔꯃꯤꯗꯤ ꯌꯥꯔꯣꯏꯕ ꯁꯤꯗꯤ꯫ ꯑꯗꯣ ꯉꯁꯤ ꯅꯤꯡꯁꯤꯡꯉꯝꯕ ꯄꯣꯠꯁꯦ, ꯉꯁꯤ ꯁꯤꯒꯤ ꯖꯒꯥꯗ ꯏꯔꯥꯡ ꯑꯃ ꯊꯣꯛꯈꯤꯕꯁꯦ, ꯉꯁꯤ ꯍꯥꯏꯕꯗꯨꯒꯤꯗ ꯄꯨꯟꯅ ꯆꯠꯄꯒꯤ ꯃꯊꯧ ꯇꯥꯗꯦ ꯍꯥꯏꯕ꯫ ꯃꯥꯒꯤ ꯃꯥꯒꯤ ꯂꯧꯐꯝ ꯊꯣꯛꯄ ꯗꯥꯏꯇꯗꯨ ꯂꯧꯗꯕꯒꯤꯅꯦꯕ, ꯁꯦꯡꯅ ꯍꯥꯏꯔꯒꯗꯤ꯫ ꯈꯨꯗꯝ ꯑꯣꯏꯅ ꯍꯥꯏꯔꯀꯥꯟꯗ, ꯏꯝꯐꯥꯜ ꯏꯁ ꯑꯣꯏꯁꯅꯨ, ꯋꯦꯁ ꯑꯣꯏꯁꯅꯨ, ꯕꯤꯁꯦꯟꯄꯨꯔ, ꯊꯧꯕꯥꯜ, ꯑꯦꯅꯤ ꯕꯐꯔ, ꯃꯣꯏꯅ ꯕꯐꯔ ꯖꯣꯟꯅꯦ, ꯑꯗꯨꯅ ꯀꯨꯀꯤꯅꯦ ꯍꯥꯏꯔꯤꯕꯁꯤꯡꯁꯦ, ꯁꯤꯒꯤ ꯖꯒꯥꯁꯤꯗ ꯂꯩꯔꯤꯕ ꯍꯣꯝ ꯄꯥꯏꯔꯤꯕ ꯃꯌꯥꯝ ꯑꯣꯏꯁꯅꯨ, CMꯁꯨ ꯑꯣꯏꯁꯅꯨ, ꯍꯥꯟꯅ ꯐꯣꯔꯃꯔ CMꯁꯨ ꯂꯩꯔꯝꯕ ꯃꯣꯏꯅ ꯍꯥꯏꯔꯝꯕꯁꯤꯡꯁꯦ, ꯃꯣꯏꯁꯦ ꯑꯗꯨꯛꯀꯤ ꯃꯣꯏꯁꯦ ꯀꯔꯤ ꯍꯥꯏꯇꯥꯔꯦ, ꯃꯣꯏꯗ ꯀꯩꯅꯣꯝꯃ ꯑꯗꯨꯝ ꯏꯄꯟ ꯄꯜꯂꯒ ꯍꯥꯏꯅꯤꯡꯗꯕꯒꯨꯝꯕ ꯑꯃ ꯑꯗꯨꯝ ꯇꯧ ꯂꯩꯕꯒꯤ ꯐꯤꯕꯝ ꯇꯧꯕꯒꯤ ꯑꯃ ꯎꯏꯌꯦꯕꯀꯣ꯫ ꯑꯗꯣ ꯄ꯭ꯔꯖꯥ ꯑꯩꯈꯣꯏꯗ ꯁꯦꯡꯅ ꯍꯥꯏꯔꯒꯗꯤ ꯃꯣꯏꯅ ꯀꯔꯤ ꯍꯥꯏꯇꯥꯔꯦ, ꯑꯩꯈꯣꯏꯁꯦ ꯂꯦꯕꯔꯒꯤ ꯇꯥꯏꯞꯇ, ꯀꯣꯟꯇ꯭ꯔꯦꯛꯇꯔꯗꯨꯅ ꯅꯪ ꯊꯕꯛ ꯁꯨꯒꯗꯕꯅꯤ, ꯅꯪ ꯁꯤ ꯂꯩꯉꯣꯏ ꯊꯝꯃꯝꯃꯕꯅꯤ, ꯁꯤꯃꯦꯟ ꯄꯤꯔꯝꯃꯕꯅꯤ ꯍꯥꯏꯔꯒ, ꯕꯣꯔꯣ ꯃꯤꯁꯇ꯭ꯔꯤ ꯂꯥꯛꯈ꯭ꯔꯕ꯭ꯔꯣ, ꯁꯨꯈ꯭ꯔꯕ꯭ꯔꯣ ꯀ ꯍꯪꯕꯒꯤ ꯇꯥꯏꯞꯇ ꯑꯃ ꯑꯩꯈꯣꯏ ꯄ꯭ꯔꯖꯥꯗꯁꯨ ꯃꯣꯏꯅ ꯑꯃꯨꯛ ꯇꯧꯕ ꯑꯃ ꯌꯥꯎꯔꯤꯕ꯫ ꯍꯥꯏꯕꯅ ꯑꯥꯔꯊꯗꯤ ꯀꯔꯤꯒꯤꯅꯣ ꯍꯥꯏꯔꯀꯥꯟꯗ, ꯊꯕꯛꯁꯦ ꯃꯃꯥꯡꯗ ꯅꯣꯡꯃꯩ ꯀꯥꯞꯄꯛꯇ꯭ꯔꯤꯉꯩ ꯃꯃꯥꯡꯁꯤꯗ ꯊꯕꯛꯁꯦ ꯑꯦꯛꯁꯟ ꯇꯦꯀꯟꯁꯦ ꯑꯝꯇ ꯇꯧꯕ ꯑꯝꯇ ꯂꯩꯇꯦꯕ꯫ ꯑꯦꯛꯁꯟ ꯇꯦꯀꯟꯗꯨ ꯇꯧ ꯂꯩꯔꯝ ꯇꯥꯔꯒꯗꯤ, ꯏꯆꯦ, ꯁꯦꯡꯅ ꯍꯥꯏꯔꯒꯗꯤ ꯅꯣꯡꯃꯩ ꯀꯥꯞꯄ ꯃꯇꯝꯗ ꯃꯣꯏꯅ ꯗꯤꯐꯦꯟꯁ ꯇꯧꯕꯒꯤ ꯈꯨꯗꯣꯡꯆꯥꯕ ꯌꯥꯝ ꯐꯪ ꯇꯥꯔꯒꯗꯤ, ꯉꯔꯥꯡ ꯅꯪꯒꯤ ꯇ꯭ꯔꯣꯡꯂꯥꯎꯕꯒꯤ ꯊꯧꯗꯣꯛꯇꯨ ꯁꯤꯒꯗ꯭ꯔꯣ? ꯁꯤ ꯂꯧꯈꯠꯇꯕꯒꯤꯅꯦꯕ꯫ ꯑꯗꯣ ꯑꯩꯈꯣꯏꯗꯤ ꯏꯔꯥꯡ ꯊꯣꯛꯂꯕ ꯃꯇꯨꯡꯗ, ꯊꯕꯛꯇꯨ ꯊꯣꯛꯂꯕ ꯃꯇꯨꯡꯗ, "ꯑꯩꯈꯣꯏ ꯁꯨꯃꯥꯏꯅ ꯊꯤꯔꯤ, ꯁꯨꯃꯥꯏꯅ ꯈꯣꯠꯂꯤ" ꯍꯥꯏꯕꯗꯨ ꯑꯩꯈꯣꯏ ꯑꯗꯨ ꯄꯥꯝꯗꯦꯕ ꯑꯩꯈꯣꯏꯅꯗꯤ꯫ ꯍꯥꯟꯅ ꯐꯣꯔꯃꯔ ꯀꯩꯅꯣ, CM ꯀꯩꯅꯣꯒꯤ ꯄꯥꯕꯨꯡ ꯕꯤꯔꯦꯟ ꯑꯣꯏꯔꯤꯉꯩ ꯃꯇꯝꯗꯁꯨ ꯑꯩꯈꯣꯏꯗꯤ ꯃꯃꯥꯡꯗ ꯁꯨꯝ ꯍꯥꯏꯌꯦꯕ, ꯖꯒꯥ ꯖꯒꯥꯗ ꯏꯔꯥꯡ ꯀꯜꯍꯜꯂꯣꯏꯁꯦ ꯍꯥꯏꯕ ꯇꯥꯔꯒꯗꯤ, ꯕꯪꯒ꯭ꯂꯣꯗ ꯃꯤ ꯀꯧꯈꯠꯂꯒ ꯋꯥꯔꯤ ꯁꯥꯟꯅꯕꯅꯗꯤ ꯀꯥꯟꯅꯔꯣꯏ꯫ ꯁ꯭ꯇꯦꯠ ꯐꯣꯔꯁ ꯂꯩꯔꯤꯁꯤꯡꯁꯦ, ꯑꯣꯐꯤꯁꯥꯔ ꯃꯥꯒꯤ ꯄꯥꯏꯔꯤꯕ, ꯃꯥꯒꯤ ꯂꯩꯔꯤꯕ ꯃꯤꯅꯤꯁꯇꯔ, MLAꯅ ꯄꯥꯏꯔꯤꯕ ꯁꯤꯐꯥꯏ ꯃꯌꯥꯝꯁꯤꯡꯁꯦ, ꯑꯩꯈꯣꯏ ꯁ꯭ꯇꯦꯠ ꯐꯣꯔꯁ ꯃꯌꯥꯝꯁꯤꯡꯁꯦ ꯃꯁꯤꯡ ꯍꯟꯊꯍꯟꯕꯤꯌꯣ, ꯑꯗꯨꯒ ꯃꯥꯏ ꯃꯥꯏ ꯀꯝꯄꯅꯤ ꯀꯝꯄꯅꯤ ꯁꯦꯝꯃꯒ ꯃꯐꯝ ꯆꯞ ꯆꯞ ꯆꯥꯕꯗ ꯊꯝꯁꯦ ꯍꯥꯏꯕꯅꯦꯕ ꯑꯩꯈꯣꯏꯅ꯫ ꯃꯩꯇꯩ ꯀꯟꯁꯦꯗ ꯄꯪꯍꯥꯏ ꯍꯥꯏ, ꯑꯩꯈꯣꯏ ꯀꯟꯅꯕꯗꯤ ꯀꯔꯤꯝ ꯂꯩꯁꯨ ꯂꯩꯇꯦ꯫ ꯍꯥꯏꯗ꯭ꯔꯅꯦ? ꯃꯐꯝ ꯈꯨꯗꯤꯡꯃꯛꯇ ꯀꯟꯁꯦ ꯀꯟꯁꯦꯗ ꯂꯣꯡ ꯂꯤꯚ ꯃꯅꯤꯄꯨꯔ ꯄꯪꯂꯥꯎꯗ ꯃꯔꯥꯎꯏ꯫ ꯑꯗꯣ ꯀꯔꯤꯗꯅꯣꯕ ꯃꯅꯤꯄꯨꯔ ꯌꯥꯏꯐꯔꯦ? ꯀꯔꯤꯗꯅꯣꯕ ꯌꯥꯏꯐꯗꯣꯏꯁꯤꯕꯨ? ꯅꯣꯡꯃꯩ ꯃꯔꯨ ꯆꯥꯔꯒ ꯌꯥꯏꯐꯔꯦ ꯍꯥꯏꯗꯣꯔꯤꯕ꯭ꯔꯥ ꯍꯥꯏꯕ? ꯑꯗꯣ ꯑꯩ ꯍꯥꯏꯗꯤ, ꯉꯁꯥꯏꯒꯤ ꯃꯃꯥꯡꯗ ꯂꯩꯔꯝꯃꯤꯕ ꯐꯣꯔꯃꯔ CMꯗꯨꯁꯨ ꯑꯩꯈꯣꯏ ꯍꯥꯏꯖꯈ꯭ꯔꯦ꯫ ꯕꯇꯥꯂꯤꯌꯟ ꯑꯃꯃꯝ ꯖꯒꯥ ꯖꯒꯥ ꯆꯞ ꯆꯞ ꯆꯥꯕꯗ ꯁꯦꯟꯇ꯭ꯔꯦꯜ ꯄꯦꯔꯥꯃꯤꯂꯤꯇꯔꯤ ꯐꯣꯔꯁꯀ ꯑꯩꯈꯣꯏꯒꯤ ꯁ꯭ꯇꯦꯠ ꯐꯣꯔꯁꯀꯗꯤ ꯊꯕꯛ ꯇꯧꯕ ꯑꯗꯨꯛꯀꯤ ꯃꯇꯤꯛ ꯈꯦꯠꯅꯅꯦꯕ꯫ ꯂꯝꯃꯤꯠ ꯇꯨꯃꯤꯠ ꯈꯪꯕꯁꯨ ꯑꯩꯈꯣꯏ ꯁ꯭ꯇꯦꯠ ꯐꯣꯔꯁꯅ ꯑꯗꯨꯝ ꯍꯦꯟꯗꯣꯏꯅꯦꯕ꯫ ꯅꯣꯡꯃꯩ ꯀꯥꯞꯁꯦ, ꯀꯥꯞꯃꯤꯟꯅꯁꯦ ꯍꯥꯏꯕꯒꯤ ꯋꯥꯔꯤ ꯅꯠꯇꯦꯕ ꯁꯤꯗꯤ꯫ ꯉꯁꯥꯏꯒꯤ ꯃꯐꯝ ꯖꯒꯥꯁꯦ ꯀꯗꯣꯝꯗ ꯆꯪꯉꯛꯀꯗꯣꯏꯅꯣ, ꯀꯃꯥꯏꯅ ꯇꯧꯗꯣꯏꯅꯣ ꯍꯥꯏꯕꯁꯦ ꯀꯔꯤꯝ ꯈꯪꯉꯣꯏꯕ꯫ ꯑꯗꯨꯅ ꯈꯨꯗꯝ ꯑꯣꯏꯅ ꯍꯥꯏꯔꯀꯥꯟꯗ ꯀꯨꯀꯤ ꯑꯃ ꯌꯥꯎꯕꯁꯨ ꯑꯣꯏꯔꯁꯨ, ꯅꯥꯒꯥ ꯑꯣꯏꯔꯁꯨ, ꯅꯥꯒꯥꯒ ꯀꯨꯀꯤꯒ ꯁꯛꯁꯦ ꯑꯗꯨꯝ ꯂꯣꯏ ꯈꯦꯠꯅꯗꯣꯏꯅꯦꯕꯀꯣ꯫ ꯑꯗꯣ ꯃꯩꯇꯩꯒ ꯑꯩꯈꯣꯏ ꯃꯩꯇꯩ ꯄꯥꯉꯜ ꯏꯆꯤꯟ ꯏꯅꯥꯎꯁꯨ ꯁꯛ ꯑꯗꯨꯝ ꯈꯦꯠꯅꯩꯗꯅ꯫ ꯑꯗꯨꯃꯥꯏꯅ ꯇꯧꯗꯅ ꯑꯩꯈꯣꯏ ꯁ꯭ꯇꯦꯠ ꯐꯣꯔꯁꯇꯨ ꯃꯐꯝ ꯃꯐꯝ ꯆꯞ ꯆꯥ ꯂꯩꯈꯤ ꯇꯥꯔꯒꯗꯤ, ꯂꯣꯏꯅꯃꯛ ꯉꯥꯛꯑ ꯊꯝꯈꯤ ꯇꯥꯔꯒꯗꯤ, ꯑꯩꯈꯣꯏ ꯅꯣꯡꯃꯩꯁꯦ ꯀꯥꯞꯄꯛꯇ꯭ꯔꯁꯨ ꯉꯁꯥꯏꯒꯤ ꯕꯐꯔ ꯖꯣꯟ ꯆꯪꯉꯨꯕ ꯅꯠꯇ꯭ꯔꯒ ꯁꯤ ꯆꯪꯒꯅꯨ, ꯅꯠꯇ꯭ꯔꯒ ꯁꯨꯃꯥꯏꯅ ꯇꯧꯈꯤꯁꯦ, ꯆꯦꯛꯁꯤꯟꯅ ꯇꯧꯁꯦ ꯍꯥꯏꯕ ꯃꯇꯝꯗꯗꯤ ꯑꯩꯈꯣꯏꯁꯦ ꯂꯣꯏ ꯑꯦꯂꯥꯔꯠ ꯑꯣꯏꯔꯣꯏꯗ꯭ꯔꯥ? ꯑꯗꯣ ꯑꯩꯈꯣꯏꯗꯤ ꯑꯦꯂꯥꯔꯠ ꯑꯣꯏꯅꯕꯁꯦ ꯀꯅꯥꯗ ꯑꯦꯂꯥꯔꯠ ꯑꯣꯏꯗꯣꯏꯅꯣꯕ? ꯑꯣꯏꯅꯤꯡꯉꯥꯏ ꯀꯅꯥꯝ ꯑꯣꯏꯗꯦꯕ꯫ ꯉꯁꯤ ꯑꯃ ꯀꯅꯥꯒꯨꯝꯕ ꯀꯩꯅꯣꯗꯒꯤ, ꯀꯩꯅꯣ DCꯒꯤ ꯁꯥꯏꯠꯇꯒꯤ ꯑꯣꯏꯔꯣ, ꯅꯠꯇ꯭ꯔꯒꯅ ꯑꯩꯈꯣꯏꯒꯤ ꯍꯣꯝ ꯗꯤꯄꯥꯔꯠꯃꯦꯟꯗꯒꯤ ꯑꯣꯏꯔꯣ, ꯁꯤ ꯖꯒꯥꯗꯤ ꯅꯣꯏꯗꯤ ꯁꯨꯃꯥꯏꯅ ꯄ꯭ꯔꯣꯇꯦꯛꯁꯟꯒꯤꯗꯃꯛꯇ ꯔꯤꯄ꯭ꯂꯤꯀꯦꯟ ꯍꯥꯎꯁ ꯁꯥꯗꯣꯏꯅꯤ, ꯁꯨꯃꯥꯏꯅ ꯄ꯭ꯔꯣꯇꯦꯛꯁꯟ ꯊꯝꯗꯣꯏꯅꯤ ꯍꯥꯏꯔꯝꯃꯅꯤꯕꯀꯣ꯫ ꯌꯦꯡꯗꯤ ꯌꯦꯡꯉꯝꯃꯅꯤ, ꯁꯨꯡꯂꯥꯛ ꯂꯥꯛꯑꯔꯣꯏ꯫ ꯁꯨꯡꯂꯥꯛ ꯂꯥꯛꯑꯔꯣꯏꯕ꯫ ꯑꯗꯨ ꯅꯣꯡꯃꯩ ꯀꯥꯞꯄꯦ ꯍꯥꯏ ꯀꯥꯟꯗ ꯑꯩꯈꯣꯏ ꯁ꯭ꯋꯥꯏ ꯁꯥꯁꯦꯅ ꯍꯥꯏꯔꯝꯕꯅꯤꯅꯦ ꯍꯥꯏꯒꯦ, ꯅꯨꯃꯤꯠꯇꯨꯒꯤ ꯑꯣꯐꯤꯁꯥꯔ ꯃꯃꯥꯡꯗ ꯍꯥꯏꯗꯣꯏꯅꯦꯕ꯫ ꯑꯗꯨ ꯃꯃꯥꯡꯗ ꯑꯗꯨ ꯌꯥꯝꯅ ꯃꯣꯏꯒꯤ, ꯑꯗꯨ ꯌꯥꯝ ꯁꯔꯀꯝꯁꯇꯦꯟꯁ ꯃꯥꯏ ꯑꯗꯨꯝ ꯂꯩꯕ ꯃꯇꯝꯗꯨꯗꯤ ꯃꯣꯏ ꯀꯔꯤ ꯀꯔꯤ ꯑꯦꯛꯁꯟ ꯇꯦꯀꯟ ꯇꯧꯒꯦꯕ? ꯀꯔꯤꯝ ꯇꯧꯗꯦꯕ꯫ ꯑꯩꯈꯣꯏꯅ ꯍꯥꯏꯅ ꯃꯩꯇꯩꯁꯤ ꯀꯟꯁꯦ ꯍꯥꯏ ꯇꯥꯔꯒꯗꯤ, ꯑꯃꯁꯨ ꯀꯟꯁꯦ ꯍꯥꯏ ꯇꯥꯔꯒꯗꯤ, ꯑꯩꯈꯣꯏꯅ ꯄꯥꯏꯈꯠꯅꯤꯡꯉꯤꯕ ꯖꯒꯥꯁꯦ, ꯏꯁ ꯍꯥꯏꯕ, ꯋꯦꯁ ꯍꯥꯏꯕ, ꯂꯣꯏꯅꯃꯛ ꯂꯩꯔꯤꯕ ꯑꯩꯈꯣꯏ ꯃꯩꯇꯩ ꯂꯣꯏꯖꯤꯡ ꯂꯣꯌꯥꯗ ꯃꯩꯇꯩ ꯇꯥꯔꯤꯕ ꯈꯨꯜ ꯃꯌꯥꯝꯁꯤ ꯀꯟꯁꯦ ꯍꯥꯏ ꯇꯥꯔꯒꯗꯤ, ꯑꯇꯣꯡ ꯑꯇꯣꯡꯕ ꯖꯒꯥꯁꯤꯗ ꯑꯩꯈꯣꯏꯁꯨ ꯁ꯭ꯇꯦꯠ ꯐꯣꯔꯁ ꯑꯃ ꯊꯝꯕ ꯃꯊꯧ ꯇꯥꯏꯌꯦꯕ, ꯀꯨꯝꯃꯛꯇꯕꯤꯗ꯫ ꯑꯗꯨꯗꯤ ꯅꯠꯇ꯭ꯔꯦ, ꯀꯗꯥꯏꯗꯒꯤ ꯁꯣꯏꯔꯤꯁꯦ? ꯑꯩꯈꯣꯏ ꯄ꯭ꯔꯖꯥ ꯁꯣꯏꯕ ꯅꯠꯇꯦ꯫ ꯑꯣꯐꯤꯁꯤꯌꯦꯜ ꯃꯣꯏ ꯀꯩꯅꯣ ꯑꯦꯗꯃꯤꯅꯤꯁꯇ꯭ꯔꯦꯁꯟ ꯀꯥꯏꯔꯛꯄꯅ ꯃꯔꯝ ꯑꯣꯏꯔꯀꯥꯟꯗ ꯌꯥꯝ ꯁꯣꯏꯔꯤꯁꯦ꯫ ꯃꯣꯏꯅ ꯁꯤꯗ, ꯁꯤꯒꯤ ꯖꯒꯥ ꯑꯃꯗ ꯑꯗꯨꯒꯤ ꯕꯐꯔ ꯖꯣꯟ, ꯑꯗꯨ ꯃꯐꯝ ꯏꯔꯥꯡ ꯀꯜꯂꯦꯅ ꯍꯥꯏꯅ ꯑꯩꯈꯣꯏꯗꯤ ꯊꯕꯛ ꯑꯃ ꯆꯠꯇꯧꯔꯦ ꯍꯥꯏꯇꯥꯔꯒꯗꯤ, ꯑꯩꯈꯣꯏꯒꯤꯗꯤ ꯗ꯭ꯌꯨꯇꯤ ꯇꯥꯗꯧꯔꯦ ꯍꯥꯏꯔꯒꯗꯤ ꯈꯔ ꯈꯪꯅ ꯆꯥꯟꯅꯕ ꯃꯤꯗꯨ ꯂꯩꯁꯟꯅꯔꯒꯀꯣ, ꯑꯩ ꯆꯠꯇꯅꯕ ꯍꯣꯠꯅꯕꯤ, ꯑꯗꯨ ꯆꯠꯇꯅꯕ ꯍꯣꯠꯅꯕꯤ, ꯃꯁꯤ ꯌꯥꯝꯅ ꯑꯩꯈꯣꯏ ꯇꯧꯋꯦꯕ꯫ ꯑꯗꯣ ꯃꯔꯥꯏꯕꯛ ꯊꯤꯕ ꯃꯌꯥꯝ ꯑꯃ, ꯄꯨꯂꯤꯁ ꯑꯣꯐꯤꯁꯥꯔ ꯃꯌꯥꯝ ꯁꯤꯕ ꯑꯃ ꯌꯥꯎꯈ꯭ꯔꯦ, ꯖꯋꯥꯟ ꯐꯅꯌꯥꯝ ꯁꯤꯕ ꯑꯃ ꯌꯥꯎꯈ꯭ꯔꯦ꯫ ꯃꯤꯒꯤꯁꯨ ꯃꯤꯒꯤ ꯂꯝꯗꯒꯤ ꯂꯥꯛꯑꯒ, ꯃꯤ ꯑꯇꯣꯞꯄ ꯁ꯭ꯇꯦꯠꯇꯒꯤ ꯂꯥꯛꯑꯒ ꯁꯤꯗ ꯑꯩꯈꯣꯏ ꯗ꯭ꯌꯨꯇꯤꯅꯤ ꯂꯥꯛꯑꯒ ꯃꯥꯏꯁꯨ ꯀꯩꯅꯣ ꯇꯧꯔꯤ ꯅꯠꯇ꯭ꯔꯣ? ꯃꯇꯨ ꯃꯆꯥ ꯃꯥꯒꯤꯁꯨ ꯐꯦꯃꯤꯂꯤ ꯂꯩꯔ ꯃꯌꯥꯝ ꯁꯤꯗ ꯗ꯭ꯌꯨꯇꯤ ꯂꯥꯛꯏꯅꯦꯕ ꯃꯥꯒꯤꯁꯨ꯫ ꯑꯗꯨ ꯃꯤꯁꯨ ꯁꯤꯔ ꯍꯟꯈꯤꯕ ꯌꯥꯎꯔꯤꯅꯦꯕ꯫ ꯑꯗꯨ ꯑꯩꯈꯣꯏꯅ ꯍꯦꯟꯅ ꯀꯩꯅꯣ ꯂꯧꯒꯗꯧꯕꯗꯣ ꯂꯧꯗꯕꯁꯦ ꯃꯁꯤꯅꯦꯕ ꯑꯩꯈꯣꯏꯅ ꯌꯥꯝꯅ ꯁꯥꯎꯅꯤꯡꯉꯤꯁꯦ꯫ ꯑꯗꯨꯅ ꯑꯩꯈꯣꯏꯗꯤ ꯏꯝꯐꯥꯜ ꯋꯦꯁ 1ꯒꯤ ꯖꯒꯥꯁꯤꯗ ꯑꯩꯈꯣꯏꯅ ꯁꯨꯝ ꯄꯥꯖꯕ ꯃꯌꯥꯝꯁꯤ ꯀꯃꯥꯏꯅ ꯇꯧꯒꯦꯅ, ꯁꯉꯥꯏꯊꯦꯟꯗꯒꯤꯅ ꯑꯩꯈꯣꯏ ꯀꯪꯂꯥꯇꯣꯝꯕꯤꯐꯥꯎꯗ ꯄꯥꯔꯤꯕ ꯖꯒꯥꯁꯦ, ꯂꯝꯁꯥꯡ ꯀꯦꯟꯗ꯭ꯔ ꯑꯃꯁꯨꯡ ꯁꯦꯛꯃꯥꯏ ꯀꯦꯟꯗ꯭ꯔ ꯑꯅꯤ ꯂꯩꯔꯤꯕ ꯖꯒꯥꯁꯦ, ꯁꯤꯒꯤ ꯃꯔꯛꯁꯤꯗ ꯑꯩꯈꯣꯏ ꯕꯇꯥꯂꯤꯌꯟ ꯍꯦꯗꯀ꯭ꯋꯥꯔꯇꯔ ꯑꯃ ꯊꯝꯕꯤꯌꯨ ꯍꯥꯏꯕꯁꯦ ꯑꯩꯈꯣꯏꯅ ꯍꯥꯟꯅꯒꯤ ꯐꯣꯔꯃꯔ CMꯗꯁꯨ ꯍꯥꯏꯈ꯭ꯔꯦꯕ꯫ ꯁꯤ ꯑꯩꯅ 2023ꯒꯤ ꯖꯨꯂꯥꯏꯗ ꯑꯩ ꯏꯁꯥ ꯅꯣꯡꯃꯩ ꯄꯥꯟꯕꯒꯤ ꯑꯗꯨ ꯗꯦꯠ 22, 26ꯇ 24ꯒꯨꯝꯕ ꯁꯕꯖꯦꯛ ꯇꯨ ꯀꯔꯦꯛꯁꯟ ꯁꯤ ꯅꯨꯃꯤꯠꯁꯤꯗ ꯑꯩꯈꯣꯏꯅ ꯃꯦꯃꯣꯔꯦꯟꯗꯝ ꯄꯤꯁꯜꯂꯦꯕ꯫ ꯍꯟꯗꯛ ꯇ꯭ꯔꯦꯅꯤꯡ ꯂꯣꯏꯔꯒ ꯂꯥꯛꯀꯗꯣꯏ ꯄꯣꯠꯁꯤ ꯃꯁꯤ ꯑꯩꯈꯣꯏ ꯆꯞ ꯆꯥꯕꯤ ꯔꯦꯜꯋꯦ ꯄ꯭ꯔꯣꯇꯦꯛꯁꯟꯁꯨ ꯑꯣꯏꯕ, ꯑꯗꯨ ꯒꯚꯔꯟꯃꯦꯟꯠꯀꯤ ꯄ꯭ꯔꯣꯖꯦꯛ ꯃꯌꯥꯝꯁꯨ ꯂꯩꯕ, ꯑꯗꯨꯒꯤ ꯃꯐꯝꯗꯨꯗ ꯁꯤ ꯆꯞ ꯆꯥꯕ ꯅꯦꯁꯅꯦꯜ ꯁ꯭ꯄꯣꯔꯠ ꯌꯨꯅꯤꯚꯔꯁꯤꯇꯤ, ꯑꯗꯨꯗꯩꯗꯤ ꯋꯥꯇꯔ ꯁꯄ꯭ꯂꯥꯏ ꯃꯌꯥꯝ ꯑꯃ, ꯏꯂꯦꯛꯇ꯭ꯔꯤꯛ ꯄꯥꯋꯔ ꯍꯥꯎꯁ ꯂꯩꯕ, ꯁꯤ ꯉꯥꯛꯑꯅꯤ ꯍꯥꯏꯅ ꯃꯁꯤ ꯁꯤ ꯑꯩꯈꯣꯏꯗ ꯀꯃꯤꯠꯃꯦꯟ ꯄꯤꯕꯅꯦꯕꯀꯣ꯫ ꯑꯗꯣ ꯊꯝꯕ ꯉꯝꯗꯦꯕ꯫ ꯑꯗꯣ ꯀꯥꯟꯅꯗꯕꯗ ꯇ꯭ꯔꯦꯅꯤꯡ ꯂꯣꯏꯔ ꯍꯜꯂꯦ, ꯍꯧꯔꯪ ꯁꯥꯕꯜꯗ ꯊꯝꯃꯦ, ꯀꯔꯤ ꯇꯧꯗꯣꯏꯅꯣ? ꯅꯣꯡꯃꯩ ꯄꯥꯏꯕꯁꯨ ꯎꯗꯦ, ꯆꯩ ꯄꯥꯏꯕꯁꯨ ꯎꯗꯦ꯫ ꯑꯗꯣ ꯆꯩ ꯄꯥꯏꯔꯦ ꯑꯩꯈꯣꯏꯗ ꯀꯟꯁꯤꯜꯂꯛꯑꯦ, ꯅꯣꯡꯃꯩ ꯄꯥꯏꯔꯦ ꯑꯩꯈꯣꯏꯗ ꯇꯤꯌꯥꯔ ꯒ꯭ꯌꯥꯁ ꯀꯥꯞꯁꯤꯜꯂꯛꯑꯦ꯫ ꯁꯣꯛꯏꯁꯦ ꯋꯥꯔꯤꯕꯣꯕ꯫ ꯑꯩꯈꯣꯏꯅ ꯆꯤꯡꯌꯥꯗ ꯂꯩꯕ ꯑꯩꯈꯣꯏꯅ ꯅꯣꯡꯃꯩ ꯃꯈꯣꯜ ꯇꯥꯕ ꯑꯋꯥꯕꯁꯦ꯫ ꯑꯗꯨꯒ ꯕꯖꯥꯔ ꯑꯔꯕꯥꯟ ꯑꯦꯔꯤꯌꯥꯗ ꯂꯩꯕ ꯏꯃꯥ ꯏꯕꯦꯜ ꯂꯩꯔꯤꯕ CSO ꯃꯌꯥꯝ ꯄꯨꯝꯅꯃꯛ ꯏꯆꯤꯜ ꯏꯅꯥꯎ ꯃꯌꯥꯝꯁꯤꯅ ꯑꯃꯨꯛ ꯇꯤꯌꯥꯔ ꯒ꯭ꯌꯥꯁ ꯕꯨꯂꯦꯠ ꯆꯥꯕꯅꯦꯕ ꯑꯃꯨꯛꯀ꯫ ꯑꯗꯨꯅ ꯅꯣꯡꯃꯩ ꯃꯈꯣꯜꯁꯤꯅ ꯑꯩꯈꯣꯏꯅ ꯆꯥꯕ, ꯃꯈꯣꯜꯒꯤ ꯀꯩꯅꯣꯁꯤꯅ ꯑꯩꯈꯣꯏꯅ, ꯁꯤꯅ ꯀꯔꯝꯕ ꯅꯣꯡꯃꯩ ꯃꯈꯣꯜꯅꯣ ꯍꯥꯏꯕꯁꯤꯅ ꯑꯩꯈꯣꯏ ꯆꯤꯡꯌꯥꯗ, ꯑꯩꯈꯣꯏꯒꯤ ꯂꯣꯏꯖꯤꯡ ꯂꯣꯌꯥꯗ ꯂꯩꯕ ꯃꯩꯇꯩ ꯃꯌꯥꯝ, ꯏꯝꯐꯥꯜ ꯏꯁ, ꯋꯦꯁ ꯑꯣꯏꯒꯦꯔꯥ, ꯊꯧꯕꯥꯜ, ꯂꯣꯏ ꯃꯁꯤꯅ ꯂꯣꯏ ꯈꯪꯉꯤꯕ꯫ ꯑꯗꯨꯒ ꯑꯩꯈꯣꯏꯒꯤꯗ ꯂꯩꯔꯤꯕ ꯄ꯭ꯔꯖꯥ ꯏꯃꯥ ꯏꯕꯦꯟꯁꯤꯡꯅ ꯕꯖꯥꯔꯔꯣꯝꯗ ꯁꯨꯃꯥꯏꯅ ꯇꯧꯅ ꯃꯩꯔꯥꯒꯤ ꯔꯦꯂꯤ ꯑꯃ ꯆꯠꯁꯦꯌꯦ, ꯁꯨꯃꯥꯏꯅ ꯇꯧꯁꯦꯅ ꯍꯥꯏꯕ ꯃꯇꯝ, ꯑꯋꯥ ꯐꯣꯡꯗꯣꯛꯁꯦ ꯃꯇꯝꯗꯤ ꯇꯤꯌꯥꯔ ꯒ꯭ꯌꯥꯁꯀꯤꯁꯦ ꯃꯁꯤ ꯃꯈꯣꯜ ꯑꯩꯈꯣꯏ ꯈꯪꯉꯣꯏꯕ꯫ ꯍꯥꯏꯗꯤ ꯃꯥꯏ ꯃꯥꯏꯒꯤ ꯖꯒꯥ ꯖꯒꯥꯒꯤꯁꯦ꯫ ꯑꯗꯣ ꯁꯣꯏꯔꯛꯄ ꯕ꯭ꯂꯣꯛꯇꯤ ꯀꯗꯥꯏꯗꯩꯅꯣ? ꯃꯌꯥꯏꯗꯩ ꯁꯣꯏꯔꯛꯄꯅꯦꯕ꯫ ꯃꯌꯥꯏꯁꯦ ꯀꯅꯥꯅꯣ? ꯑꯩꯈꯣꯏ ꯒꯚꯔꯟꯃꯦꯟ ꯁꯣꯏꯕꯩꯅꯦꯕ꯫ ꯑꯗꯣ ꯒꯚꯔꯟꯃꯦꯟꯁꯤꯅ ꯂꯥꯛꯄꯤꯔꯝꯃꯒ ꯑꯃꯨꯛ ꯍꯟꯅ ꯌꯦꯡꯗꯕꯁꯦ, "ꯉꯔꯥꯡꯒꯤꯗꯣ ꯉꯁꯤꯁꯨ ꯑꯃꯨꯛ ꯔꯤꯃꯥꯏꯟ ꯇꯧꯒꯗꯕꯅꯤ, ꯅꯣꯏ ꯀꯅꯥ ꯌꯧꯔꯦ? ꯑꯗꯨꯒꯤ ꯖꯒꯥꯗ ꯑꯣꯏꯔꯣꯝ ꯊꯪꯕ ꯖꯒꯥꯗꯣ ꯈꯤꯇꯪ ꯁꯦꯐꯇꯤ ꯑꯣꯏꯗꯧ ꯃꯥꯟꯗꯦ, ꯌꯦꯠꯂꯣꯝꯗ ꯇꯧꯁꯤꯔꯥ ꯈꯣꯠꯁꯤꯔꯥ" ꯀꯥ ꯍꯥꯏꯕ ꯄꯣꯠꯇꯣ ꯃꯣꯏ ꯃꯣꯏ ꯂꯥꯛꯄ ꯃꯤꯗꯨꯅ ꯇꯧꯔꯀꯥꯟꯗ ꯑꯣꯏꯒꯗꯕꯅꯦ ꯍꯥꯏꯕꯅꯦꯗ꯫ ꯑꯗꯨ ꯂꯥꯛꯑꯝꯃꯤꯕ ꯃꯤꯗꯣ ꯃꯣꯏꯁꯨ ꯑꯅꯤꯔꯛ ꯍꯟꯗꯦꯕ꯫ ꯑꯅꯤꯔꯛ ꯍꯟꯗꯕꯁꯦ ꯀꯩꯒꯤꯅꯣ ꯍꯥꯏꯔꯒ ꯑꯩꯅ ꯊꯋꯥꯏ ꯌꯥꯎꯔꯛꯇ꯭ꯔꯒꯗꯤ ꯑꯩꯅ ꯊꯥꯒꯗꯧꯔꯤꯕ ꯏꯟꯖꯥꯡ ꯆꯨꯔꯤꯗꯨꯕꯨ ꯑꯩꯅ ꯊꯋꯥꯏ ꯌꯥꯎꯅ ꯆꯨꯔꯤ ꯍꯥꯏꯒꯠꯂ ꯃꯇꯨꯡ ꯏꯟꯖꯥꯡ ꯀꯣꯕꯤ ꯊꯥꯗꯣꯏ, ꯃꯣꯔꯣꯛ ꯃꯔꯣꯏ ꯊꯥꯔ ꯆꯥꯗꯣꯏꯅꯦꯕ꯫ ꯑꯗꯣ ꯉꯁꯤ ꯉꯔꯥꯡ ꯃꯐꯝꯗꯣ ꯑꯃꯨꯛ ꯆꯠꯁꯤꯜꯂꯥꯛꯑꯣ ꯍꯥꯏꯅ ꯆꯠꯄꯗꯨꯗꯤ ꯑꯗꯨꯝ ꯌꯥꯒꯗꯕꯅꯦꯕꯀꯣ꯫ ꯑꯗꯣ ꯁꯤꯅ ꯇꯥꯛꯄꯗꯤ ꯑꯗꯨꯝ ꯐꯣꯔ ꯇꯥꯏꯝ ꯕꯤꯡ ꯌꯥꯅ ꯌꯥꯅꯕ ꯃꯇꯝ ꯑꯗꯨꯝ ꯆꯠꯈꯤꯕꯗꯣ꯫ ꯉꯁꯤ ꯑꯃ ꯆꯠꯈ꯭ꯔꯒ, ꯁꯦꯡꯅꯗꯤ ꯁꯦꯟ ꯊꯧꯕ ꯂꯥꯛꯄꯒ ꯆꯞ ꯃꯥꯟꯅꯩ꯫ ꯁꯦꯟ ꯊꯧꯕ ꯂꯥꯛꯄꯗꯨꯗꯗꯤ ꯁꯦꯟ ꯉꯝꯅꯕ ꯉꯥꯏꯍꯥꯛꯀꯤ ꯉꯥꯡꯅꯔꯒ ꯊꯥꯗꯣꯛꯈꯤꯕꯁꯦ꯫ ꯃꯣꯏꯅꯗꯤ ꯑꯗꯨꯝ ꯁꯦꯟꯗꯨ ꯄꯤꯔꯣ, ꯅꯪ ꯀꯨꯏꯃꯟꯈ꯭ꯔꯦ, ꯑꯁ ꯑꯩꯁꯨ ꯂꯩꯇꯗꯣꯏꯅꯦ ꯍꯥꯏꯔꯒ ꯌꯥꯅꯕ ꯇꯧꯒꯦ ꯍꯥꯏꯔꯒ, ꯑꯁ ꯚꯥꯔꯠ ꯉꯁꯤꯗꯤ ꯆꯠꯈ꯭ꯔꯦ ꯍꯥꯏꯕꯗꯣ, ꯉꯁꯤ ꯂꯩꯕꯥꯛ ꯄꯣꯛꯄ ꯆꯠꯈꯤꯕꯁꯦ ꯂꯩꯕꯥꯛ ꯄꯣꯛꯄ ꯆꯠꯈꯤꯕꯅꯦꯕ꯫ ꯍꯌꯦꯡ ꯅꯣꯡꯉꯥꯜꯂ ꯀꯩꯗꯧꯗꯣꯏꯅꯣ? ꯉꯁꯤꯁꯨ ꯀꯩꯝ ꯇꯧꯔꯛꯇꯦ, ꯑꯗꯨꯗꯤ ꯌꯥꯏ꯫ ꯑꯩ ꯏꯔꯥꯏ ꯌꯧꯁꯟꯈ꯭ꯔꯦ, ꯀꯩꯝ ꯇꯧꯔꯛꯇꯦ ꯍꯥꯏꯔ ꯊꯥꯡꯖ ꯅꯨꯃꯤꯠꯇꯗꯤ ꯑꯃꯨꯛ ꯊꯣꯛꯄꯅꯦꯕ ꯑꯃꯨꯛꯀ꯫ ꯑꯗꯣ ꯊꯥꯡꯖ ꯊꯣꯛꯂꯛꯄꯗꯨꯗꯤ ꯃꯇꯝ ꯃꯇꯝ ꯆꯠꯈ꯭ꯔꯒ ꯃꯥꯏ ꯃꯥꯏ ꯉꯝꯅ ꯉꯝꯅ ꯍꯣꯠꯅꯈꯤꯕꯅꯦꯕꯀꯣ꯫ ꯑꯗꯣ ꯑꯩꯅ ꯍꯥꯏꯖꯅꯤꯡꯕꯁꯤ, ꯍꯧꯖꯤꯛ ꯑꯣꯅꯔꯦꯕꯜ CMꯁꯦ ꯄꯥꯕꯨꯡꯁꯨ ꯍꯧꯖꯤꯛ ꯃꯥꯁꯨ ꯀꯩꯅꯣ ꯇꯧꯔꯒ, ꯃꯐꯝ ꯃꯐꯝ ꯆꯠꯇꯅ, ꯖꯤꯔꯤ ꯆꯠꯇꯅ, ꯑꯗꯩꯗꯤ ꯁꯦꯅꯥꯄꯇꯤ ꯆꯠꯇꯅ, ꯃꯥꯒꯤ ꯑꯣꯏꯅꯗꯤ ꯑꯗꯨꯝ ꯌꯥꯏꯌꯦ꯫ ꯑꯗꯣ ꯃꯥꯁꯨ ꯑꯗꯨꯝ ꯌꯦꯡꯗꯤ ꯌꯦꯡꯉꯝꯒꯅꯤ, ꯃꯥꯒꯤꯁꯨ ꯃꯦꯗꯤꯌꯥ ꯁꯦꯜ ꯑꯃ ꯍꯥꯡꯉ ꯂꯩꯕꯅꯤꯅꯀꯣ꯫ ꯑꯁ, ꯏꯝꯐꯥꯜꯗꯕꯨ ꯁꯤꯐꯥꯏꯕꯨ ꯂꯩꯕꯨ ꯂꯩꯔꯝꯈꯤꯗ꯭ꯔꯥ, ꯖꯤꯔꯤꯗ ꯂꯣꯏ ꯂꯥꯛꯏꯁꯤꯕꯨ ꯀꯥꯏꯅ ꯅꯨꯄꯤꯅ ꯁꯨꯃꯥꯏꯅ ꯉꯥꯡꯕꯒ ꯑꯗꯨꯝ ꯇꯣꯏ ꯇꯥꯅ ꯉꯥꯛꯇꯅꯦꯕꯀꯣ꯫ ꯑꯗꯨꯃꯥꯏꯅ ꯇꯧꯗꯅ ꯃꯥꯒꯤ ꯆꯠꯂꯤꯕ ꯁꯨꯃꯥꯏꯅ ꯏꯔꯥꯡ ꯄꯨꯔꯥꯡꯁꯦ ꯖꯤꯔꯤ ꯌꯧꯗ꯭ꯔꯤꯉꯩꯗ ꯖꯤꯔꯤꯒꯤ ꯂꯝꯕꯤꯗꯨꯗꯤ ꯅꯣꯡꯃꯩꯗꯤ ꯀꯥꯞꯄꯛꯇ꯭ꯔꯦꯕꯀꯣ꯫ ꯈꯣꯡꯁꯥꯡꯗ ꯃꯣꯏ CRP ꯃꯔꯛꯇꯁꯨ ꯆꯥꯛ ꯆꯔꯦ, ꯑꯃꯁꯨ ꯀꯅꯥꯝ ꯀꯥꯞꯄꯛꯇ꯭ꯔꯦꯕ꯫ ꯏꯚꯟ ꯍꯥꯏꯋꯦ ꯒꯥꯔꯤ ꯐꯥꯎꯗ ꯆꯠꯇ꯭ꯔꯦꯕ, ꯋꯥꯔꯤ ꯑꯃꯗ ꯍꯥꯏꯔꯒ ꯃꯣꯏ ꯂꯥꯛꯀꯅꯤ ꯍꯥꯏꯕꯗꯨꯒꯤ VIP ꯂꯥꯏꯟꯅꯦ ꯊꯥ ꯂꯩꯈ꯭ꯔꯦꯕ꯫ ꯑꯗꯣ ꯑꯩꯈꯣꯏꯒꯤ ꯖꯒꯥꯁꯤꯗꯗꯤ CM ꯑꯃ ꯍꯦꯛ ꯄꯥꯏꯔꯕ ꯃꯇꯨꯡꯗ ꯃꯃꯥꯡꯗ ꯏꯔꯥꯡꯁꯤ ꯂꯣꯏꯅꯃꯛ ꯂꯩꯔꯦ ꯈꯪꯉꯤꯕꯅꯤꯅ, ꯃꯈꯥ ꯇꯥꯕꯁꯦ ꯀꯔꯤ ꯆꯠꯊꯅꯕꯒꯤ, ꯀꯔꯤ ꯄꯤꯁ ꯇꯣꯛꯇ ꯀꯔꯤ ꯀꯃꯥꯏꯅ ꯂꯥꯛꯁꯤꯒꯦ ꯍꯥꯏꯕꯗꯨꯗꯤ ꯍꯣꯝ ꯃꯤꯅꯤꯁꯇꯔ ꯄꯥꯏꯔꯦ ꯀꯃꯥꯏꯅ ꯇꯧꯁꯤꯒꯦ ꯀꯥ ꯍꯥꯏꯕꯒꯤ ꯄꯨꯂꯤꯁ ꯗꯤꯄꯥꯔꯠꯃꯦꯟ ꯇꯧꯔꯣ, ꯅꯠꯇ꯭ꯔꯒꯅ ꯑꯁꯥꯝ ꯔꯥꯏꯐꯜꯒꯤ ꯅꯠꯇ꯭ꯔꯒꯅ ꯃꯣꯏ ꯂꯩꯔꯤꯕ ꯊ꯭ꯔꯤ ꯀꯣꯔ ꯑꯥꯔꯃꯤꯒꯤ ꯂꯩꯔꯤꯕ ꯃꯌꯥꯝ CRPꯁꯨ ꯑꯣꯏꯁꯨ BSF, ꯅꯣꯏꯅ ꯁꯤꯅ ꯁꯨꯃꯥꯏꯅ ꯇꯧꯔꯣ, ꯁꯤꯅ ꯁꯤ ꯀꯥꯈꯠꯍꯜꯂꯒꯦ ꯍꯥꯏꯕꯁꯤ ꯋꯥꯈꯜꯁꯦ ꯍꯥꯏꯕꯗꯤ ꯑꯣꯖꯥꯅ ꯊꯝꯕꯤꯔꯤꯁꯦ ꯍꯧꯖꯤꯛ ꯑꯩꯈꯣꯏꯒꯤ ꯊꯣꯛꯏꯕ ꯀꯟꯐ꯭ꯂꯤꯛꯁꯤꯒꯤ ꯁꯣꯂꯨꯁꯟ ꯄꯨꯔꯛꯇ꯭ꯔꯤꯉꯩꯒꯤ ꯃꯥꯡꯑꯣꯏꯅꯅ ꯄꯦꯔꯤꯐꯦꯔꯤ ꯑꯦꯔꯤꯌꯥꯗ ꯂꯩꯔꯤꯕꯁꯤꯡꯁꯤꯒꯤ ꯁꯦꯐꯇꯤꯗꯨ ꯁꯤ ꯇꯧꯕꯤꯌꯨ ꯍꯥꯏꯕꯅꯦꯕ ꯑꯩꯈꯣꯏꯅ꯫ ꯑꯗꯨ ꯇꯧꯗ꯭ꯔꯤꯉꯩꯗ ꯍꯥꯟꯅ ꯆꯠ ꯂꯩꯔꯒꯗꯤ ꯆꯠꯀꯗꯕꯅꯤ꯫ ꯑꯗꯨꯁꯨ ꯑꯩꯈꯣꯏꯒꯤ ꯀꯩꯅꯣꯅꯤ, ꯑꯩꯈꯣꯏꯒꯤ ꯁ꯭ꯇꯦꯠꯅꯤ, ꯀꯩꯗꯧ ꯆꯠꯂꯣꯏꯗꯣꯏꯅꯣ? ꯌꯦꯡꯒꯗꯕꯅꯤ꯫ ꯑꯗꯨ ꯑꯣꯏꯔꯒꯁꯨ ꯃꯥ ꯑꯃ ꯆꯠꯄꯗ ꯃꯤ 10 10 ꯏꯟꯅꯕꯒꯤ ꯃꯍꯨꯠꯇ ꯃꯥꯒꯤ ꯃꯈꯥꯗ ꯂꯩꯕ ꯃꯌꯥꯝꯁꯨ ꯂꯩꯅꯤꯗꯅꯀꯣ꯫ ꯊꯧꯗꯥꯡꯗꯣ ꯂꯣꯏ ꯂꯧꯅꯔꯒꯦ, ꯅꯪꯅ ꯁꯤ ꯇꯧꯁꯨ, ꯁꯤ ꯇꯧꯁꯜꯂꯣ ꯍꯥꯏꯔꯒꯗꯤ ꯊꯕꯛꯇꯣ ꯂꯣꯏꯅ ꯍꯣꯠꯅꯃꯤꯟꯅꯕ ꯌꯥꯏꯕꯀꯣ꯫ ꯑꯗꯣ ꯉꯁꯤ ꯐꯥꯎꯕꯗ ꯎꯕꯒꯤ ꯀꯩꯅꯣꯁꯤ ꯑꯩꯈꯣꯏ ꯎꯗꯦ꯫ ꯎꯗꯕꯅ ꯃꯔꯝ ꯑꯣꯏꯔꯀꯥꯟꯗ ꯆꯤꯡꯌꯥꯗ ꯅꯣꯡꯃꯩ ꯀꯥꯞꯄꯛꯄ ꯃꯇꯝꯗꯗꯤ ꯑꯩꯈꯣꯏ ꯕꯄꯨꯔꯥ ꯃꯊꯥ ꯁꯥꯅꯤ, DC office ꯃꯊꯥ ꯁꯥꯅꯤ, SP ꯃꯊꯥ ꯁꯥꯅꯤ, ꯑꯦꯕ꯭ꯔꯤꯊꯤꯡ ꯃꯊꯥ ꯁꯥꯅꯤꯕꯀꯣ꯫ ꯑꯗꯨ ꯃꯊꯥ ꯁꯥꯗꯅꯕꯒꯤꯗꯃꯛꯇꯗꯤ ꯃꯥꯒꯤ ꯃꯥꯒꯤ ꯄꯨꯂꯤꯁ ꯁ꯭ꯇꯦꯁꯟꯗ ꯀꯧꯔꯒ ꯋꯥꯔꯤ ꯁꯥꯟꯅꯕꯗꯨꯅꯗꯤ ꯑꯣꯏꯔꯣꯏꯕ꯫ ꯄꯨꯂꯤꯁ ꯁ꯭ꯇꯦꯁꯟꯗ ꯂꯥꯛꯑꯒ ꯋꯥꯔꯤ ꯁꯥꯔ ꯆꯥ ꯉꯥ ꯑꯃ ꯊꯛꯃꯤꯟꯅꯔꯒ ꯕꯤꯁꯀꯨꯠ ꯑꯃ ꯆꯥꯕꯗꯨꯅꯗꯤ ꯑꯣꯏꯔꯣꯏ ꯍꯥꯏꯕ꯫ ꯃꯔꯝꯗꯤ ꯀꯔꯤꯒꯤꯅꯣ ꯍꯥꯏꯔꯀꯥꯟꯗ ꯃꯣꯏꯅ ꯊꯕꯛ ꯇꯧꯒꯗꯧꯕ ꯅꯠꯇ꯭ꯔꯣ? ꯑꯩꯈꯣꯏꯅ 23ꯗꯒꯤꯅ ꯍꯧꯖꯤꯛꯐꯥꯎꯗ ꯇꯤꯜ 26 ꯌꯧꯔꯛꯄ ꯃꯇꯝꯁꯤ ꯑꯩꯈꯣꯏ ꯖꯒꯥꯗꯨꯗ ꯃꯣꯏꯅ ꯁꯥꯅꯤ ꯍꯥꯏꯕ ꯄꯣꯠꯇꯣ ꯑꯝꯇ ꯁꯥꯕ ꯂꯣꯏꯁꯤꯟ ꯉꯝꯗꯦꯕꯀꯣ꯫ ꯀꯟꯇ꯭ꯔꯦꯛꯇꯔ ꯇꯧꯔꯦ, ꯃꯣꯏ ꯃꯊꯣꯡ ꯃꯔꯝꯗꯤ ꯃꯣꯏ ꯃꯁꯦꯟ ꯉꯥꯛꯇ ꯑꯣꯏꯅꯅꯤ꯫ ꯑꯗꯨꯗꯤ ꯈꯔ ꯑꯃ ꯄꯣꯠ ꯌꯧꯔꯦ ꯌꯧꯔꯛꯇꯦ, ꯄꯣꯠ ꯌꯧꯔꯛꯄ ꯌꯧꯔꯛꯇꯕ ꯀꯩꯅꯣ? ꯑꯣꯖꯥ, ꯃꯔꯛ ꯑꯝꯇꯒ ꯊꯠꯆꯒꯦ꯫ ꯑꯩꯈꯣꯏ ꯊꯨꯝꯒꯤ ꯋꯥꯐꯝ ꯂꯩꯈ꯭ꯔꯦꯀꯣ? ꯂꯩꯈ꯭ꯔꯦ꯫ ꯊꯨꯝꯒꯤ ꯋꯥꯐꯝ ꯂꯩꯈ꯭ꯔꯦ꯫ ꯍꯣꯏ꯫ ꯃꯁꯤꯗ ꯃꯤꯌꯥꯝꯅ ꯆꯤꯡꯅꯔꯛꯏꯁꯤ ꯂꯥꯟꯁꯤ ꯂꯣꯏꯍꯟꯅꯤꯡꯗꯕ, ꯂꯥꯟꯁꯤꯅ ꯃꯔꯝ ꯑꯣꯏꯔꯒ ꯐꯨꯔꯤꯠꯈꯥꯎ ꯆꯣꯟꯕ ꯃꯤ ꯂꯩꯔꯕ꯭ꯔꯥ ꯍꯥꯏꯕ ꯋꯥꯍꯪꯁꯦ ꯑꯣꯖꯥ ꯍꯪꯉꯤꯕꯅꯤꯀꯣ ꯃꯤꯌꯥꯝꯅ꯫ ꯑꯣꯖꯥꯅꯁꯨ ꯍꯧꯖꯤꯛ ꯍꯥꯏꯕꯤꯔꯤꯗꯨꯅꯦꯕ, ꯄꯦꯔꯤꯐꯦꯔꯤ ꯑꯦꯔꯤꯌꯥꯗ ꯂꯩꯔꯤꯕꯁꯦ ꯀꯟꯐ꯭ꯂꯤꯛꯁꯤꯒꯤ ꯁꯣꯂꯨꯁꯟ ꯄꯨꯔꯛꯀꯦꯔꯥ, ꯄꯨꯔꯛꯄ ꯉꯝꯗ꯭ꯔꯤ ꯐꯥꯎꯕꯗꯤ ꯂꯩꯔꯤꯕ ꯄꯦꯔꯤꯐꯦꯔꯤ ꯑꯦꯔꯤꯌꯥꯁꯤ ꯉꯥꯛꯄꯤꯌꯨ, ꯁꯦꯟꯕꯤꯌꯨ ꯍꯥꯏꯕꯅꯦꯕ꯫ ꯃꯥꯅꯦ, ꯃꯥꯅꯦ꯫ ꯑꯗꯨꯒꯤꯁꯨ ꯍꯧꯖꯤꯛꯁꯦ ꯄꯣꯔꯛꯏ ꯄꯣꯔꯛꯇꯦ ꯍꯥꯏꯗꯅ ꯃꯣꯏ ꯃꯁꯦꯟꯃꯛꯇ ꯌꯦꯠꯅꯩ ꯑꯗꯨꯅꯤ ꯍꯥꯏꯁꯤꯅꯦꯕ꯫ ꯄꯣꯠ ꯌꯧꯔꯛꯑꯦ ꯌꯧꯔꯛꯇꯦꯁꯨ ꯃꯇꯝ ꯊꯤꯜ ꯂꯩꯔꯅꯤ꯫ ꯑꯗꯨꯗꯒꯤꯗꯤ ꯃꯩꯇꯩ ꯀꯟꯖꯦꯗꯤ ꯍꯥꯏꯔꯅꯤ꯫ ꯑꯩꯈꯣꯏꯅ ꯄꯥꯝꯃꯤꯅ ꯏꯔꯥꯡ ꯃꯅꯨꯡ ꯈꯛꯇꯒꯤ ꯑꯣꯏꯅ ꯁꯤꯃ ꯉꯥꯛꯀꯅꯤ ꯍꯥꯏꯕꯗꯨ ꯇꯧꯕꯤꯒꯅꯨ ꯍꯥꯏꯕ꯫ ꯑꯩꯈꯣꯏꯅ ꯁꯨꯝ ꯋꯥꯏꯗꯂꯤ ꯌꯦꯡꯉꯒꯀꯣ, ꯁꯤꯒꯤ ꯖꯒꯥꯅ ꯁꯤꯃ ꯊꯝꯃꯒꯗꯤ ꯀꯥꯟꯅꯒꯗꯕꯅꯤ, ꯁꯤꯃ ꯇꯧꯔꯒꯗꯤ ꯁꯤ ꯌꯧꯏ, ꯑꯗꯨ ꯑꯣꯏꯇꯥꯔꯒꯗꯤ ꯂꯣꯏꯅ ꯑꯣꯚꯔ꯫ ꯑꯩ ꯏꯔꯣꯏꯁꯦꯝꯕ ꯆꯤꯡ ꯀꯥꯕ ꯃꯇꯝꯗꯗꯤ ꯂꯣꯏ ꯎꯅꯤꯗ꯫ ꯇꯤꯚꯤ ꯇꯋꯥꯔ ꯂꯣꯏ ꯎꯅꯤ, ꯑꯗꯨꯑꯣꯏꯗꯤ ꯀꯩꯅꯣ ꯂꯣꯏ ꯎꯗꯣꯏꯅꯦ, ꯉꯥꯔꯤꯌꯥꯟ ꯆꯤꯡꯃꯨꯛ ꯎꯅꯤꯕ ꯋꯥꯔꯤ ꯑꯃꯗꯀꯣ꯫ ꯑꯗꯨꯃꯥꯏꯅ ꯎꯕ ꯃꯐꯝꯗꯨꯗ ꯃꯣꯏꯁꯨ ꯃꯐꯝ ꯃꯐꯝ ꯇꯧꯕꯨꯗꯤ ꯇꯧꯔꯝꯒꯅꯤ, ꯇꯧꯔꯒꯁꯨꯅꯦ, ꯃꯣꯏ ꯇꯧꯋꯦ ꯇꯧꯗꯦ ꯍꯥꯏꯕꯗꯤ ꯅꯠꯇꯦ, ꯇꯧꯔꯒꯁꯨ ꯑꯦꯛꯁꯟ ꯑꯃ ꯌꯥꯎꯗꯕꯗꯣ꯫ ꯉꯁꯥꯏꯒꯤ ꯉꯁꯥꯏ ꯂꯩꯕꯥꯛꯄꯣꯛꯄ ꯌꯨꯝ ꯏꯔꯥꯏ ꯆꯠꯈ꯭ꯔꯗꯤ ꯊꯥꯡꯖꯗ ꯀꯥꯞꯄꯛꯄꯅꯦ ꯍꯥꯏꯕ ꯐꯤꯕꯝꯗꯣ ꯑꯗꯨꯃꯥꯏꯅ ꯇꯧ ꯂꯩꯕ꯫ ꯑꯗꯨꯅ ꯑꯩꯈꯣꯏꯒꯤꯗꯤ ꯇꯁꯦꯡꯅ ꯍꯥꯏꯔꯒꯗꯤ ꯆꯤꯡꯌꯥꯗ ꯂꯩꯕ ꯑꯩꯈꯣꯏꯒꯤꯗꯤ ꯑꯗꯨꯛꯀꯤ ꯃꯇꯤꯛ ꯂꯥꯏꯕꯛ ꯊꯤ꯫ ꯑꯗꯨꯒ ꯈꯨꯜ ꯉꯥꯛꯄꯁꯨ ꯑꯗꯨꯝ ꯍꯧꯖꯤꯛꯐꯥꯎꯁꯨ ꯉꯔꯥꯡ ꯅꯍꯥꯟꯗꯒꯤ ꯏꯔꯥꯡ ꯀꯟꯖꯜꯂꯛꯑꯦ, ꯑꯗꯨꯅꯤ ꯑꯗꯥꯅꯤ ꯇ꯭ꯔꯣꯡ ꯂꯥꯎꯕꯤꯗꯒꯤ ꯇꯧꯕ ꯍꯥꯏꯕꯗꯒꯤꯗꯤ ꯑꯩꯈꯣꯏ ꯍꯥꯟꯅꯒꯤ ꯂꯩꯔꯝꯕ ꯏꯆꯦ ꯁꯤꯁꯇꯦꯝꯗꯣ ꯑꯗꯨꯝ ꯃꯥꯏ ABC group ꯇꯧꯔꯒ ꯑꯗꯨꯝ ꯁꯦꯝꯕ ꯍꯧꯈ꯭ꯔꯦꯕ ꯑꯩꯈꯣꯏꯗꯤ꯫ ꯃꯤ ꯇꯨꯝꯕ ꯍꯧꯈ꯭ꯔꯦꯕꯀꯣ꯫ ꯑꯗꯨꯗꯤ ꯑꯁꯣꯟꯕꯅ ꯀꯅꯥꯅꯣ, ꯍꯥꯔꯠ ꯅꯥꯕꯅ ꯀꯅꯥꯅꯣ, ꯗꯥꯏꯂꯥꯏꯁꯤꯁ ꯇꯧꯕꯅ ꯀꯅꯥꯅꯣꯒ ꯍꯥꯏꯕꯁꯦ ꯑꯩꯈꯣꯏꯅ ꯇꯧꯖꯔꯤꯅꯦꯕꯀꯣ ꯁꯦ꯫ ꯑꯗꯣ ꯒꯚꯔꯟꯃꯦꯟꯠꯅ ꯂꯥꯛꯑꯒ ꯅꯣꯏ ꯁ꯭ꯋꯥꯏꯗ ꯄꯨꯂꯤꯁ ꯁ꯭ꯇꯦꯁꯟ ꯅꯠꯇ꯭ꯔꯒꯅ IRBꯅ MR battalion ꯑꯃ ꯁꯦꯝꯒꯗꯧꯕꯅꯦꯅ ꯍꯪꯕꯒꯤ ꯃꯍꯨꯠꯇ CSO COCOMI ꯂꯥꯛꯑꯒ ꯑꯩꯈꯣꯏ ꯑꯣꯏꯅ ꯍꯪ ꯂꯩꯔꯦꯕ꯫ ꯀꯗꯥꯏ ꯃꯄꯥꯗ ꯁꯥꯔꯒꯗꯤ, ꯀꯗꯥꯏ ꯃꯄꯥꯗ ꯄ꯭ꯂꯥꯟ ꯇꯧꯔꯒꯗꯤ ꯑꯣꯖꯥ ꯁꯨꯕꯝ ꯀꯃꯥꯏꯅ ꯇꯧꯁꯤꯒꯦ ꯀꯥꯏ ꯍꯥꯏꯅ ꯍꯪ ꯂꯩꯔꯦꯕꯀꯣ꯫ ꯑꯣꯀꯦ, ꯀꯩꯅꯣ, ꯁꯤꯚꯤꯜ ꯁꯣꯁꯥꯏꯇꯤ CSO ꯑꯣꯏꯅ꯫ ꯃꯣꯏꯅꯕꯨ ꯍꯪꯒꯠꯂꯛꯑꯕꯅꯦꯕ꯫ ꯑꯗꯨꯗꯤ ꯁꯥꯕꯨ ꯁꯥꯗꯧꯕ ꯑꯣꯏꯇꯥꯔꯒꯗꯤ ꯁ꯭ꯋꯥꯏ ꯍꯤꯡꯒꯣꯜꯁꯨ ꯑꯣꯏꯅ ꯂꯣꯏ ꯄꯤꯊꯣꯛꯅꯔ ꯁꯨꯝ ꯁꯥꯟꯅꯔꯁꯦꯅ ꯍꯥꯏꯕꯅꯦꯗ꯫ ꯑꯗꯨ ꯅꯣꯏꯅ ꯁꯥꯔꯣꯏꯗꯧꯕ ꯑꯣꯏꯇꯥꯔꯗꯤ ꯅꯣꯏꯅ ꯗꯥꯏꯇ ꯂꯧꯉꯝꯗ ꯑꯩꯈꯣꯏ ꯀꯔꯤ ꯑꯃꯨꯛ ꯍꯥꯏꯔꯨꯗꯣꯏꯅꯣ ꯑꯃꯨꯛ ꯍꯥꯏꯅꯦꯕ꯫ ꯑꯗꯣ water supply, water treatment plant ꯂꯩ ꯃꯌꯥꯝ ꯁꯣꯝꯗ ꯑꯔꯕꯥꯟ ꯑꯦꯔꯤꯌꯥ ꯏꯁꯤꯡ ꯆꯥꯔꯤ ꯃꯌꯥꯝ ꯉꯥꯛꯇꯅꯤ꯫ ꯄ꯭ꯔꯣꯖꯦꯛꯇꯤ ꯄ꯭ꯔꯣꯖꯦꯛꯅꯤ, ꯒꯚꯔꯟꯃꯦꯟ ꯄ꯭ꯔꯣꯄꯔꯇꯤ ꯉꯥꯛꯇꯅꯦꯕ꯫ ꯃꯌꯥꯝꯒꯤ ꯁꯥꯔꯤꯕ ꯑꯣꯐꯤꯁ ꯃꯌꯥꯝꯁꯦ ꯑꯩꯈꯣꯏ ꯄꯕ꯭ꯂꯤꯛ ꯄ꯭ꯔꯣꯄꯔꯇꯤ ꯅꯠꯇ꯭ꯔꯣ? ꯑꯗꯣ ꯑꯩꯈꯣꯏ ꯉꯥꯛꯅꯕ ꯍꯥꯏꯁꯦ ꯑꯩꯈꯣꯏ ꯈꯛꯇ ꯉꯥꯛꯄꯤꯌꯨ ꯍꯥꯏꯕ ꯅꯠꯇꯦꯕ, ꯍꯌꯦꯡ ꯂꯣꯡ ꯇꯥꯔꯝ ꯌꯦꯡꯕꯤꯌꯨ ꯍꯥꯏꯕꯅꯦꯕ꯫ ꯑꯗꯣ ꯉꯁꯤ ꯑꯩꯅ ꯆꯥꯛꯁꯦ ꯑꯃꯨꯛ ꯆꯞ ꯆꯥꯊꯣꯛ ꯇꯥꯔꯒꯗꯤ ꯉꯥꯛꯇꯪꯗꯤ ꯍꯥꯎꯈꯤꯕꯗꯤ ꯌꯥꯏ, ꯑꯗꯣ ꯍꯌꯦꯡꯒꯤ ꯂꯩꯔꯣꯏꯗꯧꯕ ꯑꯣꯏꯇꯥꯔꯦ ꯑꯩ ꯑꯃꯨꯛ ꯊꯕꯛ ꯁꯨ ꯆꯠ ꯂꯩꯒꯗ꯭ꯔꯕ ꯑꯩ ꯍꯥꯏꯁꯦ? ꯑꯗꯣ ꯏꯔꯥꯡꯁꯤ ꯇꯧꯗ꯭ꯔꯤꯉꯩꯗ ꯈꯤꯇꯪ ꯈꯪꯗꯤ ꯈꯪꯕꯅꯦ, ꯃꯣꯏꯁꯦ ꯈꯪꯗꯤ ꯈꯪꯕꯅꯦ, ꯑꯗꯨ ꯇꯧꯒꯦ ꯌꯥꯎꯅ ꯇꯧꯗꯕꯩ ꯋꯥꯅꯤ꯫ ꯑꯗꯣ ꯃꯁꯤꯗꯤ ꯇꯁꯦꯡꯅ ꯍꯥꯏꯔꯒꯗꯤ ꯂꯣꯡ ꯂꯤꯚ ꯃꯅꯤꯄꯨꯔ, ꯏꯃꯥ ꯃꯅꯤꯄꯨꯔ ꯌꯥꯏꯐꯔꯦ ꯍꯥꯏꯕꯅꯗꯤ ꯌꯥꯔꯣꯏ꯫ ꯃꯁꯤ ꯑꯃꯨꯛꯇꯪꯗꯤꯅꯦ, ꯈꯔ ꯁꯤꯔꯁꯨꯅꯦ, ꯁꯤꯃꯤꯟꯅꯔꯒ ꯈꯔ ꯗꯔꯀꯥꯔ ꯑꯣꯏꯕ꯭ꯔꯥ ꯍꯥꯏꯅ ꯈꯜꯂꯦ ꯑꯩ ꯋꯥꯈꯜꯗꯗꯤ꯫ ꯁꯤꯃꯤꯟꯅꯗ꯭ꯔꯗꯤ ꯌꯥꯔꯣꯏ꯫ ꯌꯥꯝ ꯆꯨꯝꯕ ꯋꯥꯐꯝꯅꯤ ꯑꯣꯖꯥ꯫ ꯁꯤꯃꯤꯟꯅꯗ꯭ꯔꯗꯤ ꯌꯥꯔꯣꯏ꯫ ꯑꯩꯈꯣꯏꯒꯤ ꯀꯩꯅꯣꯒꯤ, ꯅꯦꯄꯥꯜꯒꯤ ꯖꯦꯟ ꯖꯤꯒꯤ ꯃꯨꯚꯃꯦꯟꯁꯦ, ꯃꯗꯨ ꯗꯔꯀꯥꯔ ꯌꯥꯝ ꯑꯣꯏ꯫ 76ꯅꯦ ꯑꯣꯖꯥ ꯁꯤꯗ ꯂꯩꯈꯤꯗ꯭ꯔꯤꯁꯦ꯫ ꯆꯍꯤ 3ꯗꯩꯅ ꯍꯧꯖꯤꯛꯐꯥꯎ ꯄꯥꯁꯦꯕ꯫ 76ꯇꯨꯗꯤ ꯅꯍꯥꯟꯅ ꯍꯦꯟꯈ꯭ꯔꯦ꯫ ꯍꯦꯟꯈ꯭ꯔꯦ, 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 ꯍꯦꯟꯈ꯭ꯔꯦ꯫ ꯑꯗꯨꯕꯨ ꯀꯅꯥꯒꯨꯝꯕ, ꯍꯥꯏꯗꯤ, ꯂꯥꯏꯐ ꯍꯥꯏꯁꯦ ꯑꯣꯖꯥ, ꯑꯩꯁꯨ ꯉꯥꯏ, ꯑꯣꯖꯥ, ꯑꯩꯈꯣꯏ ꯁꯤ ꯐꯝꯃꯤ ꯃꯌꯥꯝꯁꯦ ꯀꯅꯥꯝ ꯁꯤꯅꯤꯡꯗꯦꯕ꯫ ꯃꯥꯅꯤ꯫ ꯑꯗꯨ ꯑꯣꯏꯕ ꯇꯥꯔꯒꯁꯨ ꯑꯣꯖꯥꯅ ꯍꯥꯏꯕꯤꯔꯤꯗꯨ ꯑꯗꯨꯃꯥꯏꯅ ꯄꯣꯔꯛꯀꯦ ꯍꯥꯏ ꯇꯥꯔꯒꯗꯤ ꯈꯔ ꯁꯤꯗꯣꯛꯇ꯭ꯔꯒꯗꯤ ꯌꯥꯔꯣꯏ ꯍꯥꯏꯕꯁꯦ꯫ ꯃꯥꯅꯦ, ꯃꯥꯅꯦ, ꯑꯣꯖꯥ, ꯃꯥꯅꯦ꯫ ꯃꯁꯤ ꯑꯩꯒꯤ ꯃꯣꯠꯇꯁꯨ ꯃꯁꯤ ꯆꯨꯝꯕ꯭ꯔꯥ ꯍꯥꯏꯗꯅ ꯑꯦꯟꯗꯣꯔꯁ ꯇꯧꯖꯅꯤꯡꯉꯤ꯫ ꯆꯨꯝꯃꯦ, ꯆꯨꯝꯃꯦ꯫ ꯑꯣꯖꯥ, ꯌꯥꯝ ꯅꯨꯡꯉꯥꯏꯖꯩ꯫ ꯑꯩ ꯃꯈꯥ ꯆꯠꯊꯖꯒꯦ꯫ ꯑꯣꯖꯥ ꯁꯨꯖꯥꯇꯥꯗ ꯂꯥꯛꯆꯒꯦ꯫ ꯑꯣꯖꯥ ꯁꯨꯖꯥꯇꯥ, ꯅꯥꯀꯜ ꯑꯃꯔꯣꯝꯗ ꯑꯩꯈꯣꯏꯅ ꯍꯧꯖꯤꯛ ꯌꯦꯡꯒꯗꯧꯔꯤꯁꯤ ꯍꯥꯟꯅꯒꯤ ꯐꯣꯔꯃꯔ ꯆꯤꯐ ꯃꯤꯅꯤꯁꯇꯔꯒ ꯄ꯭ꯔꯦꯖꯦꯟ ꯆꯤꯐ ꯃꯤꯅꯤꯁꯇꯔꯒꯁꯦ ꯀꯝꯄꯦꯔꯤꯖꯟꯅꯤꯀꯣ ꯍꯧꯖꯤꯛ ꯌꯥꯝ ꯀꯟꯅ ꯇꯧꯔꯤꯁꯦ꯫ ꯍꯥꯟꯅꯒꯤ ꯐꯣꯔꯃꯔ ꯆꯤꯐ ꯃꯤꯅꯤꯁꯇꯔꯗꯤ ꯖꯤꯔꯤ ꯐꯥꯎꯕ ꯆꯠꯄ ꯉꯝꯗꯦ, ꯄ꯭ꯔꯥꯏꯝ ꯃꯤꯅꯤꯁꯇꯔ ꯎꯅꯕ ꯉꯝꯗꯦ, ꯀꯥꯡꯄꯣꯛꯄꯤ ꯂꯥꯟꯕ ꯉꯝꯗꯦ꯫ ꯑꯗꯣ ꯑꯩꯈꯣꯏꯒꯤ ꯄ꯭ꯔꯦꯖꯦꯟ ꯆꯤꯐ ꯃꯤꯅꯤꯁꯇꯔꯁꯤꯗꯤ ꯖꯤꯔꯤ ꯂꯥꯟꯕ ꯉꯝꯃꯦ, ꯑꯗꯨꯗꯒꯤ ꯀꯥꯡꯄꯣꯛꯄꯤ ꯆꯠꯄ ꯉꯝꯃꯦ, ꯑꯗꯨꯗ ꯅꯠꯇꯅ ꯍꯧꯖꯤꯛ ꯇꯦꯡꯅꯧꯄꯜ ꯆꯠꯀꯅꯤ, ꯁꯤꯁꯤꯄꯨꯔ ꯆꯠꯀꯅꯤ ꯍꯥꯏꯕꯒꯤ ꯃꯥꯒꯤ ꯄ꯭ꯔꯣꯒ꯭ꯔꯥꯝꯁꯤ ꯂꯩꯈ꯭ꯔꯕꯅꯤ꯫ ꯃꯁꯤꯗ ꯂꯩꯕꯥꯛ, ꯀꯔꯤ ꯍꯥꯏꯅꯤ, ꯂꯝꯕꯤ ꯁꯦꯝꯒꯠꯂꯛꯏꯕꯅꯤꯀꯣ꯫ ꯑꯗꯨꯗ ꯃꯤꯌꯥꯝꯅ, ꯑꯩꯈꯣꯏꯅ ꯁꯨꯝ ꯎꯖꯕꯗ, ꯄ꯭ꯔꯣꯕ꯭ꯂꯦꯝꯁꯤꯒꯤ ꯁꯣꯂꯨꯁꯟ ꯊꯤꯕꯒꯤ ꯃꯍꯨꯠꯇ ꯆꯤꯐ ꯃꯤꯅꯤꯁꯇꯔ ꯑꯅꯤꯁꯤ, ꯐꯣꯔꯃꯔꯒ ꯄ꯭ꯔꯦꯖꯦꯟꯒꯁꯦ, ꯀꯝꯄꯦꯔꯤꯖꯟꯅꯦꯕ ꯀꯟꯅ ꯇꯧꯔꯤꯁꯦ꯫ ꯁꯤꯁꯤꯅꯗꯤ, ꯁꯤꯁꯤꯃꯛꯅꯁꯨ ꯑꯩꯈꯣꯏꯁꯦ ꯄꯨꯟꯁꯤꯟꯕ ꯉꯝꯗꯕꯅꯤ ꯍꯥꯏꯕꯁꯦ ꯑꯣꯖꯥ ꯁꯨꯖꯥꯇꯥ ꯊꯃꯣꯏꯗ ꯑꯗꯨꯝ ꯐꯥꯎꯋꯦ꯫ ꯀꯃꯥꯏꯅ ꯊꯝꯕꯤꯅꯤꯡꯉꯤ? ꯍꯥꯏꯗꯤ, ꯃꯁꯤ ꯇꯁꯦꯡꯅ ꯍꯥꯏꯕꯗ ꯑꯩꯅ ꯍꯥꯏꯗꯣ, ꯁꯤꯗꯤ ꯇꯁꯦꯡꯅ ꯑꯩꯈꯣꯏꯒꯤ ꯗꯥꯏꯔꯦꯛꯇꯔ ꯍꯣꯡꯗꯕꯅꯤꯅꯀꯣ, ꯗꯥꯏꯔꯦꯛꯇꯔꯒꯤ ꯃꯇꯨꯡ ꯏꯟꯅ ꯁꯥꯟꯅꯔꯛꯄ ꯄ꯭ꯂꯦ ꯉꯥꯛꯇꯅꯤꯅꯅꯦ, ꯑꯩꯈꯣꯏꯒꯤ ꯁ꯭ꯇꯦꯠꯇꯅ ꯑꯃꯨꯛ ꯍꯥꯟꯅꯗꯒꯤꯁꯨ ꯑꯩꯈꯣꯏꯒꯤ ꯆꯧꯀ꯭ꯔꯤ ꯃꯨꯟꯅꯕꯒꯤ ꯐꯤꯕꯝꯁꯤꯗꯤ ꯑꯗꯨꯝ ꯑꯩꯈꯣꯏꯒꯤ ꯀꯩꯅꯣ ꯌꯥꯎꯁꯪꯗꯒ ꯌꯥꯎꯗꯥꯏꯅꯦ, ꯑꯩꯈꯣꯏꯒꯤ ꯆꯧꯀ꯭ꯔꯤ ꯔꯥꯎꯟꯒ ꯇꯧꯕ ꯑꯃ ꯀꯔꯤ ꯂꯩꯕꯗꯣ꯫ ꯀꯩꯅꯣꯝ ꯍꯥꯏꯗꯥꯏ, ꯍꯣꯏ, ꯍꯣꯏ꯫ ꯃ꯭ꯌꯨꯖꯤꯀꯦꯜ ꯆꯤꯌꯔ ꯑꯗꯣ꯫ ꯃ꯭ꯌꯨꯖꯤꯀꯦꯜ ꯆꯤꯌꯔ ꯑꯗꯣ꯫ ꯑꯗꯨꯒꯨꯝꯕꯒꯤ ꯃꯨꯟꯅꯕꯒꯤ ꯀꯣꯛꯇ ꯑꯗꯨꯝ ꯂꯩꯔꯤꯕꯅꯤꯅꯅꯦ, ꯗꯥꯏꯔꯦꯛꯇꯔ ꯑꯥꯗ ꯐꯝꯕꯗꯨꯅ ꯃꯃꯥꯡꯒꯤ ꯆꯪꯍꯟꯗꯕꯗꯨꯁꯨ ꯗꯥꯏꯔꯦꯛꯇꯔꯗꯨꯅꯅꯤ, ꯍꯟꯗꯛ ꯆꯪꯍꯜꯂꯤꯁꯨ ꯗꯥꯏꯔꯦꯛꯇꯔꯅꯅꯦꯕ꯫ ꯌꯦꯁ, ꯃꯁꯥꯒꯤ ꯑꯝꯇ ꯅꯠꯇꯦꯕ꯫ ꯑꯩꯈꯣꯏꯒꯤ ꯁꯤꯗꯅ ꯑꯃꯨꯛ ꯍꯧꯖꯤꯛꯀꯤ ꯃ꯭ꯌꯨꯖꯤꯀꯦꯜ ꯆꯤꯌꯔꯁꯦ ꯑꯗꯨꯝ ꯇꯧꯅꯔꯤꯕꯅꯤꯅ ꯃꯁꯤꯗꯤ ꯑꯗꯨꯝ ꯇꯧꯅꯦꯕ, ꯌꯥꯔꯣꯏꯕꯀꯣ꯫ ꯃꯔꯝꯗꯤ ꯃꯣꯏꯗ ꯍꯧꯖꯤꯛ ꯑꯩ ꯅꯍꯥꯟ ꯅꯣꯏꯒꯤ ꯁꯤꯗꯁꯨ ꯍꯥꯏꯈꯤꯗꯨꯗꯤ, ꯊꯃꯣꯏ ꯑꯝꯇ ꯁꯦꯡꯅꯗꯦ꯫ ꯃꯥꯁꯨ ꯉꯥꯏꯔꯦ, ꯍꯥꯟꯅ ꯑꯣꯏꯔꯤꯉꯩ ꯃꯇꯝꯗꯗꯤ ꯃꯥ ꯀꯔꯤꯒꯤꯗꯃꯛꯇ ꯍꯧꯖꯤꯛꯀꯤ ꯄꯤꯔꯤꯕ ꯃꯥꯒꯤ ꯚꯔꯁꯟꯗꯣ ꯃꯃꯥꯡꯗ ꯀꯩꯗꯧꯕꯩ ꯍꯥꯏꯗ꯭ꯔꯤꯅꯣ? ꯄ꯭ꯔꯖꯥ ꯑꯩꯈꯣꯏ ꯃꯌꯥꯝ ꯂꯩꯅ, ꯃꯥ ꯑꯆꯨꯝꯕ ꯇꯧꯒꯦ ꯈꯜꯂꯒꯗꯤ꯫ ꯑꯗꯨ ꯑꯣꯏꯇꯥꯔꯗꯤ ꯍꯧꯖꯤꯛ ꯑꯩꯅ ꯑꯃꯨꯛ ꯍꯪꯅꯤꯡꯉꯤꯕ, ꯃꯥꯅ ꯑꯗꯨ ꯍꯥꯏꯈ꯭ꯔꯕꯅꯤꯅ ꯍꯧꯖꯤꯛꯁꯤꯅ ꯄꯥꯜꯂꯤꯕ ꯀꯥꯡꯕꯨ ꯃꯌꯥꯝꯁꯤꯅ ꯑꯃꯨꯛ ꯂꯣꯏꯅꯃꯛ ꯃꯥꯟꯅꯔꯕ, ꯍꯧꯖꯤꯛꯀꯤ ꯍꯥꯏꯕ ꯋꯥꯟ ꯁꯥꯏꯗꯦꯗꯀꯤ ꯐꯤꯕꯝ ꯎꯔꯛꯏꯕꯁꯤꯗ ꯂꯣꯏ ꯂꯦꯝꯍꯧꯔꯤꯕ ꯔꯤꯃꯦꯅꯤꯡ MLA ꯃꯌꯥꯝꯁꯨ ꯑꯦꯛꯁꯦꯞ ꯇꯧꯔꯕ꯭ꯔꯥ? ꯍꯥꯏꯕꯗꯤ ꯃꯥꯅ ꯑꯦꯛꯁꯄꯣꯖ ꯇꯧꯕꯗꯨꯅ ꯍꯥꯏꯕꯅꯤꯀꯣ, ꯑꯩꯅ ꯍꯥꯏꯕ ꯅꯠꯇꯦ꯫ ꯍꯥꯟꯅꯩ ꯐꯣꯔꯃꯔ ꯆꯤꯐ ꯃꯤꯅꯤꯁꯇꯔꯗꯨꯅ ꯍꯥꯏꯈꯤꯗ꯭ꯔꯣ? ꯃꯈꯣꯏ 40ꯗ ꯑꯩꯈꯣꯏ ꯑꯃꯅ ꯑꯃꯨꯛ ꯆꯠꯂ ꯍꯥꯏ, ꯑꯃꯅ ꯑꯃꯨꯛ ꯆꯠꯂ ꯍꯥꯏ, ꯃꯉꯥꯗꯪꯒꯤ ꯀꯥꯏꯅꯒ ꯇꯧꯔꯒ ꯍꯧꯖꯤꯛꯇ ꯑꯃꯨꯛ ꯉꯥꯡꯈꯠꯂꯛꯑꯦꯕ꯫ ꯑꯗꯨ ꯑꯣꯏꯇꯥꯔꯗꯤ, ꯍꯣꯏ, ꯍꯣꯏ, ꯑꯗꯨꯒ ꯃꯥꯒꯤꯁꯨ ꯃꯥꯒꯤ ꯀꯩꯅꯣꯝ ꯇꯧꯖꯔꯛꯄꯅꯤꯅ, ꯑꯗꯨꯗꯒꯤ ꯑꯃꯨꯛ ꯑꯩꯅ ꯑꯃꯨꯛ ꯍꯪꯅꯤꯡꯉꯤꯁꯤꯅ, ꯍꯧꯖꯤꯛ ꯂꯩꯍꯧꯔꯤꯕ ꯑꯩꯈꯣꯏꯒꯤ ꯑꯣꯅꯔꯦꯕꯜ CMꯗ ꯌꯥꯔ ꯆꯠꯂꯤꯕ ꯃꯌꯥꯝꯁꯦ, ꯍꯥꯏꯔꯤꯕ ꯐꯣꯔꯃꯔ ꯆꯤꯐ ꯃꯤꯅꯤꯁꯇꯔꯁꯤꯒꯤ ꯆꯞ ꯆꯥꯕ ꯃꯗꯨꯒꯤ ꯀꯩꯅꯣꯁꯤ ꯃꯣꯏꯅ ꯑꯗꯨꯃꯥꯏꯅ ꯇꯧꯔꯕ꯭ꯔꯥ ꯍꯥꯏꯕꯒꯤ ꯀꯣꯟꯁꯦꯞꯁꯨ ꯂꯩꯔꯦ꯫ ꯃꯔꯝꯗꯤ ꯃꯣꯏꯅ ꯑꯗꯨ ꯅꯠꯇꯦ, ꯅꯪꯅ ꯍꯥꯏꯗꯨ ꯂꯥꯜꯂꯦ ꯍꯥꯏꯕꯒꯤ MLA ꯑꯝꯇꯒꯤ ꯉꯁꯤꯐꯥꯎꯗ ꯚꯣꯏꯁ ꯊꯣꯛꯂꯛꯇꯦ ꯀꯣ꯫ ꯑꯗꯨꯒ ꯏꯟꯀ꯭ꯂꯨꯁꯤꯡ ꯑꯣꯄꯣꯖꯤꯁꯟ ꯐꯥꯎ ꯊꯣꯛꯇꯦ, ꯅꯠꯇ꯭ꯔꯣ? ꯑꯗꯨꯅ ꯃꯔꯝ ꯑꯣꯏꯔꯒ ꯃꯁꯤꯗꯤ ꯑꯩꯅ ꯍꯥꯏꯗꯨꯅꯦꯃꯤ, ꯑꯩꯈꯣꯏꯒꯤ ꯕꯐꯔ ꯖꯣꯟ ꯂꯩꯍꯟꯕ, ꯅꯣꯡꯃꯩ ꯀꯥꯞꯍꯟꯕ ꯀꯥꯞꯍꯟꯗꯕ, ꯑꯩꯈꯣꯏꯒꯤ ꯂꯩꯔꯤꯕ ꯑꯩꯈꯣꯏꯒꯤ ꯁ꯭ꯇꯦꯠꯀꯤ ꯃꯤꯍꯨꯠ ꯃꯌꯥꯝꯁꯦ, ꯃꯣꯏꯒꯤ ꯃꯕꯨꯛꯆꯦꯜ ꯁꯦꯀ꯭ꯔꯤꯐꯥꯏꯁ ꯌꯥꯎꯔꯛꯄ, ꯃꯣꯏꯒꯤ ꯃꯕꯨꯛꯆꯦꯜꯅ ꯊꯃꯣꯏꯅ ꯑꯁꯦꯡꯕ ꯂꯩꯕꯥꯛꯁꯤꯒꯤ ꯈꯜꯂꯛꯄ, ꯑꯗꯨ ꯃꯇꯝꯗꯨꯗ ꯂꯣꯏ ꯐꯒꯅꯦꯕ꯫ ꯅꯠꯇ꯭ꯔꯤꯈꯩꯗꯤ ꯁꯨꯐ ꯐꯕ ꯉꯝꯃꯣꯏꯕ꯫ ꯁꯦꯟꯇꯔ ꯀꯥꯏꯗꯨꯗꯤ ꯑꯩꯈꯣꯏꯅ ꯗꯥꯏꯔꯦꯛꯇꯔꯕꯨ ꯀꯩꯅꯣꯅꯦ, ꯑꯩꯅ ꯀꯨꯝꯃꯔꯣꯏꯗꯤ ꯑꯗꯨꯝ ꯂꯣꯏꯔꯦ ꯀꯩꯅꯣ꯫ ꯅꯠꯇ꯭ꯔꯣ? ꯗꯥꯏꯔꯦꯛꯇꯔꯒꯤ ꯋꯥꯅ ꯍꯦꯔꯣ ꯑꯩ ꯀꯨꯝꯃꯔꯣꯏ, ꯅꯪ ꯁꯤꯅꯦꯃꯥꯁꯤ ꯌꯦꯡꯅꯤꯡꯗ꯭ꯔꯦ ꯍꯥꯏꯔꯨꯕꯗ ꯂꯣꯏꯔꯕ ꯄꯣꯠꯅꯦꯕ꯫ ꯗꯥꯏꯔꯦꯛꯇꯔꯒꯤ ꯋꯥꯁꯤꯗꯤ ꯑꯔꯥꯞꯇ ꯊꯝꯈꯣꯕ꯫ ꯑꯗꯣ ꯑꯩꯅ ꯍꯥꯏꯁꯤꯅꯦ, ꯑꯗꯨꯅ ꯑꯩꯈꯣꯏꯒꯤ ꯁꯤꯒꯤ ꯃꯌꯥꯝꯁꯤꯒꯤ ꯄꯣꯠꯁꯤꯅ ꯅꯥꯈꯩ ꯑꯃ ꯁꯦꯡꯗ꯭ꯔꯤꯉꯩꯗꯤ ꯑꯩꯗꯤ ꯃꯤꯇꯣꯞꯇ ꯁꯦꯟꯇꯔꯗ ꯀꯩꯗ ꯑꯩ ꯇꯥꯏꯅꯔꯣꯏꯕ꯫ ꯃꯔꯝꯗꯤ ꯑꯩꯈꯣꯏꯒꯤ ꯂꯩꯔꯤꯕ ꯃꯌꯥꯝꯁꯤꯒꯤ ꯍꯦꯔꯣꯁꯤꯡꯁꯦ ꯃꯣꯏꯅ ꯀꯨꯝꯃꯔꯣꯏꯒꯦ ꯍꯥꯏꯕꯒꯤ ꯃꯣꯏ ꯃꯁꯥꯗ ꯀꯣꯟꯁꯦꯞ ꯑꯃ ꯂꯥꯛꯇ꯭ꯔꯤꯉꯩꯗꯤ ꯑꯗꯨꯝ ꯁꯤ ꯑꯗꯨꯝ ꯇꯧ ꯂꯩꯈꯤꯅꯦꯕ꯫ ꯃꯁꯤ ꯑꯩꯅ ꯍꯥꯏꯗꯨꯅꯤ ꯃꯃꯥꯡ ꯃꯃꯥꯡꯗ ꯑꯩꯈꯣꯏꯒꯤ ꯁꯪꯕꯤꯙꯥꯟ ꯉꯥꯛꯅ ꯂꯤꯗꯔ ꯑꯃꯒꯤ ꯃꯥꯒꯤ ꯀ꯭ꯋꯥꯂꯤꯇꯤ, ꯃꯥꯒꯤ ꯇꯧꯒꯗꯕ ꯏꯊꯤꯛꯁ ꯁꯨꯝ ꯀꯥꯏꯔꯛꯑꯕꯅꯤꯅ ꯑꯃꯅ ꯑꯃ ꯔꯦꯁꯄꯦꯛ ꯂꯩꯔꯛꯇꯕꯅꯤꯅ ꯃꯥꯅ ꯐꯅ ꯍꯥꯏꯔꯝꯃꯒꯁꯨ ꯕꯣꯕꯤꯅ ꯍꯧꯖꯤꯛ ꯍꯥꯏꯗꯣ ꯃꯥꯅ ꯑꯣꯔꯗꯔ ꯄꯤꯔꯝꯅꯤ, ꯆꯠꯀꯗꯕ ꯃꯤꯗꯨꯅ ꯏꯟꯗ꯭ꯔꯤꯗꯣ ꯀꯩꯒꯤꯅꯣ ꯍꯥꯏꯕꯗꯤ ꯑꯗꯨ ꯔꯦꯁꯄꯦꯛ, ꯗꯤꯁꯤꯄ꯭ꯂꯤꯟ ꯋꯥꯠꯅꯕ ꯑꯗꯨ ꯀꯧꯋꯦꯕ, ꯈꯪꯕ꯭ꯔꯥ? ꯅꯪꯅ ꯉꯥꯡꯕꯗꯤ ꯍꯥꯏꯕꯗꯤ ꯑꯦꯛꯁꯄꯣꯖꯇꯤ ꯀꯌꯥꯝ ꯇꯧꯔꯒꯦ ꯌꯦꯡꯉꯨ ꯂꯤꯗꯔ ꯃꯌꯥꯝꯒꯤ꯫ ꯃꯣꯏꯅ ꯇꯧꯔꯤꯕ ꯀꯦꯔꯦꯛꯇꯔ ꯃꯌꯥꯝꯗꯨꯅ ꯀꯅꯥꯅꯕꯨ ꯀꯅꯥꯅ ꯔꯦꯁꯄꯦꯛ ꯇꯧꯗꯣꯏꯅꯣꯅꯦ? ꯑꯗꯨꯅ ꯃꯣꯏꯅ ꯇꯧꯍꯟꯖꯕ ꯄꯣꯠ ꯉꯥꯛꯇꯅꯦꯕ꯫ ꯑꯗꯨ ꯉꯁꯤ ꯗꯤꯄꯥꯔꯠꯃꯦꯟ ꯈꯨꯗꯤꯡꯃꯛꯁꯨ DCꯅꯐꯥꯎ ꯆꯥꯎꯈꯠꯂꯛꯑꯕꯅꯤ ꯀꯩꯅꯣ꯫ ꯂꯤꯗꯔꯅꯦ ꯂꯩꯔꯤꯁꯦ DCꯅ ꯑꯣꯏꯅ ꯆꯥꯎꯔꯕꯅꯦꯕ꯫ ꯑꯩ ꯉꯝꯃꯣꯏ ꯍꯥꯏꯔꯗꯤ ꯃꯣꯏ ꯀꯩꯁꯨ ꯍꯥꯏ ꯉꯝꯄꯣꯠꯇꯦ꯫ ꯃꯔꯝꯗꯤ ꯑꯩꯈꯣꯏꯒꯤ ꯀꯔꯞ ꯍꯥꯏꯅ ꯍꯥꯏꯅꯈꯤꯕ ꯃꯌꯥꯝꯁꯦ, ꯁꯤꯁꯦ ꯀꯔꯞ ꯍꯥꯏꯁꯦ ꯄꯩꯁꯥ ꯈꯛꯀꯤ ꯋꯥ ꯅꯠꯇꯦꯕ, ꯂꯣꯏꯅꯃꯛꯇ ꯂꯣꯏꯅꯃꯛ ꯌꯥꯎꯔꯕꯅꯤꯅꯀꯣ꯫ ꯑꯗꯩ ꯌꯨꯅꯤꯐꯣꯔꯝꯒꯤꯁꯨ ꯉꯥꯏꯔꯦ, ꯑꯩꯈꯣꯏ ꯌꯨꯅꯤꯐꯣꯔꯝꯒꯤ ꯀꯞ ꯁꯦꯠꯄꯤꯔꯤ꯫ ꯑꯗꯨꯅ ꯑꯩꯅ ꯑꯣꯖꯥ ꯑꯣꯏꯔꯝꯒꯅꯤꯡꯗꯦꯅꯒ ꯑꯩꯅ ꯁꯥꯎꯗꯅꯒ ꯃꯣꯏꯁꯦ ꯑꯃꯨꯛ ꯑꯃꯨꯛ ꯁꯥꯎꯔꯤꯁꯦ꯫ ꯃꯔꯝꯗꯤ ꯇꯧꯔꯣꯏꯗꯕ ꯃꯐꯝꯗꯗꯤ ꯁ꯭ꯋꯥꯏꯗꯗꯤ ꯏꯁꯥꯒꯤ ꯀꯩ ꯏꯔꯥꯟꯁꯨ ꯂꯩꯇꯅ ꯀꯣꯏꯇꯥꯟ ꯇꯥꯟꯅ ꯄꯨꯡꯐꯥ ꯐꯥꯅꯤ ꯍꯥ ꯕꯣꯕꯤ꯫ ꯑꯗꯨꯒ ꯇꯁꯦꯡꯅ ꯂꯥꯜꯂꯨꯕ ꯃꯤꯗꯣ ꯊꯦꯡꯅꯔꯨꯁꯨ ꯍꯥꯏꯔꯒꯅ, ꯑꯁ, ꯑꯩ ꯑꯗꯨ ꯍꯪꯒꯠꯂꯨꯁꯨꯅꯦ, ꯀꯔꯤꯒꯤꯗꯃꯛꯇ ꯑꯩ ꯐꯥꯕ ꯂꯥꯛꯍꯜꯂꯤꯅꯣꯅꯦ ꯍꯥꯏꯔ ꯀꯥꯟꯗꯅ, ꯑꯁ, ꯃꯗꯨ ꯍꯥꯏ ꯌꯥꯄꯣꯠꯇꯦ, ꯃꯊꯛꯇꯩ ꯍꯥꯏꯔꯛꯄꯅꯦ ꯍꯥꯏꯗꯣꯏꯅꯦꯕ꯫ ꯑꯗꯨ ꯑꯣꯏꯇꯥꯔꯗꯤ ꯃꯣꯏꯅ ꯁꯦꯠꯂꯤꯕ ꯌꯨꯅꯤꯐꯣꯔꯝꯗꯨꯒꯤ ꯑꯔꯊ ꯊꯣꯛꯏꯕ꯭ꯔꯥ? ꯑꯩꯅ ꯍꯪꯉꯦꯕ, ꯅꯣꯏꯁꯨ ꯈꯔ ꯍꯥꯏꯕꯁꯨ ꯉꯝꯕꯒꯤ ꯁꯛꯇꯤ ꯂꯩꯌꯨꯅꯦ, ꯅꯣꯏꯗꯤ ꯗꯤꯄꯥꯔꯠꯃꯦꯟꯅꯤꯅꯦ, ꯃꯣꯏꯗꯤ ꯆꯍꯤ 5ꯒꯤ ꯄꯣꯠꯅꯤ, ꯍꯌꯦꯡ ꯑꯇꯣꯞꯄ ꯑꯃꯃꯨꯛ ꯁꯤꯜꯂꯛꯄ ꯌꯥꯏ, ꯅꯁꯥꯒꯤ ꯄꯥꯎ꯫ ꯑꯗꯨꯗꯤ ꯅꯣꯏ ꯑꯣꯖꯥ ꯑꯣꯏꯅ ꯑꯣꯏꯍꯧꯕ ꯌꯥꯗ꯭ꯔꯥ? ꯄꯣꯁꯇꯤꯡ ꯊꯥꯕꯩꯗꯃꯛꯇ ꯀꯤꯔꯒꯗꯤ ꯃꯣꯏ ꯑꯣꯖꯥ ꯑꯣꯏꯅ ꯑꯣꯏꯍꯧꯕ ꯌꯥꯗ꯭ꯔꯥꯕ? ꯅꯠꯇ꯭ꯔꯣ? ꯄ꯭ꯔꯥꯏꯚꯦꯠ ꯁ꯭ꯀꯨꯜꯒꯤ ꯑꯣꯖꯥ ꯑꯃ ꯑꯣꯏꯕ ꯌꯥꯏ꯫ ꯑꯗꯨꯃꯥꯏꯅ ꯐ꯭ꯔꯟꯠ ꯂꯥꯏꯟꯗ ꯀꯩꯗꯧꯕꯩ ꯂꯩꯔꯨꯏꯅꯣ ꯍꯥꯏꯕꯅꯤꯗ꯫ ꯐ꯭ꯔꯟꯠ ꯂꯥꯏꯟꯗ ꯂꯩꯔꯒꯗꯤ ꯀꯝꯄꯜꯁꯔꯤ ꯏꯅꯥꯎꯅꯨꯄꯥ ꯀꯩꯅꯣꯁꯤꯁꯨ, ꯁꯣꯃꯣꯖꯤꯠꯁꯤꯁꯨ ꯍꯥꯏꯕ ꯋꯥꯗꯅꯤ, ꯃꯥ ꯐ꯭ꯔꯟꯠ ꯂꯥꯏꯟꯗ ꯂꯩꯔꯝꯃꯤꯕ ꯃꯤꯅꯤ꯫ ꯃꯁꯥꯅ ꯔꯤꯇꯥꯌꯔꯃꯦꯟ ꯂꯧꯊꯣꯛꯑꯒ ꯍꯧꯖꯤꯛ ꯏꯔꯝꯗꯝ ꯀꯟꯗꯕ ꯑꯁꯤꯅꯦꯕ ꯊꯃꯣꯏ ꯁꯦꯡꯕ ꯍꯥꯏꯁꯦ꯫ ꯑꯗꯨꯅ ꯁꯤꯒꯨꯝꯕ ꯃꯌꯥꯝꯁꯤꯅ ꯇꯧꯕꯅꯤꯅꯀꯣ, ꯑꯗꯨꯗꯒꯤ ꯃꯇꯝ ꯃꯇꯝꯗ ꯑꯩꯈꯣꯏ ꯂꯤꯗꯔꯁꯤꯡꯁꯨ ꯁꯦꯡꯅ ꯍꯥꯏꯔꯕꯗ ꯁꯥꯏꯟꯁ ꯇꯝꯃꯨꯕ ꯃꯤꯗꯨꯅ ꯁꯣꯝ ꯅꯥꯀꯟꯗ ꯀꯩꯅꯣ ꯇꯧ ꯍꯥꯡꯉꯕꯅꯦ, ꯑꯗꯨꯝ ꯌꯥꯎꯁꯟꯈꯤꯅꯤ꯫ ꯌꯨꯅꯤꯐꯣꯔꯝꯗ ꯇꯧꯔꯤꯁꯤꯁꯨ ꯑꯩꯈꯣꯏꯅ ꯂꯧꯔꯤꯁꯤꯡꯁꯤꯕꯨꯕ ꯃꯥꯒꯤ ꯃꯁꯥꯒꯤ ꯀꯩꯅꯣꯗ ꯃꯦꯔꯤꯠꯇ, ꯑꯗꯨꯗꯩ ꯃꯁꯥꯒꯤ ꯀꯩꯅꯣꯗ ꯇ꯭ꯔꯦꯅꯤꯡꯗ ꯄꯥꯁ ꯇꯧꯔꯒꯁꯨ ꯑꯝꯇ ꯈꯟꯅꯗꯦ꯫ ꯐꯧ ꯀꯌꯥꯅꯣ, ꯀꯔꯤ ꯐꯧ, ꯀꯔꯤ ꯂꯧ ꯄꯔꯤ ꯀꯌꯥꯅꯣ ꯍꯨꯟꯗꯣꯛꯈ꯭ꯔꯗꯤ ꯑꯗꯨꯝ ꯄꯨꯂꯤꯁ ꯑꯣꯏ ꯌꯥꯔꯦ, SI ꯑꯣꯏ ꯌꯥꯔꯦ꯫ ꯀꯔꯤ ꯇꯧꯗꯣꯔꯤꯒꯦ? ꯁꯤꯗꯤ ꯑꯩꯈꯣꯏꯅ ꯂꯣꯏ ꯁꯣꯏꯍꯟꯖꯕꯅꯦ, ꯑꯩꯅ ꯍꯥꯏꯁꯤꯅꯦ ꯃꯤ꯫ ꯑꯗꯩꯗꯤ ꯑꯗꯨ ꯄꯩꯁꯥꯗꯣ ꯐꯪꯉꯕꯅꯤꯅ ꯁꯣꯝꯗꯅ ꯑꯩꯈꯣꯏꯒꯤ MLAꯗꯤ MLAꯅꯦꯅ ꯃꯥꯅ ꯗꯥꯏꯔꯦꯛꯃꯛ ꯂꯧꯗ꯭ꯔꯒꯁꯨ ꯃꯥꯏ ꯅꯨꯄꯤ ꯑꯉꯥꯡ ꯃꯌꯥꯝꯗꯨꯗ ꯅꯥꯀꯟ ꯑꯣꯐꯤꯁ ꯑꯃ ꯍꯥꯡꯉꯅꯤ꯫ ꯍꯧꯖꯤꯛꯁꯨ ꯍꯧꯖꯤꯛꯁꯨ ꯑꯗꯨꯝ ꯍꯪꯅꯩ ꯀꯥꯏ ꯑꯗꯨꯝ ꯍꯥꯏꯌꯦꯕꯀꯣ꯫ ꯑꯗꯨꯅ ꯁꯨꯝꯕ ꯃꯌꯥꯝꯁꯤꯅ ꯑꯗꯨꯝ ꯂꯩꯔꯤꯈꯩꯗꯤ ꯑꯗꯨꯝ ꯎꯄꯥꯏ ꯂꯩꯔꯣꯏ꯫ ꯃꯣꯏꯅ, ꯑꯩꯅ ꯍꯥꯏꯁꯤꯅꯤ, ꯆꯧꯀ꯭ꯔꯤꯒꯤ ꯋꯥꯈꯜ ꯊꯥꯗꯣꯛꯑꯕ, ꯂꯩꯕꯥꯛꯁꯤꯗ ꯑꯣꯏꯔꯤꯕ ꯅꯪꯒꯤ ꯊꯥ 6ꯀꯤ ꯑꯉꯥꯡ ꯃꯤꯅꯨꯡꯁꯤ ꯈꯪꯉꯛꯑꯕ, ꯑꯗꯨꯝꯕ ꯃꯇꯝꯗꯨꯗ ꯑꯩꯈꯣꯏꯒꯤ ꯍꯥꯏꯔꯤꯕ ꯈꯨꯗꯤꯡꯃꯛꯁꯦ, ꯕꯐꯔ ꯖꯣꯟ ꯑꯣꯏꯒꯦꯔꯥ, ꯅꯣꯡꯃꯩ ꯀꯥꯞꯄ ꯂꯦꯞꯄ ꯑꯣꯏꯒꯦꯔꯥ, ꯂꯣꯏꯅꯃꯛ ꯀꯣꯛꯀꯅꯤ꯫ ꯃꯣꯏꯅ ꯇꯧꯗ꯭ꯔꯤꯉꯩꯗꯤ ꯑꯃꯠꯇ ꯀꯣꯛꯑꯔꯣꯏ꯫ ꯗꯥꯏꯔꯦꯛꯇꯔꯒꯤ ꯋꯥꯗꯨꯗꯤ ꯄꯩꯁꯥ ꯃꯥꯡꯉꯁꯨ ꯇꯣꯛꯆꯅꯦꯕ, ꯍꯦꯔꯣ ꯃꯣꯏꯅ ꯀꯨꯝꯃꯔꯣꯏ ꯍꯥꯏꯔꯒꯗꯤ꯫ ꯑꯗꯨꯅꯤ ꯍꯥꯏꯔꯤ ꯍꯧꯖꯤꯛ ꯑꯣꯏꯔꯤꯕ ꯐꯤꯕꯝꯁꯦ꯫ ꯑꯗꯨꯅ ꯍꯧꯖꯤꯛꯇꯤ ꯑꯩꯈꯣꯏꯒꯤ ꯂꯩꯔꯤꯕꯁꯤꯡꯁꯤꯅ ꯇꯥꯔꯔꯣꯏꯅ ꯇꯥꯁꯟꯅꯗ꯭ꯔꯕꯅꯦꯕ꯫ ꯃꯣꯏꯗꯤ ꯀꯩꯝ ꯈꯪꯄꯣꯠꯇꯦ꯫ ꯅꯣꯏ ꯁꯤꯒꯦ ꯆꯪꯉꯨ, ꯑꯗꯨ ꯇꯧꯒꯦ ꯇꯧ, ꯅꯣꯏ ꯆꯤꯡꯈꯣꯡ ꯆꯤꯡꯌꯥ ꯂꯩꯕꯅ ꯂꯩꯅꯤꯡ ꯂꯩꯌꯨ, ꯅꯣꯡꯃꯩ ꯀꯥꯞꯄꯦ ꯉꯥꯏꯍꯥꯛ ꯑꯦꯛꯁ ꯒ꯭ꯔꯦꯁꯤꯌꯥ ꯂꯥꯎꯊꯣꯛꯈ꯭ꯔ ꯂꯣꯏꯔꯦ, ꯁꯠ ꯗꯥꯎꯟ ꯇꯧꯊꯣꯛꯑ ꯂꯣꯏꯔꯦ, ꯏꯟꯇꯔꯅꯦꯠ ꯊꯤꯡꯖꯤꯜꯂ ꯂꯣꯏꯔꯦ, ꯁꯤꯗꯅꯤ ꯃꯣꯏ ꯀꯣꯟꯁꯦꯞ꯫ ꯑꯇꯣꯞꯄ ꯃꯣꯏꯗ ꯑꯝꯇ ꯂꯩꯇꯦ꯫ ꯑꯗꯨꯅ ꯁꯤ ꯋꯥꯔꯤ ꯀꯔꯤ ꯁꯥꯟꯅꯧꯗꯣꯏꯅꯣ? ꯃꯣꯏ ꯋꯥꯔꯤ ꯁꯥꯟꯅꯗꯣꯏ ꯁꯔꯨꯛꯄꯨꯗꯤ ꯑꯩꯗꯤ ꯍꯩꯁꯨ ꯍꯩꯅꯗ꯭ꯔꯦ, ꯄꯥꯝꯁꯨ ꯄꯥꯝꯗ꯭ꯔꯦ꯫ ꯉꯁꯤꯅ ꯑꯃꯨꯛ ꯎꯈ꯭ꯔꯨꯜ ꯂꯣꯝꯗ ꯑꯃꯨꯛ ꯆꯠꯂꯦ, ꯁꯣꯝ ꯅꯥꯀꯟꯗꯅ ꯃꯆꯥꯗꯣ ꯂꯥꯏꯅꯤꯡꯊꯧ ꯈꯣꯏꯔꯝꯃꯔꯣꯏ, ꯑꯩ ꯏꯆꯥ ꯑꯅꯤꯕꯨ ꯀꯟꯗ꯭ꯔꯗꯤ ꯃꯇꯨ ꯀꯞꯄꯤ꯫ ꯑꯩꯅ ꯍꯥꯏꯁꯦ, ꯑꯗꯨꯒꯨꯝꯕ ꯃꯤꯅꯨꯡꯁꯤ ꯂꯩꯇ꯭ꯔꯕ꯫ ꯑꯗ ꯑꯩꯅ ꯑꯃꯨꯛ ꯉꯛꯏꯁꯤ, ꯂꯤꯗꯔꯁꯤꯡꯁꯤꯒꯤ ꯃꯥꯒꯤ ꯃꯇꯨ ꯃꯆꯥ ꯑꯃꯠꯇ ꯂꯩꯇ꯭ꯔꯕ꯭ꯔꯥ ꯁꯤꯅꯤ꯫ ꯃꯣꯏꯁꯨ ꯋꯥꯍꯩ ꯑꯝꯇꯁꯨ ꯍꯥꯏꯗꯕ꯭ꯔꯥ ꯁꯤꯅꯦꯕ꯫ ꯍꯥꯏꯕꯗꯤ ꯏꯄꯨꯔꯣꯏꯕꯅ ꯈꯤꯇꯪ ꯀꯩꯅꯣ ꯇꯧꯕꯁꯦ, ꯃꯥꯒꯤ ꯑꯐꯕ ꯅꯨꯄꯤ ꯑꯣꯏꯔꯒꯗꯤ ꯈꯤꯇꯪꯗꯤ ꯍꯥꯏꯕꯁꯨ ꯂꯩꯕꯅꯦꯕ꯫ ꯑꯗꯣ ꯑꯗꯨꯝꯕꯒꯁꯨ ꯑꯝꯇ ꯌꯥꯎꯗꯦꯀꯣ꯫ ꯃꯣꯏꯁꯨ ꯑꯗꯨꯝ ꯑꯩꯈꯣꯏꯗꯤ MLA ꯅꯨꯄꯤꯗ ꯑꯣꯏꯍꯧꯔ ꯂꯩꯍꯧꯔꯦ ꯍꯥꯏꯕꯒꯤ ꯐꯤꯕꯝꯗ ꯑꯗꯨꯝ ꯂꯩꯔꯕ꯭ꯔꯥ ꯈꯪꯗꯦ꯫ ꯅꯨꯄꯤꯒꯤ ꯃꯤꯅꯨꯡꯁꯤ ꯍꯥꯏꯕ ꯑꯃꯁꯤꯃ ꯑꯝꯇ ꯌꯥꯎꯗ꯭ꯔꯦꯀꯣ꯫ ꯑꯗꯨꯅ MLAꯒꯤ ꯅꯨꯄꯤꯗꯤ ꯂꯥꯏꯔꯗꯅ, ꯑꯣꯖꯥ ꯁꯨꯖꯥꯇꯥ, ꯃꯥꯏ ꯃꯥꯒꯤ ꯋꯥꯏꯐꯇꯤ ꯂꯥꯏꯔꯗꯅ, ꯑꯩꯈꯣꯏꯒꯤ ꯂꯦꯖꯤꯁꯂꯦꯆꯔꯗ ꯌꯥꯎꯔꯤꯕ ꯑꯩꯈꯣꯏꯒꯤ MLA ꯅꯨꯄꯤ ꯈꯔ ꯌꯥꯎꯔꯤꯗꯅꯀꯣ꯫ ꯍꯣꯏ, ꯍꯣꯏ꯫ ꯅꯦꯝꯆꯥ ꯀꯤꯞꯒꯦꯟ ꯈꯛꯇ ꯃꯥꯜꯂꯦ ꯀꯟꯗꯦꯝ ꯇꯧꯔꯛꯈꯤꯕꯁꯦ, ꯇ꯭ꯔꯣꯡꯂꯥꯎꯕꯤꯒꯤ ꯏꯟꯁꯤꯗꯦꯟꯁꯦ꯫ ꯑꯇꯣꯞꯄꯗꯤ ꯇꯧꯔꯛꯄ ꯎꯗꯦ꯫ ꯇꯧꯗꯦ, ꯇꯧꯗꯦ꯫ ꯁꯤꯁꯨ ꯑꯩꯈꯣꯏ ꯃꯃꯥꯅꯤ, ꯅꯨꯡꯉꯥꯏꯇꯕ ꯑꯗꯨꯛꯀꯤ ꯃꯇꯤꯛ ꯐꯥꯎꯏ꯫ ꯃꯈꯣꯏꯁꯨ ꯃꯃꯥꯅꯤ꯫ ꯃꯈꯣꯏꯁꯤꯅ ꯀꯟꯗꯦꯝꯒ ꯇꯧꯔꯛꯇ꯭ꯔꯤꯁꯤꯅ ꯀꯔꯤ? ꯃꯈꯣꯏꯒꯤ ꯃꯣꯏꯒꯤ ꯊꯃꯣꯏꯗꯒꯤꯁꯨ ꯊꯣꯛꯇꯔꯦ꯫ ꯑꯗꯨꯒꯤꯁꯨ ꯃꯊꯛꯇ ꯗꯥꯏꯔꯦꯛꯇꯔꯅꯁꯨ ꯍꯥꯏꯔꯛꯇꯕ꯫ ꯅꯍꯥꯟꯃꯨꯛꯀꯤ ꯐꯤ ꯊꯣꯡꯗꯕꯩꯗꯨꯗꯤ ꯗꯥꯏꯔꯦꯛꯇꯔꯅ ꯍꯥꯏꯔꯛꯏꯗꯅ꯫ ꯗꯥꯏꯔꯦꯛꯇꯔꯗꯨꯅ ꯃꯥꯅ ꯑꯥꯗ ꯂꯥꯎꯊꯣꯛꯈꯤꯗꯅ ꯃꯗꯨꯒꯤꯗꯃꯛꯇ꯫ ꯑꯗꯨ ꯗꯥꯏꯔꯦꯛꯇꯔꯗꯨꯅ ꯂꯥꯎꯊꯣꯔꯛꯇꯕꯅꯤꯅ ꯃꯣꯏꯅ ꯁ꯭ꯋꯥꯏꯗ ꯑꯗꯨꯝ, ꯍꯥꯏꯕꯗꯤ ꯁ꯭ꯀ꯭ꯔꯤꯞꯇ ꯌꯥꯎꯗꯕ ꯄꯣꯠ ꯑꯣꯏꯕꯅꯤꯅ ꯑꯗꯨꯝ ꯃꯣꯏꯅ ꯀꯩꯅꯣ ꯇꯧꯕꯩ ꯋꯥꯅꯦꯕ꯫ ꯏꯕꯗ ꯌꯥꯎꯍꯧꯗꯕꯅꯦꯕ꯫ ꯏꯕꯗ ꯌꯥꯎꯍꯧꯗꯕꯅꯦꯕ꯫ ꯗꯥꯏꯔꯦꯛꯇꯔꯗꯨꯅ ꯍꯦꯛ ꯏꯕꯗ ꯌꯥꯎꯔꯝꯃꯒꯗꯤ ꯆꯦꯟꯊꯣꯔꯛꯇꯅ ꯅꯪꯍꯧꯔꯣꯏ꯫ ꯌꯨꯝꯅꯥꯝ ꯃꯄꯥꯒꯁꯦ ꯐꯝꯗꯅ ꯑꯩꯈꯣꯏꯗꯤ ꯃꯇꯝꯗꯨ ꯌꯦꯡꯕꯨ ꯌꯦꯡꯕꯗ ꯉꯛꯄꯨ ꯉꯛꯆꯔꯦ꯫ ꯑꯗꯨꯒ ꯍꯧꯖꯤꯛꯁꯤꯅ ꯄꯨꯔꯥ ꯁꯥꯏꯂꯦꯟꯅꯤ꯫ ꯁꯤꯒꯨꯝꯕ ꯃꯌꯥꯝꯁꯦ ꯑꯩꯈꯣꯏꯁꯨ, ꯑꯩꯅ ꯍꯥꯏꯕ ꯕꯣꯕꯤꯅꯕꯨꯗꯤ ꯄ꯭ꯔꯖꯥ ꯑꯩꯈꯣꯏꯒꯤꯁꯨ ꯑꯩꯒꯤ ꯋꯥꯈꯜꯗꯗꯤ ꯑꯗꯨꯝ ꯆꯥꯎꯅ ꯑꯩꯈꯣꯏꯁꯨ ꯏꯔꯥꯟ ꯈꯔꯗꯤ ꯂꯩ ꯍꯥꯏꯕ ꯄꯣꯠꯇꯣ꯫ ꯁꯤꯒꯨꯝꯕ ꯃꯌꯥꯝꯁꯦ ꯊꯥꯒꯠꯂꯨꯕꯒꯤ ꯏꯔꯥꯟ ꯐꯪꯉꯤꯅꯦꯕ ꯑꯩꯈꯣꯏꯁꯨ꯫ ꯄ꯭ꯔꯥꯏꯆꯤꯠꯇꯨꯅꯦꯕ ꯑꯩꯈꯣꯏꯅ ꯐꯪꯉꯤꯁꯤꯁꯨ꯫ ꯑꯗꯨꯅ ꯑꯩꯒꯤ ꯍꯥꯏꯖꯒꯗꯕ ꯍꯥꯏꯕꯕꯨ, ꯍꯌꯦꯡ ꯀꯩꯒꯨꯝꯕ ꯋꯥꯟ ꯗꯦ ꯚꯣꯠ ꯂꯥꯛꯄ ꯃꯇꯝꯗ ꯀꯅꯥꯅꯣ ꯀꯔꯤꯅꯣ, ꯂꯥꯏꯔꯕ ꯏꯅꯥꯛ ꯈꯨꯟꯕ ꯊꯤꯕꯤꯗꯅ, ꯁꯦꯟ ꯊꯥꯗꯔꯛꯄ ꯊꯤꯕꯤꯗꯅ, ꯂꯩꯕꯥꯛꯁꯤꯒꯤ ꯈꯟꯕ ꯁꯪꯕꯤꯙꯥꯟꯕꯨ ꯑꯩꯈꯣꯏꯒꯤ, ꯀꯩ ꯍꯥꯏꯅꯤ, ꯔꯦꯁꯄꯦꯛ ꯇꯧꯕ, ꯑꯗꯨꯒꯨꯝꯕ ꯃꯌꯥꯝ ꯑꯃ ꯃꯊꯧ ꯇꯥꯏ꯫ ꯍꯧꯖꯤꯛ ꯑꯦꯁꯦꯝꯕ꯭ꯂꯤ ꯀꯩ ꯑꯣꯏꯔꯒꯦ? ꯀꯩꯒꯤꯅꯣꯗꯤ ꯃꯥꯏ ꯃꯥꯏꯒꯤ ꯃꯇꯝ ꯃꯇꯝꯗꯨꯒꯤ ꯁ꯭ꯄꯤꯀꯔꯅ ꯑꯗꯨꯝ ꯆꯥꯟꯅ ꯆꯥꯟꯅꯕ ꯃꯥꯒꯤ ꯁꯣꯝ ꯅꯥꯀꯟꯗ ꯀꯩꯅꯣ ꯇꯧꯔꯨꯔꯁꯨ, ꯑꯥꯔꯠꯁ ꯇꯝꯃꯨꯔꯁꯨ ꯑꯗꯨꯝ ꯊꯥꯖꯤꯟꯕꯤ꯫ ꯑꯗꯨꯅꯅꯦꯕ ꯍꯧꯖꯤꯛ ꯗꯤꯐꯪ ꯑꯣꯏꯔꯛꯏꯁꯦ꯫ ꯉꯁꯥꯏꯒꯤ ꯃꯥꯒꯤ ꯀꯩꯅꯣ ꯑꯣꯏꯕ ꯄꯣꯠꯇꯣ ꯑꯝꯇ ꯁꯕꯖꯦꯛꯇꯣ ꯆꯪꯅꯗ꯭ꯔꯦꯕ ꯍꯧꯖꯤꯛꯇꯤ꯫ ꯑꯗꯨꯝꯕ ꯃꯌꯥꯝꯁꯤꯅꯅꯤꯗ ꯍꯥꯏꯔꯤ, ꯑꯩꯈꯣꯏꯅ ꯑꯩꯈꯣꯏ ꯁꯣꯏꯖꯕꯅꯤꯗ꯫ ꯑꯗꯨꯗꯒꯤ ꯑꯩꯈꯣꯏ ꯑꯣꯄꯣꯖꯤꯁꯟꯁꯨ ꯉꯥꯏꯔꯦ꯫ ꯑꯩꯗꯤ ꯉꯔꯥꯡ ꯅꯣꯛꯄꯨ ꯅꯣꯛꯅꯤꯡꯉꯤꯅꯦ꯫ ꯄ꯭ꯔꯁꯤꯗꯦꯟ ꯔꯨꯜꯒꯤ ꯃꯇꯝꯁꯨ ꯅꯠꯇꯦ꯫ ꯑꯩꯈꯣꯏꯒꯤ ꯐꯣꯔꯃꯔ ꯆꯤꯐ ꯃꯤꯅꯤꯁꯇꯔ ꯑꯣꯏꯔꯝꯕ ꯑꯩꯈꯣꯏ ꯄꯥꯕꯨꯡ ꯏꯕꯣꯕꯤꯁꯨ ꯉꯥꯏꯔꯦ꯫ ꯑꯁꯣꯝ ꯅꯥꯀꯟꯗ ꯁꯔꯀꯥꯔ ꯄꯥꯜꯂ CM ꯋꯥꯔꯤ ꯁꯥꯟꯅꯒꯦꯗꯤ ꯅꯤꯡꯗꯅ ꯒꯣꯚꯔꯅꯔꯗ ꯆꯪꯉ ꯃꯦꯃꯣꯔꯦꯟꯗꯝ ꯄꯤ꯫ ꯇꯣꯛꯑ ꯄꯣꯠꯅꯦꯕ ꯇꯧꯔꯤ ꯃꯌꯥꯝꯁꯦ꯫ ꯂꯣꯏꯔꯦꯕ ꯁꯤꯒꯤ ꯃꯌꯥꯝꯁꯤꯒꯤ, ꯁꯤꯒꯤ ꯃꯈꯥꯗ ꯑꯩꯈꯣꯏꯁꯦ ꯍꯤꯡꯉꯤꯕꯅꯦ ꯕꯣꯕꯤ, ꯈꯜꯂꯣ ꯑꯩꯈꯣꯏꯁꯦ꯫ ꯍꯤꯡꯕꯨ ꯍꯤꯡꯃꯟꯈ꯭ꯔꯦꯍꯦ ꯑꯩꯈꯣꯏꯁꯦ꯫ ꯍꯥ? ꯀꯨꯀꯤꯒꯁꯦ ꯁ꯭ꯋꯥꯏ ꯌꯧꯁꯤꯜꯂꯛꯇꯦ ꯑꯋꯣꯏꯕ꯫ ꯌꯧꯐꯝꯗꯤ ꯊꯣꯛꯑꯕꯅꯦ꯫ ꯃꯣꯏꯗꯤ ꯂꯥꯏꯅꯥ ꯆꯦꯜꯂꯕꯅꯦ, ꯑꯩꯈꯣꯏꯗꯤ ꯂꯥꯏꯅꯥ ꯆꯦꯟꯗ꯭ꯔꯤꯕꯅꯤ꯫ ꯑꯗꯨꯅꯦ ꯍꯥꯏꯁꯦ꯫ ꯑꯗꯨ ꯇꯧꯔꯤ ꯃꯌꯥꯝꯗꯣ ꯌꯦꯡꯉꯣꯕ, ꯃꯣꯏ ꯆꯍꯤ 15 ꯄꯥꯜꯂꯝꯃꯤꯅꯤ, ꯑꯗꯒꯤ ꯁ꯭ꯄꯤꯀꯔ ꯑꯣꯏꯔꯛꯄ ꯃꯁꯥ ꯌꯥꯎꯔꯤꯕꯅꯤ, ꯂꯣꯏ ꯇꯧꯔꯤꯕ ꯃꯌꯥꯝꯁꯤꯕꯨ ꯁꯔꯀꯥꯔ ꯄꯥꯜꯂꯀꯥꯟꯗ ꯒꯣꯚꯔꯅꯔ ꯀꯩꯗꯧꯗꯣꯏꯅꯣ? ꯒꯣꯚꯔꯅꯔꯗꯨꯗꯤ ꯃꯣꯏ ꯔꯨꯜꯁ ꯕꯨꯛꯇꯁꯨ ꯌꯥꯎꯔ ꯂꯩꯗꯨꯅꯤ꯫ ꯀꯩꯅꯣꯗꯨꯒꯤ ꯃꯇꯨꯡ ꯏꯟꯅ ꯃꯥꯒꯤꯗꯤ ꯑꯦꯗꯚꯥꯏꯁ ꯀꯩꯅꯣ ꯇꯧꯖꯕꯩ ꯋꯥꯗꯅꯦꯕ꯫ ꯑꯗꯣ ꯒꯣꯚꯔꯅꯔꯗ ꯑꯣꯏꯅ ꯆꯪꯉꯤ, ꯋꯥꯔꯤ ꯁꯥꯟꯅꯔꯨꯏ, ꯇꯧꯒꯗꯕ ꯁꯥꯟꯅꯒꯗꯕ, ꯖꯤꯔꯤꯗ ꯆꯠꯈꯤꯅꯨ ꯏꯕꯨꯡꯉꯣ, ꯅꯪ ꯀꯩꯅꯣꯗ ꯆꯠꯈꯤꯅꯨ, ꯀꯔꯤ, ꯑꯩꯈꯣꯏ ꯉꯁꯤ ꯎꯈ꯭ꯔꯨꯜꯗ ꯆꯠꯄꯗꯣ, ꯉꯥꯏꯈꯣ, ꯑꯝꯇ ꯅꯣꯏꯒꯤ ꯃꯦꯝꯆꯥ ꯀꯩꯀꯩꯒꯗꯣ ꯀꯧꯔ ꯇꯧꯑꯣꯅ ꯍꯥꯏꯕ ꯉꯝꯗꯦ꯫ ꯁ꯭ꯄꯦꯁꯦꯜ ꯁꯦꯁꯟꯁꯤꯁꯨ ꯃꯣꯏ ꯀꯧ ꯍꯥꯏꯕ ꯌꯥꯏ, ꯃꯣꯏꯅ ꯍꯧꯖꯤꯛ ꯍꯧꯖꯤꯛ ꯀꯔꯤꯒꯤꯗꯃꯛꯇ ꯄꯥꯔꯂꯥꯃꯦꯟꯇꯤ ꯅꯍꯥꯟ ꯂꯣꯏꯈ꯭ꯔꯕ ꯄꯣꯠꯇꯣ ꯅꯨꯃꯤꯠ ꯅꯤꯅꯤ ꯔꯨꯂꯤꯡ ꯄꯥꯔꯇꯤꯅ ꯁ꯭ꯄꯦꯁꯦꯜ ꯁꯦꯁꯟ ꯅꯨꯃꯤꯠ ꯅꯤꯅꯤ ꯀꯧꯊꯔꯤꯕꯅꯤ ꯍꯧꯖꯤꯛ꯫ ꯄꯥꯔꯂꯥꯃꯦꯟ ꯀꯧꯊꯔꯦ ꯐꯝꯃꯤꯕꯅꯦꯕ꯫ ꯑꯗꯨꯒ ꯑꯩꯈꯣꯏ ꯁ꯭ꯇꯦꯠꯅ ꯀꯔꯤ? ꯅꯠꯇ꯭ꯔꯣ? ꯑꯩꯈꯣꯏ ꯁ꯭ꯇꯦꯠꯅ ꯀꯔꯤꯅꯣꯕ? ꯁꯤꯒꯨꯝꯕ ꯃꯌꯥꯝꯁꯦ, ꯑꯗꯨꯅ ꯑꯩꯅ ꯍꯥꯏꯁꯤ ꯃꯤ, ꯑꯩꯗꯤ, ꯍꯥ? ꯁ꯭ꯀ꯭ꯔꯤꯞꯇ ꯌꯥꯎꯗꯕꯅꯦꯕ꯫ ꯑꯗꯨꯅ ꯍꯥꯏꯁꯦ, ꯑꯗꯨꯅ ꯁꯨꯝꯕ ꯌꯥꯔꯣꯏꯕ꯫ ꯑꯗꯨꯅ ꯑꯩꯅ ꯍꯥꯏꯁꯤꯅꯤ, ꯁꯤꯒꯤ ꯃꯌꯥꯝꯁꯦ ꯍꯦꯔꯣꯁꯤꯅ ꯀꯨꯝꯃꯔꯣꯏꯒꯦ ꯍꯥꯏꯗ꯭ꯔꯤꯉꯩꯀꯣ, ꯃꯁꯥ ꯃꯁꯥꯒꯤ ꯑꯩ ꯉꯁꯥꯏꯒꯤ ꯍꯥꯏꯕꯗꯣ ꯑꯗꯨꯒꯤꯗꯣ ꯑꯩꯈꯣꯏ ꯃꯨꯊꯠꯇ꯭ꯔꯤꯉꯩ ꯁꯨꯡꯌꯥ ꯌꯥꯔꯔꯣꯏꯀꯣ, ꯃ꯭ꯌꯨꯖꯤꯀꯦꯜ ꯆꯤꯌꯔꯗꯣ꯫ ꯑꯗꯨꯝꯕ ꯏꯁꯩꯗꯨꯃꯀꯣ, ꯈꯣꯡꯕ ꯂꯦꯞꯍꯟꯕ꯭ꯔꯥ ꯅꯠꯇ꯭ꯔꯒ ꯑꯩꯈꯣꯏꯒꯤ ꯃꯦꯆꯤꯟꯗꯨ ꯊꯨꯒꯥꯏꯕ꯭ꯔꯥ ꯑꯃ ꯇꯧꯗ꯭ꯔꯒꯗꯤꯕꯀꯣ, ꯃꯁꯤꯗ ꯁꯨꯝ ꯉꯥꯎ ꯂꯩꯗꯣꯔꯦꯕ꯫ ꯑꯗꯨ ꯇꯧꯒꯗꯕꯅ ꯀꯅꯥꯅꯣ? ꯄ꯭ꯔꯖꯥ ꯑꯩꯈꯣꯏ ꯃꯌꯥꯝꯅꯅꯤ꯫ ꯄ꯭ꯔꯖꯥ ꯑꯩꯈꯣꯏ ꯒ꯭ꯌꯥꯟ ꯇꯥꯕ ꯃꯊꯧ ꯇꯥꯏ꯫ ꯃꯣꯏꯁꯦ ꯑꯃꯨꯛꯇꯪꯗꯤ ꯈꯪꯍꯟꯕ ꯍꯥꯏꯕꯅ ꯐꯨꯁꯤ, ꯆꯩꯁꯤ, ꯍꯥꯠꯁꯤ, ꯇꯨꯞꯁꯤ ꯍꯥꯏꯕꯒꯤ ꯋꯥ ꯅꯠꯆꯗꯦ ꯑꯩꯒꯤ ꯋꯥꯈꯜꯗꯗꯤ꯫ ꯐꯖꯅꯀꯣ ꯃꯣꯏꯁꯦ ꯍꯧꯖꯤꯛ ꯑꯩꯈꯣꯏꯒꯤ ꯚꯣꯏꯁꯁꯦ ꯇꯁꯦꯡꯅ ꯍꯧꯖꯤꯛꯀꯤ ꯍꯥꯏꯔꯤꯕ ꯄꯣꯠ, ꯁꯨꯒꯤ ꯃꯇꯥꯡ ꯑꯣꯏꯔꯣ, ꯁꯦꯟꯁꯁꯀꯤ ꯑꯣꯏꯔꯣ ꯀꯣ, ꯑꯗꯨꯗꯒꯤ ꯑꯩꯈꯣꯏ ꯂꯣ ꯑꯦꯟ ꯑꯣꯔꯗꯔꯒꯤꯁꯨ ꯑꯣꯏꯔꯣ, ꯍꯧꯖꯤꯛ ꯃꯣꯏ ꯁꯦꯁꯟꯁꯦ ꯀꯧꯔꯒ, ꯁ꯭ꯄꯦꯁꯦꯜ ꯁꯦꯁꯟꯁꯦ ꯀꯧꯔꯒ ꯑꯗꯨꯝ ꯃꯣꯏ ꯈꯟꯅ ꯅꯩꯅꯕ ꯌꯥꯔꯦꯕ ꯕꯣꯕꯤ꯫ ꯍꯧꯖꯤꯛ ꯃꯣꯏ ꯐꯣꯂꯣ ꯇꯧꯗ꯭ꯔꯤꯑꯕ꯫ ꯑꯗꯣ ꯇꯧꯕꯒꯤ ꯄꯣꯠ ꯑꯩꯈꯣꯏꯅꯁꯨ ꯇꯛꯁꯟꯕꯗ ꯚꯣꯏꯁꯁꯨ ꯂꯥꯎꯗꯦ꯫ ꯑꯗꯨꯝ ꯑꯩꯈꯣꯏꯒꯤ ꯏꯃꯥ ꯂꯩꯕꯥꯛꯅ ꯌꯥꯏꯐꯔꯦ ꯑꯗꯨꯝ ꯇꯧ ꯂꯩꯔꯦ꯫ ꯀꯗꯥꯏꯗꯕꯨ ꯌꯥꯏꯐꯔꯦ? ꯏꯃꯥ ꯂꯩꯕꯥꯛꯀꯗꯤ ꯀꯞꯅꯤꯡꯕꯗ ꯂꯣꯏꯔꯝꯃꯗꯕ ꯄꯣꯠꯅꯤ꯫ ꯀꯪꯂꯥ ꯏꯃꯥꯅ ꯀꯩꯅꯣ ꯇꯧꯔꯦꯅ ꯁꯨꯝ ꯇꯧ ꯂꯩꯔꯦ꯫ ꯑꯗꯨꯅ ꯑꯣꯟꯅꯒ ꯇꯥꯏꯅꯒ ꯂꯣꯏ ꯇꯧꯔꯤꯗ ꯑꯩꯈꯣꯏꯁꯦ꯫ ꯑꯗꯨꯅꯤ, ꯑꯗꯨꯅꯕꯨ ꯉꯁꯤ ꯁꯦꯟꯇ꯭ꯔꯦꯜ ꯐꯣꯔꯁ ꯃꯌꯥꯝꯅ ꯎꯁꯤꯜꯂꯛꯇ꯭ꯔꯤꯕ꯫ ꯀꯅꯥꯅ ꯎꯁꯤꯜꯍꯟꯗꯕ꯭ꯔꯣ? ꯑꯩꯈꯣꯏ ꯂꯤꯗꯔꯁꯤꯡꯅ ꯎꯁꯤꯜꯍꯟꯗꯕꯅꯦ ꯑꯩꯈꯣꯏꯗ꯫ ꯉꯁꯤ ꯌꯦꯡꯉꯨ, ꯑꯁꯣꯝꯗꯗꯤ ꯍꯥꯏꯕ ꯋꯥꯗꯅꯤ, ꯉꯔꯥꯡꯒꯤ ꯈꯨꯀꯥꯞ, ꯇꯤꯌꯥꯔ ꯒ꯭ꯌꯥꯁ ꯈꯨꯀꯥꯞꯀꯗꯨꯕꯨ ꯌꯦꯡꯉꯨꯅꯦ꯫ ꯃꯤ ꯑꯉꯥꯡ ꯃꯆꯥꯕꯨ ꯄꯥꯜꯂꯤ, ꯃꯌꯨꯝ ꯃꯩ ꯆꯥꯛꯏ꯫ ꯃꯩ ꯆꯥꯛꯏ꯫ ꯑꯗꯒꯤ ꯂꯩꯔꯤꯕ ꯒꯥꯔꯤ ꯀꯩꯅꯣ ꯇꯧꯏ, ꯀꯦꯃꯦꯔꯥꯒ ꯐꯛꯇꯠꯂꯤꯗꯨꯗ꯭ꯔꯣ? ꯃꯣꯏ ꯑꯗꯨ ꯑꯇꯣꯞꯄ ꯑꯩꯈꯣꯏꯒꯤ ꯀꯩꯅꯣꯗꯗꯤ ꯉꯝꯕ꯭ꯔꯣ? ꯆꯨꯔꯆꯥꯟꯄꯨꯔꯗ ꯉꯝꯕ꯭ꯔꯣ? ꯑꯃꯗ ꯉꯝꯕ꯭ꯔꯣ? ꯑꯗꯨ ꯀꯅꯥꯅꯅꯣ? ꯑꯩꯈꯣꯏꯒꯤ ꯂꯤꯗꯔꯅꯅꯦꯕ꯫ ꯑꯗꯨꯅ ꯑꯩꯈꯣꯏꯒꯤ ꯂꯤꯗꯔꯁꯦ ꯃꯁꯤ ꯍꯥꯏꯕꯗ ꯌꯥꯗ꯭ꯔꯕꯅꯤꯅꯀꯣ, ꯄ꯭ꯔꯖꯥ ꯃꯥꯏ ꯃꯥꯏ ꯀꯦꯟꯗ꯭ꯔꯗꯨꯅ ꯋꯥꯔꯤ ꯁꯥꯟꯅꯔꯒ ꯁꯤꯗ ꯂꯥꯁ, ꯑꯩꯅ ꯍꯥꯏꯗꯣ, ꯃꯁꯤꯒꯤ ꯄꯣꯠꯁꯤꯗ ꯂꯥꯁ ꯑꯃ ꯂꯣꯏꯁꯤꯟꯅꯗ꯭ꯔꯒꯗꯤ, ꯂꯣꯏꯁꯤꯟꯅꯁꯦ ꯍꯥꯏꯔꯅ ꯃꯥꯏ ꯃꯌꯨꯝ ꯆꯪꯉ ꯃꯩ ꯊꯥꯕ ꯈꯣꯠꯄꯗꯨ ꯅꯠꯇꯕ, ꯀꯧꯊꯣꯛꯄꯤꯔꯒ, ꯑꯩꯅ ꯉꯅ ꯍꯥꯏꯕꯅꯤ, ꯁꯤꯠ ꯏꯟ ꯄ꯭ꯔꯣꯇꯦꯁꯀ ꯐꯝꯕꯗꯣ ꯃꯣꯏ ꯌꯥꯎꯍꯜꯂꯨ, ꯂꯩ ꯀꯠꯍꯜꯂꯨ, ꯍꯥ, ꯁꯤ ꯑꯃꯨꯛ ꯊꯣꯛꯍꯟꯈꯤꯗ꯭ꯔꯥ ꯀꯥꯏꯅ ꯍꯪꯒꯗꯕꯅꯦꯕ꯫ ꯑꯃꯨꯛꯇꯪ ꯕꯥꯇꯣꯟ ꯇꯧꯔꯒ, ꯉꯁꯤꯗꯤ ꯑꯩꯈꯣꯏ ꯁꯨꯃꯥꯏꯅ ꯇꯧꯗꯅ ꯑꯩꯈꯣꯏ ꯁꯤꯡꯖꯃꯩ ꯀꯦꯟꯗ꯭ꯔꯁꯤꯒꯤ ꯂꯩ ꯀꯠꯄ ꯑꯃ ꯂꯩꯖꯩ, ꯂꯦꯡꯕꯤꯔꯛꯎ ꯍꯥꯏꯔꯒꯀꯣ, ꯑꯗꯨꯗ ꯗꯤꯕꯦꯠ ꯇꯧꯕ ꯑꯃ ꯃꯊꯧ ꯇꯥꯏ꯫ ꯑꯗꯨꯅꯦ, ꯑꯗꯨ ꯅꯠꯇ꯭ꯔꯒꯗꯤ ꯁꯨꯡꯌꯥ ꯌꯥꯔꯣꯏ꯫ ꯑꯩꯈꯣꯏ ꯁꯣꯝ ꯅꯥꯀꯟꯗ ꯃꯩ ꯆꯥꯅꯤ, ꯃꯥꯅ ꯁꯣꯝ ꯅꯥꯀꯟꯗ ꯑꯩꯈꯣꯏꯒꯤ ꯀꯩꯅꯣ ꯂꯧꯈꯠꯂꯒ, ꯍꯥꯏ ꯀꯃꯥꯟꯒꯤ ꯃꯤꯇꯤꯡꯒ ꯇꯧꯈꯠꯂꯛꯑꯅꯤ, ꯁꯣꯐꯥꯗ ꯐꯝꯃꯅꯤ, ꯆꯥ ꯊꯛꯑꯅꯤ, ꯂꯣꯏꯔꯅꯤ, ꯍꯟꯊꯈ꯭ꯔꯅꯤ, ꯀꯩꯗꯧꯔꯤ? ꯀꯔꯤ, ꯑꯁ, ꯌꯥꯝ ꯋꯥꯔꯦꯗ꯫ ꯍꯥꯏꯗꯤ ꯑꯩꯗꯤ ꯗꯤꯁꯀꯁꯟꯒꯁꯦ ꯐꯝꯅꯤꯡꯗ꯭ꯔꯕꯅꯦ, ꯉꯥꯡꯕ ꯑꯩꯈꯣꯏꯅ ꯑꯣꯏꯅ ꯋꯥꯁꯜꯂꯛꯑꯦꯕ꯫ ꯃꯣꯏ ꯃꯌꯥꯝꯁꯨ ꯎꯔ ꯈꯣꯏꯗꯧ ꯁꯥꯔꯛꯑꯕꯅꯤꯅ ꯑꯩꯈꯣꯏꯒꯤ ꯆꯤꯟꯗꯣꯟꯗ ꯍꯦꯛꯇ ꯌꯥꯎꯊꯣꯛꯈꯤꯕꯗꯁꯨ ꯑꯃꯨꯛ ꯋꯥꯔꯧꯏ ꯃꯣꯏ ꯇꯧꯔꯤꯗꯨꯒꯤ꯫ ꯑꯗꯨ ꯃꯣꯏꯗꯤ ꯂꯥꯜꯂꯦ ꯍꯥꯏꯕꯒꯁꯨ ꯑꯝꯇ ꯍꯥꯏꯗꯦꯅꯦ꯫ ꯃꯣꯏꯗꯗꯤ ꯀꯅꯥꯝꯇ ꯄ꯭ꯔꯖꯥ ꯃꯌꯥꯝꯅ ꯂꯥꯜꯂꯦ ꯍꯥꯏꯕꯗꯤ ꯆꯪꯅꯗꯦꯕ꯫ ꯅꯍꯥꯟ ꯑꯣꯅꯔꯦꯕꯜ CM ꯃꯁꯥꯗꯨꯅ ꯗꯣꯛꯇꯔꯒꯤꯗ ꯆꯠꯄ ꯃꯇꯝꯗ, "ꯑꯦ, ꯁ꯭ꯋꯥꯏꯗꯒꯤꯅ ꯇꯧꯔꯤꯖꯥꯠꯂꯥ, ꯑꯅꯛꯄꯅ ꯇꯧꯔꯤꯖꯥꯠꯂꯥ?" ꯍꯥꯏꯅ ꯍꯥꯏꯗꯣ꯫ ꯑꯗꯣ ꯃꯣꯏꯅ ꯀꯩꯗꯧꯕꯒꯤ ꯑꯃꯨꯛ UKNFꯀꯤꯅꯅꯦꯅ ꯑꯃꯨꯛ ꯀꯩꯗꯧꯕꯩ ꯊꯣꯛꯍꯜꯂꯛꯏ, ꯃꯣꯏ ꯃꯉꯥ ꯐꯥꯔꯦꯅ? ꯑꯗꯨꯗꯤ ꯃꯥꯁꯨ ꯂꯥꯜꯂꯦ ꯍꯥꯏꯐꯝ ꯊꯣꯛꯇ꯭ꯔꯣ? ꯅꯠꯇ꯭ꯔꯣ? ꯃꯥꯅꯤ꯫ ꯑꯗꯨꯝꯕꯗꯤ ꯑꯩꯈꯣꯏꯗꯤ ꯍꯥꯏꯗꯦꯕ꯫ ꯑꯗꯣ ꯑꯩꯈꯣꯏꯅ ꯈꯔ ꯉꯥꯡꯉꯨꯕꯗꯅ ꯍꯦꯛꯇ ꯊꯣꯝꯖꯤꯜꯂꯒꯦ, ꯊꯨꯒꯥꯏꯔꯒꯦ ꯃꯌꯥꯝꯁꯤꯅ ꯃꯔꯣꯜ ꯑꯃ꯫ ꯑꯩꯈꯣꯏ ꯇꯟꯕꯨ ꯇꯟꯖꯔꯦꯕ, ꯑꯐꯕ ꯍꯥꯏꯕꯁꯨ ꯌꯥꯗ꯭ꯔꯕꯅꯤꯅ꯫ ꯑꯗꯣ ꯁꯤꯅ ꯁꯨꯝ ꯑꯩꯅ ꯍꯥꯏꯁꯤꯅꯤ, ꯃꯤ ꯍꯦꯔꯣ ꯀꯨꯝꯖꯔꯔꯣꯏ ꯍꯥꯏꯗ꯭ꯔꯤꯈꯩꯗꯤ ꯀꯩꯝꯇ ꯑꯣꯞꯁꯟ ꯂꯩꯇꯦ ꯑꯩꯈꯣꯏꯒꯤ꯫ Okay, thank you very much. ꯊꯥꯒꯠꯆꯔꯤ꯫ ꯑꯩ ꯑꯣꯖꯥ ꯁꯣꯃꯣꯔꯖꯤꯠꯇ ꯑꯃꯨꯛ ꯂꯥꯛꯆꯒꯦ꯫ ꯑꯣꯖꯥ ꯁꯣꯃꯣꯔꯖꯤꯠ, ꯍꯧꯖꯤꯛꯁꯤ ꯆꯍꯤ 3 ꯐꯥꯔꯛꯀꯗꯕꯁꯦ ꯑꯩꯈꯣꯏ ꯉꯁꯥꯏ ꯕꯪꯒ꯭ꯂꯥꯗꯦꯁꯀꯤ, ꯅꯦꯄꯥꯜꯒꯤꯗꯨꯒ ꯀꯝꯄꯦꯔꯤꯖꯟ ꯇꯧꯔꯒꯗꯤ ꯃꯈꯣꯏ 76ꯅꯦꯕ꯫ ꯑꯩꯈꯣꯏ ꯁꯤꯗꯗꯤ ꯁꯤꯔꯤꯔ ꯆꯪꯉꯤꯔꯁꯨ ꯈꯪꯗꯕ, ꯃꯁꯥꯐꯥꯎ ꯐꯪꯗꯕꯁꯨ ꯌꯥꯎꯔꯤꯕꯅꯦꯕ꯫ ꯑꯗꯨꯕꯨ ꯑꯗꯨꯝ ꯏꯔꯥꯡꯁꯦ ꯊꯣꯛꯏꯕꯒꯤ ꯑꯟꯋꯥꯟꯇꯦꯗ ꯏꯟꯁꯤꯗꯦꯟꯁ ꯑꯃ ꯍꯦꯛ ꯊꯣꯛꯑꯀꯥꯟꯗ ꯅꯨꯃꯤꯠ ꯈꯔꯅꯤ ꯂꯥꯎ ꯈꯣꯡꯕ, ꯃꯩꯔꯥꯒꯤ ꯔꯦꯂꯤ ꯆꯠꯄ ꯈꯣꯠꯄ, ꯑꯗꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯁꯤ ꯇꯧꯕꯁꯦ ꯆꯍꯤ 3 ꯐꯥꯖꯤꯜꯂꯦ ꯑꯩꯈꯣꯏꯅ ꯎꯔꯤꯁꯦ꯫ ꯁꯤꯗ ꯅꯠꯇꯦ, ꯃꯅꯤꯄꯨꯔꯒꯤ ꯑꯦꯅꯤ ꯏꯁꯨꯗ ꯄ꯭ꯔꯦꯁꯔ ꯒ꯭ꯔꯨꯞꯁꯤꯡꯁꯤ ꯌꯥꯎꯗꯕꯗꯤ ꯅꯠꯇꯦ, ꯌꯥꯎꯏ꯫ ꯑꯗꯨꯃꯛꯄꯨ ꯑꯣꯖꯥ, ꯍꯧꯖꯤꯛ ꯂꯩꯔꯤꯕꯁꯤꯒꯤ ꯇꯥꯟꯐꯝꯁꯤꯗꯗꯤ ꯅꯍꯥꯟ ꯇ꯭ꯔꯣꯡꯂꯥꯎꯕꯤꯒꯤ ꯍꯦꯛꯇ ꯍꯥꯏꯔꯁꯤ ꯑꯣꯖꯥ, ꯇ꯭ꯔꯣꯡꯂꯥꯎꯕꯤꯁꯤꯒꯤ ꯃꯔꯝ ꯑꯣꯏꯔꯀꯥꯟꯗ ꯉꯔꯥꯡ ꯑꯩꯈꯣꯏ ꯁꯤꯡꯖꯃꯩꯗ ꯇꯧꯔꯤꯁꯤꯅꯦꯕ꯫ ꯑꯗꯣ ꯃꯆꯤ ꯃꯆꯤ ꯂꯝ ꯂꯝꯗ ꯃꯩꯔꯥꯒꯤ ꯔꯦꯂꯤ ꯆꯠꯄ, ꯃꯆꯤ ꯃꯆꯤꯗ ꯄ꯭ꯔꯣꯇꯦꯁ ꯐꯝꯕ, ꯁꯤꯁꯤꯒꯤ ꯃꯈꯣꯏꯒꯤ ꯄꯥꯟꯗꯝꯁꯤ ꯀꯔꯤ? ꯍꯥꯏꯕꯗꯤ ꯃꯈꯣꯏꯒꯤ ꯄꯥꯟꯗꯝꯁꯤ ꯇꯤꯌꯥꯔ ꯒ꯭ꯌꯥꯁ ꯀꯥꯞꯄꯒ ꯄꯥꯟꯕꯗꯣ ꯑꯗꯨ ꯈꯛꯇꯪ ꯃꯥꯟꯁꯤꯜꯂꯛꯑꯦꯕ꯫ ꯆꯠꯂꯤꯕꯗꯨꯒꯤ ꯄꯥꯟꯗꯝꯗꯤ ꯎꯕ ꯐꯪꯗ꯭ꯔꯦꯕ꯫ ꯀꯩꯒꯤꯅꯣꯗ ꯇꯥꯟꯒꯥꯏꯔꯦ, ꯇꯤꯌꯥꯔ ꯒ꯭ꯌꯥꯁ ꯀꯥꯞꯄꯦ꯫ ꯑꯗꯒꯤ ꯆꯠꯇꯣꯏꯁꯦ ꯄꯨꯟꯅ ꯆꯠꯄꯁꯨ ꯅꯠꯇ꯭ꯔꯦ, ꯅꯥꯀꯟ ꯑꯃꯗꯒꯤ ꯑꯃꯨꯛ, ꯅꯥꯀꯟ ꯑꯃꯒꯤ ꯑꯃꯨꯛ ꯄꯨꯟꯗ꯭ꯔꯦꯕ꯫ ꯂꯥꯟꯗꯨ ꯇꯁꯦꯡꯅ ꯑꯣꯖꯥ ꯉꯁꯥꯏ ꯍꯥꯏꯗꯨꯅꯦꯕ, ꯁꯤꯒꯤ ꯀꯩꯅꯣ ꯑꯃ ꯄꯨꯔꯛꯀꯦ ꯍꯥꯏꯇꯥꯔꯒꯗꯤ ꯑꯩꯈꯣꯏꯒꯤ ꯏꯝꯐꯥꯜ ꯃꯌꯣꯟ ꯑꯣꯏꯔꯤꯕꯁꯤꯗ ꯄꯨꯜꯂꯞ ꯄꯨꯜꯂꯒ ꯃꯁꯤ ꯏꯍꯧ ꯑꯃ ꯁꯥꯒꯠꯄꯗꯤ ꯃꯊꯧ ꯇꯥꯕ꯭ꯔꯥ ꯍꯥꯏꯅ ꯈꯜꯂꯤ꯫ ꯃꯁꯤꯃꯛꯅ ꯏꯍꯧ ꯌꯥꯝ ꯄꯥꯝꯕꯒꯤ ꯋꯥꯗꯤ ꯅꯠꯇꯦ꯫ ꯉꯁꯤꯐꯥꯎꯗ ꯑꯩꯈꯣꯏꯅ ꯆꯠꯂꯤꯕ ꯄ꯭ꯔꯣꯇꯦꯁꯁꯤ ꯌꯥꯝꯅ ꯗꯦꯃꯣꯀ꯭ꯔꯦꯇꯤꯛ ꯑꯣꯏꯕ ꯃꯑꯣꯡꯗ ꯆꯠꯄꯅꯤ꯫ ꯑꯗꯨꯃꯛꯄꯨ ꯇꯤꯌꯔ ꯒ꯭ꯌꯥꯁ ꯀꯥꯞꯁꯜꯂꯤ, ꯑꯁꯣꯛ ꯑꯄꯟ ꯌꯥꯎꯏ, ꯑꯗꯨꯒ ꯆꯠꯂꯤꯕ ꯃꯌꯥꯝꯁꯤꯒꯤ ꯑꯥꯎꯠꯀꯝ ꯐꯪꯗꯦ꯫ ꯑꯗꯨ ꯑꯣꯏꯕ ꯇꯥꯔꯒꯗꯤ ꯑꯣꯖꯥ, ꯍꯧꯖꯤꯛꯁꯤ ꯄ꯭ꯔꯣꯇꯦꯁ ꯇꯧꯕꯒꯤ, ꯑꯦꯖꯤꯇꯦꯁꯟ ꯇꯧꯕꯒꯤ, ꯁꯤꯠ ꯏꯟ ꯄ꯭ꯔꯣꯇꯦꯁ ꯇꯧꯔꯤꯕꯁꯤꯒꯤ ꯑꯥꯎꯠꯀꯝꯁꯤ ꯄꯣꯖꯤꯇꯤꯚ ꯑꯣꯏꯕ ꯑꯥꯎꯠꯀꯝ, ꯃꯤꯌꯥꯝꯅ ꯄꯥꯝꯃꯤꯕ ꯖꯁꯇꯤꯁꯁꯦ ꯐꯪꯒꯗ꯭ꯔꯥ ꯍꯥꯏꯕꯁꯤꯗꯤ ꯐꯪꯕꯒꯤ ꯃꯍꯨꯠꯇ ꯐꯪꯕꯗꯤ ꯂꯥꯏꯔꯗꯅ ꯍꯦꯟꯅ ꯍꯦꯟꯅ ꯃꯤ ꯑꯁꯣꯛꯄ ꯍꯦꯜꯂꯦꯕ꯫ ꯑꯗꯨ ꯑꯣꯏꯇꯥꯔꯒꯗꯤ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯨ ꯑꯣꯏꯔꯣ, ꯂꯩꯀꯥꯏ ꯂꯩꯀꯥꯏꯒꯤ ꯑꯣꯏꯔꯣ, ꯁ꯭ꯇ꯭ꯔꯦꯇꯦꯖꯤ ꯑꯃ ꯆꯦꯟꯖ ꯇꯧꯕꯁꯦ ꯃꯊꯧ ꯇꯥꯔꯕ꯭ꯔꯥꯅ ꯈꯜꯂꯤ꯫ ꯀꯩꯅꯣꯗ ꯑꯩꯈꯣꯏꯅ ꯊꯥꯔꯤꯕ ꯍꯤꯗꯥꯛꯁꯦ ꯆꯪꯗ꯭ꯔꯦꯕ꯫ ꯑꯗꯨ ꯑꯣꯏꯇꯥꯔꯗꯤ ꯁꯝꯊꯤꯡ ꯑꯅꯧꯕ ꯁ꯭ꯇ꯭ꯔꯦꯇꯦꯖꯤ ꯑꯃ ꯇꯉꯥꯏ ꯐꯗꯅ ꯆꯦꯟꯖ ꯇꯧꯐꯝ ꯊꯣꯛꯄ꯭ꯔꯥꯅ ꯈꯜꯂꯤ꯫ ꯁꯤꯒꯤ ꯃꯇꯥꯡꯗꯗꯤ ꯑꯣꯖꯥ ꯀꯔꯤ, ꯀꯃꯥꯏꯅ ꯊꯝꯕꯤꯅꯤꯡꯉꯤ? ꯆꯨꯝꯃꯦ, ꯑꯁꯦꯡꯕꯅꯦ꯫ ꯇꯁꯦꯡꯕꯗꯤ ꯑꯩꯈꯣꯏ ꯄꯨꯝꯅꯃꯛꯀꯤ ꯊꯣꯛꯂꯛꯏꯕ ꯑꯩꯈꯣꯏ ꯊꯧꯗꯥꯡꯁꯤꯗ ꯀꯩꯅꯣ ꯍꯥꯏꯇꯥꯔꯒꯗꯤ ꯄ꯭ꯔꯖꯥ ꯑꯩꯈꯣꯏꯅ ꯀꯗꯥꯏꯗ ꯊꯥꯖꯕꯁꯦ ꯃꯥꯡꯈ꯭ꯔꯦ ꯍꯥꯏꯕ, ꯁꯤꯅ ꯑꯍꯥꯟꯕ ꯑꯣꯏꯗꯣꯏꯅꯦꯕꯀꯣ꯫ ꯇꯁꯦꯡꯅꯗꯤ ꯑꯩꯈꯣꯏ ꯍꯣꯏ, ꯀꯨꯀꯤꯗ ꯏꯟꯗꯤꯌꯥ ꯒꯣꯔꯃꯦꯟꯅ ꯏꯟꯁꯤꯜꯂꯒ ꯄ꯭ꯔꯣꯛꯁꯤ ꯋꯥꯔꯕꯨ ꯇꯧꯅꯤ, ꯑꯃꯨꯛ ꯑꯦꯅꯤꯗꯣ ꯑꯣꯏꯖꯁꯅꯨꯀꯣ꯫ ꯑꯣꯏꯖꯔꯒꯁꯨ ꯃꯗꯨ ꯄꯨꯝꯅꯃꯛꯇꯣ ꯑꯩꯈꯣꯏꯅ ꯎꯔꯒꯁꯨ ꯑꯩꯈꯣꯏꯗ ꯃꯥꯏꯟ ꯀ꯭ꯂꯤꯌꯥꯔ ꯑꯣꯏꯕ ꯑꯃ ꯆꯪꯉꯦꯕ꯫ ꯀꯔꯝꯕ ꯀ꯭ꯂꯤꯌꯥꯔ ꯍꯥꯏꯇꯥꯔꯒꯗꯤ, ꯑꯩꯈꯣꯏ ꯈꯤꯇꯪ ꯑꯩꯈꯣꯏ ꯐ꯭ꯂꯦꯁꯕꯦꯛꯇ ꯆꯠꯂꯒ ꯑꯩꯈꯣꯏ ꯇꯨꯡꯗ ꯈꯔ ꯍꯟꯊꯔ ꯌꯦꯡꯁꯦꯕ꯫ ꯑꯩꯈꯣꯏ ꯏꯔꯥꯡꯁꯦ ꯊꯣꯛꯈ꯭ꯔꯦ꯫ ꯊꯣꯛꯈ꯭ꯔ ꯃꯇꯨꯡꯗ ꯍꯧꯖꯤꯛ ꯅꯝꯕꯔ 1ꯗ ꯑꯩꯈꯣꯏꯅ ꯍꯧꯖꯤꯛ ꯍꯥꯏꯔꯤ, ꯄꯦꯔꯤꯐꯦꯔꯤ ꯑꯦꯔꯤꯌꯥꯗ ꯀꯨꯀꯤꯒꯤ ꯕꯪꯀꯔ ꯁꯨꯡꯂꯦꯡ ꯂꯦꯡꯗꯦ꯫ ꯁꯤ ꯑꯩꯈꯣꯏ ꯐꯥꯁ ꯊꯝꯃꯦꯕ꯫ ꯑꯗꯨꯒ ꯑꯩ ꯃꯃꯥꯡꯗꯁꯨ ꯄꯟꯖꯈ꯭ꯔꯦ, ꯇꯣꯇꯦꯜ ꯑꯩꯈꯣꯏ ꯀꯨꯀꯤꯒꯤ ꯁꯥꯏꯠꯇ ꯂꯩꯔꯤꯕ ꯄꯣꯠꯁꯤ, ꯃꯈꯣꯏꯒꯤ ꯀꯦꯝꯁꯤꯡꯁꯤꯗ ꯍꯥꯟꯅ 200 ꯂꯩꯔꯝꯕꯁꯤ 3000 ꯃꯊꯛꯇ ꯂꯣꯏꯈ꯭ꯔꯦ꯫ ꯍꯧꯖꯤꯛ ꯆꯥꯎꯔꯥꯛꯅ 20000 ꯍꯦꯟꯅ ꯀꯨꯀꯤ ꯃꯤꯂꯤꯇꯦꯟꯁꯤ ꯀꯣꯏꯁꯤꯜꯂꯒ ꯂꯩꯔꯝꯒꯅꯦꯕ꯫ ꯃꯁꯤꯃ ꯀ꯭ꯂꯤꯌꯥꯔ ꯀꯠꯅꯤꯀꯣ꯫ ꯑꯗꯨꯅ ꯁꯥꯟꯇꯤ ꯑꯃ ꯄꯨꯔꯛꯅꯕ ꯍꯣꯠꯅꯕ ꯃꯇꯝꯗ ꯄ꯭ꯔꯁꯤꯗꯦꯟꯠ ꯔꯨꯜꯁꯨ ꯐꯦꯜ ꯑꯣꯏꯈ꯭ꯔꯦ, ꯑꯩꯈꯣꯏ ꯑꯗꯨꯝ ꯀ꯭ꯂꯤꯌꯥꯔ ꯇꯧꯖꯒꯦ꯫ ꯃꯔꯝꯗꯤ ꯀꯨꯀꯤꯒꯤ ꯕꯪꯀꯔꯁꯤꯡꯁꯤ ꯀꯨꯝꯊꯔꯣ ꯍꯥꯏꯕ ꯃꯇꯝꯗ ꯃꯈꯣꯏꯅ ꯏꯟꯗꯤꯌꯥ ꯒꯣꯔꯃꯦꯟꯒꯤ ꯄ꯭ꯔꯣꯛꯁꯤ ꯋꯥꯔ ꯅꯠꯇꯦ, ꯇꯁꯦꯡꯅ ꯃꯅꯤꯄꯨꯔꯗ ꯊꯣꯛꯈꯤꯕꯁꯤ ꯑꯩꯈꯣꯏ ꯁꯦꯀꯨꯔꯤꯇꯤ ꯅꯠꯇ꯭ꯔꯒ ꯑꯩꯈꯣꯏ IBꯒꯤ ꯑꯣꯏꯕ ꯔꯤꯄꯣꯔꯠꯁꯤ ꯑꯩꯈꯣꯏ ꯐꯪꯗꯕ ꯅꯠꯇ꯭ꯔꯒ ꯑꯩꯈꯣꯏꯅ ꯂꯦꯞꯁꯦꯁ ꯑꯣꯏꯕꯒꯤ ꯊꯣꯛꯄꯅꯦ ꯁꯤ ꯒꯣꯔꯃꯦꯟꯅ ꯑꯦꯒ꯭ꯔꯤ ꯇꯧꯔꯕꯅꯦꯕ꯫ ꯑꯗꯨ ꯑꯣꯏ ꯇꯥꯔꯗꯤ ꯀꯨꯀꯤ ꯅꯣꯏꯁꯨ ꯀꯨꯝꯃꯣ, ꯆꯤꯡꯗ ꯂꯩꯕ ꯌꯥꯔꯣꯏ ꯑꯅ ꯂꯣꯏꯅ ꯇꯥꯟꯊꯔꯒ ꯆꯤꯡꯈꯣꯡꯗ ꯍꯣꯏꯗꯔꯒ ꯂꯩꯕꯗ ꯃꯁꯤ ꯉꯝꯗꯕ ꯀꯔꯤꯅꯣꯕ? ꯑꯗꯨ ꯑꯣꯏ ꯇꯥꯔꯗꯤ ꯍꯧꯖꯤꯛꯁꯨ ꯀꯔꯤꯒꯨꯝꯕ ꯃꯇꯝꯗ ꯃꯅꯤꯄꯨꯔꯗ ꯂꯩꯉꯥꯛ ꯂꯥꯛꯈ꯭ꯔꯒꯁꯨ ꯑꯩꯈꯣꯏꯒꯤ ꯄꯥꯜꯂꯤꯕ CMꯁꯤ ꯁꯥꯎꯠ IGRꯗ ꯃꯟꯇ꯭ꯔꯤꯄꯨꯈ꯭ꯔꯤꯗ ꯐꯝꯃꯤꯕ IGꯁꯤꯅ ꯆꯥꯎꯔꯕ ꯖꯥꯠꯂꯥ? ꯑꯗꯒꯤꯗꯤ ꯑꯩꯈꯣꯏ ꯁꯤꯜꯆꯔꯗ ꯐꯝꯃꯤꯕ ꯏꯁꯇꯔꯟ IGꯅ ꯆꯥꯎꯔꯕ ꯖꯥꯠꯂꯥ? ꯍꯦꯛ ꯑꯩꯈꯣꯏꯗ ꯀꯣꯏꯁꯟ ꯂꯩ꯫ ꯃꯔꯝꯗꯤ ꯑꯩꯈꯣꯏꯅ ꯄꯦꯔꯤꯐꯦꯔꯤ ꯑꯦꯔꯤꯌꯥꯗ ꯂꯩꯔꯨꯕꯅꯤꯅ ꯈꯨꯡꯒꯪꯒꯤ ꯑꯣꯏꯕ ꯁꯤꯅꯔꯤꯑꯣꯁꯤ ꯈꯔ ꯈꯖꯤꯛ ꯁꯦꯐ ꯑꯣꯏꯕ ꯑꯣꯏꯅꯅꯕ ꯍꯣꯠꯅꯕꯗ ꯃꯐꯝ ꯃꯐꯝ ꯈꯨꯗꯤꯡꯗ ꯍꯧꯖꯤꯛꯁꯨ ꯅꯣꯡꯃꯩ ꯀꯥꯞꯄꯤ꯫ ꯑꯗꯣ ꯃꯩꯇꯩ ꯑꯩꯈꯣꯏꯒꯤ ꯂꯥꯏꯅꯤꯡ ꯂꯥꯏꯁꯣꯟ ꯇꯧꯒꯗꯕ ꯀꯣꯡ ꯃꯔꯨꯁꯤꯗꯩꯗ ꯑꯩꯈꯣꯏ ꯂꯥꯏꯒꯤ ꯊꯧꯒꯜ ꯇꯧꯕ ꯃꯇꯝꯁꯤꯗ ꯑꯩꯈꯣꯏꯅ ꯁꯥꯟꯇꯤꯗꯨ ꯂꯥꯛꯑꯕꯅꯤꯅ ꯂꯥꯏꯒꯤ ꯊꯧꯒꯜꯗꯨꯗꯤ ꯑꯩꯈꯣꯏ ꯑꯦꯛꯁꯦꯞ ꯇꯧꯒꯦ ꯍꯥꯏꯁꯦ ꯌꯥꯝ ꯅꯛꯅ 200 ꯃꯤꯇꯔꯗ ꯀꯨꯀꯤ ꯕꯪꯀꯔ ꯂꯩꯌꯦꯕ꯫ ꯑꯗꯣ ꯀꯨꯀꯤ ꯕꯪꯀꯔ ꯂꯩꯕꯁꯤ ꯃꯈꯣꯏ ꯀꯩꯅꯣꯅ ꯅꯣꯡꯃꯩ, ꯃꯩꯇꯩꯅ ꯂꯥꯏ ꯈꯨꯔꯨꯝ ꯆꯪꯗꯣꯏꯁꯤ ꯑꯝꯇꯪ ꯑꯩꯈꯣꯏ ꯀꯨꯀꯤ ꯚꯣꯂꯟꯇꯤꯌꯥꯔꯗ ꯍꯪꯕ ꯑꯃ ꯃꯊꯧ ꯇꯥꯏꯌꯦꯅ ꯅꯣꯡꯃꯁꯦ ꯉꯁꯥꯏ ꯍꯧꯖꯤꯛ ꯄꯜꯂꯛꯇꯅ ꯍꯦꯛꯇ ꯑꯩꯈꯣꯏꯁꯦ ꯐꯤ ꯁꯦꯝꯅꯔꯕꯅꯦꯕ꯫ ꯀꯔꯤꯅꯣ ꯑꯗꯨ ꯇꯥꯛꯄꯗꯤ ꯍꯧꯖꯤꯛ ꯀꯨꯀꯤꯒꯤ ꯕꯪꯀꯔꯅꯦꯅ ꯈꯪꯉꯒ ꯂꯩꯕ ꯃꯐꯝꯁꯤꯗꯗꯤ ꯀꯨꯀꯤꯒꯤꯁꯤ ꯚꯣꯂꯟꯇꯤꯌꯥꯔ ꯂꯩ ꯍꯥꯏꯕꯁꯤꯗꯤ 100% ꯀ꯭ꯂꯤꯌꯥꯔ ꯑꯣꯏꯔꯦ꯫ ꯁꯦꯀꯨꯔꯤꯇꯤ ꯐꯣꯔꯁ ꯅꯠꯇ꯭ꯔꯒ ꯑꯁꯥꯝ ꯔꯥꯏꯐꯜꯒꯤ ꯕꯪꯀꯔꯗ ꯂꯩꯔꯤꯁꯤ ꯀꯅꯥꯅꯣ ꯍꯥꯏꯕꯁꯦ ꯑꯩꯈꯣꯏ ꯀꯣꯏꯁꯟ ꯍꯪꯕ ꯑꯃ ꯆꯪꯉꯦꯕ꯫ ꯇꯁꯦꯡꯅ ꯀꯨꯀꯤ ꯂꯩꯔꯤꯕ꯭ꯔꯥ ꯅꯠꯇ꯭ꯔꯒ ꯑꯁꯥꯝ ꯔꯥꯏꯐꯜ ꯂꯩꯔꯤꯕ꯭ꯔꯥ? ꯑꯗꯨꯅ ꯁꯥꯟꯇꯤ ꯄꯤꯁ ꯄꯨꯔꯛꯁꯦ ꯍꯥꯏꯇꯥꯔꯒꯗꯤ 100% ꯀꯨꯀꯤꯒꯤ ꯄꯦꯔꯤꯐꯦꯔꯤ ꯑꯦꯔꯤꯌꯥꯗ ꯂꯩꯕ ꯕꯪꯀꯔꯁꯤꯡꯁꯤ 100% ꯗꯤꯁꯇ꯭ꯔꯣꯏ ꯇꯧꯒꯗꯕꯅꯤ, ꯃꯥꯡꯍꯟꯒꯗꯕꯅꯤ, ꯃꯈꯣꯏꯁꯦ ꯆꯤꯡꯗꯒꯤ ꯇꯥꯟꯊꯒꯗꯕꯅꯤ, ꯑꯗꯨꯒ ꯃꯈꯣꯏ ꯃꯈꯣꯏꯒꯤ ꯁꯁꯄꯦꯟꯁꯟ ꯑꯣꯄꯔꯦꯁꯟꯗ ꯌꯥꯎꯕ ꯃꯌꯥꯝꯗꯨꯅ ꯃꯣꯏꯒꯤ ꯁꯨ ꯀꯦꯝꯗ ꯆꯪꯍꯟꯈ꯭ꯔꯣ, ꯑꯗꯨꯒ ꯑꯟꯑꯣꯊꯣꯔꯥꯏꯖ ꯑꯣꯏꯕ ꯃꯌꯥꯝꯗꯨꯅ ꯂꯣꯏ ꯀꯨꯝꯊꯔꯣ꯫ ꯑꯗꯨ ꯑꯣꯏ ꯇꯥꯔꯗꯤ ꯇꯁꯦꯡꯕꯗꯤ ꯑꯩꯈꯣꯏꯅ ꯆꯪꯗ꯭ꯔꯦ, ꯖꯨꯠ ꯃꯨꯠꯀꯤ ꯑꯩꯈꯣꯏ ꯕꯐꯔ ꯖꯣꯟ ꯇꯧꯔꯒ ꯑꯗꯨ ꯈꯨꯠꯂꯥꯏ ꯄꯥꯏꯕ ꯃꯌꯥꯝꯅ ꯉꯥꯏꯁꯤꯗꯤ ꯄꯣꯄꯤ ꯀꯜꯇꯤꯚꯦꯁꯟꯗꯨ ꯐꯖꯅ ꯇꯧꯋꯦ ꯍꯥꯏꯕ ꯅꯠꯇ꯭ꯔꯣ? ꯑꯗꯨ ꯑꯣꯏ ꯇꯥꯔꯗꯤ ꯄꯣꯄꯤ ꯀꯜꯇꯤꯚꯦꯁꯟꯗꯨ ꯃꯅꯤꯄꯨꯔꯒꯤ ꯂꯩꯉꯥꯛ ꯌꯥꯎꯗ꯭ꯔꯒꯁꯨ ꯁꯦꯟꯇ꯭ꯔꯦꯜ ꯒꯣꯔꯃꯦꯟꯗꯤ ꯌꯥꯎꯔꯦ ꯍꯥꯏꯕꯅꯦꯕ꯫ ꯑꯁꯤꯗꯤ ꯀ꯭ꯂꯤꯌꯥꯔꯅꯤ꯫ ꯃꯁꯤ ꯑꯩꯈꯣꯏ ꯗꯤꯁꯀꯁꯟ ꯗꯥꯏꯂꯣꯒꯀꯤ ꯋꯥ ꯅꯠꯇꯦ, ꯑꯩꯈꯣꯏꯅ ꯇꯁꯦꯡ ꯇꯁꯦꯡꯅ ꯈꯪꯕ ꯄꯣꯠꯇꯨꯅꯦꯕ꯫ ꯑꯗꯨꯅ ꯍꯧꯖꯤꯛ ꯉꯁꯥꯏꯒꯤ ꯑꯩ ꯁꯤ ꯀꯩꯅꯣ ꯀꯣꯏꯁꯟꯗ ꯂꯥꯛꯆꯒꯦ꯫ ꯇꯁꯦꯡꯅ ꯍꯧꯖꯤꯛꯁꯤ ꯃꯩꯇꯩ ꯑꯩꯈꯣꯏꯗ ꯑꯩꯈꯣꯏꯕꯨ ꯉꯥꯛꯄꯤꯅꯦꯅ ꯂꯩꯔꯤꯕ ꯁꯦꯟꯇ꯭ꯔꯦꯜ ꯄꯦꯔꯥꯃꯤꯂꯤꯇꯔꯤ ꯐꯣꯔꯁ ꯑꯣꯏꯒꯦꯔꯥ, ꯃꯅꯤꯄꯨꯔꯒꯤ ꯒꯣꯔꯃꯦꯟꯒꯤ, ꯃꯅꯤꯄꯨꯔ ꯄꯨꯂꯤꯁ ꯑꯣꯏꯒꯦꯔꯥ, ꯑꯗꯨꯒ ꯑꯦꯅꯤ ꯃꯅꯤꯄꯨꯔꯒꯤ ꯈꯥꯀꯤ ꯋꯔꯗꯤ ꯁꯦꯠꯄ ꯑꯣꯏꯒꯦꯔꯥ, ꯑꯩꯈꯣꯏ ꯃꯣꯏꯗ ꯇ꯭ꯔꯁ ꯂꯩꯇꯦꯕ꯫ ꯇ꯭ꯔꯁ ꯂꯩꯇꯦ꯫ ꯀꯔꯝꯕ ꯇ꯭ꯔꯁ ꯂꯩꯇꯦ? ꯑꯩꯈꯣꯏꯒꯤ ꯌꯨꯝ ꯃꯩ ꯆꯥꯛꯄ ꯃꯇꯝꯗ ꯑꯩꯈꯣꯏꯒꯤ ꯆꯝꯖꯈ꯭ꯔꯕ ꯑꯩꯈꯣꯏ ꯀꯩꯅꯣ ꯅꯍꯥꯔꯣꯜ ꯃꯌꯥꯝꯗꯨꯅ ꯃꯈꯨꯠꯇ ꯈꯨꯠꯂꯥꯏ ꯄꯥꯏꯕꯗꯣ ꯃꯣꯏꯅ ꯄꯥꯏꯍꯜꯂꯤꯅꯦꯕ꯫ ꯃꯔꯝꯗꯤ ꯑꯩꯈꯣꯏ ꯉꯥꯛꯄ ꯉꯝꯗ꯭ꯔꯦ, ꯑꯩꯈꯣꯏꯗꯤ ꯂꯧ ꯌꯣꯟꯊꯣꯛꯑꯒ ꯊꯕꯛꯇꯨ ꯆꯪꯉꯨꯕꯅꯤꯅ, ꯑꯩꯈꯣꯏꯗꯤ ꯇꯣꯂꯣꯞ ꯆꯥꯕ ꯂꯥꯛꯄꯅꯤ, ꯊꯋꯥꯏ ꯊꯥꯒꯦꯗꯤ ꯂꯥꯛꯄ ꯅꯠꯇꯕꯅꯤꯅ, ꯑꯩꯈꯣꯏ ꯅꯣꯡꯃꯩꯁꯦ ꯅꯣꯏ ꯂꯧꯕꯤꯍꯧꯔꯣ, ꯑꯩꯈꯣꯏ ꯆꯠꯆꯈ꯭ꯔꯒꯦ, ꯑꯩꯈꯣꯏꯅ ꯀꯨꯀꯤꯒ ꯊꯦꯡꯅ ꯉꯝꯄꯣꯠꯇꯦꯅ ꯃꯣꯏ ꯆꯦꯟꯊꯔꯛꯄꯩꯅꯦꯕ꯫ ꯑꯩꯈꯣꯏ ꯚꯣꯂꯟꯇꯤꯌꯥꯔ ꯊꯧꯅꯥ ꯐꯕ, ꯂꯤꯛꯁꯣ ꯊꯧꯕ, ꯍꯖꯤꯔꯥ ꯁꯨꯕ ꯃꯌꯥꯝꯗꯨꯅ ꯏꯃꯥ ꯂꯩꯕꯥꯛ ꯀꯟꯗ ꯌꯥꯗꯦꯅ ꯆꯣꯡꯊꯣꯛꯇꯅ ꯃꯊꯕꯥꯛꯇ ꯅꯣꯡꯃꯩꯅ ꯄꯥꯜꯂꯤꯗꯣ꯫ ꯉꯁꯤꯃꯛ ꯆꯍꯤ 3 ꯐꯥꯅꯤꯡꯁꯤꯗ ꯁꯦꯀ꯭ꯌꯨꯔꯤꯇꯤ ꯐꯣꯔꯁꯄꯨ ꯑꯣꯏꯒꯦꯔꯥ, ꯃꯅꯤꯄꯨꯔ ꯑꯣꯏꯒꯦꯔꯥ, ꯃꯣꯏ 12 ꯈꯛꯇꯅꯦꯕ ꯁꯤꯔꯤꯁꯦ꯫ ꯑꯩꯈꯣꯏ ꯃꯩꯇꯩꯒꯤ ꯊꯧꯅꯥ ꯐꯕ, ꯏꯃꯥ ꯂꯩꯕꯥꯛ ꯅꯨꯡꯁꯤꯕ ꯃꯤ ꯀꯌꯥ ꯁꯤꯔꯒꯦꯕ? 100 ꯃꯌꯥ ꯁꯤꯔꯕꯅꯦꯕ꯫ ꯍꯤꯡꯉꯤ ꯈꯪꯗꯕ, ꯁꯤꯉꯤ ꯈꯪꯗꯕ ꯃꯤꯑꯣꯏ ꯃꯤꯅꯩ ꯃꯌꯥꯝ ꯑꯃ ꯑꯩꯈꯣꯏ ꯍꯧꯖꯤꯛꯁꯨ ꯍꯦꯛ ꯄꯟꯕ ꯃꯇꯝꯗ ꯖꯤꯔꯤꯒꯤ ꯄꯜꯂꯣ ꯅꯪ, ꯑꯩ ꯇꯁꯦꯡꯅ ꯇ꯭ꯔꯣꯡꯂꯥꯎꯕꯤ ꯊꯧꯗꯣꯛꯁꯦ ꯄꯟꯅꯤꯡꯗꯦꯕ꯫ ꯍꯥꯏꯗꯤ ꯄꯤꯛꯈ꯭ꯔꯕ ꯑꯉꯥꯡ ꯆꯍꯤ 5, ꯑꯗꯒꯤ ꯃꯆꯟꯅꯨꯄꯤ ꯊꯥ 5ꯈꯛ ꯉꯥꯏꯔꯤꯕ, ꯑꯗꯣ ꯃꯁꯥꯃꯛꯁꯨ BSFꯇ ꯑꯦꯛꯇꯤꯚ ꯁꯥꯔꯚꯤꯁꯇ ꯊꯕꯛ ꯇꯧꯔꯤꯕ ꯑꯗꯨꯒꯨꯝꯕ ꯏꯃꯥ ꯂꯩꯕꯥꯛ ꯏꯟꯗꯤꯌꯥ, ꯚꯥꯔꯠ ꯃꯥꯇꯥꯒꯤ ꯖꯦ ꯀꯧꯔꯤꯕ, ꯑꯗꯨꯒ ꯕꯣꯔꯗꯔꯁꯦ ꯂꯥꯏꯟ ꯑꯣꯐ ꯗ꯭ꯌꯨꯇꯤ ꯍꯥꯏꯔꯤꯅꯦꯕ꯫ ꯑꯗꯣ ꯃꯤꯒꯤ ꯏꯟꯗꯤꯌꯥꯒꯤ ꯂꯩꯔꯤꯕ LOCꯁꯤꯗ ꯃꯣꯏ ꯇꯁꯦꯡꯅ ꯗ꯭ꯌꯨꯇꯤ ꯗꯤꯄ꯭ꯂꯣꯏ ꯇꯧꯔꯤꯕ ꯑꯗꯨꯒꯨꯝꯕ ꯐꯦꯃꯤꯂꯤ ꯑꯃꯗꯨꯗ ꯃꯥꯒꯤ ꯌꯥꯝꯅ ꯊꯦꯡꯅ ꯌꯥꯎꯖꯕ ꯃꯆꯥ ꯑꯅꯤꯗꯨꯕꯨ ꯕꯣꯝꯗꯣ ꯀꯥꯞꯁꯤꯜꯂꯛꯏꯁꯨ ꯈꯪꯗꯦ, ꯑꯗꯩ ꯂꯪꯁꯤꯜꯂꯛꯏꯁꯨ ꯈꯪꯗꯦ, ꯒ꯭ꯌꯥꯟ ꯃꯦꯟ ꯇꯥꯗꯅ ꯍꯥꯠꯄꯁꯦ, ꯃꯁꯤꯗꯕꯨ ꯌꯦꯡꯕ ꯉꯝꯃꯤꯕ ꯑꯩꯈꯣꯏꯒꯤ ꯊꯧꯅꯥ ꯐꯔꯕ MLA 60ꯁꯦ ꯊꯥꯒꯠꯇꯕ ꯉꯝꯗꯦ꯫ ꯑꯗꯨꯅ ꯇꯁꯦꯡꯕꯗꯤ ꯍꯧꯖꯤꯛꯁꯤ ꯑꯩꯈꯣꯏꯅ ꯀꯣꯟꯁꯦꯞ ꯀ꯭ꯂꯤꯌꯥꯔ ꯑꯣꯏꯕ ꯃꯊꯧ ꯇꯥꯏ꯫ ꯆꯤꯐ ꯃꯤꯅꯤꯁꯇꯔ ꯃꯁꯥꯃꯛꯅ ꯍꯥꯏ ꯄ꯭ꯔꯣꯐꯥꯏꯜ ꯑꯣꯏꯕ Z ꯄ꯭ꯂꯁꯀꯤ ꯁꯦꯀꯨꯔꯤꯇꯤ ꯄꯨꯔꯒ ꯍꯥꯏꯋꯦꯗ ꯆꯠꯂꯒ ꯐꯥꯎꯅꯕ ꯌꯥꯔꯦ ꯍꯥꯏꯒꯗꯕ ꯅꯠꯇꯦ꯫ ꯄꯕ꯭ꯂꯤꯛꯀꯤ ꯇ꯭ꯔꯁ ꯂꯧꯒꯦ ꯍꯥꯏ ꯇꯥꯔꯒꯗꯤ, ꯁꯨꯃꯥꯏꯅ ꯇꯧꯗꯅ ꯃꯌꯥꯝꯅ ꯆꯠꯀꯦꯅ ꯀꯤꯅꯔꯤꯕ ꯍꯥꯏꯋꯦꯁꯦ, ꯃꯁꯤ ꯑꯩꯈꯣꯏ ꯕꯇꯥꯂꯤꯌꯟ ꯑꯅꯤꯁꯦ ꯊꯝꯃꯕꯅꯤ꯫ ꯁꯤ IRB battalion ꯌꯥꯎꯔꯕꯅꯤ꯫ ꯕꯇꯥꯂꯤꯌꯟꯁꯤꯗ ꯃꯩꯇꯩ ꯄꯨꯂꯤꯁ ꯌꯥꯎꯔꯤ꯫ ꯃꯅꯤꯄꯨꯔ ꯄꯨꯂꯤꯁꯇ ꯍꯧꯖꯤꯛ ꯃꯅꯤꯄꯨꯔ ꯄꯨꯂꯤꯁꯀꯤ, ꯍꯥꯟꯅ ꯑꯩ ꯀꯣꯏꯁꯟ ꯑꯝꯇ ꯍꯪꯖꯒꯦꯅꯦ꯫ ꯍꯣꯝ ꯃꯤꯅꯤꯁꯇꯔ ꯑꯩꯈꯣꯏ ꯁꯥꯔ ꯑꯣꯅꯔꯦꯕꯜ ꯒꯣꯕꯤꯟꯗꯥꯁꯅ ꯄꯥꯏꯔꯤꯕ ꯁꯥꯟꯇꯤ ꯍꯧꯖꯤꯛ ꯄ꯭ꯔꯨꯞ ꯇꯧꯗ꯭ꯔꯤꯉꯩ ꯃꯃꯥꯡꯗ ꯍꯥꯟꯅ ꯇꯧꯕꯤꯈꯣꯕ꯫ ꯃꯅꯤꯄꯨꯔ ꯄꯨꯂꯤꯁꯁꯤꯗ ꯌꯥꯎꯔꯤꯕ ꯀꯨꯀꯤꯁꯤꯡꯗꯣ ꯏꯝꯐꯥꯜ ꯚꯦꯂꯤꯗ ꯂꯥꯛꯄ ꯉꯝꯃꯕ꯭ꯔꯥ? ꯑꯗꯒꯤꯗꯤ ꯃꯩꯇꯩꯅ ꯀꯥꯡꯄꯣꯛꯄꯤ ꯅꯠꯇ꯭ꯔꯒ ꯆꯨꯔꯆꯥꯟꯄꯨꯔꯗ ꯗ꯭ꯌꯨꯇꯤ ꯗꯤꯄ꯭ꯂꯣꯏ ꯇꯧꯕ ꯉꯝꯃꯕ꯭ꯔꯕ? ꯑꯗꯥꯏꯗꯨꯗ ꯍꯥꯟꯅ ꯀꯣꯏꯁꯟ ꯇꯧꯕ ꯍꯥꯏꯕꯅꯤꯗ꯫ ꯑꯗꯨꯅ ꯍꯥꯏꯋꯦꯁꯤꯡꯁꯤꯗꯩꯗ ꯏꯁꯥ ꯆꯠꯄ ꯌꯥꯔꯦ, ꯁꯔꯀꯥꯔ ꯆꯠꯄ ꯌꯥꯔꯦ, ꯄ꯭ꯔꯖꯥꯅ ꯀꯤꯗꯅ ꯆꯠꯆꯗꯕꯅꯤ ꯍꯥꯏ꯫ ꯑꯟꯁꯦꯀ꯭ꯌꯨꯔ ꯑꯣꯏꯕ ꯆꯠꯇꯕꯅꯤꯅꯦ꯫ ꯍꯥ? ꯑꯩꯈꯣꯏ ꯄ꯭ꯔꯖꯥ ꯈꯨꯗꯤꯡꯃꯛꯁꯨ Z ꯄ꯭ꯂꯁꯀꯤ ꯁꯦꯀꯨꯔꯤꯇꯤ ꯄꯤꯌꯨꯅꯦ, ꯑꯩꯈꯣꯏ ꯆꯠꯀꯦꯅꯦ꯫ ꯍꯌꯦꯡ ꯑꯩꯈꯣꯏ ꯁꯤꯜꯂꯁꯦꯕ꯫ ꯌꯥꯔꯕꯅꯤꯅ ꯑꯩꯈꯣꯏ MSRTC ꯒꯥꯔꯤ 10ꯗ ꯑꯦꯔꯦꯟꯖ ꯇꯧꯕꯤꯔꯣ꯫ ꯑꯩꯈꯣꯏ ꯏꯃꯥ ꯑꯗꯒꯤ ꯑꯩꯈꯣꯏ ꯄꯨꯝꯅꯃꯛ ꯑꯝꯇ ꯗꯤꯃꯥꯄꯨꯔ ꯎꯗ ꯀꯨꯏꯔꯦ, ꯀꯥꯡꯄꯣꯛꯄꯤ ꯑꯝꯇ ꯐꯥꯎꯔꯁꯤꯒꯦ꯫ ꯑꯗ ꯃꯣꯏ ꯉꯝꯒꯗ꯭ꯔꯣ? ꯉꯝꯃꯣꯏꯕ꯫ ꯑꯗꯨꯅ ꯄ꯭ꯔꯖꯥꯒꯤ ꯇ꯭ꯔꯁ ꯂꯥꯛꯄ ꯍꯥꯏꯕꯁꯦ, ꯒꯣꯔꯃꯦꯟꯗ ꯊꯥꯖꯕ ꯂꯥꯛꯄ ꯍꯥꯏꯕꯁꯤ ꯃꯈꯣꯏꯅ ꯊꯕꯛ ꯇꯥꯛꯀꯗꯕꯅꯦꯕ꯫ ꯇꯥꯛꯄꯁꯤ ꯑꯦꯅꯤ ꯍꯥꯏꯋꯦ ꯈꯨꯗꯤꯡꯃꯛꯇ ꯕꯇꯥꯂꯤꯌꯟ ꯈꯤꯟꯕꯤꯔꯣ, ꯃꯩꯇꯩ, ꯉꯁꯥꯏ ꯃꯅꯤꯄꯨꯔ ꯔꯥꯏꯐꯜꯁꯦ ꯈꯤꯟꯕꯤꯔꯣ꯫ ꯁꯨꯃꯥꯏꯅ ꯇꯧꯅ ꯀꯥꯡꯄꯣꯛꯄꯤꯁꯦ ꯂꯩꯔꯕꯅꯤ꯫ ꯇꯁꯦꯡꯕꯗꯤ ꯍꯧꯖꯤꯛꯁꯨ ꯉꯁꯤꯗꯤ CM ꯂꯥꯛꯀꯅꯤ, ꯀꯅꯥꯝ ꯂꯩꯒꯅꯣꯅ ꯉꯁꯥꯏꯒꯤ ꯑꯩꯈꯣꯏ ꯏꯆꯦꯅ ꯍꯥꯏꯕꯤꯕ ꯗꯥꯏꯔꯦꯛꯇꯔꯒꯤ ꯁ꯭ꯀ꯭ꯔꯤꯞꯇ ꯌꯥꯎꯋꯦ ꯍꯥꯏꯕꯗꯣ, ꯑꯗꯣ ꯗꯥꯏꯔꯦꯛꯇꯔꯒꯤ ꯁ꯭ꯀ꯭ꯔꯤꯞꯇ ꯌꯥꯎꯕꯅꯦꯕ꯫ ꯍꯌꯦꯡꯗꯤ CM ꯂꯥꯛꯀꯅꯤ, ꯅꯣꯏ ꯂꯣꯏ ꯍꯟꯇꯣꯛꯑꯣ ꯍꯥꯏꯗꯣꯏꯅꯦꯕ꯫ CRPꯅ, "ꯍꯟꯇꯣꯛ, ꯍꯟꯇꯣꯛ, ꯍꯟꯇꯣꯛ, ꯍꯌꯦꯡꯗꯤ CM ꯂꯥꯛꯀꯅꯤ"꯫ ꯑꯗꯣ ꯑꯁꯦꯡꯕ ꯅꯣꯡꯃ ꯗꯥꯏꯔꯦꯛꯇꯔꯒꯤ ꯁ꯭ꯀ꯭ꯔꯤꯞ ꯌꯥꯎꯗꯕ ꯌꯦꯡꯒꯦ ꯍꯥꯏ ꯇꯥꯔꯗꯤ ꯃꯄꯥꯟꯗꯒꯤ ꯊꯣꯔꯛꯄ ꯗ꯭ꯔꯥꯏꯚꯔ ꯑꯝꯗ ꯍꯪꯉꯣꯕ꯫ ꯍꯥꯏꯋꯦ ꯅꯪ ꯗꯤꯃꯥꯄꯨꯔꯗꯩꯅ ꯏꯝꯐꯥꯜ ꯌꯧꯕꯁꯤꯗ ꯀꯨꯀꯤ ꯂꯥꯜꯍꯧꯕꯗꯨ ꯂꯩꯍꯧꯕ꯭ꯔꯥ? ꯑꯗꯨꯝ, "ꯑꯣꯖꯥ, ꯂꯩꯍꯧꯏ" ꯑꯗꯨꯝ ꯍꯥꯏꯔꯛꯀꯅꯤ꯫ "ꯄꯩꯁꯥ ꯑꯗꯨꯝ ꯄꯤꯔꯝꯕ꯭ꯔꯥ?" "ꯑꯗꯨꯝ ꯄꯤꯔꯝꯃꯦ" ꯑꯗꯨꯝ ꯍꯥꯏꯒꯅꯤ꯫ ꯁꯤꯁꯤ ꯒ꯭ꯔꯥꯎꯟ ꯔꯤꯌꯦꯂꯤꯇꯤ ꯂꯥꯛꯅꯁꯦꯕ꯫ ꯑꯗꯨꯅ ꯍꯧꯖꯤꯛꯁꯤ ꯍꯧꯈꯤꯕ ꯂꯥꯟꯐꯝꯁꯤꯅ ꯃꯔꯝ ꯑꯣꯏꯔꯒ ꯑꯩꯈꯣꯏꯕꯨ ꯀꯟꯕꯤꯗ꯭ꯔꯦ, ꯑꯩꯈꯣꯏꯁꯦ ꯍꯥꯠꯂꯦ, ꯑꯩꯈꯣꯏꯒꯤ ꯌꯨꯝ ꯃꯩ ꯊꯥꯕꯤꯔꯦꯅ ꯑꯩꯈꯣꯏꯒꯤ ꯃꯅꯤꯄꯨꯔ ꯄꯨꯂꯤꯁꯇꯐꯥꯎꯗ ꯑꯩꯈꯣꯏꯁꯦ ꯀꯟꯕꯤꯕ ꯉꯝꯗ꯭ꯔꯦꯅ ꯄ꯭ꯔꯖꯥꯒꯤ ꯋꯥꯔꯤꯕ ꯇꯥꯡꯀꯛꯁꯤꯗ ꯑꯩꯈꯣꯏ ꯏꯆꯝ ꯆꯝꯕ ꯊꯣꯛꯍꯟꯅꯤꯡꯗꯕ ꯊꯧꯗꯣꯛ ꯊꯣꯛꯄꯁꯤꯗ ꯉꯁꯤ ꯆꯣꯡꯁꯤꯟꯕꯗꯤ ꯉꯝꯗꯕ, ꯊꯋꯥꯏ ꯊꯥꯗꯣꯛꯄꯗꯤ ꯉꯝꯗꯕ, ꯑꯗꯨꯕꯨ ꯄꯦꯟꯗꯕꯅ ꯍꯦꯟꯗꯅ ꯏꯝꯐꯥꯜ ꯃꯌꯣꯟꯗ ꯅꯠꯇ꯭ꯔ ꯃꯥꯏꯀꯩ ꯃꯥꯏꯀꯩꯗ ꯔꯦꯂꯤ ꯆꯠꯇꯅ ꯁꯤꯠ ꯏꯟ ꯄ꯭ꯔꯣꯇꯦꯁ ꯇꯧꯕ ꯃꯇꯝꯁꯤꯗ ꯑꯃꯨꯛ ꯇꯤꯌꯔ ꯒ꯭ꯌꯥꯁ ꯑꯃꯨꯛ ꯀꯥꯞꯁꯜꯂꯦꯕ꯫ ꯑꯗꯨ ꯑꯣꯏ ꯇꯥꯔꯗꯤ ꯄꯦꯟꯗꯕ ꯈꯣꯜꯂꯥꯎ ꯂꯥꯎꯕꯗꯨ, ꯑꯗꯒꯤ ꯄꯦꯟꯗꯕꯒꯤꯗꯃꯛꯇ ꯃꯩꯔꯥ ꯀꯦꯟꯗꯜ ꯔꯦꯂꯤ ꯆꯠꯄ ꯐꯝꯕꯗꯨꯐꯥꯎꯗ ꯑꯩꯈꯣꯏ ꯇꯤꯌꯔ ꯒ꯭ꯌꯥꯁ ꯆꯥꯏꯈ꯭ꯔꯗꯤ ꯀꯔꯝꯕ ꯀꯩꯅꯣꯅꯕ, ꯀꯔꯝꯕꯗꯅꯣꯕ ꯑꯩꯈꯣꯏꯅ ꯊꯥꯖꯗꯣꯔꯤꯁꯦ? ꯑꯩꯈꯣꯏ ꯅꯍꯥꯟ ꯔꯦꯂꯤ ꯑꯃ ꯁꯤꯜꯂꯦꯕ꯫ ꯑꯩꯈꯣꯏ ꯃꯩ ꯍꯧꯗꯅ ꯑꯩꯈꯣꯏ ꯅꯨꯡꯉꯥꯏꯇꯗꯅ ꯃꯁꯤꯗꯤ ꯑꯁ ꯄꯦꯟꯗꯦꯗꯅ ꯇꯧꯅ ꯙꯥ ꯂꯥꯎꯅ ꯑꯩꯈꯣꯏ ꯔꯦꯂꯤ ꯁꯤꯜꯂꯦ꯫ BPF ꯁꯤꯅꯥꯝꯅ ꯍꯧꯔꯒ ꯑꯩꯈꯣꯏ ꯏꯝꯐꯥꯜ ꯁꯦꯀ꯭ꯌꯨꯔꯤꯇꯤꯗ ꯁꯤꯜꯂꯦ꯫ ꯑꯩꯈꯣꯏ ꯏꯁꯥꯃꯛ ꯅꯤꯌꯝ ꯈꯪꯉꯦꯕ, ꯇꯤꯌꯔ ꯒ꯭ꯌꯥꯁ ꯀꯔꯝ ꯀꯥꯟꯗ ꯀꯥꯞꯀꯗꯒꯦ, ꯑꯗꯒꯤ ꯃꯣꯕꯀꯤ ꯃꯥꯒꯤ ꯀꯩꯅꯣ, ꯃꯤꯁꯤ ꯌꯣꯠꯇꯨꯞ ꯄꯥꯏꯔ ꯂꯥꯛꯑꯕ, ꯅꯨꯡ ꯄꯥꯏꯔ ꯂꯥꯛꯑꯕ, ꯑꯗꯩ ꯃꯃꯤꯠ ꯃꯅꯥꯁꯦ ꯈꯨꯝꯖꯤꯜ ꯂꯥꯛꯑꯕ, ꯑꯗꯨꯗꯤ ꯈꯠꯅꯕ ꯂꯥꯛꯄꯅꯤꯅ ꯀꯥꯞꯄ ꯌꯥꯏꯑꯕꯀꯣ꯫ ꯏꯆꯝ ꯆꯝꯅ ꯃꯤꯍꯥꯠ ꯌꯥꯅꯤꯡꯗꯦ, ꯃꯤꯍꯥꯠꯄꯗꯨ ꯄꯨꯊꯣꯛꯀꯗꯕꯅꯤ, ꯍꯥ? ꯑꯗꯩ ꯁꯔꯀꯥꯔ ꯐꯝ ꯊꯥꯗꯣꯛꯑꯣ ꯍꯥꯏꯕꯁꯨ ꯅꯠꯇꯦ ꯑꯩꯈꯣꯏꯗꯤ꯫ ꯄꯦꯟꯗꯕ ꯈꯣꯜꯂꯥꯎ ꯂꯥꯎꯕ ꯂꯥꯛꯄꯁꯤꯗ ꯃꯨꯈꯥꯏꯗꯅ ꯃꯐꯤ ꯅꯥꯟꯅ ꯁꯦꯠꯄ, ꯁ꯭ꯇꯥꯔ ꯃꯔꯤ ꯃꯉꯥ ꯊꯦꯠꯄ ꯑꯃꯅ ꯍꯦꯛꯇ ꯀꯥꯞꯄꯦꯕ꯫ ꯑꯩꯈꯣꯏ ꯄꯥꯏꯁꯜꯂꯦꯕ꯫ ꯑꯩꯅ, "ꯅꯪ ꯀꯩꯅꯣ, ꯅꯪ ꯅꯣꯡꯃꯩ ꯀꯥꯞꯄꯤꯁꯤ ꯀꯩꯅꯣ? ꯑꯩꯈꯣꯏ ꯅꯨꯡ ꯊꯣꯡꯕ꯭ꯔꯥ?" ꯍꯥ? ꯑꯗꯨ ꯇꯥꯔꯗꯤ ꯃꯅꯤꯄꯨꯔ ꯄꯨꯂꯤꯁꯇ ꯂꯩꯔꯤꯕ ꯖꯋꯥꯟ ꯈꯪꯗꯦ, ꯑꯗꯩ ꯑꯣꯐꯤꯁꯥꯔ ꯈꯪꯗꯦ, ꯇ꯭ꯔꯦꯅꯤꯡ ꯃꯨꯟꯗꯦ ꯍꯥꯏꯕꯅꯦꯕ꯫ ꯃꯣꯏ ꯇ꯭ꯔꯦꯅꯤꯡ ꯈꯪꯗꯦꯕ꯫ ꯄ꯭ꯔꯖꯥꯒꯤ ꯏꯍꯧꯗ ꯀꯔꯤꯒꯨꯝꯕ ꯑꯦꯛꯁꯟ ꯑꯃ ꯇꯧꯔꯛꯇ꯭ꯔꯤꯉꯩ ꯃꯃꯥꯡꯗ ꯃꯈꯣꯏꯅ ꯇꯤꯌꯔ ꯒ꯭ꯌꯥꯁ ꯍꯥꯟꯅ ꯀꯥꯞꯄꯁꯤꯗꯤ, ꯑꯗꯨ ꯇꯥꯔꯗꯤ ꯃꯣꯏꯁꯨ ꯅꯨꯃꯤꯠ ꯇꯥꯔꯛꯄ ꯌꯦꯡꯉꯒ ꯃꯔꯥ ꯊꯣꯛꯂꯛꯀꯅꯤ꯫ ꯁꯤꯡꯖꯃꯩꯗ ꯄꯨꯜꯂꯕꯅꯤ, ꯑꯗꯩ ꯎꯔꯤꯄꯣꯛꯇ ꯄꯨꯜꯂꯕꯅꯤꯅ ꯃꯣꯏꯁꯨ ꯌꯨ ꯊꯛꯆꯜꯂꯒ ꯒꯨꯂꯤ ꯆꯥꯏꯗꯕ ꯆꯤꯟꯖꯥꯛ ꯆꯥꯔꯒ ꯇꯤꯌꯔ ꯒ꯭ꯌꯥꯁ ꯀꯥꯞꯄ ꯊꯣꯛꯂꯛꯏꯕ꯭ꯔꯕ? ꯑꯗꯨꯅ ꯁꯣꯂꯨꯁꯟ ꯄꯨꯔꯛꯄ ꯅꯠꯇꯦꯕ꯫ ꯑꯗꯨꯅ ꯑꯩꯗꯤ ꯍꯪꯅꯤꯡꯉꯤꯅꯦ, ꯉꯁꯥꯏꯒꯤ ꯃꯅꯤꯄꯨꯔꯗ ꯂꯩꯔꯤꯕ ꯑꯩꯈꯣꯏ ꯍꯥꯏ ꯄ꯭ꯔꯣꯐꯥꯏꯜꯗ ꯂꯩꯔꯤꯕ ꯑꯩꯈꯣꯏ DC ꯑꯣꯏꯒꯦꯔꯥ, SD ꯑꯣꯏꯒꯦꯔꯥ, ꯑꯗꯒꯤ ꯄꯨꯂꯤꯁꯀꯤ ꯃꯀꯣꯛ ꯊꯣꯡꯕ ꯑꯣꯏꯒꯦꯔꯥ, ꯃꯈꯣꯏꯒꯤ ꯅꯨꯄꯤ ꯑꯉꯥꯡ, ꯏꯃꯨꯡ ꯃꯅꯨꯡꯁꯤꯕꯨ ꯇꯁꯦꯡꯅ ꯔꯦꯂꯤ ꯆꯠꯄꯒ ꯌꯥꯎꯔꯤꯕ ꯖꯥꯠꯂꯥ? ꯑꯗꯩ ꯃꯌꯥꯝ, ꯑꯗꯒꯤ ꯁꯤꯠ ꯏꯟ ꯄ꯭ꯔꯣꯇꯦꯁꯀ ꯌꯥꯎꯔꯤꯕ ꯖꯥꯠꯂꯥ? ꯃꯁꯤ ꯌꯥꯎꯔꯝꯃꯣꯏ ꯈꯜꯂꯦ꯫ ꯃꯔꯝꯗꯤ ꯃꯅꯤꯄꯨꯔꯁꯤ ꯍꯥꯏꯂꯤ ꯀꯔꯞꯁꯟ ꯑꯣꯏꯕꯅꯤ꯫ ꯍꯧꯖꯤꯛꯁꯤ ꯉꯥꯎꯔꯤꯕꯅꯤ꯫ ꯍꯧꯖꯤꯛ ꯌꯥꯀꯥꯏ ꯐꯣꯟꯗꯣꯛꯄ ꯃꯌꯥꯝꯁꯤꯅ ꯑꯩꯈꯣꯏ ꯏꯝꯐꯥꯜ ꯏꯁ ꯁꯥꯟꯇꯤ ꯂꯩꯍꯟꯒꯦ ꯍꯥꯏ ꯇꯥꯔꯒꯗꯤ ꯏꯝꯐꯥꯜ ꯏꯁꯀꯤ ꯃꯄꯨ ꯑꯣꯏꯔꯤꯕ DCꯗꯨꯅ ꯇꯧꯗꯣꯏ ꯅꯠꯇ꯭ꯔꯣ? ꯑꯗꯣ ꯑꯣꯖꯥ ꯕꯣꯕꯤꯅ ꯖꯨꯂꯥꯏ ꯊꯥꯗꯅꯦꯕ ꯃꯇꯤꯛ ꯆꯥꯕ ꯖꯒꯥ ꯖꯒꯥꯗ ꯑꯩꯈꯣꯏ ꯁꯦꯀ꯭ꯌꯣꯔ ꯑꯣꯏꯅꯕ ꯍꯥꯟꯅ ꯁꯦꯀ꯭ꯌꯨꯔꯤꯇꯤꯁꯦ ꯑꯦꯔꯦꯟꯖ ꯇꯧꯕꯤꯌꯨ ꯍꯥꯏꯕꯅꯦꯕ, ꯉꯁꯤꯕꯨ ꯇꯧꯗꯦꯕ꯫ ꯑꯗꯣ ꯁꯥꯔ, ꯁꯨꯃꯥꯏꯅ ꯇꯧꯗꯅ ꯕꯪꯀꯔ ꯃꯌꯥꯝ ꯂꯩꯅꯤ ꯍꯥꯏ ꯀꯥꯟꯗꯗꯤ ꯐꯣꯟ ꯇꯧꯔꯒ, ꯊꯨꯒꯥꯏꯔꯕ ꯊꯨꯒꯥꯏꯗ꯭ꯔꯤꯕꯅ ꯑꯝꯇ ꯌꯦꯡꯖꯒꯦ ꯂꯩꯇꯦ, ꯑꯗꯨꯗꯤ ꯌꯥꯔꯣꯏ꯫ ꯃꯣꯕꯥꯏꯜꯗ ꯍꯜꯂꯣ ꯇꯧꯔꯒ ꯕꯪꯀꯔ ꯊꯨꯒꯥꯏꯕꯗꯤ ꯌꯥꯔꯣꯏ꯫ ꯒ꯭ꯔꯥꯎꯟ ꯔꯤꯌꯦꯂꯤꯇꯤꯗ ꯆꯪꯕ ꯑꯃ ꯆꯪꯉꯦ꯫ ꯑꯗꯨꯒ ꯇꯁꯦꯡꯅ ꯉꯝꯃꯣꯏ ꯍꯥꯏꯔꯒꯗꯤ ꯊꯥꯗꯣꯛꯄꯤꯔꯣ, ꯄ꯭ꯔꯖꯥ ꯑꯩꯈꯣꯏ ꯂꯥꯏꯕꯛ ꯌꯦꯡꯖꯔꯒꯦꯕ꯫ ꯄ꯭ꯔꯖꯥ ꯑꯩꯈꯣꯏ ꯂꯥꯏꯕꯛ ꯌꯦꯡꯖꯔꯒꯦꯕ꯫ ꯉꯁꯤꯃꯛ ꯖꯦꯜꯗ ꯀꯌꯥ ꯂꯩꯈ꯭ꯔꯦ? ꯄꯥꯜꯂꯩꯗꯕ ꯀꯦꯁ ꯃꯌꯥꯝ ꯂꯩꯈ꯭ꯔꯦ꯫ ꯃꯣꯏꯅ ꯊꯕꯛ ꯇꯧꯗꯕ ꯃꯇꯝꯗ ꯆꯝꯖꯈ꯭ꯔꯕ ꯚꯣꯂꯟꯇꯤꯌꯥꯔꯗꯨꯅ ꯃꯈꯨꯠꯇ ꯄꯥꯏꯍꯩꯗꯕ ꯃꯄꯨꯟꯁꯤꯒꯤ ꯌꯣꯄꯥꯛ ꯄꯥꯏꯔꯝꯕ, ꯊꯥꯡꯖꯧ ꯄꯥꯏꯔꯝꯕꯗꯨꯅ ꯈꯨꯠꯂꯥꯏ ꯄꯥꯏꯔꯒ ꯀꯥꯞꯅꯔꯒ ꯁꯤꯔꯤꯅꯦꯕ꯫ ꯑꯗꯣ ꯑꯩꯈꯣꯏꯅ ꯃꯗꯨ ꯇꯨꯡ ꯀꯣꯏꯕ ꯌꯥꯗꯕ ꯅꯠꯇꯕꯅꯤꯅ ꯁꯔꯀꯥꯔ ꯍꯥꯏꯕ ꯀꯥꯟꯗ ꯑꯩꯈꯣꯏꯗꯤ ꯁꯦꯂꯦꯟꯗꯔ ꯇꯧꯋꯦꯕ꯫ "ꯁꯦ, ꯁꯦ, ꯅꯣꯏ ꯇꯧꯕꯤꯌꯨ, ꯅꯊꯧ ꯇꯧꯔꯣ꯫" ꯍꯧꯖꯤꯛ ꯃꯣꯏ ꯅꯊꯧ ꯇꯧꯔꯕꯕ? ꯑꯗꯣ ꯅꯔꯦꯟꯗ꯭ꯔꯅ ꯉꯝꯗ꯭ꯔ ꯇꯥꯔꯗꯤ ꯊꯥꯗꯣꯛꯑꯣꯕ, ꯀꯥꯟꯅꯗꯦꯕ꯫ ꯑꯩꯈꯣꯏ ꯌꯦꯡꯖꯒꯦꯕ꯫ ꯁꯦꯟꯁꯨ ꯆꯪꯉꯁꯨ ꯑꯩꯈꯣꯏ ꯑꯝꯇ ꯉꯝꯊꯣꯛꯅꯖꯔꯒꯦꯕ꯫ ꯑꯗꯨꯒꯤ ꯑꯌꯥꯕꯗꯨꯅ ꯑꯩꯈꯣꯏꯅ ꯇꯧꯔꯤꯁꯦ꯫ ꯑꯗꯨꯅ ꯍꯧꯖꯤꯛ ꯉꯁꯤꯒꯤ ꯗꯥꯏꯂꯣꯒꯁꯤꯒꯤ ꯗꯤꯁꯀꯁꯟꯒꯤ ꯊ꯭ꯔꯨꯗ ꯑꯩꯈꯣꯏ ꯌꯦꯡꯕꯤꯔꯤꯕ ꯄ꯭ꯔꯖꯥ ꯃꯌꯥꯝꯁꯦ ꯃꯤꯀꯨꯞ ꯁꯤꯡꯕꯤꯌꯨ꯫ ꯑꯗꯨꯒ ꯇꯁꯦꯡꯅ ꯔꯦꯂꯤ ꯆꯠꯄ ꯅꯠꯇ꯭ꯔꯒ ꯁꯤ ꯇꯧꯕꯁꯤ ꯇꯉꯥꯏ ꯐꯗꯅ ꯉꯝꯗꯕ ꯃꯥꯒꯤ ꯂꯦꯚꯦꯜꯗ ꯑꯩꯈꯣꯏ ꯈꯣꯜꯂꯥꯎ ꯑꯃꯈꯛ ꯂꯥꯎꯖꯕꯗꯣ ꯁꯔꯀꯥꯔꯅ ꯇꯥꯕꯤꯒꯗ꯭ꯔꯥ ꯍꯥꯏꯕ ꯄꯣꯠꯁꯤ ꯃꯁꯤꯒꯤꯗꯃꯛꯇ ꯊꯣꯛꯆꯕꯅꯤ꯫ ꯃꯁꯤ ꯑꯩꯈꯣꯏ ꯇꯧꯐꯝ ꯊꯣꯛꯑꯦꯅ ꯑꯗꯨꯝ ꯈꯟꯖꯩ꯫ ꯑꯗꯨꯒ ꯇꯧꯕꯇꯕꯨ ꯃꯁꯤꯗ ꯑꯐꯕ ꯁꯣꯂꯨꯁꯟ ꯄꯨꯔꯛꯄꯒꯤ ꯃꯍꯨꯠꯇ ꯇꯤꯌꯥꯔ ꯒ꯭ꯌꯥꯁ ꯀꯥꯞꯁꯤꯟꯕ ꯍꯥꯏꯇꯥꯔꯦꯅꯦ, ꯃꯁꯤꯅꯗꯤ ꯅꯈꯣꯏꯗ ꯑꯩꯈꯣꯏꯅ ꯊꯥꯖꯗꯕꯗꯣ ꯑꯗꯨꯒꯤ ꯃꯃꯤꯗꯨ ꯑꯗꯨꯃꯛ ꯂꯥꯞꯊꯣꯛꯈꯤꯒꯅꯤ꯫ ꯅꯣꯏꯁꯦ ꯁꯨꯡꯊꯥ ꯊꯥꯖꯗꯦ ꯍꯥꯏꯕꯁꯦ ꯁ꯭ꯋꯥꯏꯗ ꯑꯗꯨꯝ ꯀ꯭ꯂꯤꯌꯥꯔ ꯀꯠꯅꯤ ꯍꯥꯏꯕꯁꯦ ꯑꯩ ꯊꯝꯖꯒꯦ꯫ Okay, thank you very much. ꯑꯩ ꯑꯣꯖꯥ ꯕꯣꯕꯤꯗ ꯂꯥꯛꯆꯅꯤꯡꯉꯤꯁꯦ, ꯑꯣꯖꯥ ꯕꯣꯕꯤ, ꯑꯩꯈꯣꯏꯒꯤ ꯀꯣꯟꯐ꯭ꯂꯤꯛꯁꯤꯅ ꯃꯔꯝ ꯑꯣꯏꯔꯀꯥꯟꯗ ꯑꯩꯈꯣꯏꯒꯤ ꯚꯤꯂꯦꯖ ꯚꯣꯂꯨꯟꯇꯤꯌꯔꯁꯀꯤ ꯑꯩꯈꯣꯏ ꯏꯆꯤꯜ ꯏꯅꯥꯎꯁꯤꯡꯁꯤ ꯃꯈꯣꯏꯅ ꯂꯩꯕꯥꯛꯁꯤ ꯀꯟꯅꯕ ꯍꯣꯠꯅꯔꯨꯕꯗ ꯃꯈꯣꯏꯁꯦ ꯑꯋꯥꯐꯝꯗ ꯇꯥꯕꯒꯤ ꯋꯥꯔꯤꯁꯤꯁꯨ ꯑꯩꯈꯣꯏ ꯑꯗꯨꯝ ꯇꯥꯔꯤꯀꯣ꯫ ꯍꯟꯖꯟ ꯍꯟꯖꯟꯅ ꯐꯥꯕꯒꯤ ꯋꯥꯔꯤꯁꯨ, ꯃꯁꯤꯁꯨ ꯑꯗꯨꯝ ꯀꯗꯥꯏ ꯐꯥꯎ ꯌꯧꯅ, ꯍꯥꯏꯗꯤ ꯏꯃꯥꯒꯤꯗꯃꯛꯇ, ꯏꯃꯥ ꯂꯩꯕꯥꯛ ꯀꯟꯅꯕꯒꯤꯗꯃꯛꯇ ꯊꯣꯛꯎꯔꯒ ꯃꯈꯣꯏꯗ ꯍꯟꯖꯟ ꯍꯟꯖꯟꯅ ꯑꯋꯥꯕ ꯇꯥꯕꯁꯤꯁꯨ, ꯁꯤꯒꯤꯁꯨ ꯂꯩꯉꯥꯛꯅ ꯃꯈꯣꯏꯒꯤꯗꯃꯛꯇ ꯄ꯭ꯔꯣꯇꯦꯛꯁꯟ ꯀꯔꯤꯁꯨ ꯇꯧꯕꯤꯗꯦ ꯍꯥꯏꯕꯁꯤꯁꯨ ꯑꯗꯨꯃꯛ ꯈꯪꯉꯤ꯫ ꯑꯗꯨꯃꯛꯄꯨ ꯍꯧꯖꯤꯛꯁꯤ ꯑꯩꯈꯣꯏꯅ ꯍꯧꯖꯤꯛ ꯉꯥꯡꯅꯔꯤꯁꯤ ꯄ꯭ꯔꯣꯕ꯭ꯂꯦꯝ ꯉꯥꯛꯇꯅꯦꯕ, ꯁꯣꯂꯨꯁꯟꯅꯦꯕ ꯑꯩꯈꯣꯏꯅ ꯄꯥꯝꯃꯤꯁꯦ꯫ ꯁꯣꯂꯨꯁꯟꯁꯤ, ꯑꯣꯖꯥ ꯕꯣꯕꯤ, ꯑꯩꯈꯣꯏ ꯃꯤꯑꯣꯏꯕ, ꯑꯩꯈꯣꯏ ꯀꯩ ꯍꯥꯏꯅꯤ, ꯂꯩꯔꯤꯕ ꯑꯩꯈꯣꯏꯒꯤ ꯁꯤꯚꯤꯂꯤꯌꯟꯁꯤꯡꯁꯤꯁꯨ ꯑꯩꯈꯣꯏꯁꯦ ꯄꯨꯟꯁꯤꯟꯕ ꯉꯝꯗ꯭ꯔꯦ꯫ ꯑꯩꯈꯣꯏꯅ ꯐꯅꯌꯥꯝ ꯂꯥꯎꯔꯁꯨ ꯂꯩꯉꯥꯛꯅ ꯇꯥꯕꯤꯗ꯭ꯔꯦ꯫ ꯑꯗꯨ ꯑꯣꯏꯕ ꯇꯥꯔꯒꯗꯤ ꯑꯩꯈꯣꯏꯒꯤ ꯂꯥꯁ ꯑꯦꯟ ꯐꯥꯏꯅꯦꯜ ꯑꯣꯞꯁꯟ, ꯑꯩꯈꯣꯏ ꯂꯩꯕꯥꯛꯁꯦ ꯅꯨꯡꯁꯤ ꯀꯟꯒꯦ ꯍꯥꯏ ꯇꯥꯔꯒꯗꯤ ꯇꯉꯥꯏ ꯐꯗꯅ ꯑꯩꯈꯣꯏꯅ ꯇꯧꯗꯣꯏꯁꯦ ꯀꯩꯅꯣ, ꯑꯣꯖꯥ? ꯃꯁꯤ ꯀꯩꯅꯣꯅꯦ, ꯑꯩꯈꯣꯏꯒꯤ ꯄꯩꯁꯥ ꯄꯥꯏꯕ ꯃꯤꯅ ꯁꯨꯝ ꯑꯩꯈꯣꯏꯒꯤ ꯈꯨꯡꯒꯪꯗ ꯂꯩꯅꯤꯡꯗꯕꯒꯤ, ꯆꯤꯡꯌꯥꯗ ꯂꯩꯅꯤꯡꯗꯕꯒꯤ, ꯃꯌꯣꯟꯗ ꯁꯨꯝ ꯍꯣꯡꯀꯠꯅꯤꯡꯈꯤꯕꯒꯤ ꯑꯃ ꯑꯄꯥꯝꯕ ꯑꯃ ꯂꯩꯕꯁꯦ, ꯃꯁꯤꯅꯁꯨ ꯑꯗꯨꯝ ꯈꯨꯟꯁꯦ ꯃꯥꯏ ꯆꯤꯡꯌꯥ ꯆꯤꯡꯌꯥꯗ ꯂꯩꯍꯧꯕꯁꯦ ꯑꯗꯨꯝ ꯁꯣꯠꯊꯍꯧꯕꯁꯦ ꯑꯌꯥꯝꯕꯁꯨ ꯂꯣꯏ ꯑꯣꯏꯗꯕꯗꯤ ꯅꯠꯇꯦ, ꯑꯌꯥꯝꯕ ꯂꯣꯏ ꯑꯣꯏ꯫ ꯀꯔꯤꯒꯤꯅꯣ ꯍꯥꯏꯔꯀꯥꯟꯗ ꯍꯧꯖꯤꯛ ꯃꯦꯝꯅ ꯍꯥꯏꯕꯤꯕ ꯉꯁꯥꯏꯒꯤ ꯀꯩꯅꯣꯁꯤ, ꯃꯌꯥꯝꯅ ꯇꯧꯒꯗꯧꯕ ꯊꯕꯛꯇꯣ ꯇꯧꯔꯛꯇ꯭ꯔꯕꯅꯤꯅ, ꯃꯤꯆꯝꯗꯨꯅ ꯉꯁꯥꯏꯒꯤ ꯂꯥꯟꯒꯤ ꯆꯩꯊꯦꯡꯗꯣ ꯐꯪꯉꯕꯅꯤꯅ, ꯃꯥꯒꯤ ꯏꯃꯣꯁꯅꯦꯜꯗ ꯃꯥꯅ ꯉꯥꯛꯅꯤꯡꯕ ꯅꯠꯇ꯭ꯔ ꯃꯥꯅ ꯂꯥꯟ ꯈꯨꯟ ꯉꯥꯛꯎꯕ ꯆꯠꯂꯨꯕ, ꯃꯥꯅ ꯁꯨꯝ ꯆꯠꯂꯨꯕ ꯃꯇꯝꯗꯨꯗꯗꯤ ꯃꯥꯁꯤ ꯃꯇꯝ ꯃꯇꯝꯗꯨꯗꯗꯤ ꯑꯩꯁꯤ ꯀꯌꯥꯝ ꯀꯨꯏꯅ ꯂꯣꯠꯄ ꯌꯥꯗꯣꯏꯅꯣ ꯍꯥꯏꯅꯁꯨ, "ꯑꯁ, ꯏꯃꯥ ꯂꯩꯕꯥꯛꯀꯤꯗꯃꯛꯇꯗꯤ ꯑꯩꯁꯦ ꯊꯋꯥꯏ ꯊꯥꯔꯁꯨ ꯊꯥꯔꯒꯦꯗ" ꯀꯥꯏꯅ ꯉꯁꯥꯏ ꯄꯥꯏꯔꯣꯏꯗꯕ ꯄꯣꯠꯇꯣ ꯄꯥꯏꯔꯨꯕ, ꯉꯥꯡꯉꯣꯏꯗꯕ ꯄꯣꯠꯇꯣ ꯉꯥꯡꯉꯨꯕ꯫ ꯑꯗꯨ ꯑꯣꯏꯔꯗꯤ ꯑꯩꯒꯤ ꯃꯥꯡꯗ ꯁꯨꯃꯥꯏꯅ ꯑꯃ ꯑꯁꯣꯛꯄ ꯑꯃ ꯄꯨ ꯂꯥꯛꯏꯁꯦ ꯊꯃꯣꯏꯗꯤ ꯃꯉꯣꯟꯗ ꯅꯨꯡꯉꯥꯏꯖꯗꯕ꯫ ꯑꯗꯨꯗ ꯑꯩꯁꯨ ꯀꯩꯅꯣ ꯃꯁꯤ ꯑꯔꯨꯝꯕ ꯑꯃ ꯄꯥꯏꯗꯕ ꯌꯥꯗꯕ ꯄꯣꯠꯅꯦꯅ ꯍꯥꯏꯅ ꯑꯔꯨꯝꯕꯁꯦ ꯄꯥꯏꯔꯨꯕ ꯃꯇꯝꯗꯗꯤ ꯃꯥꯁꯦ ꯄꯨꯟꯅ ꯐꯣꯡꯃꯤꯟꯅꯈ꯭ꯔꯦꯕꯀꯣ꯫ ꯐꯣꯡꯈ꯭ꯔ ꯃꯇꯝꯗ ꯉꯁꯥꯏꯒꯤ ꯑꯣꯖꯥ ꯁꯣꯃꯣꯔꯖꯤꯠ ꯍꯥꯏꯗꯣ, ꯅꯣꯏꯅ, ꯃꯣꯏꯅ ꯇꯣꯂꯣꯞ ꯆꯥꯕꯅꯤ, ꯅꯣꯏ ꯀꯥꯞꯍꯧꯔꯣ, ꯑꯩꯈꯣꯏ ꯆꯦꯟꯈ꯭ꯔꯒꯦ, ꯃꯣꯏ ꯆꯦꯟꯈꯤꯕ ꯀꯥꯡꯕꯨꯁꯦ꯫ ꯇꯁꯦꯡꯅ ꯃꯣꯏꯁꯤꯅ ꯑꯃꯨꯛ ꯉꯁꯥꯏꯒꯤ ꯑꯩꯒꯤ ꯖꯒꯥ ꯖꯒꯥꯗ ꯂꯩꯔꯤꯕ ꯑꯩꯈꯣꯏꯒꯤ ꯃꯤꯆꯝꯁꯦ ꯃꯣꯏꯅ ꯃꯁꯛꯁꯦ ꯐꯖꯅ ꯈꯪꯈ꯭ꯔꯒ, "ꯑꯁ, ꯅꯣꯏꯅ ꯇꯧꯕꯗꯨ, ꯅꯣꯏꯅ ꯁꯨꯃꯥꯏꯅ ꯐꯕꯅꯦ, ꯁꯨꯃꯥꯏꯅ ꯇꯧꯈꯤꯕꯅꯦ"ꯒ ꯍꯥꯏꯕꯒꯤ ꯏꯟꯈꯠꯄꯒꯤ ꯃꯍꯨꯠꯇ ꯃꯈꯣꯏꯅ ꯃꯤꯁꯦ ꯐꯖꯅ ꯃꯥꯔꯛ ꯇꯧꯋꯦꯕ꯫ ꯁꯝꯕ꯭ꯔꯨ ꯀꯥꯏ ꯊꯨꯡꯉꯤ, ꯑꯗꯨꯗꯤ ꯃꯀꯣꯏꯅ ꯀꯃꯥꯏꯅ ꯆꯣꯡꯈꯤ, ꯁꯝꯈ꯭ꯋꯥꯅ ꯀꯃꯥꯏꯅ ꯇꯧꯈꯤ, ꯃꯌꯥ ꯀꯌꯥ ꯆꯧꯈꯤ, ꯂꯣꯡꯕ꯭ꯔꯥ ꯀꯃꯥꯏꯅ ꯇꯧꯕꯅꯣ, ꯆꯠꯄꯗꯅ ꯁꯦꯠꯈꯤꯕ꯭ꯔꯥ ꯀꯃꯥꯏꯅ, ꯑꯗꯨ ꯂꯣꯏ ꯈꯪꯖꯤꯜꯂ ꯂꯩꯍꯧꯋꯦꯕ ꯃꯣꯏꯅ꯫ ꯉꯁꯥꯏꯒꯤ ꯑꯩꯈꯣꯏꯗ ꯀꯔꯤ ꯇꯥꯔꯦ, ꯔꯦꯀꯣꯔꯗꯤꯡ ꯇꯧꯕ ꯆꯞ ꯃꯥꯟꯅ ꯇꯧ ꯂꯩꯍꯧꯔꯅꯦꯕ ꯃꯣꯏꯅ꯫ ꯑꯗꯨꯗꯩꯗꯤ ꯁꯨꯝ ꯄꯥꯊꯔꯛ, ꯅꯣꯡꯃꯩ ꯀꯥꯞꯄꯛꯇ꯭ꯔꯦ, ꯁꯨꯝ ꯄꯥꯊꯔꯛ, ꯁꯨꯝ ꯄꯥꯊꯔꯛ, ꯂꯥꯁꯇ ꯃꯣꯏꯗ ꯑꯣꯏꯅ, ꯑꯩꯈꯣꯏꯗ ꯑꯣꯏꯅ ꯑꯣꯟꯁꯤꯜꯂ ꯕꯤꯖꯤꯅꯦꯁꯀꯤ ꯂꯥꯏꯟ ꯑꯣꯏꯅ ꯃꯣꯏ ꯆꯪꯁꯤꯜꯂꯛꯑꯦꯕ ꯃꯣꯏꯅ꯫ ꯃꯣꯏꯅ ꯕꯤꯖꯤꯅꯦꯁ ꯂꯥꯏꯟ ꯑꯣꯏꯅ ꯆꯪꯁꯤꯜꯂꯛꯑꯦꯕꯀꯣ꯫ ꯑꯗꯨꯗꯤ ꯑꯩꯁꯦ ꯉꯥꯏꯍꯥꯛ ꯂꯩꯔ ꯑꯣꯖꯥ ꯁꯣꯃꯣ ꯑꯃꯨꯛ ꯄꯨ ꯆꯠꯈ꯭ꯔꯅꯤ, ꯉꯥꯏꯍꯥꯛ ꯂꯩꯔ ꯑꯃꯨꯛ ꯇꯥꯔꯦ, "ꯀꯩꯗꯧꯔꯦ? ꯑꯁ, ꯅꯪ ꯑꯗꯨ ꯇꯧꯔꯝꯃꯦ, ꯃꯣꯕꯥꯏꯜꯗꯣ ꯊꯝꯃꯝꯃꯣꯏ, ꯅꯪ 30 ꯊꯝꯃꯝꯃꯣꯏ, 40 ꯊꯝꯃꯝꯃꯣꯏ"꯫ ꯑꯍꯥꯟꯕꯒꯤ ꯐꯥꯔꯁ ꯏꯟꯁꯇꯣꯜꯃꯦꯟ ꯇꯧꯈ꯭ꯔꯦꯕꯀꯣ꯫ ꯐꯥꯔꯁ ꯏꯟꯁꯇꯣꯜꯃꯦꯟ ꯂꯩꯈ꯭ꯔꯦꯀꯣ꯫ ꯑꯗꯨꯗꯩꯗꯤ ꯉꯔꯥꯡꯒꯤꯗꯣ ꯁꯨꯃꯥꯏꯅ ꯆꯨꯝꯕ꯭ꯔꯣ? "ꯑꯁ, ꯆꯨꯝꯃꯝꯗꯦꯗ꯫ ꯃꯥ ꯁꯨꯃꯥꯏꯅ ꯇꯧꯔꯝꯖꯥꯠꯅꯦ" ꯍꯪꯇꯣꯛꯑꯅꯤ꯫ ꯑꯩꯅ ꯃꯉꯣꯟꯗ ꯑꯃꯨꯛ ꯍꯥꯏꯔꯝꯕꯅ, ꯑꯩꯅ ꯑꯅꯗꯔ ꯑꯩ ꯃꯈꯥꯗ ꯂꯩꯕ ꯃꯤꯗꯣ ꯃꯥꯅ ꯑꯃꯨꯛ ꯄꯨꯈꯠꯂꯛꯑꯦꯕ ꯑꯃꯨꯛꯀ꯫ ꯃꯥꯒꯤꯁꯨ ꯑꯃꯨꯛ ꯑꯗꯨꯃꯥꯏꯅ ꯁꯨꯝ ꯆꯠꯇꯅ, ꯁꯨꯝ ꯆꯠꯇꯅ꯫ ꯀꯨꯝꯁꯤ ꯂꯧꯔꯣꯛ ꯊꯥ ꯂꯣꯏꯈꯤꯕꯒꯤ ꯐꯧ ꯈꯔ ꯍꯥꯞꯆꯔ ꯆꯥꯕ ꯂꯩꯕ ꯏꯃꯨꯡꯗꯣ, ꯐꯧ ꯇꯥꯏꯔꯒ ꯑꯗꯨꯒꯤ ꯄꯩꯁꯥ ꯄꯤꯕꯗꯣ ꯀꯨꯝꯁꯤ ꯍꯧꯖꯤꯛ ꯍꯧꯖꯤꯛ ꯆꯤꯟꯖꯤꯟ ꯃꯇꯝꯁꯤꯗꯅꯦ, ꯃꯥ ꯏꯆꯦ ꯃꯥꯒꯤ ꯀꯨꯝꯁꯤꯒꯤ ꯆꯍꯤ ꯑꯃꯒꯤ ꯆꯥꯅꯅꯕꯒꯤ ꯐꯧꯗꯣ ꯇꯥꯏꯈ꯭ꯔꯕꯅꯤꯅ ꯍꯧꯖꯤꯛ ꯃꯥ ꯍꯖꯤꯔꯥ ꯁꯨꯔ ꯆꯠꯂ ꯂꯩꯌꯦꯕ꯫ ꯁꯤ ꯌꯥꯝ ꯅꯨꯡꯁꯤꯗ꯭ꯔꯥ ꯌꯦꯡꯉꯨꯁꯦ꯫ ꯁꯤ ꯀꯅꯥꯅ ꯇꯧꯔꯤꯅꯣ ꯁꯤꯁꯦ? ꯉꯁꯥꯏ ꯃꯣꯏꯅ ꯃꯇꯝ ꯆꯥꯅ ꯆꯥꯅ ꯃꯈꯣꯏꯅ ꯉꯁꯤ ꯂꯥꯛꯑꯝꯕ ꯉꯁꯤ ꯆꯤꯡꯊꯣꯛꯈꯤꯕꯗꯨ ꯅꯠꯇꯦꯕ ꯑꯩꯈꯣꯏꯅ ꯄꯥꯝꯃꯤꯗꯤ꯫ ꯅꯪ ꯂꯦꯡꯗꯅ ꯂꯩꯒꯗꯕꯅꯤ, ꯂꯥꯟ ꯂꯣꯏꯗ꯭ꯔꯤꯐꯥꯎ ꯅꯪ ꯂꯦꯡꯗꯅ ꯂꯩꯒꯗꯕꯅꯤ, ꯃꯐꯝ ꯃꯐꯝ ꯆꯥꯅ ꯆꯥꯅ ꯑꯩꯈꯣꯏꯒꯤ ꯂꯩꯔꯤꯕ ꯒꯚꯔꯟꯃꯦꯟꯠꯅ ꯊꯝꯕꯤꯔꯝ ꯇꯥꯔꯒꯗꯤ, ꯁꯦꯀ꯭ꯌꯨꯔꯤꯇꯤꯗꯨ ꯃꯇꯣꯝ ꯊꯦꯡꯖꯈ꯭ꯔꯒ, ꯁꯦꯀ꯭ꯌꯨꯔꯤꯇꯤꯗꯨꯒꯤ ꯑꯋꯥꯠ ꯑꯄꯥꯗꯣ ꯑꯩꯈꯣꯏꯅ ꯏꯁꯤꯡ ꯄꯤꯕꯅꯦ ꯈꯪꯗꯦ, ꯆꯥꯛ ꯊꯣꯡꯕꯒꯤ ꯏꯁꯤꯡ ꯋꯥꯠꯄꯅꯦ, ꯂꯩꯀꯥꯏꯗꯨꯒꯤ ꯏꯁꯤꯡ ꯂꯩꯔꯤꯕ ꯃꯌꯥꯝꯗꯣ ꯄꯤꯗꯅ ꯈꯣꯠꯇꯅ ꯁꯨꯃꯥꯏꯅ ꯂꯩꯒꯗꯕꯅꯦ, ꯁꯝꯕꯟ ꯈꯥꯒꯗꯕꯅꯦ ꯍꯥꯏ ꯇꯥꯔꯒꯗꯤ, ꯃꯣꯏꯅ ꯇꯧꯔꯝꯃꯒꯗꯤ ꯑꯩꯈꯣꯏ ꯉꯁꯤ ꯑꯗꯨꯃꯥꯏꯅ ꯇꯤꯡꯒꯗ꯭ꯔꯥ ꯍꯥꯏꯕ? ꯑꯗꯣ ꯃꯣꯏꯗꯤ ꯑꯗꯨꯝꯕꯁꯨ ꯌꯦꯡꯕꯤꯕꯁꯨ ꯅꯠꯇꯦ꯫ ꯇꯁꯦꯡꯅ ꯍꯥꯏꯔꯒꯗꯤ, ꯃꯅꯤꯄꯨꯔꯗꯤ ꯁꯦꯡꯅ ꯍꯥꯏꯔꯒꯗꯤ ꯑꯉꯝꯕ ꯃꯤꯅ ꯂꯩꯒꯗꯧꯕ ꯑꯣꯏꯔꯦ, ꯂꯩ ꯉꯝꯗꯕ ꯃꯤꯗꯤ ꯂꯩꯕ ꯁꯨꯡꯌꯥ ꯌꯥꯔꯣꯏ ꯍꯥꯏꯕꯒꯤ ꯀꯩꯅꯣꯗꯨꯗ ꯁꯨꯝ ꯆꯠꯈ꯭ꯔꯦ꯫ ꯑꯗꯨꯅ ꯑꯩꯅ ꯃꯁꯤꯒꯤꯁꯦ ꯑꯩꯒꯤ ꯖꯒꯥꯗ ꯑꯌꯥꯝꯕ ꯊꯣꯛꯑꯦ꯫ ꯊꯣꯛꯇꯕꯗꯤ ꯅꯠꯇꯦ, ꯍꯣꯏ, ꯍꯟꯗꯛꯇꯁꯨ ꯏꯀꯨꯏ ꯀꯨꯏꯗ꯭ꯔꯤꯕ ꯑꯗꯨꯝ ꯇꯧꯈꯤ꯫ ꯑꯗꯣ ꯃꯣꯏꯁꯨ ꯑꯗꯨꯝ, ꯃꯣꯏꯁꯦ ꯍꯟꯗꯛꯀꯤ ꯃꯃꯥꯡꯒꯤ ꯏꯆꯦ ꯀꯩꯅꯣ ꯄ꯭ꯔꯤꯌꯥ, ꯀꯩꯅꯣ ꯄ꯭ꯔꯤꯌꯥ ꯂꯥꯛꯄ ꯃꯇꯝꯒꯤꯁꯦ, ꯑꯁ, ꯃꯁꯤꯗꯤ ꯍ꯭ꯌꯨꯖ ꯑꯦꯃꯥꯎꯟꯠꯇꯤ ꯃꯣꯏ ꯐꯖꯅ ꯀꯂꯦꯛꯁꯟ ꯇꯧꯔꯝꯒꯅꯤ ꯈꯪꯉꯦ꯫ ꯀꯅꯥꯗꯒꯤ ꯂꯧꯕꯅꯣ ꯍꯥꯏꯔꯒꯗꯤꯅꯦ, ꯀꯔꯞꯁꯟ ꯇꯧꯕ ꯑꯆꯧ ꯑꯣꯐꯤꯁꯥꯔ ꯃꯣꯏꯗꯒꯤ ꯂꯧꯕ ꯅꯠꯇꯕ, ꯕ꯭ꯌꯨꯔꯣꯀ꯭ꯔꯦꯠ ꯑꯣꯐꯤꯁꯥꯔ ꯑꯃꯗꯒꯤ ꯂꯧꯕꯗꯤ ꯅꯠꯇꯕ, ꯂꯥꯏꯔꯕꯗꯒꯤ, ꯂꯥꯏꯔꯕꯅ ꯂꯥꯟ ꯊꯦꯡꯅꯔꯤꯉꯩ ꯃꯔꯛꯁꯤꯗꯅꯦ, ꯂꯥꯏꯔꯕꯗꯨꯗꯒꯤ ꯑꯃꯨꯛ ꯃꯣꯏꯅ ꯀꯣꯠꯂ ꯂꯧꯕ ꯉꯝꯃꯦꯕ, ꯃꯣꯏꯅ ꯉꯝꯕꯩ ꯆꯥꯡꯁꯦ꯫ ꯑꯗꯨꯗꯤ ꯃꯇꯝꯗꯨꯗ ꯊꯛꯃꯤꯟꯅꯈꯤꯕ, ꯆꯥꯃꯤꯟꯅꯈꯤꯕ, ꯐꯝꯃꯤꯟꯅꯈꯤꯕ ꯃꯌꯥꯝꯗꯣ ꯄꯨꯜꯂꯒ ꯀꯨꯀꯤ ꯁꯣꯝ ꯆꯪꯉꯛꯄꯅꯤ, ꯑꯩꯈꯣꯏ ꯁꯣꯝꯗ ꯉꯥꯛꯀꯦꯅ ꯍꯥꯏꯅꯔꯝꯕ ꯄꯣꯠꯇꯨꯗꯤ, ꯑꯗꯨꯗ ꯃꯣꯏꯅ ꯑꯩꯈꯣꯏꯗ ꯉꯁꯥꯏꯒꯤ ꯉꯥꯏꯍꯥꯛꯇꯪꯒꯤ ꯂꯥꯏ ꯍꯔꯥꯎꯕꯗꯨꯗ ꯑꯩꯈꯣꯏꯒꯤ ꯇꯥꯡꯈꯨꯜ ꯁꯥꯍꯜꯂꯝꯃꯒ, ꯂꯣꯏꯁꯤꯜꯂꯛꯄꯗ ꯉꯁꯥꯏ ꯑꯩꯗꯤ ꯄꯩꯁꯥꯗꯨ ꯀꯩꯁꯨ ꯌꯥꯝꯕꯗꯤ ꯅꯠꯇꯕꯅꯤꯅ, ꯇꯥꯡꯈꯨꯜ ꯁꯥꯕꯒꯤ ꯄꯩꯁꯥꯕꯨ ꯀꯌꯥꯝ ꯌꯥꯝꯗꯣꯏꯅꯣ ꯍꯥꯏꯔꯒ ꯑꯃꯨꯛ ꯂꯧꯁꯤꯟꯅꯕꯒꯤ ꯐꯤꯕꯝꯗ ꯑꯣꯏ ꯂꯩꯔꯝꯕꯗꯣ, ꯑꯗꯨ ꯇꯧꯋꯦꯕ꯫ ꯑꯗꯨ ꯑꯩꯅ ꯂꯩꯔꯤꯕ ꯃꯃꯥꯡꯗ ꯄꯥꯜꯂꯝꯕ ꯂꯩꯉꯥꯛ, ꯍꯧꯖꯤꯛ ꯂꯥꯛꯂꯤꯕ ꯂꯩꯉꯥꯛ BJP ꯉꯥꯛꯇꯪꯗꯅꯤ꯫ ꯑꯗꯨꯅ ꯑꯩꯅ ꯍꯥꯏꯖꯅꯤꯡꯕꯗꯤ, ꯑꯩꯈꯣꯏꯅ ꯚꯤꯂꯦꯖ ꯑꯣꯊꯣꯔꯤꯇꯤ ꯑꯃꯒꯤ ꯁꯥꯏꯠꯇꯒꯤ ꯑꯩꯈꯣꯏꯅ ꯍꯥꯏꯖꯅꯤꯡꯕꯗꯤ, ꯃꯈꯣꯏ MLA 40ꯁꯨ ꯂꯩꯖꯅꯨ, 50ꯁꯨ ꯂꯩꯖꯅꯨ, 60ꯁꯨ ꯂꯩꯖꯅꯨ, ꯑꯩꯅ ꯍꯥꯏꯅꯤꯡꯉꯤꯕꯗꯤ ꯉꯁꯥꯏ MLAꯒꯤ 40ꯗꯨꯒꯤ ꯃꯅꯨꯡꯗ ꯑꯩꯈꯣꯏꯒꯤ BJPꯒꯤ ꯅꯠꯇ꯭ꯔꯒ NPPꯒꯤꯗ ꯀꯥꯕ ꯃꯩꯇꯩ ꯅꯨꯄꯤ ꯑꯅꯤꯃꯗꯤ ꯌꯥꯎꯔꯤꯕꯀꯣ, ꯃꯦꯗꯥꯝ ꯑꯅꯤꯃꯗꯤ ꯌꯥꯎꯔꯤꯕꯀꯣ꯫ ꯃꯣꯏꯅ ꯀꯟꯗꯦꯝ ꯇꯧꯗꯕꯁꯦ ꯃꯣꯏ ꯂꯥꯏꯔꯤꯛ ꯍꯩꯇꯕꯒꯤꯅꯦ꯫ ꯃꯣꯏ ꯃꯤꯌꯥꯝꯒꯤ ꯁꯣꯁꯤꯌꯦꯜ ꯑꯣꯏꯕ ꯃꯣꯏ ꯈꯪꯗꯕꯒꯤꯅꯦ, ꯋꯥꯠꯄꯒꯤꯅꯦꯕꯀꯣ, ꯃꯥ ꯄꯩꯁꯥꯅ ꯀꯥꯕꯒꯤꯅꯦꯕꯀꯣ꯫ ꯑꯗꯣ ꯁꯛ ꯐꯖꯕ ꯐꯖꯗꯕ ꯍꯥꯏꯗꯨ ꯇꯣꯉꯥꯟꯕ ꯑꯃꯅꯦꯕꯀꯣ꯫ ꯄꯩꯁꯥ ꯍꯥꯏꯁꯤꯗꯤ ꯂꯣꯏꯅꯃꯛ ꯁꯤꯗ꯭ꯔꯗꯤ ꯇꯥꯟ ꯐꯪꯗꯣꯏꯅꯦ꯫ ꯑꯗꯣ ꯁꯤꯈ꯭ꯔꯗꯤ ꯑꯃꯨꯛ ꯍꯜꯂꯛꯑꯔꯣꯏꯀꯣ꯫ ꯑꯗꯣ ꯑꯩꯅ ꯈꯜꯂꯛꯏꯁꯤꯅꯦ, ꯑꯩ ꯅꯣꯡꯃꯩ ꯄꯥꯝꯕꯗ ꯑꯩ ꯁꯤꯍꯧꯗꯕ ꯑꯩ ꯐꯩꯌꯦꯅ ꯈꯜꯂꯦꯕ꯫ ꯑꯩ ꯅꯣꯡꯃꯩ ꯄꯥꯝ ꯁꯤꯔꯝ ꯇꯥꯔꯦ, ꯑꯩ ꯅꯨꯄꯤꯁꯦ ꯍꯧꯖꯤꯛꯁꯦ, ꯑꯩ ꯅꯨꯄꯤꯁꯦ ꯄꯣꯛ ꯍꯧꯔ ꯂꯩꯈ꯭ꯔꯅꯦꯕ꯫ ꯑꯗꯣ ꯑꯩ ꯏꯆꯥꯁꯦ ꯉꯥꯎꯁꯤꯟꯗ ꯆꯠꯈꯤꯕꯁꯨ ꯌꯥꯝ ꯑꯣꯏꯔꯝꯕꯁꯨ ꯌꯥꯏꯑꯕ꯫ ꯑꯗꯣ ꯃꯇꯝꯗꯨ ꯂꯥꯟ ꯌꯥꯝ ꯀꯟꯕ ꯃꯇꯝꯗ ꯑꯩ ꯏꯆꯥꯅꯨꯄꯥꯁꯦ ꯌꯥꯏꯃꯁꯦ ꯆꯩꯅꯥ ꯂꯩꯔꯤꯅꯦ, ꯃꯥ ꯃꯦꯗꯤꯀꯦꯜ ꯇꯝ ꯂꯣꯏꯗ꯭ꯔꯤꯕꯅꯤꯀꯣ ꯑꯩꯁꯦ ꯑꯗꯨ ꯃꯇꯝꯗꯨꯗ꯫ ꯑꯗꯨ ꯃꯇꯝꯗ ꯑꯩꯅ ꯋꯥꯕꯁꯤ ꯑꯩ ꯑꯗꯨ ꯏꯆꯥꯗꯨ ꯑꯩ ꯅꯣꯡꯃꯩ ꯄꯥꯏꯂꯦ ꯇꯥꯍꯟ ꯄꯣꯠꯇꯦꯕꯀꯣ꯫ ꯑꯗꯣ ꯑꯩꯅ ꯍꯥꯏꯅꯤꯡꯉꯤꯗꯤ ꯉꯁꯥꯏꯒꯤ MLA 40 ꯂꯩꯔꯤꯕ ꯀꯥꯡꯕꯨꯁꯤꯡꯁꯦ ꯃꯣꯏꯁꯦ ꯇꯁꯦꯡꯅ ꯈꯪꯗꯕꯗꯤ ꯅꯠꯇꯦ, ꯂꯣꯏ ꯈꯪꯉꯦ꯫ ꯑꯗꯣ ꯑꯩꯗꯤ MLA 40ꯁꯦ ꯑꯩꯗꯤ ꯁꯦꯡꯅ ꯍꯥꯏꯅꯤꯡꯉꯤꯕꯅꯦ, ꯑꯩꯗꯤ BJP ꯉꯥꯛꯇ ꯑꯣꯏꯔꯁꯨ ꯚꯣꯠ ꯀꯥꯔꯣꯏꯗꯧꯕ ꯑꯣꯏꯇꯥꯔꯒꯗꯤ ꯃꯇꯝ ꯂꯩꯔꯤꯉꯩꯁꯤꯗꯅꯦ, ꯍꯟꯗꯛ ꯅꯣꯡꯃꯩ ꯀꯥꯞꯄꯛꯄ ꯇꯥꯟꯖꯥꯒꯨꯝꯕ ꯑꯃ ꯅꯣꯏ ꯉꯥꯏꯔꯒ ꯂꯩꯍꯧꯔꯣ꯫ ꯁꯤ ꯌꯧꯁꯤꯜꯂꯛꯑꯗꯤ ꯑꯩꯁꯨ ꯃꯤꯌꯥꯝ ꯄꯨꯟꯅ ꯆꯠꯃꯤꯟꯅꯔꯒꯦꯗ, ꯑꯩ ꯐꯝꯁꯤ ꯊꯥꯗꯣꯛꯑꯒꯦꯗ ꯀꯥ ꯍꯥꯏꯔꯛꯄꯗꯣ, ꯃꯣꯔꯦꯜꯂꯤ ꯃꯥꯅ ꯍꯥꯟꯅ ꯀꯩꯅꯣꯗ ꯒ꯭ꯔꯥꯎꯟ ꯃꯥꯅ ꯀꯩꯅꯣꯒ ꯔꯤꯖꯥꯏꯟꯒ ꯇꯧꯔꯒ ꯃꯌꯥꯝ ꯃꯥꯡꯗ ꯆꯠꯈꯤꯕꯗꯣ, ꯑꯗꯨꯅ ꯍꯦꯟꯅ ꯃꯊꯪꯗꯗꯤ ꯄꯩꯁꯥ ꯆꯪꯗꯅ ꯚꯣꯠ ꯀꯥꯒꯗ꯭ꯔꯥ ꯈꯜꯂꯤ꯫ ꯃꯥꯏ ꯍꯤꯗꯥꯛ ꯍꯥꯏꯕꯨ ꯍꯤꯗꯥꯛ ꯐꯨꯕꯗꯨ ꯑꯣꯏꯅꯤ꯫ ꯆꯍꯤ ꯑꯃꯒꯤ ꯁꯤꯗ ꯍꯤꯗꯥꯛ ꯍꯥꯏꯇꯥꯔꯦ꯫ ꯁꯤꯗ ꯍꯤꯗꯥꯛ ꯍꯥꯏꯇꯥꯔꯦꯅꯦ꯫ ꯑꯗꯨ ꯆꯍꯤ ꯑꯃꯗ ꯂꯣꯀꯦꯜ ꯑꯦꯔꯤꯌꯥ ꯗꯤꯕꯂꯞꯃꯦꯟꯒꯤ ꯑꯗꯨꯒꯤ ꯂꯥꯛꯀꯅꯤ ꯁꯨꯝ ꯂꯨꯝ ꯂꯩꯔꯒꯗꯤ ꯁꯤꯗꯤ ꯑꯩꯈꯣꯏ ꯀꯃꯥꯏꯅ, ꯑꯩꯈꯣꯏꯁꯨ ꯇꯁꯦꯡꯅ ꯑꯩꯈꯣꯏꯁꯨ BJP ꯃꯤꯅꯦꯀꯣ, ꯁꯦꯡꯅ ꯍꯥꯏꯔꯕꯗ꯫ ꯑꯩ ꯀꯃꯥꯏꯅ ꯚꯣꯠ ꯈꯣꯝꯒꯗꯣꯏꯅꯣ, ꯏꯆꯦꯗ ꯑꯃꯗ ꯀꯃꯥꯏꯅ ꯚꯣꯠ ꯈꯣꯝꯒꯗꯣꯏꯅꯣ ꯍꯥꯏꯕꯗ ꯑꯩ ꯏꯀꯥꯏꯕ ꯑꯃ ꯌꯥꯎꯖꯩꯌꯦꯕ, ꯁꯦꯡꯅ ꯍꯥꯏꯔꯒꯗꯤ꯫ ꯑꯗꯣ ꯊꯣꯛꯏꯁꯨ ꯑꯩꯈꯣꯏ ꯑꯌꯥꯝꯕ ꯊꯣꯛꯑꯦ꯫ ꯑꯗꯣ ꯑꯩꯈꯣꯏꯒꯤꯅ ꯑꯃꯨꯛ ꯑꯩꯒꯤꯅ MLA relation ꯐꯕꯒꯤ ꯅꯠꯇ꯭ꯔꯒꯅ ꯃꯥꯒꯤ ꯃꯇꯝ ꯃꯇꯝꯒꯤ ꯑꯣꯏꯕ ꯄꯣꯠꯁꯤ MR ꯈꯪꯗꯦ, ꯁꯦꯀ꯭ꯌꯨꯔꯤꯇꯤ ꯃꯇꯝ ꯆꯥ ꯆꯥ ꯄꯤꯕ, ꯑꯗꯨꯕꯨꯗꯤ ꯌꯥꯝ ꯀꯩꯅꯣ ꯇꯧꯈꯤꯕꯀꯣ꯫ ꯑꯗꯨ ꯃꯥ ꯈꯛꯇꯅ ꯌꯥꯗꯦꯗꯅ, ꯑꯄꯨꯟꯕꯒꯤ ꯍꯥꯏꯗꯣꯏꯅꯦꯅ ꯁꯤꯗꯤ꯫ ꯇꯤꯝ ꯋꯥꯛꯅꯦꯕ ꯁꯤꯗꯤ꯫ ꯑꯗꯨꯅ ꯑꯩꯈꯣꯏ MLAꯅ ꯐꯩ, ꯃꯥ ꯑꯩꯈꯣꯏ ꯃꯤꯅꯤꯁꯇꯔ, ꯑꯩꯈꯣꯏ CM ꯐꯩ ꯍꯥꯏꯕꯅ ꯌꯥꯔꯣꯏꯕ꯫ ꯑꯗꯨꯗꯤ ꯁꯣꯏꯌꯦꯕꯀꯣ ꯑꯩꯈꯣꯏꯒꯤꯗꯤ꯫ ꯑꯗꯨꯅ ꯏꯆꯦꯗꯒ ꯉꯥꯡꯒꯦꯗꯣ, ꯑꯩ ꯀꯃꯦꯟ ꯄꯤꯕ ꯃꯌꯥꯝ ꯏꯆꯦꯗ ꯑꯗꯨ ꯇꯧꯕ ꯁꯦꯡꯗꯣꯛꯀꯗꯕꯅꯤ꯫ ꯏꯆꯦꯅ ꯃꯥ ꯑꯩ ꯐꯃꯨꯡꯗ ꯑꯩꯁꯨ ꯋꯥꯈꯜ ꯅꯨꯡꯉꯥꯏꯇꯦꯀꯣ, ꯏꯆꯦ ꯑꯩꯈꯣꯏ ꯑꯗꯨꯝ ꯄꯥꯎ ꯐꯥꯎꯅ ꯂꯩꯕꯅꯤꯅ꯫ ꯑꯗꯣ ꯑꯩꯅ, "ꯏꯆꯦ, ꯀꯩꯅꯣꯁꯤꯡꯁꯦ ꯂꯥꯏꯔꯕꯁꯨ ꯏꯁꯤꯡ ꯊꯛꯑꯦ, ꯆꯥꯛꯇꯨꯗꯤ ꯍꯥꯎꯕ ꯍꯥꯎꯇꯕ, ꯃꯁꯤ ꯌꯥꯝ ꯀꯩꯅꯣ ꯇꯧꯋꯦ, ꯏꯁꯤꯡ ꯊꯥꯗꯠꯂꯛꯑꯒꯦ" ꯁꯤꯅꯦꯕ ꯍꯥꯏꯔꯤꯁꯦ꯫ "ꯏꯁꯤꯡꯁꯦ ꯊꯥꯗꯠꯂꯒꯦ ꯏꯆꯦ, VIP line ꯄꯤꯕ ꯏꯁꯤꯡꯁꯦ ꯊꯥꯗꯠꯂꯒꯦ꯫" "ꯉꯥꯏꯈꯣ ꯕꯣꯕꯤ, ꯅꯪ ꯑꯝꯇ ꯉꯥꯏꯈꯣ, ꯁꯥꯎꯈꯤꯅꯨ, ꯅꯪ ꯁꯥꯎ꯫" ꯌꯥꯝ ꯁꯥꯎꯅꯤꯡꯕꯗꯣ ꯑꯩꯅ꯫ ꯑꯩꯗꯤ ꯀꯔꯤꯒꯤꯅꯣ ꯍꯥꯏꯔꯀꯥꯟꯗ, ꯑയ്ꯌꯥ, ꯃꯣꯏꯅ ꯇꯧꯕꯤꯒꯦ ꯍꯥꯏꯔꯗꯤ ꯌꯥꯝ ꯂꯥꯏꯕ ꯄꯣꯠꯅꯦ ꯍꯥꯏꯕ꯫ ꯃꯣꯏꯅ ꯇꯧꯕꯤꯒꯦ ꯍꯥꯏꯔꯗꯤ ꯂꯥꯏ ꯍꯥꯏꯁꯦ ꯀꯔꯤꯅꯣ ꯍꯥꯏꯔꯒ, ꯂꯝꯕꯤꯗꯨꯗ VIP ꯂꯥꯛꯀꯅꯤ ꯍꯥꯏꯕꯒꯤꯗꯃꯛꯇꯗꯤ ꯇ꯭ꯔꯥꯐꯤꯛ ꯔꯨꯜꯁꯦ ꯀꯥꯏꯔꯒ ꯃꯌꯥꯝꯗꯣ ꯂꯣꯏꯅꯃꯛ ꯄꯔꯤꯈꯥ ꯆꯠꯀꯗꯧꯕ ꯑꯉꯥꯡꯗꯨꯕꯨꯗꯨ ꯃꯣꯏꯅ ꯊꯠꯂ ꯊꯝꯃ VIP one ꯋꯦ ꯊꯥꯗꯣꯛꯏ ꯅꯠꯇ꯭ꯔꯣ ꯃꯣꯏꯅ? ꯑꯗꯣ ꯏꯟꯖꯥꯡ ꯅꯥꯄꯤ ꯌꯣꯜꯂꯝꯃꯤꯕ ꯏꯅꯦꯗꯣ, ꯏꯃꯥ ꯏꯕꯦꯟꯗꯣ ꯃꯣꯏꯅ ꯀꯧꯈꯥꯏꯔꯒ ꯃꯣꯏꯅ ꯇ꯭ꯔꯥꯐꯤꯛꯇ ꯄꯨꯔ ꯆꯠꯂꯤ ꯅꯠꯇ꯭ꯔꯣ? ꯂꯥꯟ ꯈꯛꯇꯒꯤ ꯋꯥ ꯅꯠꯇꯦ, ꯂꯥꯟ ꯉꯥꯛꯄꯒꯤ ꯖꯒꯥ ꯈꯛꯇ ꯑꯦꯗꯃꯤꯅꯤꯁꯇ꯭ꯔꯦꯁꯟ ꯀꯥꯏꯕ ꯅꯠꯇꯦ, ꯇ꯭ꯔꯥꯐꯤꯛ ꯐꯥꯎꯗꯤ ꯀꯥꯏꯕꯤꯅꯦ ꯑꯩꯈꯣꯏ ꯃꯅꯤꯄꯨꯔ꯫ ꯄꯨꯡ ꯀꯥꯏ ꯀꯥꯏꯕꯤꯅꯦꯕ ꯇꯧꯔꯤꯁꯦ꯫ ꯄꯨꯔꯥ ꯁꯣꯏꯕꯅꯦꯕꯀꯣ꯫ ꯁꯣꯝꯗ VIP ꯆꯠꯀꯅꯤ ꯍꯥꯏꯔꯗꯤꯀꯣ, ꯇ꯭ꯔꯥꯐꯤꯛ ꯃꯅꯤꯄꯨꯔꯗ ꯂꯩꯕ ꯇ꯭ꯔꯥꯐꯤꯛ ꯃꯌꯥꯝꯁꯨ ꯁꯣꯝ ꯆꯠꯈꯤꯕꯅꯦꯕ ꯁꯣꯝꯗ ꯑꯃꯨꯛꯀ꯫ ꯑꯁꯣꯝꯗ ꯀꯩꯁꯥꯝꯄꯥꯠꯇ ꯑꯃꯨꯛ ꯆꯤꯜ ꯂꯩꯍꯧꯕꯅꯦꯕ ꯇꯧꯔꯤꯁꯦ꯫ ꯀꯩꯁꯥꯝꯄꯥꯠꯇ ꯒꯣꯚꯔꯅꯔꯒ CMꯒ ꯆꯠꯀꯅꯤ ꯍꯥꯏꯔꯗꯤꯀꯣ, ꯁꯣꯝꯗ ꯑꯃꯨꯛ ꯀꯩꯅꯣꯁꯦ ꯄꯨꯀꯥꯏ ꯄꯨꯀꯥꯏꯔꯒ ꯇ꯭ꯔꯥꯐꯤꯛ ꯂꯣꯏ ꯄꯨꯕ ꯆꯠꯄꯤꯅꯦꯕ꯫ ꯑꯗꯣ ꯄꯨꯕ ꯆꯠꯄ ꯃꯍꯨꯠꯇ ꯇꯤꯌꯥꯔ ꯒ꯭ꯌꯥꯁꯇꯣ ꯑꯩꯈꯣꯏ ꯏꯃꯥ ꯏꯕꯦꯜꯗ ꯌꯥꯝꯅ ꯀꯥꯞꯁꯤꯟꯗꯧ ꯁꯔꯨꯛꯄꯨꯗꯤ, ꯋꯥꯠꯍꯧꯔꯤꯕ ꯅꯣꯡꯃꯩ ꯃꯁꯤꯡꯗꯣ ꯂꯧꯁꯤꯟꯕꯤꯔꯒ, ꯍꯣꯝꯗ ꯍꯥꯏꯕꯤꯔꯣ, ꯑꯗꯨꯒ ꯅꯣꯡꯃꯩꯗꯣ ꯄꯥꯏꯍꯟꯕꯤꯔꯣ, ꯑꯗꯨ ꯃꯐꯝ ꯆꯥ ꯆꯥꯅ ꯗ꯭ꯌꯨꯇꯤ ꯇꯧꯍꯟꯈꯤ ꯇꯥꯔꯒꯗꯤ, ꯆꯤꯡꯌꯥꯗ ꯅꯣꯡꯃꯩ ꯀꯥꯞꯄꯛꯇ꯭ꯔꯒꯗꯤ ꯃꯥ ꯃꯀꯣꯛ ꯁꯥꯒꯗ꯭ꯔꯣ? ꯑꯩꯈꯣꯏ, ꯃꯣꯏꯁꯨ ꯇꯥꯕꯨꯗꯤ ꯇꯥꯔꯝꯒꯅꯤꯀꯣ, ꯑꯩꯈꯣꯏꯗꯒꯤ ꯍꯦꯟꯅ ꯃꯣꯏꯅ ꯁꯤꯡꯕ ꯉꯥꯛꯇꯅꯤ꯫ ꯑꯗꯣ ꯑꯩꯈꯣꯏꯅ ꯄꯦꯟꯗꯕꯒꯤ ꯑꯩꯈꯣꯏꯅ ꯑꯃꯨꯛ ꯍꯥꯏꯖꯕꯒꯤ ꯋꯥꯅꯤ, ꯁꯤꯅ ꯑꯃꯨꯛ ꯑꯣꯏꯅꯖꯕꯅꯦꯕ꯫ ꯑꯗꯨ ꯃꯃꯥꯡꯗ ꯄꯥꯏꯔꯝꯕ ꯒꯚꯔꯟꯃꯦꯟꯠꯁꯨ ꯇꯧꯒꯅꯤ ꯍꯥꯏꯔꯝꯕꯒꯤ ꯑꯗꯨꯝ ꯇꯧꯈꯤꯗꯕ ꯃꯌꯥꯝ ꯑꯃ ꯂꯩ꯫ ꯑꯗꯣ ꯍꯧꯖꯤꯛꯁꯨ ꯁꯤꯒꯤ ꯒꯚꯔꯟꯃꯦꯟꯁꯤꯅ ꯑꯩꯈꯣꯏꯒꯤꯁꯨ ꯇꯧꯕꯤꯔꯛꯀꯅꯤ ꯍꯥꯏꯕ ꯑꯁꯥꯁꯤꯗ ꯂꯩꯔꯒ ꯁꯨꯝ ꯇꯧꯕꯤꯔꯛꯇ꯭ꯔꯒꯗꯤ ꯑꯩꯈꯣꯏꯁꯨ ꯏꯀꯥꯏꯖꯩ ꯍꯥꯏꯕꯅꯤꯗ꯫ ꯑꯩꯈꯣꯏꯁꯨ ꯁꯤꯕꯁꯤ ꯏꯀꯥꯏꯕꯒꯤ ꯐꯤꯕꯝ ꯑꯃ ꯂꯩꯔꯛꯀꯗꯧꯔꯦꯕꯀꯣ꯫ ꯑꯗꯨꯅ ꯃꯌꯣꯟꯗ ꯂꯩꯔꯤꯕ ꯃꯤꯄꯨꯝ ꯈꯨꯗꯤꯡꯃꯛꯁꯤꯡꯁꯤ ꯍꯥꯟꯅ ꯀꯅꯥꯒꯨꯝꯕ ꯆꯤꯡꯌꯥꯗ ꯂꯩꯕ, ꯂꯣꯏꯖꯤꯡ ꯂꯣꯌꯥꯗ ꯂꯩꯔꯕ ꯃꯌꯥꯝꯅꯗꯤ ꯍꯥꯏꯌꯦ, ꯔꯤꯂꯤꯐ ꯀꯦꯝꯒꯤ ꯄꯣꯠ ꯆꯩ ꯈꯔ ꯊꯤꯜꯂꯝꯃꯒ ꯕꯖꯥꯔ ꯃꯌꯣꯟꯗ ꯂꯩꯕ ꯃꯤꯗꯤ ꯌꯥꯝ ꯅꯨꯡꯉꯥꯏ ꯅꯨꯡꯉꯥꯏ ꯂꯩꯈ꯭ꯔ ꯄꯣꯠꯅꯤ, ꯀꯔꯤꯝ ꯇꯧꯅ ꯄꯣꯠꯇꯦ ꯀꯥ ꯍꯥꯏꯌꯦꯕꯀꯣ꯫ ꯑꯗꯣ ꯍꯟꯗꯛꯇꯤ ꯃꯩ ꯀꯥꯞꯄꯦꯕ, ꯍꯟꯗꯛꯇꯤ ꯃꯌꯣꯟꯗ ꯂꯩꯕ ꯃꯤ, ꯑꯔꯕꯥꯟ ꯑꯦꯔꯤꯌꯥꯒꯤꯁꯨ ꯃꯩ ꯀꯥꯞꯄꯦꯕ꯫ ꯑꯗꯨ ꯃꯣꯏꯅ ꯇꯧꯊꯣꯔꯛꯄꯗꯣ ꯌꯥꯝꯅ ꯄꯦꯜꯂꯛꯇꯕꯒꯤꯅꯦꯕꯀꯣ꯫ ꯑꯗꯨ ꯄꯦꯜꯂꯛꯇꯕꯁꯤꯗ ꯁꯤꯕꯗꯤ ꯑꯩꯈꯣꯏ ꯈꯛꯇꯅꯤꯀꯣ ꯁꯤꯗꯣꯏꯁꯦ꯫ ꯑꯗꯣ ꯁꯤꯔꯁꯨ, ꯑꯃ ꯁꯤꯔꯁꯨ ꯃꯩꯇꯩ ꯑꯣꯏꯗꯣꯏꯕ, ꯑꯃ ꯆꯦꯜꯂꯁꯨ ꯃꯩꯇꯩ ꯑꯣꯏꯗꯣꯏꯅꯦꯕ꯫ ꯑꯗꯨ ꯁꯤꯗꯅꯕ ꯄꯣꯠꯇꯨꯗꯤ ꯉꯁꯥꯏꯒꯤ ꯃꯣꯏ ꯅꯤꯐꯨꯁꯤꯒꯤ ꯈꯤꯇꯪ ꯋꯥꯔꯤ ꯁꯥꯟꯅ, "ꯅꯪꯒꯤ ꯖꯒꯥꯗꯨꯅ ꯅꯪꯒꯤ ꯁꯨꯃꯥꯏꯅ ꯀꯅꯥꯅ ꯀꯃꯥꯏꯅ ꯇꯧꯔꯕ, ꯁꯦꯀ꯭ꯌꯨꯔꯤꯇꯤꯒꯤ ꯑꯃꯨꯛ ꯔꯤꯃꯥꯏꯟ ꯇꯧꯔ, ꯔꯤꯚ꯭ꯌꯨ ꯇꯧꯔ, ꯁꯨꯃꯥꯏꯅ ꯑꯃꯨꯛ ꯇꯧꯁꯤ ꯈꯣꯠꯁꯤ" ꯀꯥꯏ ꯍꯥꯏꯕꯗꯤ ꯍꯥꯏꯅꯔꯝꯒꯗꯧꯗꯤ ꯃꯥꯜꯂꯦ꯫ ꯑꯩꯗꯤ ꯎꯕ ꯇꯥꯗꯦ, ꯀꯌꯥ ꯇꯥꯗꯦ꯫ ꯑꯗꯨꯗꯒꯤꯗꯤ ꯍꯧꯖꯤꯛ ꯑꯩꯈꯣꯏꯒꯤ MLA ꯅꯨꯄꯤ ꯑꯅꯤ ꯑꯃ ꯌꯥꯎꯁꯤꯟꯕ, ꯑꯩꯈꯣꯏꯒꯤ ꯅꯥꯎꯔꯦꯞ ꯄꯥꯈꯪ ꯂꯥꯛꯄꯒꯤ ꯑꯃ ꯂꯩꯔꯦ, ꯑꯗꯨ ꯑꯣꯏꯅꯥꯝ ꯀꯦꯟꯗ꯭ꯔꯒꯤ ꯑꯃ ꯂꯩꯔꯤꯁꯨ, ꯁꯤꯁꯨ ꯃꯣꯏꯁꯨ ꯈꯤꯇꯪ ꯃꯣꯏꯁꯨ ꯃꯌꯥꯝꯒꯤ ꯏꯃꯥ ꯍꯧꯖꯤꯛꯀꯤ ꯇꯣꯔꯣꯡꯅꯥꯎꯕꯤꯒꯤ ꯇꯧꯔꯤꯁꯤꯁꯨ ꯍꯧꯖꯤꯛꯀꯤ ꯃꯣꯏꯁꯨ ꯈꯤꯇꯪ ꯀꯟꯗꯦꯝ ꯇꯧꯕ ꯈꯣꯠꯄ, ꯅꯠꯇ꯭ꯔꯒ ꯀꯟꯗꯦꯝ ꯇꯧꯕ ꯇꯧꯗꯕ ꯃꯣꯏꯗꯗꯤ ꯀꯩꯝꯇ, ꯃꯣꯏꯗꯗꯤ ꯅꯣꯅꯤ ꯀꯥꯏ ꯍꯥꯏꯔꯝꯒꯗꯧ ꯃꯥꯜꯂꯦ, ꯑꯩ ꯋꯥꯈꯜ ꯗꯔꯀꯥꯔ ꯑꯣꯏꯗꯦ ꯀꯥꯏ ꯍꯥꯏꯔꯝ, ꯑꯃ ꯁꯤꯁꯨ ꯆꯞ ꯃꯥꯟꯅꯩ, ꯆꯞ ꯃꯥꯟꯅꯩ ꯀꯥꯏ ꯍꯥꯏꯗꯧ ꯃꯥꯜꯂꯦꯕꯀꯣ꯫ ꯑꯗꯣ ꯑꯩꯈꯣꯏꯒꯤ ꯍꯣꯝ ꯄꯥꯏꯕꯤꯔꯤꯕ ꯑꯩꯈꯣꯏ ꯀꯩꯅꯣꯁꯨ, ꯇꯥꯃꯣ ꯒꯣꯕꯤꯟꯗꯥꯁꯅꯁꯨ, ꯃꯥꯅꯁꯨ ꯑꯗꯨꯝ ꯍꯟꯗꯛꯀꯤꯗꯨ ꯁꯨꯃꯥꯏꯅ ꯇꯧꯏ ꯈꯣꯠꯂꯤ, ꯑꯗꯨꯅꯤ ꯑꯗꯥꯅꯦꯒ ꯍꯥꯏꯕꯒꯤ ꯃꯍꯨꯠꯇ ꯑꯩꯈꯣꯏꯁꯨ ꯄ꯭ꯔꯦꯁ ꯃꯦꯗꯤꯌꯥꯗ ꯐꯝꯕ ꯃꯇꯝꯗ ꯍꯥꯏꯕꯤꯌꯣꯕ, ꯃꯌꯥꯝꯒꯤ ꯄꯨꯛꯅꯤꯡꯗꯣ ꯊꯧꯒꯠꯄꯤꯕ ꯑꯣꯏꯅ꯫ ꯑꯁ, ꯍꯦꯟꯖꯜꯂꯛꯑꯕꯅꯤꯅ ꯑꯩꯈꯣꯏꯁꯨ ꯁꯤꯒꯤ ꯄꯣꯖꯤꯁꯟ ꯌꯧ ꯇꯥꯔꯒꯗꯤ ꯑꯩꯈꯣꯏꯁꯨ ꯁꯦꯟꯇꯔ ꯇꯛꯅꯔꯅꯤ, ꯍꯟꯗꯛꯀꯤ ꯃꯇꯥꯡꯁꯤꯗꯤ ꯑꯩꯈꯣꯏꯁꯨ ꯐꯝ ꯊꯥꯗꯣꯛꯄꯅ ꯍꯦꯟꯅ ꯐꯒꯗꯧꯕ ꯃꯥꯜꯂꯦ ꯍꯥꯏꯕꯒꯤ ꯑꯩꯈꯣꯏ ꯑꯄꯥꯝꯕ ꯂꯩ꯫ NIAꯗ ꯁꯤꯟꯅꯕ, ꯑꯗꯨ ꯑꯦꯛꯁ ꯒ꯭ꯔꯦꯁꯤꯌꯥ ꯑꯗꯨꯒꯤ ꯋꯥꯔꯤ ꯄꯟꯗꯕꯤꯗꯕꯀꯣ꯫ ꯑꯦꯛꯁ ꯒ꯭ꯔꯦꯁꯤꯌꯥꯒꯨꯝꯕ, ꯑꯗꯩꯗꯤ NIAꯁꯤꯗꯤ ꯌꯥꯝꯅ, ꯁꯤꯗꯤ ꯑꯉꯥꯡ ꯃꯆꯥꯅ ꯑꯩꯈꯣꯏꯒꯤ A for apple ꯍꯥꯏꯕꯒꯤ ꯇꯥꯏꯞꯇ ꯖꯦꯠ ꯏꯟꯖꯤꯟ ꯁꯨꯝ ꯑꯣꯖꯥ, ꯃꯣꯏꯒꯤ ꯍꯧꯖꯤꯛ ꯐꯥꯎꯕ NIAꯗ ꯁꯤꯟꯅꯈꯤꯕꯗ ꯑꯩꯈꯣꯏ ꯀꯔꯤ ꯖꯁꯇꯤꯁ ꯐꯪꯉꯒꯦꯅꯦ? ꯀꯔꯤꯝ ꯐꯪꯉꯣꯏ, ꯀꯔꯤꯝ ꯐꯪꯉꯣꯏ꯫ ꯁꯤꯗꯤ ꯀꯔꯤꯝ ꯐꯪꯉꯣꯏꯗꯤ ꯑꯩꯈꯣꯏ ꯀꯔꯤꯝ ꯐꯪꯁꯨ ꯐꯪꯉꯣꯏ, ꯀꯥꯟꯅꯕꯁꯨ ꯐꯪꯉꯣꯏ, ꯑꯗꯨꯒ ꯃꯗꯨꯅ ꯑꯩꯈꯣꯏꯗꯁꯨ ꯄꯤꯁꯁꯨ ꯂꯥꯛꯑꯣꯏ꯫ ꯑꯗꯨꯗꯤ ꯃꯣꯏꯒꯤ, ꯑꯩ ꯉꯁꯥꯏ ꯍꯥꯏꯗꯨꯅꯦ, ꯄꯩꯁꯥ ꯇꯣꯟꯕ ꯊꯧ ꯂꯥꯛꯑꯗꯤ, ꯏꯆꯦ ꯄꯩꯁꯥ ꯊꯧ ꯂꯥꯛꯑꯒ, "ꯕꯣꯕꯤꯅ ꯄꯩꯁꯥ ꯀꯩꯗꯧꯕꯩ ꯄꯤꯒꯦꯅꯣ?" ꯍꯥꯏꯔꯀꯥꯟꯗ, ꯏꯆꯦ ꯂꯩꯔꯗꯤ ꯃꯣꯏꯅ ꯃꯀꯣꯛ ꯁꯥꯅꯤꯡꯗꯗꯅ ꯃꯤꯉꯣꯟꯗ ꯁꯤꯟꯅꯊꯣꯛꯈꯤꯕꯅꯦꯃꯤ꯫ ꯃꯣꯏꯗ ꯁꯤꯟꯅꯕꯒꯤ ꯃꯍꯨꯠꯇ ꯑꯩꯈꯣꯏ ꯃꯅꯤꯄꯨꯔ ꯄꯨꯂꯤꯁꯇ ꯁꯤꯟꯅꯧꯗꯅ꯫ ꯃꯥꯅꯦ, ꯃꯥꯅꯦ꯫ ꯑꯩꯈꯣꯏ ꯃꯅꯤꯄꯨꯔ ꯄꯨꯂꯤꯁꯇ ꯏꯟꯚꯦꯁꯇꯤꯒꯦꯠ ꯇꯧꯍꯜꯂꯣ꯫ ꯃꯥꯅꯦ꯫ ꯑꯗꯨ ꯑꯣꯏꯇꯥꯔꯦ ꯑꯗꯨꯅ ꯍꯦꯟꯅ ꯀꯥꯟꯅꯕ ꯐꯪꯉꯣꯏꯗ꯭ꯔꯣ? ꯅꯥꯀꯜ ꯑꯃꯔꯣꯝꯗ ꯑꯩꯈꯣꯏ ꯃꯅꯤꯄꯨꯔ ꯄꯨꯂꯤꯁꯁꯦ ꯌꯥꯝ ꯏꯀꯥꯏꯅꯤꯡꯉꯥꯏꯕꯨ ꯑꯣꯏꯁꯜꯂꯛꯑꯕꯅꯦꯕ꯫ ꯗꯝꯃꯤꯒꯤ ꯑꯣꯏꯅ ꯊꯝꯕꯒꯤ ꯇꯥꯏꯞ ꯇꯧꯕꯗꯣ꯫ ꯒꯚꯔꯟꯃꯦꯟꯠꯁꯨ ꯗꯝꯃꯤ ꯑꯣꯏꯁꯜꯂꯛꯑꯕ꯫ ꯑꯗꯨ ꯑꯣꯏꯔꯕ꯫ ꯃꯅꯤꯄꯨꯔ ꯄꯨꯂꯤꯁꯁꯨ ꯑꯦꯅꯤ ꯏꯟꯁꯤꯗꯦꯟꯁ ꯑꯃ ꯊꯣꯛꯄ ꯃꯇꯝꯗ ꯅꯈꯣꯏ ꯏꯟꯚꯦꯁꯇꯤꯒꯦꯁꯟ ꯇꯧ ꯍꯥꯏꯕꯒꯤ ꯃꯍꯨꯠꯇ ꯍꯥꯟꯅ CBI ꯍꯥꯏꯔꯝꯕꯗꯒꯤ ꯍꯧꯖꯤꯛꯅ ꯑꯃꯨꯛ NIA ꯍꯥꯏꯒꯠꯂꯛꯏ꯫ ꯍꯥꯏꯒꯠꯂꯛꯏꯅꯤ꯫ ꯑꯗꯨꯅ ꯂꯩꯔꯤꯕ ꯒꯚꯔꯟꯃꯦꯟꯠꯁꯤꯗ ꯍꯥꯏꯗꯤ ꯑꯃ ꯑꯃꯒꯤ ꯅꯠꯇꯕꯤꯗ ꯑꯩꯈꯣꯏ ꯃꯅꯤꯄꯨꯔ ꯄ꯭ꯔꯖꯥ ꯃꯌꯥꯝꯅ ꯅꯨꯡꯉꯥꯏꯅ ꯊꯝꯍꯟꯒꯦ, ꯑꯩꯈꯣꯏꯕꯨ ꯐꯖꯅ ꯁꯦꯀ꯭ꯌꯣꯔ ꯑꯣꯏꯅꯕ ꯄ꯭ꯔꯣꯇꯦꯛꯁꯟ ꯇꯧꯅꯕꯒꯤꯗꯃꯛꯇ ꯒꯚꯔꯟꯃꯦꯟꯠ ꯂꯩꯕꯅꯤ꯫ ꯒꯚꯔꯟꯃꯦꯟꯠ ꯂꯩꯕꯁꯤ ꯒꯚꯔꯟꯃꯦꯟꯠꯇ ꯂꯣꯏ ꯊꯥꯖꯕ ꯉꯥꯛꯇꯪꯗꯅꯤ꯫ ꯑꯗꯣ ꯊꯥꯖꯕꯗꯣ ꯁꯨꯝ ꯃꯥꯡꯍꯜꯂꯛ ꯇꯥꯔꯒꯗꯤ ꯒꯚꯔꯟꯃꯦꯟꯠꯀꯤꯁꯨ ꯃꯥꯡꯖꯕ ꯂꯥꯛꯀꯅꯤ꯫ ꯑꯗꯨꯅ ꯄ꯭ꯔꯖꯥ ꯍꯥꯏꯁꯤ ꯑꯄꯪꯕ ꯃꯌꯥꯝ ꯄꯪꯉꯒꯁꯨ ꯄꯩꯁꯥꯅ ꯆꯠꯅꯕ ꯌꯥꯗꯕ ꯃꯇꯝ ꯂꯥꯛꯄꯁꯨ ꯂꯥꯛꯀꯅꯤ꯫ ꯃꯇꯝ ꯑꯗꯨꯗ ꯄꯩꯁꯥꯗꯨ ꯌꯦꯡꯉꯒ ꯄꯩꯁꯥꯗꯨꯅ 500 ꯆꯞꯄꯤ ꯃꯄꯨꯟꯗꯨꯅ ꯕꯪꯀꯔꯗ ꯗ꯭ꯌꯨꯇꯤ ꯇꯧꯔꯒ ꯅꯪ ꯃꯤ ꯀꯌꯥ ꯂꯥꯛꯄꯅꯣ ꯍꯥꯏꯗꯨ ꯌꯦꯡꯉꯨ ꯌꯥꯔꯣꯏ꯫ ꯃꯤꯗꯨꯅꯦꯕ ꯌꯥꯝ ꯗꯔꯀꯥꯔ ꯑꯣꯏꯔꯤꯁꯦ꯫ 500 ꯆꯞꯄꯤꯗꯣ ꯊꯝꯃꯒ ꯑꯩꯈꯣꯏ ꯃꯤ ꯂꯣꯏ ꯁꯤꯔ ꯇꯣꯛꯀꯅꯤꯕꯀꯣ꯫ ꯑꯗꯨꯅ ꯒꯚꯔꯟꯃꯦꯟꯠꯅ ꯈꯤꯇꯪ ꯄꯨꯛꯅꯤꯡ ꯆꯤꯡꯁꯤꯟꯕꯤꯔꯒ, ꯋꯦꯁ ꯍꯥꯏꯕ ꯂꯩꯇꯦ, ꯏꯁ ꯍꯥꯏꯕ ꯂꯩꯇꯦ, ꯂꯣꯏꯅꯃꯛ ꯑꯩꯈꯣꯏ ꯃꯩꯇꯩ ꯂꯣꯏꯖꯤꯡ ꯂꯣꯌꯥꯗ ꯑꯩꯈꯣꯏ ꯇꯦꯔꯤꯇꯣꯔꯤꯗ ꯂꯩ, ꯑꯩꯈꯣꯏꯒꯤ ꯀꯩꯅꯣ ꯇꯥꯔꯤꯕ ꯃꯌꯥꯝꯁꯤꯡꯁꯤꯗ ꯑꯋꯥꯠ ꯑꯄꯥ ꯁꯦꯀ꯭ꯌꯨꯔꯤꯇꯤ ꯃꯌꯥꯝꯁꯤꯡꯁꯦ ꯃꯥꯒꯤ ꯃꯥꯒꯤ ꯏꯃꯨꯡ ꯃꯅꯨꯡꯒꯤ ꯁꯦꯀ꯭ꯌꯨꯔꯤꯇꯤꯗꯨꯅ ꯑꯩꯈꯣꯏꯒꯤ ꯑꯣꯐꯤꯁꯥꯔꯁꯤꯡꯗꯨꯅ ꯀꯩꯅꯣ ꯇꯧꯕꯒꯤ, ꯃꯆꯥ ꯃꯁꯨ ꯂꯥꯏꯔꯤꯛ ꯇꯝꯕꯒꯤ ꯇꯨꯏꯁꯟ ꯊꯤꯟꯗꯣꯛ ꯊꯤꯟꯖꯤꯟ ꯇꯧꯕꯒꯤ ꯁꯦꯀ꯭ꯌꯨꯔꯤꯇꯤ ꯃꯌꯥꯝ ꯑꯃ ꯄꯨꯖꯕ ꯃꯌꯥꯝꯁꯤꯡꯗꯣ, ꯃꯥꯒꯤ ꯏꯁꯇꯤ ꯇꯛꯅꯕꯒꯤ, ꯐ꯭ꯂꯥꯋꯔꯒꯤ ꯊꯣꯡ ꯊꯣꯡꯅꯥꯎ ꯆꯟꯕꯒꯤ ꯊꯝꯖꯤꯜꯂꯤꯕ ꯃꯌꯥꯝꯁꯤꯡꯗꯣ ꯃꯁꯥ ꯃꯁꯥꯒꯤ ꯅꯣꯡꯃꯩ ꯄꯥꯏꯍꯟꯈꯣ꯫ ꯑꯗꯣ ꯃꯁꯥ ꯃꯁꯥꯅ ꯗ꯭ꯌꯨꯇꯤꯗꯨ ꯀꯝꯄꯅꯤ ꯀꯝꯄꯅꯤ ꯁꯥꯔꯒ ꯐꯖꯅ ꯏꯟꯇꯔꯃꯤꯛꯁꯤꯡꯕꯨ ꯇꯧꯔꯒꯁꯨ ꯐꯖꯅ ꯃꯐꯝ ꯆꯥꯅ ꯗ꯭ꯌꯨꯇꯤ ꯇꯧꯔ ꯂꯩꯇꯥꯔꯒꯗꯤ ꯂꯣꯏꯖꯤꯡ ꯂꯣꯌꯥꯗ ꯅꯣꯡꯃꯩ ꯀꯥꯞꯄꯛꯇ꯭ꯔꯕ, ꯂꯣꯏꯖꯤꯡ ꯂꯣꯌꯥꯗ ꯃꯤꯁꯤ ꯃꯤꯅꯥ ꯌꯥꯎꯗ꯭ꯔꯕ, ꯑꯗꯨ ꯃꯇꯝꯗꯨꯗ ꯄꯤꯁ ꯂꯥꯛꯀꯅꯤ ꯍꯥꯏꯕ ꯋꯥꯍꯩꯗꯣ ꯍꯥꯏꯖꯅꯤꯡꯉꯤ ꯑꯩ ꯋꯥꯈꯜꯗ꯫ Okay, thank you very much. ꯂꯣꯏꯁꯤꯜꯂꯛꯄꯗ ꯑꯩ ꯑꯣꯖꯥ ꯁꯨꯖꯥꯇꯥꯗ ꯂꯥꯛꯆꯒꯦ꯫ ꯑꯣꯖꯥ ꯁꯨꯖꯥꯇꯥ, ꯍꯧꯖꯤꯛꯁꯤ ꯑꯩꯈꯣꯏꯒꯤ ꯂꯩꯔꯤꯕ ꯑꯩꯈꯣꯏꯒꯤ ꯄꯣꯂꯤꯇꯤꯛꯁꯁꯤ ꯄꯨꯔꯥ ꯁꯤꯕꯒ ꯆꯞ ꯃꯥꯟꯅꯔꯕꯒꯤ ꯃꯃꯤ ꯑꯃꯈꯛꯅꯤꯀꯣ ꯇꯥꯔꯤꯁꯦ꯫ ꯃꯃꯤꯒ ꯅꯠꯇꯦ, ꯁꯤꯕꯒ ꯆꯞ ꯃꯥꯟꯅꯔꯕꯅꯤ꯫ ꯍꯥꯏꯕꯗꯤ ꯃꯈꯣꯏꯁꯨ ꯄꯨꯟꯁꯤꯟꯕ ꯉꯝꯗꯕ ꯁꯤꯒꯤ ꯐꯤꯕꯝꯁꯤ ꯌꯧꯔꯕ ꯐꯥꯎꯗ, "ꯁꯤꯗꯤ ꯍꯦꯟꯃꯟꯈ꯭ꯔꯦ, ꯗꯤꯔꯦꯛꯇꯔ ꯅꯪ ꯍꯦꯟꯃꯟꯈ꯭ꯔꯦ, ꯑꯩꯈꯣꯏ ꯀꯅꯥꯝ ꯀꯨꯝꯖꯔꯔꯣꯏ"ꯁꯤ ꯃꯣꯏ ꯍꯧꯖꯤꯛꯐꯥꯎ ꯉꯝꯗꯦꯕ꯫ ꯑꯗꯨ ꯑꯣꯏꯇꯥꯔꯒꯗꯤ ꯁꯤꯗ ꯑꯃꯨꯛ ꯑꯩꯈꯣꯏ ꯃꯤꯌꯥꯝꯁꯨ ꯑꯃꯨꯛ ꯄꯨꯟꯕ ꯉꯝꯗ꯭ꯔꯦ꯫ ꯇꯦꯟꯈ꯭ꯔꯕ ꯂꯥꯛꯀꯗꯧꯔꯤꯕ 2027ꯒꯤ ꯏꯂꯦꯛꯁꯟꯁꯤ ꯂꯦꯞꯀꯗꯕ ꯏꯟꯇꯦꯟꯗꯤꯡ ꯀꯦꯟꯗꯤꯗꯦꯠꯁꯤꯡꯁꯨ ꯑꯗꯨꯝ ꯍꯧꯖꯤꯛꯇꯒꯤ ꯃꯦꯟꯇꯦꯂꯤ ꯄ꯭ꯔꯤꯄꯦꯔꯦꯁꯟꯗꯤ ꯍꯧꯔꯝꯃꯅꯤꯕ꯫ ꯑꯑꯣꯟꯕꯁꯦ ꯀꯅꯥꯅ ꯄꯨꯔꯛꯀꯗꯣꯏꯅꯣ ꯁꯤꯅꯤꯗ꯫ ꯔꯦꯁꯄꯣꯟꯁꯤꯕꯤꯂꯤꯇꯤꯁꯤ ꯂꯩꯔꯤꯕ ꯂꯦꯖꯤꯁꯂꯦꯆꯔꯁꯤꯡꯅꯁꯨ ꯔꯦꯁꯄꯣꯟꯁꯤꯕꯤꯂꯤꯇꯤꯁꯤ ꯂꯧꯒꯦ ꯍꯥꯏꯔꯒꯗꯤ ꯂꯧꯐꯝ ꯉꯍꯥꯟꯅ ꯂꯧꯕ ꯌꯥꯔꯦ, ꯂꯧꯗ꯭ꯔꯦ꯫ ꯑꯗꯒꯤ ꯑꯩꯈꯣꯏꯁꯨ ꯄꯨꯟꯁꯤꯜꯂꯒ ꯑꯩꯈꯣꯏꯅ ꯊꯥꯒꯠꯈꯤꯕ ꯃꯤꯍꯨꯠꯁꯤꯡꯗꯨ, ꯅꯣꯏꯁꯤ ꯑꯩꯈꯣꯏ ꯆꯍꯤ 5ꯒꯤ ꯔꯥꯏꯠ ꯑꯩꯈꯣꯏꯅ ꯅꯈꯣꯏꯗ ꯁꯤꯟꯅꯔꯤꯁꯤ ꯑꯩꯈꯣꯏ ꯌꯥꯝ ꯄꯦꯟꯗ꯭ꯔꯦ ꯍꯥꯏꯗꯅ ꯑꯩꯈꯣꯏꯅꯁꯨ ꯃꯨꯚꯃꯦꯟ ꯑꯃ, ꯍꯥꯏꯗꯤ ꯄꯨꯟꯁꯤꯜꯂꯒ ꯄꯨꯔꯛꯄꯁꯦ ꯉꯝꯗ꯭ꯔꯦ꯫ ꯑꯗꯨ ꯑꯣꯏꯕ ꯇꯥꯔꯒꯗꯤ ꯃꯅꯤꯄꯨꯔꯗ ꯑꯑꯣꯟꯕꯁꯦ ꯀꯅꯥꯅ ꯄꯨꯔꯛꯀꯗꯣꯏꯅꯣ ꯍꯥꯏꯕ ꯋꯥꯍꯪꯁꯤꯅꯦꯕ ꯃꯤꯌꯥꯝꯅ ꯍꯪꯉꯤꯁꯦ꯫ ꯑꯩꯈꯣꯏꯁꯨ ꯄꯨꯟꯁꯤꯟꯕ ꯉꯝꯗ꯭ꯔꯕ, ꯂꯦꯖꯤꯁꯂꯦꯆꯔꯁꯤꯡꯁꯨ ꯄꯨꯟꯁꯤꯟꯕ ꯉꯝꯗ꯭ꯔꯕ, ꯑꯗꯨ ꯑꯣꯏꯇꯥꯔꯒꯗꯤ ꯑꯑꯣꯟꯕꯁꯦ ꯀꯅꯥꯅ ꯄꯨꯔꯛꯀꯗꯣꯏꯅꯣ? ꯑꯗꯨꯕꯨ ꯑꯦꯕ꯭ꯔꯤ ꯐꯦꯃꯤꯂꯤꯗꯁꯨ ꯄꯣꯂꯤꯇꯤꯛꯁꯅꯤ, ꯄꯣꯂꯤꯇꯤꯛꯁ ꯍꯥꯏꯕꯁꯤꯗꯅꯤ ꯂꯣꯏꯅꯃꯛ ꯁꯥꯟꯅꯔꯛꯀꯗꯣꯏꯁꯦ꯫ ꯑꯑꯣꯟꯕꯁꯦ ꯀꯅꯥꯅ ꯄꯨꯔꯛꯀꯗꯣꯏꯅꯣ ꯍꯥꯏꯕꯁꯤꯒꯤ ꯃꯇꯥꯡꯁꯤꯗ ꯍꯧꯖꯤꯛ ꯍꯧꯖꯤꯛ ꯂꯩꯔꯤꯕ ꯀꯔꯦꯟ ꯁꯤꯆꯨꯋꯦꯁꯟꯁꯤꯗ ꯑꯣꯖꯥ ꯁꯨꯖꯥꯇꯥ ꯀꯅꯥꯗ ꯑꯦꯛꯁꯄꯦꯛ ꯇꯧꯏ? ꯀꯔꯤ ꯀꯔꯤ ꯑꯦꯛꯁꯄꯦꯛꯇꯦꯁꯟ ꯂꯩꯔꯤ? ꯀꯔꯤꯝꯇ ꯍꯦꯛ ꯂꯩꯇ꯭ꯔꯦ ꯑꯗꯨꯝ꯫ ꯉꯁꯤꯃꯛꯇꯁꯨ ꯀꯣ, ꯂꯪꯊꯕꯥꯜ ꯂꯣꯝꯗ ꯃꯣꯏ ꯀꯋꯥꯗ ꯑꯉꯥꯡꯁꯤꯡꯒꯤ ꯂꯦꯛ ꯆꯠꯄꯅꯦꯅ ꯆꯠꯂꯦ꯫ ꯃꯣꯏꯗ ꯋꯥ ꯈꯛꯇ ꯉꯥꯡꯕꯤꯌꯨ, ꯉꯥꯡꯕꯤꯌꯨ ꯊꯣꯛꯂꯛ꯫ ꯑꯗꯨꯗꯁꯨ ꯍꯥꯏꯁꯦ, ꯃꯣꯏ ꯃꯤ ꯌꯥꯝꯗ꯭ꯔꯤꯁꯤꯒꯤ ꯃꯔꯝꯁꯦ, ꯃꯣꯏ ꯍꯧꯖꯤꯛꯁꯦ ꯃꯣꯏ 10,000 ꯇꯧꯕꯗ ꯑꯦꯀꯥꯎꯟꯗ ꯆꯪꯅꯕꯤ ꯑꯃꯁꯨ ꯇꯧꯔ ꯃꯥꯜꯂꯦꯀꯣ꯫ ꯑꯗꯨꯒꯤ ꯐꯥꯔꯒ ꯊꯝꯃꯦ ꯍꯥꯏꯌꯦꯕ꯫ ꯁꯤꯅꯦ, ꯑꯗꯨꯗꯅꯦ ꯑꯩꯈꯣꯏꯁꯨ ꯒ꯭ꯌꯥꯟ ꯇꯥꯗ꯭ꯔꯤꯁꯦ꯫ ꯑꯩꯁꯨ ꯀꯔꯤ, ꯀꯅꯥꯗ ꯀꯔꯤ ꯇꯧꯔ ꯀꯩꯗꯧꯗꯣꯏꯅꯣ ꯈꯪꯖꯤꯜꯂꯛꯇ꯭ꯔꯦꯕ꯫ ꯂꯣꯗ ꯆꯠꯂꯤ, ꯂꯣ ꯐꯪꯉꯤ, ꯇꯥꯔꯤꯛꯁꯦ ꯇꯥꯔꯤꯛ ꯇꯧ ꯂꯩꯔꯦ꯫ ꯃꯁꯤ ꯑꯩꯅ ꯑꯃꯨꯛ ꯈꯜꯂꯛꯑꯦꯀꯣ, ꯍꯔꯤ꯫ ꯃꯁꯤ ꯀꯟꯕꯒꯤ ꯑꯣꯞꯁꯟꯁꯦ ꯀꯩꯒꯤꯅꯣꯗꯤ ꯍꯧꯖꯤꯛꯁꯦ ꯑꯩꯈꯣꯏꯒꯤ ꯅꯦꯁꯅꯦꯜ ꯃꯦꯗꯤꯌꯥꯗ ꯀꯩꯗꯁꯨ ꯑꯩꯈꯣꯏꯅ ꯁꯨꯝ ꯎꯖꯕꯩ ꯋꯥꯅꯤꯀꯣ꯫ BJPꯗ ꯂꯣꯏ ꯆꯪꯉꯒꯗꯤꯅꯤꯀꯣ, ꯃꯁꯤ ꯂꯣꯏꯅꯃꯛ ꯋꯥꯁꯤꯡ ꯃꯦꯆꯤꯟꯗꯨ ꯎꯪꯊꯣꯛꯑꯒꯅꯦ, ꯂꯣꯏꯅꯃꯛ ꯐꯩ ꯍꯥꯏꯔꯤ꯫ ꯕꯣꯕꯤꯒꯤ ꯉꯁꯥꯏꯒꯤ ꯀ꯭ꯔꯥꯏꯝ ꯃꯌꯥꯝꯒꯁꯨ ꯀꯣꯛꯇꯣꯏꯕ, ꯑꯗꯨꯗꯒꯤ ꯁꯣꯃꯣꯖꯤꯠꯀꯤꯁꯨ ꯀꯣꯛꯇꯣꯏꯕ, ꯑꯩꯒꯤꯁꯨ ꯂꯩꯈꯤꯕ ꯃꯌꯥꯝꯒꯗꯣ ꯂꯣꯏ ꯀꯣꯛꯏ꯫ ꯑꯗꯨꯗꯤ ꯑꯩꯈꯣꯏꯁꯨ ꯄꯨꯂꯞ ꯑꯃ BJPꯗ ꯆꯪꯉꯒꯀꯣ, ꯑꯣꯄꯣꯖꯤꯁꯟ ꯑꯗꯨ ꯑꯗꯥ ꯑꯝꯇ ꯂꯩꯇ꯭ꯔꯕ, ꯃꯤꯌꯥꯝ ꯃꯌꯥꯝꯁꯦ BJP ꯂꯣꯏ ꯑꯣꯏꯔꯕ, ꯑꯗꯨ ꯑꯣꯏꯇꯥꯔꯗꯤ ꯈꯔ ꯀꯟꯕ ꯉꯝꯗꯧ ꯃꯥꯜꯂꯦ ꯃꯩꯇꯩꯁꯦ꯫ ꯑꯣꯞꯁꯟ ꯂꯩꯇ꯭ꯔꯦꯕ ꯑꯗꯨ ꯅꯠꯇ꯭ꯔꯗꯤ꯫ ꯑꯗꯨꯅꯦ, ꯃꯣꯏ ꯁꯥꯔꯇꯤꯐꯤꯀꯦꯠꯇꯣ ꯑꯣꯏꯅ ꯄꯥꯏꯍꯧꯕꯅ ꯐꯗꯣꯏꯔꯥ ꯈꯪꯗ꯭ꯔꯦ ꯑꯩꯁꯦ꯫ ꯑꯩꯅ ꯁꯨꯝ ꯈꯜꯂꯛꯏꯕꯅꯤ ꯋꯥꯈꯜꯁꯦ ꯖꯥꯠ ꯖꯥꯠ꯫ ꯑꯣꯞꯁꯟꯁꯦ ꯂꯩꯁꯜꯂꯛꯇ꯭ꯔꯕꯅꯤꯅ꯫ ꯂꯩꯁꯜꯂꯛꯇ꯭ꯔꯕ꯫ ꯀꯩꯒꯤꯅꯣꯗꯤ ꯌꯥꯝ ꯁꯥꯊꯤꯈ꯭ꯔꯦꯕ ꯃꯣꯏ ꯂꯥꯏꯅꯥꯁꯦ꯫ ꯑꯣꯄꯣꯖꯤꯁꯟ ꯐꯥꯎꯗ ꯃꯔꯣꯟ ꯊꯣꯛꯍꯟꯗ ꯉꯝꯕ ꯍꯥꯏꯁꯦ ꯀꯤꯔꯗ꯭ꯔꯣ? ꯍꯥꯏꯕꯗꯤ ꯔꯨꯂꯤꯡ ꯑꯣꯄꯣꯖꯤꯁꯟ ꯑꯁꯦ ꯂꯩꯕꯥꯛ ꯑꯃꯗ ꯑꯗꯨꯝ ꯂꯩꯅꯗꯅ ꯂꯥꯎꯅ ꯈꯣꯡꯅ ꯇꯧꯕꯗꯣ, ꯍꯟꯗꯛꯀꯤ ꯔꯨꯂꯤꯡ ꯑꯣꯄꯣꯖꯤꯁꯟꯒꯤꯁꯨ ꯑꯗꯨꯝ ꯀꯩꯅꯣ ꯀ꯭ꯂꯣꯁ ꯇꯧꯁꯟꯕꯩ ꯇꯥꯏꯞ ꯑꯃ ꯑꯩꯈꯣꯏꯅ ꯑꯦꯁꯦꯝꯕ꯭ꯂꯤꯗ ꯍꯥꯏꯐꯦꯠ ꯎꯈ꯭ꯔꯦ ꯕꯣꯕꯤꯀꯣ꯫ ꯑꯗꯨꯗꯨꯅ ꯃꯁꯤ ꯄꯨꯂꯞ ꯑꯣꯏꯅ ꯆꯪꯍꯧꯕꯅ ꯐꯒꯗ꯭ꯔꯥ ꯈꯪꯗꯦ, ꯏꯆꯥ ꯏꯁꯨ ꯀꯟꯒꯦ ꯍꯥꯏꯇꯥꯔꯦ꯫ ꯁꯥꯔꯇꯤꯐꯤꯀꯦꯠ ꯑꯃꯃꯝ ꯄꯥꯏꯍꯧ, ꯅꯪꯁꯨ ꯄꯥꯏꯒꯦ ꯄꯥꯏꯍꯧꯔꯣꯍꯦ꯫ ꯑꯗꯨꯅ ꯐꯅꯤ, ꯑꯦꯡꯀꯔꯒ ꯇꯣꯛꯊꯣꯛꯑꯣ ꯏꯕꯨꯡꯉꯣ꯫ ꯑꯩ ꯑꯗꯨ ꯈꯜꯂꯛꯑꯕꯅꯤ ꯋꯥꯈꯜꯁꯦ, ꯅꯪꯅꯗꯤ ꯀꯅꯥ ꯀꯟꯗꯣꯏꯅꯣ? ꯂꯩꯇ꯭ꯔꯦꯕ ꯍꯧꯖꯤꯛ꯫ ꯃꯔꯝꯗꯤ ꯑꯩꯅ ꯍꯥꯏꯁꯦ ꯀꯔꯦꯝꯅꯕ ꯅꯠꯆꯗꯦ꯫ ꯁꯤꯒꯤ ꯄꯣꯠꯁꯦ ꯇꯁꯦꯡꯅ ꯑꯩꯈꯣꯏ ꯃꯤꯌꯥꯝ, ꯑꯗꯨꯅꯦ ꯑꯩꯅ ꯍꯥꯏꯁꯦ, ꯃꯤꯌꯥꯝꯁꯤꯗ ꯑꯩꯅ ꯑꯃꯨꯛ ꯁ꯭ꯄꯦꯁꯤꯌꯦꯂꯤꯁ ꯃꯃꯥ ꯑꯣꯏꯕꯤꯁꯤꯡꯗ ꯑꯗꯨꯝ ꯔꯤꯀ꯭ꯋꯦꯁ ꯇꯧꯔꯤꯁꯦ꯫ ꯁꯦꯡꯅ ꯍꯥꯏꯕꯗ ꯃꯃꯥ ꯑꯣꯏꯕꯁꯤꯡꯅ ꯇꯁꯦꯡꯅ ꯒ꯭ꯌꯥꯟ ꯇꯥꯔꯕ, ꯍꯥꯏꯕꯗꯤ ꯃꯈꯣꯏꯅ ꯄꯨꯝꯅꯃꯛꯁꯦ, ꯍꯥꯏꯕꯗꯤ ꯑꯩꯈꯣꯏꯒꯤ ꯂꯩꯕꯥꯛ ꯅꯤꯡꯕꯁꯨ ꯏꯆꯥꯅꯤ, MLAꯁꯨ ꯏꯆꯥꯅꯤ, ꯑꯗꯨꯗꯒꯤ ꯂꯩꯔꯤꯕ ꯑꯩꯈꯣꯏ ꯚꯤꯂꯦꯖ ꯚꯣꯂꯟꯇꯤꯌꯥꯔ ꯑꯣꯏꯔꯤꯕ ꯃꯌꯥꯝꯁꯨ ꯏꯆꯥꯅꯤ, ꯑꯩꯈꯣꯏ ꯃꯌꯥꯝꯁꯨ ꯄꯨꯝꯅꯃꯛꯁꯦ ꯏꯆꯥꯅꯤ ꯈꯜꯂꯒ ꯑꯆꯨꯝꯕ ꯋꯦꯗꯨ ꯄꯨꯊꯣꯛꯀꯗꯕꯁꯦ ꯃꯃꯥꯅꯗꯤ ꯈꯔ ꯉꯝꯒꯗ꯭ꯔꯥꯅ ꯈꯜꯂꯦꯕꯀꯣ꯫ ꯍꯥꯏꯕꯗꯤ MLA ꯃꯤꯅꯤꯁꯇꯔꯗꯨꯁꯨ ꯃꯣꯏꯅ ꯑꯣꯏꯅ, ꯑꯩꯈꯣꯏꯅ ꯃꯃꯥꯅ ꯑꯣꯏꯅ ꯃꯆꯥꯗ ꯅꯣꯟꯖꯕꯩ ꯇꯥꯏꯞ ꯑꯃ ꯑꯩꯈꯣꯏꯅ ꯁꯨꯝ ꯎꯔꯦꯗꯅꯀꯣ꯫ ꯅꯠꯇꯕ, ꯃꯣꯏꯅ ꯃꯃꯥ ꯑꯣꯏꯔꯒ, "ꯑꯦ, ꯏꯕꯨꯡꯉꯣ, ꯅꯣꯏ ꯁꯨꯃꯥꯏꯅ ꯁꯨꯝ ꯂꯩꯕꯗꯤ ꯌꯥꯔꯔꯣꯏꯅꯦ, ꯅꯣꯏ ꯀꯦꯟꯗ꯭ꯔꯒꯤ ꯇꯧꯕ ꯑꯃ ꯇꯧꯕꯁꯦ ꯅꯣꯏ ꯆꯨꯡꯁꯤꯟꯅꯗꯕ ꯌꯥꯔꯣꯏ" ꯍꯥꯏ, ꯃꯥꯏ ꯃꯥꯏꯒꯤ ꯀꯦꯟꯗ꯭ꯔꯗ ꯑꯩꯈꯣꯏꯒꯤ MLAꯒꯤ ꯃꯃꯥꯁꯤꯡ ꯂꯩꯕꯤꯔꯤꯕꯁꯤꯡꯗꯨꯅ ꯑꯗꯨꯒꯨꯝꯕ ꯑꯃ ꯃꯣꯏꯒꯤ ꯋꯥꯈꯜꯗꯀꯣ ꯃꯤꯅꯨꯡꯁꯤ ꯑꯃ ꯄꯣꯛꯂꯛꯄ꯫ ꯅꯍꯥꯟꯒꯤ ꯖꯤꯔꯤꯒꯤ ꯊꯣꯛꯈꯤꯕ ꯊꯧꯗꯣꯛꯇ ꯑꯉꯥꯡ ꯁꯦꯡꯅ ꯍꯥꯏꯔꯕꯗ ꯑꯗꯨꯗꯅ ꯊꯥ 8ꯅꯤ, ꯍꯟꯗꯛꯅ ꯊꯥ 6ꯅꯤ, ꯃꯊꯪꯗꯅ ꯊꯥ 4ꯃꯨꯛ ꯂꯥꯛꯑꯒ ꯃꯊꯪꯗꯅ ꯃꯤꯔꯣꯟꯕꯤꯒ ꯇꯧꯔꯛꯄ꯭ꯔꯥꯁꯨ ꯈꯪ ꯉꯝꯗꯕꯅꯤꯅ꯫ ꯁꯤꯒꯨꯝꯕ ꯑꯩꯈꯣꯏꯗꯤ ꯇꯁꯦꯡꯅ ꯍꯥꯏꯕꯗ ꯅꯨꯄꯤꯁꯤꯗꯗꯤ ꯈꯤꯇꯪꯗꯤ ꯋꯥꯈꯜ ꯌꯥꯝꯅꯀꯣ, ꯁꯤꯗꯩꯁꯤꯗ ꯑꯩꯒꯤ ꯃꯤꯒꯤ ꯃꯥꯏꯒꯤ ꯅꯥꯏꯗꯕꯤꯗ ꯂꯣꯏꯅꯃꯛ ꯇꯧꯔꯛꯑꯒꯗꯤ ꯁꯣꯏꯗꯅ ꯑꯩꯈꯣꯏꯁꯦ ꯑꯗꯨꯃꯗꯤ, ꯑꯗꯨꯅ ꯁꯦꯀꯦꯟ ꯑꯣꯞꯁꯟꯅꯤꯀꯣ꯫ ꯐꯥꯔꯁꯇꯗꯤ ꯉꯁꯥꯏꯒꯤ BJP ꯆꯪꯍꯧꯕꯗꯣꯀꯣ꯫ ꯍꯣꯏ, ꯑꯗꯨꯅ ꯑꯗꯨꯒꯨꯝꯕ ꯑꯃꯀꯣ꯫ ꯑꯗꯨ ꯅꯠꯇ꯭ꯔꯗꯤ ꯍꯦꯔꯤ ꯑꯩꯈꯣꯏꯗ, ꯑꯗꯨ ꯅꯠꯇ꯭ꯔꯒꯅ ꯑꯩꯈꯣꯏ ꯂꯩꯔꯤꯕ ꯈꯔ, ꯍꯥꯏꯕꯗꯤ ꯁꯦꯡꯅ ꯍꯥꯏꯕꯗ ꯁꯄꯣꯁ ꯑꯩꯈꯣꯏ ꯃꯤ ꯂꯥꯈ 15 ꯂꯩꯕ ꯃꯇꯨꯡꯗ ꯂꯥꯈ 15ꯗꯨꯃꯛꯇꯤ ꯂꯣꯏꯅꯃꯛ ꯀꯩꯅꯣ ꯅꯠꯇꯦ ꯍꯥꯏꯕꯅꯤꯅꯀꯣ꯫ ꯑꯗꯨꯒꯨꯝꯕꯅ ꯈꯔ ꯑꯃꯨꯛ ꯑꯩꯈꯣꯏꯒꯤ ꯍꯟꯗꯛꯀꯤ ꯋꯥꯟ ꯗꯦ ꯏꯂꯦꯛꯁꯟ ꯂꯥꯛꯄ ꯃꯇꯝꯁꯤꯗꯀꯣ, ꯑꯗꯨꯗ ꯑꯅꯤ ꯑꯍꯨꯝꯗꯪ ꯑꯣꯏꯔꯁꯨ, ꯍꯥꯏꯕꯗꯤ ꯑꯩꯈꯣꯏ ꯏꯅꯥꯎꯄꯥ ꯕꯣꯕꯤꯕꯨ ꯑꯣꯏꯔꯣ, ꯁꯄꯣꯁ ꯑꯩꯅ ꯍꯥꯏ ꯂꯩꯕꯥꯛꯄꯨ ꯅꯨꯡꯁꯤꯖꯕ ꯑꯩꯈꯣꯏ ꯁꯣꯃꯣꯖꯤꯠꯄꯨ ꯑꯣꯏꯔꯣ, ꯑꯗꯨꯒꯨꯝꯕ ꯈꯔ ꯑꯃ ꯑꯃꯨꯛ ꯍꯥꯞꯍꯧꯕ ꯉꯝꯕ, ꯍꯥꯏꯕꯗꯤ ꯄꯨꯂꯞꯇꯤ ꯉꯝꯃꯣꯏꯕ ꯕꯣꯕꯤ, ꯑꯩꯈꯣꯏ ꯍꯟꯗꯛ ꯄꯨꯂꯞ ꯀꯩꯅꯣ ꯇꯧꯕꯗꯤ ꯉꯝꯃꯣꯏ꯫ ꯑꯗꯨꯅ ꯍꯧꯖꯤꯛꯀꯤ ꯔꯤꯖꯅꯦꯜ ꯑꯅ ꯅꯪꯅ ꯑꯗꯨ ꯍꯥꯏꯔꯛꯄꯗꯅꯦ, ꯑꯩꯈꯣꯏ ꯔꯤꯖꯅꯦꯜ ꯑꯅ ꯌꯥꯝ ꯂꯥꯛꯑꯦ ꯑꯩ ꯅꯥꯛꯁꯤꯗꯀꯣ꯫ ꯑꯁ, ꯔꯤꯖꯅꯦꯜ ꯀꯔꯤ DPF, regional ꯀꯔꯤ ꯂꯩꯉꯥꯛ ꯀꯔꯤ ꯀꯔꯤꯅꯣ ꯌꯥꯝ ꯂꯥꯛꯑꯦ꯫ ꯑꯗ ꯑꯩꯅ ꯑꯃꯨꯛ ꯍꯥꯏꯅꯤꯡꯉꯤꯁꯤꯅ ꯑꯩꯈꯣꯏꯒꯤ ꯔꯤꯖꯅꯦꯜ ꯄꯥꯔꯇꯤꯗꯣ ꯃꯣꯏꯅ ꯑꯃꯨꯛ ꯚꯣꯠꯀꯤ ꯂꯥꯏꯟꯒꯤꯗꯅꯤꯀꯣ꯫ ꯑꯩꯅ, "ꯕꯨꯡꯉꯣ, ꯅꯣꯏꯗꯤ ꯔꯤꯖꯅꯦꯜꯗ ꯑꯣꯏꯅ ꯉꯥꯎ ꯂꯩꯔꯤ, ꯁꯣꯝꯗꯅ ꯃꯔꯣꯝ ꯊꯥ 6ꯀꯤ ꯑꯉꯥꯡ ꯍꯥꯠꯂꯦ, ꯁꯣꯝꯗ ꯇꯧꯔꯤꯁꯦ, ꯁꯤꯒꯨꯝꯕꯁꯦ ꯍꯥꯟꯅ ꯇꯧꯔꯒ ꯀꯣꯟꯅ ꯇꯧꯕ ꯌꯥꯗ꯭ꯔꯥ?" ꯍꯥꯏꯕ꯫ "ꯏꯃꯥ, ꯄꯣꯂꯤꯇꯤꯛꯁ ꯑꯗꯨ ꯌꯥꯎꯗ꯭ꯔꯗꯤ ꯌꯥꯔꯔꯣꯏ" ꯍꯥꯏꯗꯣ꯫ ꯑꯩꯅ ꯍꯥꯏꯕ, "ꯐꯔꯦ, ꯑꯗꯨ ꯑꯣꯏꯇꯥꯔꯗꯤ ꯅꯣꯏꯒꯤ ꯔꯤꯖꯅꯦꯜꯗꯨꯁꯨ", ꯑꯩꯅ ꯍꯥꯏꯅ, "ꯑꯩꯈꯣꯏꯒꯤ ꯁ꯭ꯇꯦꯠꯀꯤ ꯑꯣꯏꯕ ꯑꯃꯈꯛꯇꯪ ꯀꯣꯛ ꯆꯥꯟꯅꯔꯒ ꯄꯨꯊꯣꯛꯑꯗꯤ ꯐꯩꯌꯦꯕꯀꯣ꯫ ꯅꯠꯇꯗꯅ ꯍꯧꯖꯤꯛꯇꯤ ꯔꯤꯖꯟꯅꯦ ꯃꯉꯥꯔ ꯇꯔꯨꯛꯔ ꯁꯨꯔꯕ ꯕꯣꯕꯤ ꯀꯩꯅꯣꯝ ꯇꯧꯁꯤꯜꯂꯦꯕ꯫ ꯌꯥꯝꯁꯤꯜꯂꯦ꯫ ꯁꯤꯅꯦꯕ ꯑꯩꯈꯣꯏ ꯁꯣꯏꯔꯤꯁꯦ꯫ ꯑꯗꯨꯅ ꯑꯩꯅ ꯍꯥꯏꯗꯣ, ꯍꯔꯤ ꯂꯥꯁꯇ ꯀꯅꯥ ꯇꯥꯏ, ꯂꯥ ꯇꯥꯏ, ꯑꯩꯈꯣꯏꯅ ꯂꯣꯏꯅꯃꯛ ꯇꯧꯕꯅꯦꯕ꯫ ꯁꯦꯟꯇꯔꯒꯤ ꯋꯥꯗꯤ ꯑꯩ ꯑꯗꯨꯝ ꯃꯇꯝ ꯂꯩꯕ ꯈꯤꯕꯤꯛꯇ ꯍꯥꯟꯅ CM ꯄꯥꯜꯂꯝꯕꯗ ꯑꯣꯏꯔꯣ, ꯑꯃꯗ ꯑꯣꯏꯔꯣ, ꯑꯩꯈꯣꯏꯅꯕꯨ ꯂꯤꯡꯖꯦꯜ ꯃꯥꯟꯅꯔꯕ, ꯃꯣꯏꯅꯕꯨ ꯊꯃꯣꯏꯕꯨ ꯁꯦꯡꯉꯒꯗꯤ ꯁꯦꯟꯇꯔ ꯍꯥꯏꯒꯦ ꯀꯩꯁꯨ ꯂꯩꯇꯦ, ꯃꯣꯗꯤ ꯀꯩꯁꯨ ꯂꯩ ꯄꯣꯠꯇꯦꯕ꯫ ꯃꯥ ꯑꯩꯈꯣꯏꯒꯤ ꯃꯃꯇꯥ ꯕꯦꯅꯔꯖꯤꯅ ꯃꯣꯗꯤ ꯑꯗꯨꯝ ꯐꯥꯏꯠ ꯇꯧꯕ ꯉꯝꯃꯤꯁꯤꯗꯤ ꯅꯨꯄꯤꯅꯤ꯫ ꯍꯥ? ꯑꯁꯥꯝꯒꯤ ꯀꯩꯅꯣ ꯍꯦꯃꯟꯇ ꯕꯤꯁ꯭ꯋꯥ ꯁꯔꯃꯅ ꯑꯗꯨꯝ ꯇꯧꯔꯤꯁꯤꯅꯤ꯫ ꯑꯩꯈꯣꯏꯒꯤ ꯉꯁꯥꯏꯒꯤ ꯀꯩꯅꯣ ꯑꯃ ꯍꯥꯏꯕ ꯑꯃꯁꯨ ꯂꯩꯌꯦꯕ꯫ ꯑꯗꯨꯗꯨꯅ ꯁꯤꯒꯨꯝꯕ ꯑꯃ ꯈꯔ ꯊꯣꯛꯍꯜꯂꯛꯄ ꯑꯃ, ꯑꯗꯨꯅ ꯊꯥꯔꯠꯇ꯫ ꯑꯗꯨꯝꯕ ꯅꯠꯇ꯭ꯔꯒꯗꯤ ꯍꯥꯏꯗꯤ ꯍꯧꯖꯤꯛꯀꯤ ꯃꯇꯝꯁꯤꯗꯗꯤ ꯑꯣꯞꯁꯟꯁꯦ ꯂꯩꯇꯦ, ꯌꯥꯝ ꯊꯤꯅ ꯁꯥꯊꯤꯔꯦ꯫ ꯑꯗꯨꯒ ꯈ꯭ꯋꯥꯏꯗꯩ ꯕꯦꯁ ꯑꯣꯏꯕꯗꯤ ꯐꯥꯔꯁ ꯑꯣꯞꯁꯟꯁꯤꯅ ꯑꯩꯈꯣꯏ ꯃꯩꯇꯩꯁꯦ ꯍꯤꯡꯖꯔꯒꯦ, ꯑꯩꯈꯣꯏ ꯃꯩꯇꯩ ꯄꯨꯂꯞ ꯑꯩꯈꯣꯏ BJP ꯌꯥꯎꯖꯔꯦ ꯀꯥꯏꯅ ꯁꯥꯔꯇꯤꯐꯤꯀꯦꯠ ꯄꯤꯕꯤꯔꯣ ꯍꯥꯏꯔꯗꯤꯀꯣ, ꯂꯣꯏ ꯏꯪꯁꯨ ꯏꯪꯊꯍꯟꯈꯤꯅꯤ ꯕꯣꯕꯤ꯫ ꯑꯗꯨꯒ ꯃꯣꯏꯅ ꯍꯥꯏꯕ ꯑꯩꯈꯣꯏꯒꯤ ꯂꯤꯗꯔꯁꯤꯡꯅ ꯇꯧꯔꯤ ꯁꯨꯃꯥꯏꯅ ꯑꯩꯈꯣꯏꯁꯨ, ꯍꯥ, ꯐꯝꯃꯨ ꯐꯝꯕ, ꯂꯦꯞꯄꯨ ꯂꯦꯞꯄꯨ꯫ ꯑꯗꯨ ꯅꯠꯇꯦ, ꯐꯥꯒꯤꯁꯨ ꯇꯥꯔꯕꯅꯦ ꯍꯥꯏꯕ, ꯂꯩꯔꯛꯇꯕꯩꯅꯦꯕ ꯂꯝꯕꯤꯗꯣ, ꯋꯦꯗꯣ ꯎꯁꯜꯂꯛꯇꯔꯦ꯫ ꯗꯤꯄꯥꯔꯠꯃꯦꯟ ꯐꯪꯉꯦ, ꯃꯁꯥ ꯃꯁꯥꯅ ꯗ꯭ꯌꯨꯇꯤ ꯐꯖꯅ ꯇꯧꯒꯦ ꯈꯟꯗ꯭ꯔꯦ, ꯏꯔꯝꯗꯝꯒꯤꯅꯤ ꯈꯟꯗ꯭ꯔꯦ, ꯔꯤꯂꯤꯐ ꯀꯦꯝꯒꯤ ꯄꯩꯁꯥ ꯌꯦꯜꯂꯛꯀꯅꯤ, ꯑꯩꯈꯣꯏꯒꯤ ꯑꯥꯗꯒꯤꯗꯤ ꯂꯧꯊꯔꯨꯔꯅꯤ, ꯑꯩꯈꯣꯏꯒꯤ ꯈꯣꯡꯕꯨꯔꯣꯏ ꯇꯝꯕꯨꯔꯣꯏ ꯃꯌꯥꯝ ꯀꯥꯔ ꯆꯠꯂꯒ ꯂꯤꯗꯔꯅꯦꯅ ꯕꯖꯦꯠ ꯄꯨꯔ ꯂꯥꯛꯑꯅꯤ, ꯃꯣꯏꯒꯤ ꯈꯔ ꯐꯛꯑꯅꯤ, ꯃꯥ ꯈꯔ ꯐꯛꯑꯅꯤ, ꯐꯛꯅꯕꯗ ꯔꯤꯂꯤꯐ ꯀꯦꯝꯗꯅ ꯂꯨꯄꯥ 100 ꯄꯨꯔꯛꯄꯗꯨꯅ ꯔꯤꯂꯤꯐ ꯀꯦꯝꯒꯤ ꯃꯁꯥ ꯗꯥꯏꯔꯦꯛꯇꯔꯅ ꯁꯤꯀꯤ ꯐꯪ ꯂꯩꯔꯦ꯫ ꯑꯩꯅ ꯍꯥꯏꯁꯦ, ꯁꯨꯝꯕꯒꯤ ꯃꯌꯥꯝꯁꯤꯅ ꯑꯩꯈꯣꯏꯅ ꯊꯣꯛꯍꯟꯖꯕ ꯅꯠꯇ꯭ꯔꯣ? ꯃꯤꯗꯤ ꯄꯤꯔꯛꯇꯦ ꯍꯥꯏꯕ ꯌꯥꯄꯣꯠꯇꯦꯕ, ꯕꯣꯕꯤ, ꯑꯩꯅ ꯍꯥꯏꯁꯦ꯫ ꯑꯗꯨꯅ ꯃꯤꯒꯤꯗꯤ ꯂꯣꯏꯅꯃꯛꯇ ꯀꯩꯅꯣꯝ ꯇꯧꯔꯦ ꯍꯥꯏꯕꯗ ꯄꯤꯗꯤ ꯄꯤꯔꯛꯏꯅꯦꯕ꯫ ꯁ꯭ꯋꯥꯏꯗ ꯑꯩꯈꯣꯏꯅ ꯀꯩꯅꯣ ꯇꯧꯕ ꯉꯝꯗꯕ ꯋꯥꯗꯅꯦꯕ, ꯑꯩꯈꯣꯏꯅ ꯂꯣ ꯑꯦꯟ ꯑꯣꯔꯗꯔꯁꯦ ꯆꯠꯅꯍꯟꯕ ꯉꯝꯗꯕ, ꯑꯗꯨꯗꯒꯤ ꯃꯌꯥꯝꯁꯦ ꯀꯟꯇ꯭ꯔꯣꯜ ꯉꯝꯗꯕꯩꯅꯦꯕ꯫ ꯑꯩꯈꯣꯏꯗꯤ ꯑꯗꯨꯅꯦ, ꯑꯩꯅ ꯊꯥꯏꯅ, ꯑꯩꯅ ꯅꯍꯥꯟ ꯀꯩꯅꯣ ꯑꯃꯗꯗꯤ, ꯁꯤꯗꯤ ꯏꯝꯄꯣꯔꯇꯦꯟꯁ ꯑꯃꯗꯗꯤ ꯍꯥꯏꯈ꯭ꯔꯕꯅꯤ, ꯕꯣꯕꯤꯅ ꯍꯧꯖꯤꯛ ꯍꯥꯏꯕꯒꯤ ꯇꯥꯏꯞꯇꯣ꯫ ꯑꯩꯈꯣꯏꯒꯤ ꯏꯁꯩ ꯑꯃ ꯂꯩꯗꯅ, "ꯑꯋꯥꯕꯗ ꯑꯋꯥꯕ ꯍꯥꯞꯄꯨ, ꯅꯨꯡꯉꯥꯏꯕꯗ ꯅꯨꯡꯉꯥꯏꯕ ꯄꯤꯌꯨ" ꯑꯗꯣ, ꯑꯗꯨꯒꯤ ꯂꯥꯏꯐ ꯁ꯭ꯇꯥꯏꯜꯗꯨꯅꯦꯕ ꯑꯩꯈꯣꯏꯅ ꯍꯤꯡꯉꯤꯁꯦ꯫ ꯅꯨꯡꯉꯥꯏꯕ ꯑꯃꯅ ꯄꯨꯛꯅꯤꯡꯗ ꯅꯨꯡꯉꯥꯏꯔꯒ, "ꯅꯣꯏ ꯃꯥꯏꯀꯩ ꯊꯤꯟꯒꯦꯔꯥ, ꯑꯃ ꯊꯤꯟꯒꯦꯔꯥ, ꯅꯣꯏ ꯃꯤ ꯁꯤꯒꯦꯔꯥ ꯁꯤꯔꯣ, ꯑꯩꯈꯣꯏꯗꯤ ꯐ꯭ꯂꯥꯏꯠꯇ ꯄꯥꯏꯔ ꯆꯠꯂ ꯂꯣꯏꯔꯦꯅ" ꯈꯔ ꯋꯥꯕꯒꯤ ꯅꯣꯡꯃꯩ ꯃꯈꯣꯟ ꯈꯔ ꯇꯥꯔꯒꯅ ꯃꯄꯥꯟ ꯂꯝꯗ ꯍꯦꯛ ꯂꯩꯊꯣꯛꯎꯕ, ꯈꯔ ꯏꯪꯊꯔꯦ ꯍꯥꯏꯔ ꯀꯥꯟ ꯂꯥꯛꯑꯀꯥꯟꯗ ꯁꯤꯗ ꯑꯃꯨꯛ ꯊꯥꯕꯜ ꯂꯤꯂꯥ ꯀꯩꯅꯣ ꯃꯌꯥꯝꯗ ꯑꯃꯨꯛ ꯉꯥꯎ ꯂꯩꯕ, ꯑꯗꯨꯃꯥꯏꯅ ꯍꯧꯗꯣꯛꯑꯒ, ꯑꯗꯨꯅꯦꯕ ꯑꯩꯈꯣꯏꯅ ꯂꯩꯔꯤꯕ ꯄꯨꯟꯁꯤꯁꯦ꯫ ꯑꯗꯨꯅ ꯁꯦꯟꯇꯔꯗ ꯌꯥꯝꯅ ꯀꯩꯅꯣ ꯗꯤꯄꯦꯟ ꯇꯧꯕꯁꯦ ꯑꯩꯗꯤ ꯇꯁꯦꯡꯅ ꯌꯥꯝ ꯀꯟꯅ ꯇꯧꯅꯤꯡꯗꯦ꯫ ꯑꯗꯨꯏ ꯁꯔꯨꯛꯄꯨꯗꯤ ꯑꯩꯒꯤ ꯁ꯭ꯇꯦꯠꯀꯤ ꯑꯣꯏꯕ ꯃꯌꯥꯝꯁꯤꯅ, ꯑꯗꯣ ꯃꯣꯏꯗ ꯀꯔꯦꯝꯅꯕ ꯑꯣꯏꯅꯗꯤ ꯊꯣꯛꯀꯅꯤꯀꯣ꯫ ꯑꯣꯅꯔꯦꯕꯜ ꯆꯤꯐ ꯃꯤꯅꯤꯁꯇꯔꯁꯤꯅ ꯍꯟꯗꯛ ꯉꯁꯤꯅ ꯑꯃꯨꯛ ꯎꯈ꯭ꯔꯨꯜ ꯌꯧꯈ꯭ꯔꯦ꯫ ꯑꯗꯨꯕꯨ ꯅꯍꯥꯟꯗꯒꯤ ꯑꯩꯈꯣꯏꯅ 6ꯇꯒꯤꯅ ꯉꯁꯤ 7 ꯐꯥꯎꯗ ꯊꯣꯛꯈꯤꯕ ꯊꯧꯗꯣꯛꯁꯤꯒꯤ ꯑꯩꯈꯣꯏꯅ ꯑꯣꯟ ꯒ꯭ꯔꯥꯎꯟꯁꯦ ꯑꯗꯨꯝ ꯆꯠꯂꯒ ꯇꯣꯔꯕꯨꯡ ꯀꯩꯅꯣꯒꯤꯁꯦ, ꯑꯩꯈꯣꯏ ꯀꯔꯤꯕ? ꯇ꯭ꯔꯣꯡꯂꯥꯎꯕꯤ꯫ ꯇ꯭ꯔꯣꯡꯂꯥꯎꯕꯤꯒꯤꯁꯦ ꯉꯁꯤꯃꯛꯇ ꯃꯥ ꯑꯣꯟ ꯐꯤꯜꯗ ꯇꯥꯕꯁꯦ ꯁꯨꯛ ꯎꯗꯦꯕ ꯑꯩꯅ꯫ ꯀꯣ? ꯃꯁꯤꯁꯨ ꯌꯥꯝꯅ ꯅꯨꯡꯉꯥꯏꯇꯕ ꯄꯣꯠ ꯑꯃꯅꯤ꯫ ꯃꯄꯥꯟꯒꯤꯁꯨ ꯂꯣꯏ ꯇꯧꯒꯗꯕꯅꯤ꯫ ꯑꯩꯅ ꯍꯥꯏꯕꯗꯤ ꯂꯤꯗꯔ ꯍꯥꯏꯕꯗꯤ ꯑꯩꯅ ꯑꯗꯨꯝ ꯍꯥꯏꯖꯕꯗꯣ, ꯋꯥꯟ ꯁꯥꯏꯗꯦꯗ ꯂꯤꯗꯔ ꯑꯣꯏꯒꯅꯣꯕ꯫ ꯑꯄꯨꯟꯕ ꯃꯅꯤꯄꯨꯔ ꯂꯤꯗꯔ ꯑꯣꯏ꯫ ꯉꯝꯅ ꯉꯝꯅ ꯆꯠꯇꯥꯔꯦ꯫ ꯑꯩꯈꯣꯏꯁꯨ ꯉꯁꯥꯏꯗꯩ ꯆꯠꯂꯨꯔꯒ ꯑꯃꯨꯛ ꯅꯪ ꯗꯤꯁꯀꯁꯟ ꯂꯥꯛꯑꯣ꯫ ꯀꯩꯝꯇ ꯀꯥꯟꯅꯗꯕꯤꯗ ꯑꯣꯇꯣ ꯚꯔꯥꯗ ꯂꯨꯄꯥ ꯀꯌꯥꯅꯣ ꯉꯁꯤ ꯇꯤꯡꯉꯤꯁꯦ ꯌꯦꯡꯉꯣ, 300 ꯑꯃꯨꯛ ꯂꯧ, 200 ꯑꯃꯨꯛ ꯂꯧ, ꯃꯐꯝ ꯃꯐꯝ ꯑꯃꯨꯛ ꯀꯣꯏꯔꯨꯔꯒ ꯑꯃꯨꯛ ꯁꯤ ꯂꯥꯛꯏꯅꯤ꯫ ꯑꯗꯨꯃꯥꯏꯅ ꯇꯧꯗꯅ, ꯍꯥꯏꯕꯗꯤ ꯍꯥꯏꯕ ꯍꯥꯏꯕꯗꯨꯒꯤꯗꯤ ꯉꯥꯏꯍꯥꯛ ꯉꯝꯅꯕ ꯉꯝꯅꯕ ꯃꯐꯝ ꯃꯐꯝꯗꯨꯒꯤ ꯆꯠꯐꯝ ꯊꯣꯛꯑꯦꯕ꯫ ꯑꯗꯨꯕꯨ ꯑꯩꯅ ꯉꯁꯤꯐꯥꯎ ꯎꯖꯕꯗꯗꯤ ꯑꯣꯅꯔꯦꯕꯜ CMꯁꯦ ꯅꯍꯥꯟꯗꯒꯤ ꯃꯥꯒꯤ ꯂꯥꯎꯊꯣꯛꯈꯤꯕ, ꯃꯥꯒꯤ ꯀꯩꯅꯣ ꯇꯧꯕꯤꯕ, ꯍꯥꯏ ꯀꯃꯥꯟ ꯃꯤꯇꯤꯡ ꯇꯧꯕ, ꯑꯗꯨꯗꯩ ꯍꯦꯟꯅ ꯐꯤꯜ ꯂꯣꯝꯗ ꯂꯩꯖꯔꯤꯕ ꯄ꯭ꯔꯖꯥ ꯃꯤꯌꯥꯝꯗꯨꯒꯤ ꯃꯣꯏꯒꯤ ꯃꯤꯅꯨꯡꯁꯤ, ꯍꯥꯏꯕꯗꯤ ꯁꯣꯛꯈꯤꯕꯗꯨꯒꯤ ꯏꯃꯨꯡꯒꯤꯁꯨ ꯂꯩꯔꯦ, ꯃꯥ ꯍꯣꯏ ꯍꯣꯁꯄꯤꯇꯥꯜꯗ ꯎꯅꯔꯦ, ꯅꯨꯄꯤꯗꯨ ꯀꯩꯅꯣ ꯇꯧꯕ ꯈꯣꯠꯄꯗ꯫ ꯑꯗꯨꯑꯣꯏꯁꯨ ꯒ꯭ꯔꯥꯎꯟꯗ ꯑꯇꯣꯞꯄ ꯃꯌꯥꯝ ꯑꯃꯁꯨ ꯂꯩꯔꯤ ꯄ꯭ꯔꯖꯥ, ꯅꯠꯇ꯭ꯔꯥ? ꯀꯅꯥ ꯀꯅꯥꯅ ꯏꯟꯖꯔꯤ ꯑꯣꯏꯕ, ꯀꯔꯥꯏ ꯀꯔꯝꯕ ꯌꯨꯝꯗ ꯑꯣꯏꯕ, ꯍꯥꯏꯕꯗꯤ ꯑꯦꯖ ꯑꯦ ꯂꯤꯗꯔꯅꯦꯕ ꯑꯗꯨꯅ ꯇꯧꯒꯗꯕ ꯃꯣꯏꯅ ꯊꯕꯛꯁꯦ꯫ ꯆꯠꯆꯕꯗꯁꯨ ꯍꯔꯥꯎꯖꯗꯣꯏꯅꯦꯕ꯫ ꯍꯣꯏ, ꯍꯔꯥꯎꯖꯗꯣꯏꯅꯦ꯫ ꯁꯥꯎꯔꯝꯃꯒꯁꯨ꯫ ꯑꯗꯨꯅꯦ ꯑꯩꯅ ꯍꯥꯏꯁꯦ꯫ ꯑꯗꯨꯝꯕ ꯇꯧꯗꯦ꯫ ꯑꯗꯨꯅ ꯃꯥꯗꯤ ꯌꯦꯡꯉꯨ, ꯅꯍꯥꯟꯗꯒꯤ ꯆꯠꯈꯠꯂꯛꯏꯁꯦ ꯑꯃꯨꯛ ꯉꯥꯃꯨꯅ ꯑꯃꯨꯛ ꯀꯩꯅꯣ ꯆꯠꯂꯨꯔꯦ, ꯁꯦꯅꯥꯄꯇꯤ ꯆꯠꯂꯨꯔꯦꯀꯣ, ꯑꯗꯨꯝ ꯎꯈ꯭ꯔꯨꯜ ꯆꯠꯂꯦ꯫ ꯆꯠꯄ ꯌꯥꯝ ꯐꯩꯌꯦꯕ, ꯑꯇꯣꯞꯄꯒꯤꯁꯨ ꯂꯣꯏ ꯇꯧꯒꯗꯕꯅꯤ꯫ ꯇ꯭ꯔꯦꯟꯒꯤ ꯆꯠꯂꯦ꯫ ꯑꯗꯨ ꯅꯨꯡꯗꯥꯡꯗ ꯑꯣꯏꯔꯁꯨ ꯃꯥꯅ ꯆꯠꯀꯦꯗꯤ ꯀꯩꯁꯨ ꯂꯩꯕ ꯅꯠꯇꯕꯅꯤꯅ, ꯑꯁꯪꯕ ꯇꯥꯏꯃꯤꯡꯗ ꯃꯁꯨꯃꯥꯏꯅꯒꯁꯨ ꯌꯧꯕꯤꯍꯟꯅꯤꯡꯉꯤ꯫ ꯅꯍꯥꯟꯒꯤ ꯅꯣꯡꯉꯥꯟꯕꯗ ꯁꯤꯔꯤꯗꯨꯁꯨ ꯑꯃꯅ ꯔꯤꯂꯤꯐ ꯀꯦꯝꯅꯤ, ꯑꯃꯅ ꯌꯥꯝ ꯊꯤꯅ ꯂꯥꯏꯔꯕ ꯉꯥꯛꯇꯅꯤ꯫ ꯉꯁꯥꯏꯗꯤ ꯑꯩꯅ ꯍꯥꯏꯗꯣ, ꯃꯊꯧꯅꯥ ꯂꯩꯕꯁꯦ ꯂꯥꯏꯔꯕ ꯏꯃꯨꯡꯅ ꯑꯣꯏꯔꯦ꯫ ꯃꯔꯝꯗꯤ ꯀꯔꯤꯕꯨ ꯇꯧꯗꯣꯏꯅꯣ, ꯂꯩꯕꯥꯛꯀꯤ ꯀꯩꯅꯣꯝꯇꯗꯤ ꯇꯧꯔꯝꯃꯒꯦ ꯍꯥꯏꯕꯒꯤ ꯀꯣꯟꯁꯦꯞꯇꯀꯣ, ꯑꯗꯨꯃꯥꯏꯅ ꯑꯗꯨꯝ ꯇꯧꯔꯦ꯫ ꯑꯗꯨꯅ ꯃꯁꯤ ꯍꯥꯏꯕꯒꯤ ꯃꯣꯏꯗꯀꯣ, ꯃꯣꯏꯅꯗꯤ ꯋꯥꯔꯧꯋꯦ ꯑꯩꯈꯣꯏꯅ ꯉꯥꯡꯕꯁꯦ, ꯀꯔꯦꯝ ꯀꯊꯥꯏꯅꯕ, ꯌꯥꯝꯅ ꯑꯗꯨ ꯎꯁꯤꯠꯇꯕ, ꯎꯁꯤꯠꯇꯕꯒꯤ ꯅꯠꯇꯦꯕ, ꯇꯧꯍꯟꯅꯤꯡꯕ ꯄꯣꯠꯇꯨꯗ ꯑꯣꯄꯣꯖꯤꯁꯟ ꯇꯧꯔꯛꯑꯗꯤ ꯑꯩꯈꯣꯏꯁꯨ ꯃꯤꯑꯣꯏꯕ ꯀꯧꯕꯅꯤꯅꯀꯣ, ꯆꯥꯛ ꯆꯥꯛꯈꯨꯝ ꯑꯃ ꯆꯥꯔꯤꯕꯅꯤꯅ ꯄꯦꯟꯗꯕ ꯁꯥꯎꯅꯤꯡꯕꯁꯦ ꯑꯗꯨꯝ ꯌꯥꯎꯔꯛ ꯇꯥꯕꯅꯦꯕ꯫ ꯃꯣꯏ ꯐꯦꯃꯤꯂꯤꯗꯁꯨ ꯑꯗꯨꯝ ꯈꯠꯅꯔꯝꯒꯅꯦꯕ, ꯂꯣꯏꯅꯃꯛꯀꯤ ꯅꯠꯇ꯭ꯔꯥ? ꯂꯤꯗꯔꯁꯤꯡꯒꯤꯁꯨ꯫ ꯑꯗꯨꯅ ꯑꯗꯨꯃꯥꯏꯅ ꯇꯧꯋꯦ ꯍꯥꯏꯕ, ꯃꯣꯏꯁꯨ ꯃꯆꯥꯅ ꯀꯩꯒꯨꯝꯕ ꯑꯃ ꯗꯤꯃꯥꯟ ꯂꯥꯛꯄꯗ ꯌꯥꯅꯗ꯭ꯔꯗꯤ ꯑꯗꯨꯝ ꯈꯠꯅꯔꯝꯒꯅꯤ, ꯑꯩꯅ ꯍꯥꯏꯁꯦ꯫ ꯑꯗꯣ ꯃꯣꯏꯒꯤ ꯈꯠꯅꯕꯗꯗꯤ ꯍꯔꯥꯎ ꯅꯨꯡꯉꯥꯏꯅ ꯈꯠꯅꯩꯗꯅꯀꯣ꯫ ꯍꯣꯏ, ꯍꯣꯏ꯫ ꯂꯥꯏꯔꯕ ꯏꯃꯨꯡꯗ ꯈꯠꯅꯕꯗꯗꯤ ꯂꯩꯇꯕ ꯉꯥꯛꯇꯅ꯫ ꯂꯩꯇꯕꯩ ꯉꯥꯛꯇꯅꯤꯅ ꯀꯩꯗꯧꯗꯣꯏꯅꯣ ꯍꯥꯏꯗ ꯊꯋꯥꯏꯗ ꯁꯨꯝ ꯊꯥꯔꯦ ꯍꯥꯏꯕꯅꯤꯗ꯫ ꯑꯗꯨꯒꯤ ꯄꯣꯠꯇꯣ ꯍꯧꯖꯤꯛꯀꯤ ꯌꯦꯡꯉꯨ ꯍꯥꯏꯔꯤꯕ ꯑꯃ ꯈꯔ ꯍꯦꯟꯅꯔꯤꯗꯨꯗꯤ ꯃꯥꯏ ꯅꯨꯄꯤꯅ ꯅꯍꯥꯟ ꯀꯃꯥꯏꯅ ꯃꯆꯥꯁꯨ ꯑꯍꯨꯝꯅꯤ, ꯑꯃꯅ ꯆꯍꯤ 7ꯅꯤ, ꯑꯃꯅ ꯆꯍꯤ 5ꯅꯤ, ꯑꯃꯅ ꯆꯍꯤ 1ꯇꯪ ꯍꯥꯏꯕ ꯅꯨꯄꯤꯗꯣ ꯚꯔꯥꯗꯁꯨ ꯂꯩꯌꯦ ꯕꯣꯕꯤ, ꯃꯥꯗꯤ ꯔꯤꯂꯤꯐ ꯀꯦꯝꯒꯤ ꯃꯤꯡꯁꯨ ꯆꯜꯍꯧꯗ꯭ꯔꯦꯌꯦ꯫ ꯑꯗꯨꯕꯨ ꯑꯩꯈꯣꯏꯅ ꯅꯨꯄꯥ ꯃꯆꯥ ꯑꯅꯤꯗꯨꯒꯤꯗꯤ ꯑꯩꯈꯣꯏꯅ ꯃꯆꯦꯗꯨꯗ ꯍꯥꯏꯔꯒ ꯑꯗꯨꯃꯥꯏꯅ ꯈꯤꯇꯪ ꯇꯧꯅꯕ ꯍꯥꯏ, ꯆꯍꯤ 24ꯅꯤ, ꯆꯥꯛꯁꯨ ꯆꯥꯈꯤꯗꯦ ꯍꯥꯏꯔꯦꯀꯣ, ꯃꯥꯁꯨ ꯀꯞꯄꯦ ꯑꯃꯨꯛ꯫ ꯑꯩꯈꯣꯏꯗꯤ ꯑꯗꯨꯝꯕ ꯃꯌꯥꯝꯗꯣ ꯎꯔꯕꯅꯤꯅ ꯃꯣꯏꯅꯗꯤ ꯇꯤꯚꯤꯗ ꯁꯪꯒꯠ ꯁꯪꯒꯠꯅ ꯉꯥꯡꯉꯦ ꯍꯥꯏꯕ꯫ ꯑꯗꯣ ꯑꯩꯈꯣꯏꯁꯨ ꯉꯝꯃꯛꯇꯦ ꯍꯥꯏꯕ ꯄꯨꯕꯗꯣ, ꯍꯦꯛꯇ ꯑꯗꯨꯝ ꯃꯤꯠꯇ ꯎꯔꯛꯑꯕꯅꯤꯅꯀꯣ꯫ ꯁꯥꯎꯅꯤꯡꯉꯝꯅꯤ, ꯀꯅꯥ ꯇꯥꯏꯅ, ꯃꯣꯏꯗ ꯇꯥꯏꯅꯕꯅꯤꯅ꯫ ꯑꯗꯨꯅ ꯁꯤꯒꯨꯝꯕ ꯉꯥꯛꯇꯅꯦ꯫ ꯑꯗꯨꯗꯒꯤ ꯑꯃ ꯀꯩꯅꯣꯗꯨꯅ ꯑꯃꯨꯛ, ꯕꯣꯕꯤꯗꯨꯅ ꯑꯃꯨꯛ ꯃꯃꯥꯅ ꯄꯨꯔꯒ ꯂꯩꯕꯅꯦꯌꯦꯀꯣ꯫ ꯑꯗ ꯑꯗꯨꯃꯥꯏꯅ ꯌꯥꯝ ꯄꯤꯛꯅ ꯌꯨꯝꯗꯣ ꯌꯨꯝꯐꯣꯡ ꯍꯧꯖꯔꯝꯕꯅꯦꯌꯦ, ꯏꯃꯥ ꯑꯩꯈꯣꯏ ꯌꯨꯝ ꯁꯥꯗꯣꯔꯕꯅꯦꯅ꯫ ꯁꯨꯕ ꯅꯣꯝꯕꯒꯁꯨ ꯑꯗꯨꯝ ꯈꯔ ꯀꯟꯖꯩ ꯍꯥꯏ꯫ ꯑꯗꯨꯝ ꯑꯐꯪ ꯑꯐꯪꯕ ꯊꯕꯛ ꯁꯨꯕ꯫ ꯑꯗꯣ ꯑꯗꯨꯅꯤ ꯄꯦꯟꯗꯕ ꯑꯁꯤꯗ ꯂꯣꯏ ꯇꯧꯔꯤꯁꯦ꯫ ꯑꯗꯨ ꯈꯪꯗꯦꯗ, ꯑꯗꯨꯅ ꯑꯩꯈꯣꯏꯅ ꯍꯥꯏꯖꯔꯤꯁꯦ, ꯑꯩꯈꯣꯏꯕꯨ ꯅꯨꯡꯁꯤꯕꯤꯌꯨ, ꯑꯩꯈꯣꯏꯅ ꯅꯣꯏ ꯊꯥꯒꯠꯈꯤꯕꯅꯤ, ꯅꯣꯏ ꯆꯧꯀ꯭ꯔꯤꯗꯣ ꯑꯩꯈꯣꯏꯅ ꯐꯝꯍꯟꯕꯅꯤ, ꯅꯣꯏ ꯍꯧꯖꯤꯛꯀꯤ ꯃ꯭ꯌꯨꯖꯤꯀꯦꯜ ꯆꯤꯌꯔ ꯃꯨꯟꯅꯔꯤ ꯃꯌꯥꯝꯗꯣ, ꯑꯗꯨꯅ ꯑꯩꯈꯣꯏꯁꯨ ꯋꯥꯔꯦ꯫ ꯅꯣꯏ ꯑꯃ ꯂꯩꯔꯒ ꯑꯩꯈꯣꯏ ꯐꯒꯗ꯭ꯔꯥꯅ ꯈꯜꯂꯨꯔꯒ ꯅꯣꯏꯅ ꯍꯦꯟꯅ ꯑꯩꯈꯣꯏꯗ ꯑꯋꯥꯕ ꯆꯩꯊꯦꯡ ꯄꯤꯔꯦ꯫ ꯌꯦꯡꯉꯨꯅꯦ, ꯉꯛꯄꯨ ꯉꯛꯇ꯭ꯔꯕ ꯍꯧꯖꯤꯛ ꯇꯧꯔꯤꯕ ꯁꯔꯀꯥꯔꯁꯤ ꯌꯦꯡꯉꯨ꯫ ꯑꯩꯈꯣꯏꯅ ꯄꯦꯟꯗꯕꯒꯤ, ꯏꯆꯥꯗꯣ ꯁꯤꯕꯒꯤ, ꯑꯗꯒꯤ ꯀꯩꯅꯣ ꯃꯌꯥꯝꯗꯣ ꯇꯧꯕꯒꯤꯅꯦ ꯍꯥꯏꯗꯅ ꯇꯧꯕ ꯃꯇꯝꯗꯅ ꯍꯦꯛꯇ ꯑꯁ, ꯀꯔꯤꯅꯣ, ꯁ꯭ꯇꯦꯠ ꯐꯣꯔꯁꯀ ꯀꯜꯂꯦ꯫ ꯑꯩꯈꯣꯏꯔꯣꯝꯗꯗꯤ ꯌꯥꯝ ꯀꯟꯕꯅꯦ ꯀꯣ꯫ ꯁ꯭ꯇꯦꯠ ꯐꯣꯔꯁ, ꯅꯪꯅ ꯉꯁꯥꯏ ꯀꯩꯅꯣ ꯑꯣꯏꯗ, ꯗꯝꯃꯤ ꯑꯣꯏꯔꯦ, ꯑꯩ ꯗꯝꯃꯤ ꯑꯣꯏꯗꯦ ꯍꯥꯏꯗꯦ꯫ ꯗꯝꯃꯤꯁꯦ ꯃꯣꯏ ꯆꯤꯡ ꯀꯥꯗꯣꯔꯦ, ꯃꯣꯏ ꯇ꯭ꯔꯥꯟꯁꯐꯔ ꯆꯠꯇꯣꯔꯦ ꯍꯥꯏ ꯀꯥꯟꯗ ꯗꯝꯃꯤ ꯑꯣꯏꯕ ꯋꯥꯅꯦꯕ꯫ ꯏꯝꯐꯥꯜ ꯑꯦꯔꯤꯌꯥꯗꯤ ꯀꯟꯕꯅꯦꯍꯦ, ꯊꯥꯖꯗꯅ꯫ ꯏꯁ, ꯃꯣꯏꯅꯒ ꯐꯥꯁ ꯇꯥꯕꯅꯦ꯫ ꯑꯁꯦꯡꯕꯒꯤꯅꯦ ꯑꯩꯅ ꯍꯥꯏꯁꯦ꯫ ꯑꯗꯨꯅ ꯑꯗꯨꯒꯨꯝꯕ ꯀꯟꯐꯝ ꯃꯐꯝꯗꯣ ꯃꯐꯝꯁꯦ ꯆꯥꯗꯦꯕ꯫ ꯆꯥꯗꯦꯕ꯫ ꯑꯗꯨꯕꯨ ꯀꯟꯒꯗꯕ ꯃꯐꯝꯗꯅ ꯑꯩ ꯍꯧꯖꯤꯛ ꯀꯩꯅꯣ ꯍꯥꯏꯔꯨꯔꯒꯅ ꯃꯣꯔꯦꯗ ꯊꯥꯎ ꯆꯠꯂꯣ ꯍꯥꯏꯔꯛꯀꯅꯤ ꯍꯥꯏꯕꯒꯤ ꯑꯗꯨꯃꯥꯏꯅ ꯂꯩꯕ꯫ ꯑꯗꯨꯒ ꯑꯣꯟ ꯒ꯭ꯔꯥꯎꯟꯗꯗꯤꯀꯣ, ꯃꯗꯨꯗꯗꯤ ꯃꯣꯏꯁꯦ ꯐꯥꯁ ꯇꯥꯏꯌꯦꯕ꯫ ꯑꯗꯨꯅ ꯃꯗꯨꯒꯨꯝꯕꯗꯣ ꯑꯩꯗꯤ ꯉꯛꯏꯕꯅꯦꯕ꯫ ꯑꯩꯈꯣꯏꯔꯣꯝꯗ ꯌꯦꯡꯉꯣ, ꯀꯩꯅꯣ, ꯀꯥꯔꯐ꯭ꯌꯨ ꯊꯝꯖꯤꯟꯕꯤꯔꯦ, ꯏꯟꯇꯔꯅꯦꯠ ꯕꯦꯟ ꯇꯧꯔꯦ ꯀꯣ꯫ ꯑꯗꯒꯤ ꯃꯣꯏ ꯑꯦꯛꯁ ꯒ꯭ꯔꯦꯁꯤꯌꯥ ꯂꯥꯎꯊꯣꯛꯈ꯭ꯔꯦ, ꯂꯣꯏꯔꯦ꯫ NIA ꯍꯥꯏ ꯂꯣꯏꯈ꯭ꯔꯦ꯫ ꯍꯧꯖꯤꯛ ꯄꯦꯟꯗꯕꯩ ꯃꯌꯥꯝ ꯔꯦꯂꯤ ꯆꯠꯄꯗ ꯇꯤꯌꯔ ꯒ꯭ꯌꯥꯁ ꯅꯠꯇ꯭ꯔꯒ ꯁꯨꯏ ꯀꯥꯞꯄꯤꯁꯤ ꯃꯉꯥꯏꯔꯦ꯫ ꯁꯤꯅ ꯑꯩꯈꯣꯏꯒꯤ ꯐꯪꯉꯤꯕꯅꯦꯕ꯫ ꯑꯗꯨꯒ ꯍꯥꯠꯂꯤꯕ ꯇꯧꯔꯤꯕ ꯀꯅꯥꯅꯣ ꯀꯔꯤꯅꯣ ꯑꯗꯨ ꯈꯪꯕ ꯈꯪꯗꯕ ꯂꯣꯏ ꯇꯣꯛꯈ꯭ꯔꯣ꯫ ꯃꯗꯨꯒꯤ ꯄꯣꯠꯇꯅ ꯂꯣꯏꯅꯃꯛ ꯐ꯭ꯔꯤ ꯊꯥꯔꯤꯕ꯫ ꯍꯧꯖꯤꯛ ꯐꯧꯕꯥꯛꯆꯥꯎ ꯍꯥꯏꯕ ꯂꯝꯁꯤꯗꯗꯤ ꯑꯗꯨꯝ ꯆꯨꯔꯆꯥꯟꯄꯨꯔ ꯂꯥꯛꯏ, ꯏꯟꯇꯔꯅꯦꯠ ꯐꯪꯉꯦꯕ ꯕꯣꯕꯤ꯫ ꯑꯩꯅ ꯀꯨꯝꯕꯤ ꯐꯥꯎꯔ ꯆꯠꯄꯩ ꯇꯧꯕꯗꯣ, ꯇꯣꯔꯕꯨꯡꯗ ꯀꯩꯅꯣꯗꯒꯤ, ꯇꯣꯡꯂꯥꯎꯕꯤꯗꯒꯤ꯫ ꯑꯗꯨꯅꯦꯕ ꯁꯨꯝꯕ ꯑꯩꯈꯣꯏꯗꯤ ꯑꯗꯣ ꯃꯣꯏꯅꯁꯨ UKNMꯅꯦ ꯍꯥꯏꯔꯕꯅꯤꯅ ꯈꯔꯗꯤ ꯑꯗꯨꯝ ꯃꯣꯏ ꯆꯤꯡꯅꯕꯗꯨ ꯂꯩꯔꯒꯗꯤ ꯃꯣꯏꯗ ꯑꯣꯏꯅ ꯄꯥꯅꯤꯁꯃꯦꯟꯁꯦ ꯄꯤꯐꯝ ꯊꯣꯛꯇ꯭ꯔꯕ? ꯍꯦꯂꯤꯀꯣꯞꯇꯔ ꯄꯥꯏꯔꯦ ꯅꯨꯃꯤꯠꯇꯨ ꯐꯝꯕꯗꯣ ꯕꯣꯕꯤ ꯈꯪꯕ꯭ꯔꯥ? ꯑꯩꯈꯣꯏꯅ ꯐꯝꯕ ꯀꯝꯃꯨꯅꯤꯇꯤ ꯍꯣꯜꯗꯨꯗ ꯑꯣꯏꯅ ꯄꯥꯏꯔꯛꯑꯦ꯫ ꯑꯣ, ꯆꯤꯡꯗ ꯄꯥꯏꯗꯕ꯫ ꯀꯩꯅꯣ ꯇꯧꯔꯤꯅꯤꯀꯣ, ꯀꯣꯝꯕꯤꯡ ꯑꯣꯄꯔꯦꯁꯟ ꯇꯧꯔꯤꯅꯤꯀꯣ꯫ ꯑꯩꯈꯣꯏꯗꯤ ꯀꯤꯕꯨ ꯀꯤꯔꯨꯔꯦꯕ ꯑꯗꯨꯁꯨ ꯑꯃꯨꯛ꯫ ꯑꯩꯈꯣꯏꯗꯤ ꯃꯕꯨꯛꯇꯣ ꯅꯪ ꯉꯁꯥꯏ ꯍꯥꯏꯕꯗꯣ ꯁꯦꯡꯗꯔꯦ ꯍꯥꯏꯕꯗꯣ, ꯍꯣꯏ꯫ ꯑꯩꯈꯣꯏꯔꯣꯝꯗ ꯐꯝꯃꯤꯗꯨꯗ ꯄꯥꯏꯔꯦ, ꯑꯁꯣꯝ ꯆꯤꯡꯂꯣꯝꯗ ꯄꯥꯏꯗ꯭ꯔꯦ꯫ ꯀꯗꯥꯏꯗ ꯇꯧꯔꯤ ꯀꯣꯝꯕꯤꯡ ꯑꯣꯄꯔꯦꯁꯟꯅꯣꯁꯨ ꯈꯪꯖꯗ꯭ꯔꯦ ꯑꯩꯈꯣꯏ꯫ ꯑꯩꯈꯣꯏꯒꯤ ꯐꯤꯂꯝꯒꯤ ꯗꯥꯏꯔꯦꯛꯇꯔꯒꯤ ꯑꯩꯈꯣꯏꯒꯤ ꯃꯥꯒꯤ ꯁ꯭ꯀ꯭ꯔꯤꯞꯇꯨꯗ ꯑꯗꯨꯝ ꯆꯠꯄꯤꯅꯦ ꯃꯤ, ꯑꯗꯨꯗ ꯆꯠꯄꯅꯦꯕ꯫ ꯅꯣꯏ ꯂꯥꯎꯍꯜꯂꯛꯀꯅꯨ, ꯅꯣꯏ ꯑꯗꯨ ꯂꯥꯎꯔꯒꯗꯤ ꯍꯥꯏꯕꯒꯤꯅꯦꯕ ꯇꯤꯌꯥꯔ ꯒ꯭ꯌꯥꯁ ꯀꯥꯞꯄꯤꯗꯨꯁꯨ꯫ ꯀꯨꯜꯗꯤꯞ ꯑꯦꯗꯚꯥꯏꯖꯔ ꯀꯥꯏꯁꯦ ꯃꯁꯥꯃꯛꯅꯒ ꯍꯥꯏꯖꯔꯝꯅꯤ ꯀꯩꯅꯣ, "ꯃꯦꯝ, ꯑꯩꯗꯤ ꯐꯣꯇꯣ ꯐ꯭ꯔꯦꯝꯅꯤ, ꯁꯤꯗꯤ ꯄꯣꯂꯤꯇꯤꯛꯁ ꯒꯦꯝꯅꯤ" ꯍꯥꯏꯖꯔꯝꯅꯤ꯫ ꯁꯦꯀ꯭ꯌꯨꯔꯤꯇꯤ ꯑꯦꯗꯚꯥꯏꯖꯔꯅꯤ ꯌꯦꯡꯉꯣꯗꯅ꯫ ꯑꯗꯣ ꯀꯔꯤ ꯍꯥꯏꯔꯨꯗꯣꯔꯤꯒꯦ ꯁꯦ? ꯅꯪ ꯑꯩ ꯇꯥꯟꯊꯣꯛꯑꯒꯁꯨ ꯑꯇꯣꯞꯄ ꯂꯥꯛꯀꯅꯤ, ꯑꯗꯨꯗ ꯑꯩ ꯍꯟꯅ ꯆꯪꯗꯔꯦ, ꯃꯥ ꯃꯃꯤꯡꯕꯨ ꯄꯟꯖꯗ꯭ꯔꯕꯅꯤ꯫ ꯁꯤ ꯐꯥꯒꯤ ꯇꯥꯔꯕꯅꯦꯕ ꯑꯩꯈꯣꯏꯅꯗꯤ꯫ ꯍꯧꯖꯤꯛ ꯌꯨꯅꯤꯐꯥꯏ ꯀꯃꯥꯟ ꯃꯥ ꯄꯥꯏ ꯉꯝꯕ꯭ꯔꯣ? ꯍꯥꯎ, ꯑꯗꯨꯅꯦ ꯍꯥꯏꯁꯦ꯫ ꯑꯩ ꯌꯨꯝꯗ ꯀꯩꯅꯣ ꯇꯧꯔꯝꯃꯤ, ꯃꯥ ꯂꯩꯅꯤꯡꯗꯦ ꯍꯥꯏꯌꯦꯕ꯫ ꯑꯁꯦꯡꯕꯒꯤꯅꯦ, ꯑꯁꯦꯡꯕꯅꯦ, ꯃꯥ ꯑꯗꯨ ꯍꯥꯏꯌꯦꯕ꯫ ꯑꯗꯨꯅ ꯌꯨꯅꯤꯐꯥꯏ ꯀꯃꯥꯟ ꯂꯧꯁꯟ ꯉꯝꯕ꯭ꯔꯥ? ꯑꯩꯈꯣꯏ ꯍꯧꯖꯤꯛ MLA extend ꯇꯧꯕ ꯉꯝꯕ꯭ꯔꯥ? ꯁꯤ ꯂꯣꯏ ꯇꯣꯞꯄꯣꯅꯦ꯫ ꯅꯪ ꯍꯟꯗꯛꯀꯤꯅꯅꯦ, ꯅꯍꯥꯟꯃꯨꯛꯀꯤ 12 ꯐꯝꯕꯗ ꯌꯥꯝ ꯐꯔꯛ ꯇꯥꯈ꯭ꯔꯦ, ꯑꯆꯨꯝꯕ ꯂꯣꯏ ꯄꯨꯊꯣꯔꯛꯀꯦ ꯇꯧꯔꯦ꯫ ꯑꯗꯨꯅ ꯅꯣꯏ ꯍꯟꯗꯛꯇꯤ ꯃꯉꯥꯒ ꯐꯝꯃꯣ ꯍꯥꯏꯅ ꯗꯥꯏꯔꯦꯛꯇꯔꯗꯨꯅ ꯁꯤꯟꯕꯒꯤꯅꯦꯕ ꯍꯧꯖꯤꯛ ꯇꯧꯔꯤꯁꯦ꯫ ꯑꯗꯨꯅ ꯑꯩꯈꯣꯏ ꯀꯅꯥꯝ ꯀꯩꯝ ꯀꯥꯟꯅꯗꯦꯕ꯫ ꯑꯗꯨꯅ ꯑꯩꯅ ꯍꯥꯏꯖꯩꯁꯤꯅ, ꯍꯦꯔꯣꯏꯅꯤ ꯀꯨꯝꯖꯔꯔꯣꯏ, ꯍꯦꯔꯣ ꯀꯨꯝꯖꯔꯔꯣꯏꯅ ꯑꯩꯈꯣꯏ ꯁꯤ ꯃꯌꯥꯝꯁꯤꯅ ꯍꯥꯏꯗ꯭ꯔꯤꯉꯩꯗꯤ ꯑꯩꯈꯣꯏ ꯑꯣꯞꯁꯟ ꯂꯩꯇꯦ꯫ ꯑꯣꯞꯁꯟ ꯍꯥꯏꯔꯒ ꯉꯁꯥꯏꯒꯤ ꯐꯥꯔꯁꯀꯤꯗꯣ, ꯅꯪ ꯑꯗꯨ ꯀꯟꯅ ꯆꯦꯛꯁꯤꯜꯍꯧꯋꯦ꯫ ꯑꯣꯀꯦ꯫ ꯂꯣꯏꯁꯤꯜꯂꯛꯄꯗ ꯑꯩ ꯑꯣꯖꯥ ꯕꯣꯕꯤꯁꯤ ꯑꯩꯈꯣꯏꯒꯤ ꯏꯁꯥꯃꯛ BJPꯅꯤ ꯍꯥꯏꯕꯁꯤꯗ ꯑꯣꯖꯥ, ꯑꯩ ꯋꯥꯍꯪ ꯑꯝꯇꯪ ꯍꯪꯖꯅꯤꯡꯉꯤꯅꯤꯀꯣ꯫ ꯍꯥꯏꯗꯤ ꯈꯪꯅꯤꯡꯉꯛꯄ ꯁꯨꯝ BJP, ꯑꯩꯈꯣꯏꯒꯤ ꯂꯝꯂꯥꯏ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯊꯥꯡꯃꯩꯕꯟ ꯃꯆꯥꯗꯣ꯫ ꯌꯦꯁ꯫ ꯍꯟꯗꯛꯇ ꯊꯣꯛꯈꯤꯗꯅ ꯃꯥꯅ ꯁ꯭ꯇꯦꯠꯃꯦꯟ ꯑꯃ, ꯂꯤꯁꯥꯡ ꯁꯤꯠꯅ BJPꯅ ꯑꯗꯨꯝ ꯄꯥꯟꯈꯤꯅꯤ, 40ꯕꯨ ꯍꯦꯟꯅ ꯀꯥꯈꯤꯅꯤ ꯍꯥꯏꯔꯤ꯫ ꯍꯣꯏ, ꯑꯣꯖꯥꯍꯣꯏꯒꯤ ꯑꯦꯁꯦꯝꯕ꯭ꯂꯤ ꯀꯣꯟꯁꯇꯤꯇ꯭ꯋꯦꯟꯁꯤꯗꯒꯤ ꯃꯤꯔꯦꯞ ꯍꯥꯏꯇꯥꯔꯦ, ꯃꯤꯍꯨꯠꯇꯨꯅꯗꯤ ꯇꯧꯐꯝ ꯊꯣꯛꯄ ꯃꯥꯒꯤ ꯃꯊꯧꯗꯤ ꯈꯔ ꯈꯖꯤꯛꯇꯤ ꯑꯗꯨꯝ ꯇꯧꯔꯝꯕꯗꯤ ꯌꯥꯏ꯫ ꯑꯗꯨꯃꯛꯄꯨ ꯑꯦꯁ ꯑ ꯍꯣꯜ BJP ꯂꯩꯔꯤꯕ ꯃꯌꯥꯝꯁꯤꯒꯤ ꯑꯣꯏꯅ ꯌꯦꯡꯀꯥꯟꯗ ꯑꯣꯖꯥ, ꯂꯩꯔꯤꯕ ꯐꯤꯕꯝꯁꯤꯗꯕꯨ BJPꯒꯤ ꯂꯥꯛꯀꯗꯧꯔꯤꯕ ꯏꯂꯦꯛꯁꯟꯁꯤꯗ BJPꯒꯤ ꯀꯩꯅꯣꯁꯤ, ꯍꯥꯏꯗꯤ BJPꯒꯤ ꯀꯥꯔꯌꯀꯔꯇꯥ ꯍꯥꯏꯇꯥꯔꯦ, ꯁꯤꯗꯤ ꯀꯩꯅꯣꯅꯦ, ꯅꯨꯡꯁꯤꯖꯕꯅꯤꯅ꯫ ꯑꯩꯈꯣꯏꯒꯤ ꯅꯥꯒꯥꯃꯄꯥꯟ ꯑꯂꯨ ꯕꯣꯔꯥ ꯑꯃ ꯂꯧꯔꯨꯔꯁꯤꯀꯣ, ꯀꯤꯂꯣ 50ꯗꯤ ꯑꯗꯨꯝ ꯆꯟꯅꯤꯕꯀꯣ, 49, 50ꯗꯤ ꯑꯗꯨꯝ ꯂꯩꯅꯤꯕ꯫ ꯑꯗꯨ ꯃꯌꯥꯝꯗꯨꯅ ꯄꯠꯊꯔꯛꯄꯗ ꯑꯃꯈꯛꯇꯅ ꯍꯦꯟꯅ ꯌꯥꯄꯣꯠꯇꯦꯗ ꯁꯤꯗꯤ꯫ ꯃꯥꯏ ꯃꯥꯏ ꯃꯇꯝꯗꯨꯒꯤꯅꯦ ꯑꯗꯣ꯫ ꯑꯗꯣ ꯇꯧꯔꯤꯕ ꯊꯕꯛ ꯍꯥꯏꯗꯤ ꯉꯁꯥꯏꯒꯤ ꯄꯕ꯭ꯂꯤꯛ ꯌꯥꯝ ꯔꯤꯂꯦꯁꯟ ꯌꯥꯝ ꯅꯛꯅ ꯂꯩꯅꯕꯗꯨꯒꯤ ꯑꯩꯈꯣꯏꯒꯤ ꯑꯣꯅꯔꯦꯕꯜ ꯈꯛꯇꯒꯤ ꯑꯣꯏꯕ ꯌꯥꯕ ꯄꯣꯠ ꯑꯣꯏꯗꯕꯅꯤꯅ, ꯑꯩ ꯁꯨꯝ ꯌꯥꯝ ꯅꯛꯅꯅ ꯂꯩꯔꯒꯁꯨ, BJPꯅꯤ ꯍꯥꯏꯔꯒꯁꯨ ꯉꯁꯥꯏꯒꯤ ꯃꯌꯥꯝꯅ ꯅꯨꯡꯁꯤꯗꯦ ꯍꯥꯏꯕ ꯃꯇꯝꯗ, ꯃꯔꯤꯅ ꯆꯞꯈꯥꯏꯔꯛꯄ ꯃꯇꯝꯗ ꯑꯩ ꯀꯃꯥꯏꯅ BJPꯅꯣ ꯍꯥꯏꯔꯨꯗꯣꯏꯅꯣ ꯋꯥꯔꯤꯅꯤ ꯍꯥꯏꯔꯒ? ꯍꯥꯏꯗꯤ ꯇꯧꯕ ꯐꯖꯅ ꯉꯝꯃꯣꯏꯕ ꯁꯦꯡꯅꯔꯒꯗꯤ꯫ ꯑꯗꯨꯒ ꯇꯧꯕꯇꯕꯨ ꯂꯩꯔꯤꯕ ꯑꯩꯈꯣꯏꯒꯤ ꯁꯦꯛꯃꯥꯏ ꯀꯦꯟꯗ꯭ꯔꯒꯤ ꯑꯣꯏꯅꯗꯤ MLA ꯂꯩꯔꯤꯕ ꯄꯣꯠꯁꯤ ꯀꯅꯥꯒꯨꯝꯕ ꯁꯤꯒꯤ ꯃꯐꯝꯁꯤꯗ ꯑꯦꯅꯤ ꯀꯩꯅꯣꯒꯨꯝꯕ ꯄꯦꯅꯦꯂꯤꯖꯝ ꯑꯃ, ꯄꯣꯄꯤꯂꯥꯟ ꯍꯣꯏꯒꯨꯝꯕ ꯃꯣꯏ ꯉꯥꯡꯉꯛꯄꯗ ꯁꯨꯝ ꯑꯗꯨꯝ ꯌꯥꯎꯔꯝꯒꯅꯤꯕꯀꯣ꯫ ꯑꯗꯨ ꯇꯧꯕ ꯑꯗꯥ ꯇꯧꯕ ꯃꯥꯏꯁꯨ ꯃꯥꯒꯤ ꯃꯇꯝ ꯃꯇꯝꯗꯨꯒꯤ ꯇꯣꯄꯤꯛ ꯇꯣꯄꯤꯛꯇꯨꯒꯤ ꯑꯣꯏꯅ꯫ ꯑꯗꯨꯒ ꯍꯧꯖꯤꯛ ꯂꯩꯔꯤꯕ ꯂꯥꯟꯒꯤ ꯃꯇꯝ, ꯃꯇꯝꯗꯨꯒꯤ ꯑꯍꯥꯟꯕ ꯉꯜꯂꯤꯉꯩ ꯃꯇꯝꯗꯨꯗꯗꯤ ꯈꯪꯍꯧꯗꯅ ꯌꯥꯝꯅ ꯇꯧꯔꯛꯈꯤꯕ ꯃꯣꯏꯒꯤ ꯑꯍꯥꯟꯕꯒꯤꯁꯦ, ꯃꯦ ꯀꯩꯅꯣꯒꯤꯁꯦ, ꯃꯁꯤ ꯃꯇꯝꯒꯤꯁꯦ, ꯐꯥꯔꯁꯀꯤꯁꯦ, ꯁꯤꯗꯗꯤ ꯃꯥꯁꯨ ꯉꯥꯎꯋꯦ꯫ ꯍꯥꯏꯗꯤ ꯑꯗꯨꯃꯥꯏꯅ ꯇꯧꯔꯛꯀꯅꯤ ꯍꯥꯏꯕ ꯑꯃ ꯊꯥꯖꯅꯔꯨꯗꯦꯕꯀꯣ꯫ ꯍꯥꯏꯗꯤ ꯉꯁꯥꯏꯒꯤ ꯑꯣꯖꯥ ꯁꯨꯃꯣꯟ ꯍꯥꯏꯈꯤꯕꯗꯣ, ꯑꯩꯈꯣꯏꯒꯤ ꯀꯩꯅꯣꯒꯤ ꯏꯟꯇꯦꯂꯤꯖꯦꯟꯁ ꯐꯦꯜ ꯑꯣꯏꯕꯗꯤ ꯇꯧꯈꯤꯕꯅꯤ꯫ ꯉꯁꯤ ꯇꯧꯔꯒ ꯇꯥꯡ 3 ꯇꯧꯔꯒ ꯇꯥꯡ 4ꯗꯤ ꯂꯣꯏꯈꯤꯗꯧ ꯃꯥꯜꯂꯝꯃꯦꯕ, ꯁꯦꯡꯅ ꯍꯥꯏꯔꯒꯗꯤ꯫ ꯃꯈꯥ ꯆꯠꯊꯈꯤꯕ ꯑꯗꯨꯃꯥꯏꯅ ꯇꯧꯔꯛꯀꯅꯤ ꯈꯪꯍꯧꯗꯕꯅꯦꯕ꯫ ꯑꯗꯨꯒ ꯃꯐꯝꯒꯤ ꯑꯣꯏꯅ ꯂꯝꯁꯦ ꯖꯒꯥꯁꯨ ꯁꯥꯡꯕꯅꯤꯅ ꯁꯦꯛꯃꯥꯏ ꯀꯦꯟꯗ꯭ꯔꯒꯤ ꯑꯣꯏꯅꯗꯤꯅꯦ, ꯑꯗꯨꯝ ꯁꯤꯒꯤ ꯖꯒꯥ, ꯁꯤꯒꯤ ꯖꯒꯥ, ꯁꯤꯒꯤ ꯖꯒꯥ, ꯃꯤꯁꯦ ꯀꯦꯟꯗꯤꯗꯦꯠ ꯑꯣꯏꯔꯒꯁꯨ ꯃꯌꯥꯝ ꯀꯔꯤ ꯍꯥꯏꯇꯥꯔꯦ, ꯀꯩꯅꯣꯒꯤ ꯄꯣꯇꯥ ꯄꯣꯇꯥꯒꯤ ꯑꯣꯏꯅ ꯃꯐꯝ ꯆꯥ ꯆꯥꯅ ꯊꯝꯃꯒ ꯋꯥꯊꯣꯛ ꯑꯣꯏꯍꯟꯗꯅꯕ ꯖꯒꯥꯁꯦ ꯁꯨꯃꯥꯏꯅ ꯑꯃꯗꯤ ꯑꯣꯏ꯫ ꯑꯗꯨꯒ ꯁꯦꯟꯅꯕ ꯉꯝꯍꯧꯗꯕꯗꯅꯤꯀꯣ ꯀꯃꯜ ꯕꯥꯕꯨ ꯃꯥꯡꯈ꯭ꯔꯤꯗꯣ꯫ ꯑꯗꯨ ꯉꯔꯥꯡ ꯅꯍꯥꯟꯒꯤ ꯗꯥꯝꯒꯤ ꯑꯁꯤꯕꯗꯨ ꯃꯔꯨ ꯐꯪꯉꯤꯕ ꯑꯃ ꯐꯪꯕꯗꯨ ꯑꯣꯏꯔꯝꯒꯗ꯭ꯔꯥ ꯍꯥꯏꯅ ꯆꯤꯡꯅꯩꯀꯣ꯫ ꯑꯗꯨ ꯑꯣꯏꯕ ꯉꯝꯈꯤꯗ꯭ꯔꯦꯀꯣ꯫ ꯑꯣꯖꯥꯅ ꯊꯝꯕꯤꯔꯤꯁꯦ ꯁꯦꯛꯃꯥꯏ ꯑꯁꯤꯒꯤ ꯑꯣꯏꯅꯗꯤ ꯁꯦꯛꯃꯥꯏꯒꯤ ꯑꯩꯈꯣꯏꯒꯤ MLA ꯀꯦꯟꯗ꯭ꯔꯗ ꯐꯩ ꯍꯥꯏꯕ ꯋꯥꯔꯤꯅꯤꯗ꯫ ꯀꯦꯟꯗ꯭ꯔꯗ ꯐꯩ ꯍꯥꯏꯕꯅꯦ꯫ ꯀꯦꯟꯗ꯭ꯔꯗ ꯐꯕꯗꯣ꯫ ꯀꯦꯟꯗ꯭ꯔꯒꯤ ꯑꯣꯏꯅꯗꯤ ꯐꯩ꯫ ꯑꯃꯈꯛ ꯇꯤꯝ ꯋꯥꯔꯛꯅꯤꯅ ꯑꯃ ꯐꯕꯅꯗꯤ ꯑꯗꯨ ꯉꯁꯥꯏꯅ ꯑꯂꯨꯗ ꯄ꯭ꯔꯃꯥꯟ ꯇꯧꯖꯕꯗꯣ꯫ ꯍꯣꯏ, ꯍꯣꯏ, ꯍꯣꯏ꯫ ꯃꯌꯥꯝꯗꯨꯅ ꯄꯠꯁꯜꯂꯛꯑꯒꯗꯤ ꯃꯥꯁꯨ ꯄꯠꯄ ꯌꯥꯎꯈꯤꯗꯣꯏꯅꯦꯕ꯫ ꯑꯗꯨꯅ ꯑꯗꯨꯕꯨ BJP ꯑꯗꯨꯝ ꯅꯨꯡꯁꯤꯔꯒ ꯂꯥꯛꯆꯕ ꯑꯩꯈꯣꯏꯒꯤ ꯑꯣꯏꯖꯔꯒꯁꯨ ꯑꯩꯅ ꯈꯪꯅꯤꯡꯉꯤꯁꯦ, ꯍꯧꯖꯤꯛꯁꯨ ꯑꯗꯨꯝ ꯂꯥꯛꯀꯗꯧꯔꯤꯕꯁꯤꯗ BJPꯁꯦ ꯑꯗꯨꯝ ꯅꯨꯡꯁꯤꯈꯤꯗꯣꯔꯤꯕ꯭ꯔꯥ ꯍꯥꯏꯕ, ꯉꯁꯥꯏꯒꯤ ꯏꯟꯗꯤꯕꯤꯖꯨꯋꯦꯜꯗꯨꯒꯤ ꯋꯥꯁꯦ ꯇꯣꯛꯈ꯭ꯔꯒ꯫ ꯍꯧꯖꯤꯛꯇꯤ ꯂꯨꯝꯊꯔꯛꯑꯦ꯫ ꯍꯧꯖꯤꯛꯇꯤ ꯂꯨꯝꯊꯔꯛꯑꯦ꯫ ꯉꯁꯥꯏꯒꯤ ꯃꯐꯝ ꯈꯨꯗꯤꯡꯃꯛꯁꯨ ꯂꯨꯝꯊꯔꯛꯑꯦ꯫ ꯅꯨꯡꯁꯤꯈꯤꯅꯤꯍꯦ, ꯉꯔꯥꯡ ꯀꯩꯅꯣ ꯃꯣꯏꯒꯤ ꯄꯥꯔꯇꯤ ꯄ꯭ꯔꯁꯤꯗꯦꯟꯗꯨꯒꯤ ꯕꯥꯔꯗꯦꯔ ꯀꯩꯅꯣ ꯇꯧꯕ ꯊꯥꯒꯠꯄꯅꯦ꯫ 27 ꯏꯂꯦꯛꯁꯟ ꯂꯩꯕꯅꯤꯅꯀꯣ꯫ 27 ꯏꯂꯦꯛꯁꯟꯒꯤ ꯑꯩꯈꯣꯏ ꯁꯕ ꯇꯁꯦꯡꯕꯗꯤ, ꯇꯁꯦꯡꯅ ꯑꯩꯈꯣꯏꯒꯤ ꯃꯩꯇꯩꯒꯤ, ꯑꯩꯈꯣꯏ ꯃꯅꯤꯄꯨꯔꯒꯤ ꯚꯣꯇꯔꯁꯤꯡꯁꯤ ꯆꯍꯤ ꯇꯥꯝ ꯑꯃꯗ ꯂꯨꯄꯥ 5,000 ꯂꯧꯔꯒ ꯚꯣꯠ ꯄꯤꯔꯒꯗꯤ ꯅꯣꯡꯃꯗ ꯂꯨꯄꯥ 3ꯒꯤ ꯆꯥꯡ, 2 ꯄꯩꯁꯥ 60ꯒꯤ ꯆꯥꯡꯅꯦꯕꯀꯣ꯫ ꯇꯁꯦꯡꯕꯗꯤ ꯑꯩꯈꯣꯏꯁꯦ ꯅꯣꯡꯃ 24 ꯑꯋꯥꯔꯁꯤ ꯑꯩꯈꯣꯏꯅ ꯊꯥꯒꯠꯂꯤꯕ MLAꯁꯤꯗ ꯂꯨꯄꯥ 2ꯒ ꯄꯩꯁꯥ 60ꯗ ꯌꯣꯟꯖꯔꯦ ꯍꯥꯏꯕꯅꯤ꯫ ꯁꯤꯃ ꯂꯩꯔꯦꯀꯣ꯫ ꯑꯗꯒꯤ ꯑꯩꯈꯣꯏꯅ ꯈꯟꯅꯒꯗꯕꯁꯤ, ꯍꯣꯏ, ꯔꯤꯖꯅꯦꯜ ꯄꯥꯔꯇꯤ ꯂꯥꯛꯄ ꯈꯣꯠꯄ, ꯑꯗꯒꯤ ꯔꯤꯖꯅꯦꯜ ꯄꯥꯔꯇꯤ ꯅꯠꯇ꯭ꯔꯒ ꯅꯦꯁꯅꯦꯜ ꯄꯥꯔꯇꯤꯒꯤ ꯀꯩꯁꯨ ꯂꯩꯇꯦ꯫ ꯍꯥꯏꯗꯤ ꯏꯟꯗꯤꯌꯥꯁꯤ ꯗꯦꯃꯣꯀ꯭ꯔꯦꯁꯤꯅꯤ, ꯁꯣꯁꯤꯌꯦꯂꯤꯖꯝꯅꯤ, ꯃꯥ ꯐꯖꯅ ꯏꯍꯨꯟ ꯈꯪꯅ ꯊꯕꯛ ꯇꯧꯕ ꯑꯃ ꯆꯪꯉꯦꯕ꯫ ꯑꯗꯨꯅ ꯍꯧꯖꯤꯛ ꯍꯟꯗꯛꯀꯤ ꯂꯥꯛꯀꯗꯕ 27ꯁꯤꯅ ꯍꯦꯟꯅ ꯀꯣꯛ ꯁꯥꯗꯣꯏꯅꯦꯕ꯫ ꯃꯔꯝꯗꯤ ꯀꯩꯅꯣꯗ, ꯂꯥꯟ ꯁꯨꯡꯌꯥꯎ ꯌꯥꯎꯗꯅ ꯂꯥꯟꯒꯤ ꯃꯤꯡꯗ ꯂꯥꯟꯁꯤ ꯂꯣꯏꯁꯤꯟꯕ, ꯍꯥꯏꯗꯤ ꯂꯥꯟꯁꯤꯗꯩꯗ ꯄꯩꯁꯥ ꯄꯥꯏꯕ ꯃꯌꯥꯝ ꯌꯥꯎꯈ꯭ꯔꯦꯕ꯫ ꯍꯥꯏꯗꯤ ꯂꯥꯟꯒꯤ ꯃꯤꯡꯗ ꯄꯥꯏꯍꯧꯕ, ꯇꯥꯜꯍꯧꯕ, ꯊꯤꯀꯥ ꯇꯧꯍꯧꯕ, ꯑꯣꯏꯖꯕ꯫ ꯑꯗꯣ ꯉꯁꯥꯏꯒꯤ ꯄꯩꯁꯥ ꯄꯥꯏꯍꯧꯕ ꯃꯌꯥꯝꯁꯤꯒꯤ ꯀꯣꯟꯁꯦꯞꯁꯤ, ꯑꯩ ꯄꯩꯁꯥ ꯄꯥꯏꯔꯕꯅꯤꯅ ꯀꯣ, ꯑꯩ ꯊꯤꯀꯥꯗ ꯇꯥꯟꯒꯦꯔꯥ, ꯍꯨꯔꯥꯜꯂ ꯇꯥꯟꯒꯦꯔꯥ, ꯅꯝꯕꯔ 4 ꯌꯣꯜꯂ ꯇꯥꯟꯒꯦꯔꯥ, ꯑꯩ ꯃꯊꯪꯗꯤ ꯚꯣꯠ ꯂꯦꯞꯄꯅꯤ ꯍꯥꯏꯕ ꯀꯣꯟꯁꯦꯞꯁꯨ ꯂꯣꯏ ꯂꯩꯈ꯭ꯔꯦꯕ꯫ ꯑꯗꯒꯤꯗꯤ ꯑꯩꯈꯣꯏꯒꯤ ꯄ꯭ꯔꯖꯥꯒꯤ ꯏꯄꯥꯛꯁꯤꯗ 100ꯗ 95ꯒꯤ ꯄꯥꯔꯁꯦꯟꯇꯦꯖꯁꯤꯗ ꯇꯔꯪꯗ ꯂꯩꯔꯤꯕꯀꯣ꯫ ꯑꯗꯩ ꯃꯥꯅ ꯍꯟꯗꯛꯇꯤ 2027, ꯑꯩꯈꯣꯏꯅ ꯍꯥꯏꯕꯗꯤ 2027ꯁꯤꯗ ꯂꯩꯕꯥꯛ ꯅꯨꯡꯁꯤꯕ ꯃꯤ ꯀꯣ, ꯑꯦꯅꯤ ꯍꯣꯡꯕ ꯆꯥꯎꯕ, ꯂꯩꯇ ꯂꯥꯏꯔꯕ ꯏꯅꯥꯛ ꯈꯨꯟꯕ, ꯃꯇꯦꯡ ꯄꯥꯡꯅ ꯉꯥꯡꯅꯕ ꯉꯝꯒꯗꯕ, ꯀꯣꯟꯁꯦꯞ ꯑꯥꯏꯗꯤꯌꯥ ꯄꯨꯊꯣꯛꯄ ꯉꯝꯒꯗꯕ, ꯗꯤꯕꯂꯞꯃꯦꯟ ꯋꯥꯔꯛ ꯇꯧꯕ ꯉꯝꯒꯗꯕ, ꯀꯔꯞꯁꯟ ꯃꯨꯊꯠꯄ ꯉꯝꯒꯗꯕ, ꯑꯗꯨꯒꯨꯝꯕ ꯃꯤꯗꯨ ꯑꯩꯈꯣꯏꯅ ꯀꯔꯤꯝꯇ, "ꯅꯪꯗꯤ ꯍꯟꯗꯛꯇꯤ ꯇꯧꯔꯣ꯫ ꯃꯤꯌꯥꯝꯅ ꯄꯨꯊꯣꯛꯑꯣ, ꯑꯩꯈꯣꯏ ꯄꯩꯁꯥ ꯗꯔꯀꯥꯔ ꯑꯣꯏꯗꯦ꯫ ꯑꯩꯈꯣꯏ ꯆꯦꯡ ꯀꯦꯖꯤ 1ꯒꯅꯦ, ꯂꯨꯄꯥ 100ꯒ ꯈꯥꯏꯅꯔꯅꯤꯁꯦ꯫ ꯅꯪꯒꯤꯗꯃꯛꯇ ꯆꯦꯡ ꯀꯦꯖꯤꯁꯤꯅ ꯅꯪ ꯚꯣꯇꯔꯅꯤ ꯈꯜꯂꯣꯀꯣ" ꯍꯥꯏꯕꯒꯤ ꯀꯣꯟꯁꯦꯞꯁꯤ ꯑꯣꯟꯂꯤ 5% ꯈꯛ ꯍꯥꯏꯌꯦꯕ꯫ ꯑꯗꯨꯅ ꯃꯥꯅ ꯂꯥꯎꯖꯩꯁꯦ, ꯀꯩꯅꯣ, ꯑꯣꯖꯥ ꯕꯣꯕꯤꯅ ꯂꯥꯎꯖꯩꯁꯤꯕꯨ ꯃꯥꯕꯨ ꯚꯣꯠ ꯂꯦꯞꯀꯦ ꯈꯜꯂꯒꯗꯤ ꯃꯥꯕꯨ ꯄꯩꯁꯥ ꯀꯌꯥ ꯄꯥꯏꯔꯒꯦ ꯍꯥꯏꯕꯁꯤ ꯑꯩꯈꯣꯏ ꯈꯨꯗꯤꯡꯃꯛꯀꯤ ꯖꯕꯥꯟꯗ ꯂꯩꯔꯤꯕꯀꯣ꯫ ꯑꯗꯨꯅ ꯍꯧꯖꯤꯛ 2027 ꯂꯥꯛꯄꯗ ꯑꯩꯈꯣꯏ ꯃꯅꯤꯄꯨꯔꯒꯤ ꯑꯅꯧꯕ ꯑꯗꯨꯒꯨꯝꯕ ꯊꯧꯅꯥ ꯂꯩꯕ ꯅꯠꯇ꯭ꯔꯒ ꯂꯦꯖꯤꯁꯂꯦꯆꯔ ꯃꯦꯝꯕꯔ ꯂꯥꯛꯀꯅꯤ ꯍꯥꯏꯕꯁꯦ ꯑꯩ ꯑꯁꯥ ꯎꯗꯦ꯫ ꯁꯤ ꯑꯩꯒꯤ ꯋꯥꯅꯤ, ꯁꯕꯖꯦꯛ ꯇꯨ ꯀꯔꯦꯛꯁꯟ, ꯂꯥꯟꯕꯁꯨ ꯌꯥꯏꯀꯣ꯫ ꯑꯗꯣ ꯂꯥꯟꯁꯦ ꯍꯥꯏꯔꯒꯗꯤ ꯑꯩꯈꯣꯏ ꯄ꯭ꯔꯖꯥꯒꯤ ꯈꯨꯠꯇ ꯂꯩ ꯍꯥꯏꯕꯅꯤꯗ꯫ ꯑꯗꯨꯅ 100ꯗ 5%ꯗꯨꯅ ꯑꯩ ꯄꯩꯁꯥ ꯄꯥꯏꯔꯒ ꯚꯣꯠ ꯂꯦꯞꯀꯅꯤ ꯍꯥꯏꯕ ꯈꯟꯗꯨ 5% ꯑꯣꯏꯍꯟꯕꯤꯔꯣꯕ꯫ ꯄ꯭ꯔꯖꯥꯅ ꯑꯆꯨꯝꯕ ꯈꯟꯁꯦ ꯍꯥꯏꯕꯁꯨ 97%ꯗ ꯑꯩꯈꯣꯏ ꯑꯝꯇꯪ ꯆꯪꯁꯤꯟꯃꯤꯟꯅꯁꯦꯕ꯫ ꯑꯗꯥꯏꯗꯨꯗ ꯆꯪꯁꯤꯟꯃꯤꯟꯅꯁꯦꯕꯀꯣ꯫ ꯑꯗꯨꯅ ꯁꯤ ꯄꯣꯠꯁꯤꯃ, ꯃꯁꯤ ꯃꯅꯤꯄꯨꯔꯒꯤ ꯄ꯭ꯔꯖꯥ ꯈꯨꯗꯤꯡꯃꯛꯇ ꯑꯩꯅ ꯊꯝꯖꯅꯤꯡꯉꯤ꯫ ꯂꯥꯛꯀꯗꯕ 2027ꯁꯤ ꯑꯩꯈꯣꯏ ꯑꯅꯧꯕ ꯃꯅꯤꯄꯨꯔꯒꯤ ꯃꯉꯥꯜ ꯑꯃ ꯀꯣ, ꯑꯩꯈꯣꯏ ꯎꯍꯟꯁꯤ ꯍꯥꯏꯕ ꯄꯣꯠꯁꯤꯃ ꯑꯩꯈꯣꯏ ꯄꯨꯝꯅꯃꯛ ꯃꯥꯟꯅꯔꯒ ꯑꯩꯈꯣꯏ ꯃꯤ ꯐꯔꯁꯅꯣꯕ꯫ ꯍꯥꯏꯗꯤ ꯅꯦꯁꯅꯦꯜ ꯄꯥꯔꯇꯤ ꯑꯣꯏꯒꯦꯔꯥ, ꯁ꯭ꯇꯦꯠ ꯔꯤꯖꯅꯦꯜ ꯑꯣꯏꯒꯦꯔꯥ, ꯃꯤ ꯐꯕ ꯑꯃ ꯆꯪꯉꯦꯕ꯫ ꯃꯤꯗꯨ ꯐꯠꯇ꯭ꯔꯒꯗꯤ ꯌꯥꯔꯣꯏꯕ꯫ ꯑꯗꯣ ꯁꯤꯃ ꯀ꯭ꯂꯤꯌꯥꯔ ꯀꯠ ꯂꯩꯔꯦ꯫ ꯑꯗꯨꯒ ꯄ꯭ꯔꯖꯥꯁꯤ ꯌꯥꯝꯅ ꯑꯦꯋꯥꯔ ꯑꯣꯏꯕ ꯑꯃ ꯆꯪꯉꯤ꯫ ꯑꯗꯣ ꯇꯁꯦꯡꯕꯗꯤ 2027ꯁꯤꯗꯩꯗ ꯄ꯭ꯔꯣꯛꯁꯤ ꯋꯥꯔꯒꯤ ꯀꯣꯟꯁꯦꯞꯁꯤꯗ ꯏꯟꯗꯤꯌꯥ ꯒꯣꯔꯃꯦꯟꯅ ꯗꯥꯏꯔꯦꯛꯇꯔꯗ ꯐꯝꯃꯒ ꯁ꯭ꯀ꯭ꯔꯤꯞ ꯏꯔꯛꯏꯕꯅꯤꯅ, ꯃꯅꯤꯄꯨꯔꯗ ꯃꯇꯤꯡ ꯂꯩꯕ ꯂꯦꯖꯤꯁꯂꯦꯆꯔ ꯑꯦꯁꯦꯝꯕ꯭ꯂꯤ ꯑꯃ ꯂꯥꯛꯄ ꯃꯇꯝꯗ ꯇꯧꯔꯤꯕ ꯊꯕꯛꯁꯤ ꯌꯥꯔꯣꯏ ꯍꯥꯏꯔꯒꯗꯤ 2027 ꯏꯂꯦꯛꯁꯟ ꯁꯨꯡꯂꯥꯛ ꯂꯥꯛꯑꯣꯏꯕ꯫ 2027 ꯏꯂꯦꯛꯁꯟ ꯁꯨꯡꯂꯥꯛ ꯂꯥꯛꯑꯣꯏ꯫ ꯑꯗꯣ PR ꯂꯥꯛꯈꯤꯅꯤ, ꯑꯃꯨꯛꯀ ꯍꯦꯟꯅ ꯅꯩꯈꯤꯅꯤ, ꯑꯩꯈꯣꯏ ꯄ꯭ꯔꯖꯥ ꯃꯌꯥꯝ ꯍꯦꯟꯅ ꯋꯥꯈꯤꯅꯤ꯫ ꯇ꯭ꯔꯣꯡꯂꯥꯎꯕꯤꯒꯤ ꯊꯧꯗꯣꯛꯁꯦ 100 100 ꯂꯥꯛꯈꯤꯅꯤ꯫ ꯑꯗꯨꯅ ꯍꯧꯖꯤꯛ ꯑꯩꯈꯣꯏꯅ ꯇ꯭ꯔꯣꯡꯂꯥꯎꯕꯤꯒꯤ ꯊꯧꯗꯣꯛꯁꯤ ꯊꯣꯛꯍꯜꯂꯣꯏꯁꯦ ꯍꯥꯏ ꯇꯥꯔꯗꯤ, ꯀꯨꯀꯤ ꯃꯩꯇꯩ ꯑꯩꯈꯣꯏꯅ ꯉꯁꯤ ꯐ꯭ꯔꯤ ꯑꯦꯟ ꯃꯨꯚꯃꯦꯟ ꯆꯠꯄ ꯌꯥꯗ꯭ꯔꯕ, ꯏꯈꯣꯡꯗ ꯌꯣꯠꯂꯤꯡ ꯊꯥꯡꯕꯒ ꯄꯥꯡꯈꯛ ꯑꯣꯏꯔꯕ, ꯑꯗꯨꯒ ꯀꯨꯀꯤ ꯅꯥꯔꯀꯣ ꯇꯦꯔꯣꯔꯤꯁꯁꯤꯡꯁꯤꯅ ꯍꯥꯏꯋꯦꯗ ꯕꯪꯀꯔ ꯁꯥꯖꯤꯜꯂꯒ ꯁꯦꯟꯇ꯭ꯔꯦꯜ ꯄꯦꯔꯥꯃꯤꯂꯤꯇꯔꯤ ꯐꯣꯔꯁꯦꯁꯁꯤꯡꯒ ꯄꯨꯜꯂꯒ ꯉꯛꯁꯝꯗ ꯈꯧꯔꯤ ꯃꯦꯠꯂꯤꯁꯦ, ꯃꯁꯤ ꯊꯥꯗꯠꯂꯒ ꯑꯩꯈꯣꯏ ꯁꯨꯁꯦ ꯑꯝꯇ ꯂꯧꯊꯣꯛꯑꯒ ꯇꯛꯈꯥꯏꯅꯕ ꯑꯃ ꯆꯪꯉꯦꯕ꯫ ꯑꯗꯨꯋꯥꯏꯗꯣ ꯇꯛꯈꯥꯏꯅꯔꯒ ꯑꯩꯈꯣꯏ ꯑꯅꯧꯕ ꯃꯅꯤꯄꯨꯔꯒꯤ ꯃꯉꯥꯜ ꯑꯃ ꯁꯦꯝꯃꯤꯟꯅꯁꯦꯕ꯫ ꯅꯠꯇ꯭ꯔꯗꯤ 2027ꯒꯤ ꯏꯂꯦꯛꯁꯟ ꯂꯥꯛꯑꯦꯅꯅꯦ, ꯄꯩꯁꯥ ꯄꯥꯏꯕ ꯃꯌꯥꯝꯁꯤꯅꯅꯦ, ꯆꯥꯛꯆꯥ ꯍꯩꯖꯥꯟꯅꯕ ꯆꯥꯛ ꯄꯤꯖꯕ ꯍꯧꯈ꯭ꯔꯕꯅꯤ꯫ ꯊꯨꯅ ꯊꯨꯅ ꯁꯤꯒꯅꯤ, ꯃꯩꯇꯩ ꯍꯦꯟꯅ ꯃꯨꯠꯀꯅꯤ꯫ ꯁꯤ ꯈꯛꯇꯅꯦ ꯑꯩꯅ ꯁꯄ꯭ꯂꯤꯃꯦꯟ ꯑꯣꯏꯅ ꯊꯝꯖꯅꯤꯡꯉꯤꯁꯦ꯫ ꯑꯗꯒꯤ ꯎꯀꯤꯜ ꯍꯥꯏꯔꯦ ꯎꯄꯥꯏ ꯂꯩꯇꯦ, ꯃꯁꯥꯒꯤ ꯍꯛ ꯃꯥꯡꯉꯁꯨ ꯑꯗꯨꯝ ꯆꯨꯞ ꯆꯥꯞꯇ ꯑꯗꯨꯝ ꯀꯦꯁ ꯑꯗꯨꯝ ꯇꯧ ꯂꯩ ꯅꯠꯇ꯭ꯔꯣ? ꯂꯩꯁꯤꯅꯤꯅꯦ꯫ ꯑꯗꯨꯅꯦ ꯍꯥꯏꯁꯦ꯫ ꯑꯩꯈꯣꯏꯗꯤ ꯑꯗꯨꯅꯤ ꯂꯣꯏꯅꯃꯛꯇ ꯉꯁꯥꯏ ꯁꯣꯏꯕꯅꯦ꯫ ꯑꯣꯖꯥ ꯁꯨꯇꯥꯗ ꯑꯗꯨꯝ ꯍꯥꯏꯗꯨꯅꯤ, ꯑꯩꯈꯣꯏ ꯑꯥꯏꯟꯒꯤ ꯊꯣꯡꯗ ꯆꯪꯉꯨꯔꯒꯁꯨ ꯂꯩꯇꯦꯕ ꯇꯥꯔꯤꯛ ꯄꯦ ꯑꯩꯈꯣꯏꯗꯤ꯫ ꯇꯥꯔꯤꯛ, ꯇꯥꯔꯤꯛ ꯄꯦ ꯇꯥꯔꯤꯛ ꯑꯗꯨꯗꯅꯦ ꯑꯩꯅ ꯍꯧꯖꯤꯛꯀꯤ ꯑꯗꯨꯝ ꯇꯧ ꯂꯩꯕꯅꯤꯅꯀꯣ꯫ ꯀꯩꯅꯣꯒꯤ ꯁꯨꯅꯤꯜ ꯗꯤꯑꯣꯜꯒꯤ ꯐꯤꯂꯝ ꯑꯃ ꯂꯩꯕꯗꯣ꯫ ꯗꯥꯃꯤꯅꯤꯒꯤꯗꯣ꯫ ꯗꯥꯃꯤꯅꯤꯒꯤ꯫ ꯎꯄꯥꯏ ꯂꯩꯇꯦꯕ꯫ ꯑꯗꯨꯗꯒꯤ ꯃꯣꯏꯅꯁꯨ ꯈꯤꯇꯪ ꯊꯋꯥꯏ ꯌꯥꯎꯅꯀꯣ ꯇꯧꯕ ꯉꯝꯕꯒꯤ ꯄꯣꯠꯁꯨ ꯂꯩꯇꯦ꯫ ꯑꯩꯈꯣꯏꯗꯤ ꯍꯥꯏꯖꯕ ꯇꯧꯖꯕꯩ ꯊꯥꯕ ꯋꯥꯗꯅꯤ꯫ ꯑꯗꯣ ꯃꯣꯏ ꯃꯌꯥꯝꯁꯨ ꯑꯩꯈꯣꯏ ꯂꯩꯔꯤꯕ ꯂꯣꯌꯔꯁꯤꯗꯤ ꯐꯅꯌꯥꯝ ꯑꯃ ꯂꯩꯔꯝꯒꯅꯤ꯫ ꯑꯩꯅ ꯍꯥꯏꯁꯦ, ꯃꯣꯏ ꯃꯣꯏꯒꯤꯁꯨ ꯂꯣꯏ ꯍꯛꯇꯣ ꯃꯠꯂꯤꯅꯤ, ꯐꯟꯗꯥꯃꯦꯟꯇꯦꯜ ꯔꯥꯏꯠꯇꯣ꯫ ꯑꯗꯨꯕꯨ ꯃꯁꯥꯗꯒꯤ ꯑꯩ ꯁꯤꯃ ꯇꯧꯔꯒꯦ ꯂꯩꯕꯥꯛꯀꯤ ꯍꯥꯏꯕꯒꯤ ꯎꯀꯤꯜꯁꯦ ꯑꯗꯣ ꯁꯤ ꯐꯖꯅ ꯒ꯭ꯔꯨꯞ ꯑꯣꯏꯅ ꯍꯥꯏꯔꯤꯕ ꯊꯣꯛꯂꯛꯄ ꯁꯥꯟꯅꯔꯤꯕ ꯉꯝꯗꯦꯕ꯫ ꯃꯌꯥꯝꯁꯤ ꯑꯈꯪ ꯑꯍꯩꯅꯁꯨ ꯑꯗꯨꯝ ꯍꯥꯏꯕꯗ ꯄꯨꯝꯅꯃꯛꯁꯤ ꯃꯁꯤ ꯑꯥꯏꯟꯅ ꯂꯣꯏꯅꯃꯛ ꯊꯤꯡꯕ ꯄꯨꯔꯛꯀꯗꯕꯅꯤ ꯌꯥꯏꯌꯦꯃꯤ, ꯍꯥꯏ꯫ ꯁꯪꯕꯤꯙꯥꯟꯅ ꯑꯗꯨꯅꯤ꯫ ꯑꯗꯨꯕꯨ ꯑꯥꯏꯟꯁꯤ ꯌꯥꯏ ꯍꯥꯏꯁꯦ ꯇꯧꯕꯤꯅꯕ ꯂꯩꯇꯦ꯫ ꯇꯧꯕꯤꯅꯕ ꯂꯩꯇꯦ꯫ ꯑꯗꯨꯅꯦꯕ, ꯑꯗꯨꯅ ꯁꯣꯏꯔꯤꯁꯦ꯫ ꯑꯁꯤꯁꯤꯅꯅꯦꯕ ꯑꯗꯨꯗꯅꯦ ꯑꯗꯨꯝ ꯑꯩꯅ ꯃꯇꯝ ꯉꯁꯥꯏꯒꯤ ꯃꯇꯝꯒꯤ ꯌꯥꯍꯧꯔꯣ ꯑꯣꯏꯕꯒꯤ ꯍꯥꯏꯗꯣ꯫ ꯑꯩꯈꯣꯏ ꯐꯝꯃꯤꯕ ꯑꯩꯈꯣꯏꯁꯤꯁꯨ ꯂꯤꯂꯥ ꯃꯥꯟꯖꯜꯂꯛꯄꯗꯣ ꯅꯣꯡꯃ ꯅꯣꯡꯃꯒꯤ ꯃꯌꯥꯝꯒꯤ꯫ ꯍꯣꯏ꯫ ꯍꯥꯏꯗꯤ ꯋꯥꯕꯗꯁꯨ ꯎꯔꯦ꯫ ꯑꯗꯨꯅꯤ꯫ ꯌꯦꯡꯉꯨ, ꯅꯍꯥꯟꯒꯤ ꯍꯥꯏꯔꯤꯕ ꯀꯩꯅꯣꯒꯤ ꯆꯤꯅꯨ ꯀꯔꯤꯕ? ꯆꯤꯅꯨꯡꯊꯤ ꯍꯥꯏꯕ ꯀꯔꯤꯕ? ꯑꯩꯈꯣꯏ ꯅꯍꯥꯟ ꯇꯧꯅꯈꯤꯕꯗꯣ, ꯔꯨꯃꯔꯒꯤ ꯇꯧꯕꯩꯗꯣ꯫ ꯀꯩꯅꯣ, ꯊꯤꯅꯨꯡꯒꯩ꯫ ꯊꯤꯅꯨꯡꯒꯩ꯫ ꯉꯔꯥꯡ ꯆꯠꯂꯨꯔꯦ꯫ ꯑꯗꯨꯁꯨ ꯌꯦꯡꯉꯨ, ꯅꯨꯄꯤꯗꯨꯁꯨ ꯑꯉꯥꯡ, ꯑꯩꯈꯣꯏꯅꯗꯤ ꯁꯣꯝꯗꯗꯤ ꯐꯦꯁꯕꯨꯛꯇꯗꯤ ꯃꯥꯁꯦ ꯍꯦꯔꯣꯅꯤ ꯑꯗꯨꯅꯦꯅ ꯃꯌꯥꯝ ꯊꯥꯒꯠꯄꯤ꯫ ꯃꯉꯣꯟꯗꯅ ꯍꯦꯔꯥꯁꯃꯦꯟ ꯑꯗꯨꯝ, ꯍꯥꯏꯕꯗꯤ ꯂꯩꯗꯅꯀꯣ, ꯈꯔ ꯂꯥꯛꯄꯩ ꯇꯧꯔ ꯀꯞꯄꯦ ꯃꯥꯁꯨ꯫ ꯑꯗꯨꯗꯒꯤ ꯑꯉꯥꯡ ꯅꯨꯄꯥ ꯃꯆꯥꯁꯤꯡ ꯇꯧꯔꯨꯕꯗꯨꯁꯨ ꯀꯞꯄꯤ꯫ ꯈꯪꯗꯦꯗ ꯇꯧꯔꯤꯁꯦ, ꯒ꯭ꯌꯥꯟ ꯇꯥꯗꯦ꯫ ꯑꯗꯨꯁꯨ ꯃꯣꯏꯁꯨ ꯇꯧꯅꯤꯡꯗꯅ ꯇꯧꯕ ꯅꯠꯇꯦ, ꯑꯣꯏꯔꯛꯏꯕ ꯄꯣꯠꯇꯨꯅ ꯑꯣꯏꯍꯜꯂꯝꯗ꯭ꯔꯒꯗꯤ ꯀꯅꯥꯝ ꯀꯩꯝ ꯇꯧꯔꯣꯏꯕ, ꯃꯁꯥꯒꯤ ꯂꯧ ꯁꯨꯔ ꯂꯩꯅꯤꯕ꯫ PR ꯃꯃꯥꯡꯒꯤ BJPꯒꯤ ꯒꯣꯔꯃꯦꯟ ꯑꯗꯨꯒ PR ꯃꯇꯨꯡꯒꯤ BJP ꯒꯣꯔꯃꯦꯟꯁꯤ ꯃꯈꯣꯏ ꯑꯗꯨꯒ BJPꯒꯤ ꯑꯣꯖꯥ ꯎꯏꯀꯣ꯫ ꯑꯗꯣ ꯃꯣꯏ ꯅꯦꯁꯟ ꯐꯥꯔꯁꯠ ꯍꯥꯏꯇꯥꯔꯦ, ꯕꯣꯕꯤ, ꯅꯣꯏꯗꯨꯕꯣ꯫ BJPꯒꯤ ꯃꯅꯨꯡ ꯀꯔꯝꯕ ꯅꯦꯁꯟꯅꯣ ꯁꯤꯅꯤꯗ ꯑꯩꯅ ꯍꯪꯅꯤꯡꯉꯤꯁꯦ꯫ ꯃꯅꯨꯡꯒꯤ ꯑꯣꯏꯕ ꯃꯅꯤꯄꯨꯔ ꯀꯩꯅꯣꯗꯨꯅꯦꯕ꯫ ꯃꯥꯡꯉꯤꯕꯖꯥꯠꯅꯤꯗ꯫ BJPꯒꯤ ꯃꯅꯨꯡꯒꯤ ꯑꯣꯏꯕ ꯂꯤꯂꯥ, ꯇꯣꯉꯥꯟ ꯆꯥꯅꯤꯡꯕ ꯆꯥꯅꯤꯡꯗꯕꯤ ꯂꯤꯂꯥꯗꯨꯅꯦꯕꯀꯣ꯫ ꯑꯗꯨꯅ ꯍꯧꯖꯤꯛꯁꯨ ꯌꯥꯝ ꯀꯥ ꯍꯦꯟꯅ ꯏꯔꯥꯡ ꯊꯣꯛꯏꯕ ꯄꯣꯠꯁꯤ ꯃꯣꯏ ꯃꯅꯨꯡꯒꯤ ꯀ꯭ꯔꯥꯏꯁꯤꯁꯇꯨ ꯑꯗꯨꯝ ꯂꯩꯕ ꯎꯕ ꯃꯥꯜꯂꯦꯕ ꯑꯩꯈꯣꯏꯅ꯫ ꯑꯁꯤ ꯁꯕꯖꯦꯛꯇꯨ ꯀꯔꯦꯛꯁꯟ ꯀꯣ, ꯀꯔꯤ ꯑꯗꯨ ꯂꯥꯛꯏꯕ ꯁꯔꯀꯥꯔꯁꯦ ꯈꯤꯇꯪ ꯇ꯭ꯔꯁ ꯑꯣꯏꯔꯒ ꯑꯩꯈꯣꯏꯅ ꯍꯦꯟꯅ ꯒꯥꯏꯗꯂꯥꯏꯟꯁ ꯇꯧꯔꯒꯗꯤ ꯐꯖꯅ ꯊꯕꯛ ꯇꯧꯕꯁꯨ ꯌꯥꯏ ꯍꯥꯏꯕ ꯄꯣꯠꯁꯤꯗ ꯄ꯭ꯔꯖꯥꯅ ꯑꯣꯏꯗꯤ PR ꯂꯥꯛꯄꯗꯨꯗꯤ ꯀꯩꯅꯣ ꯇꯧꯔ ꯂꯣꯏꯁꯤꯟꯒꯦ ꯍꯥꯏꯔꯒꯗꯤ ꯂꯣꯏꯁꯤꯟꯕ ꯌꯥꯏ ꯍꯥꯏꯕꯅꯤꯗ꯫ ꯉꯁꯥꯏꯒꯤ ꯗꯥꯏꯔꯦꯛꯇꯔꯗꯨꯗ ꯑꯩꯒꯤ ꯀꯦꯔꯦꯛꯇꯔꯁꯦ ꯑꯩ ꯀꯨꯝꯅꯤꯡꯗ꯭ꯔꯦ꯫ ꯁ꯭ꯋꯥꯏꯁꯤꯗ ꯑꯩꯁꯦ ꯀꯨꯝꯃꯒꯁꯨ ꯀꯨꯝꯖꯈꯤꯒꯦ, ꯗꯥꯏꯂꯣꯛ ꯈꯤꯇꯪ ꯍꯣꯡꯗꯣꯛꯄꯤꯔꯛꯑꯣꯅ ꯍꯥꯏꯔꯒ ꯑꯗꯨ ꯁ꯭ꯀꯤꯞ ꯇꯧꯔꯒ ꯉꯝꯃꯔꯣꯏꯗ꯫ ꯁꯤ ꯆꯦꯟꯖ ꯇꯧꯊꯣꯛꯑꯒꯗꯤ ꯌꯥꯅꯤ ꯍꯥꯏꯕ ꯑꯗꯨ ꯄꯣꯠꯇꯨꯅꯤꯗ꯫ ꯉꯝꯕꯩ ꯁꯛꯇꯤ ꯂꯩꯇꯦꯗ꯫ ꯑꯗꯨ ꯍꯥꯏꯕ ꯉꯝꯃꯗꯤ ꯅꯍꯥꯟꯅ ꯍꯥꯏꯔꯅꯤ꯫ ꯍꯥꯟꯅ ꯍꯦꯔꯣꯗꯨꯁꯨ ꯍꯥꯏ ꯌꯥꯏ ꯀꯩꯅꯣ꯫ ꯃꯥꯅꯤ, ꯍꯥꯏꯕ ꯉꯝꯗꯕꯒꯤ꯫ ꯑꯩꯈꯣꯏꯗꯤ ꯍꯧꯖꯤꯛ ꯌꯦꯡꯉꯣꯗꯅ, ꯃꯤ ꯀꯟꯅ ꯁꯤꯟꯅꯔꯤꯉꯩꯗ ꯅꯣꯏ ꯄꯥꯔꯇꯤ ꯄ꯭ꯔꯁꯤꯗꯦꯟꯗꯨꯒꯤ ꯉꯔꯥꯡꯅ ꯀꯩꯅꯣ ꯕꯥꯔꯗꯦꯅꯦꯅ ꯕꯥꯔꯗꯦꯒꯤ ꯀꯩꯅꯣꯒ ꯊꯥꯒꯠꯂꯤ꯫ ꯀꯔꯤꯅꯣ ꯑꯩꯈꯣꯏ ꯑꯁ ꯀꯥꯟꯗꯦꯗ ꯋꯥ ꯉꯥꯡꯉꯨꯗꯅ ꯑꯩꯈꯣꯏ ꯉꯥꯡꯉꯨꯕ ꯑꯩꯈꯣꯏꯅ ꯁꯨꯝ ꯌꯥꯝ ꯅꯨꯡꯉꯥꯏꯖꯔꯦ꯫ ꯉꯁꯤꯒꯤ ꯑꯩꯈꯣꯏꯒꯤ ꯉꯁꯤ ꯈꯛꯇ ꯅꯠꯇꯦ, ꯅꯨꯡꯇꯤ ꯅꯨꯡꯇꯤꯒꯤ ꯑꯩꯈꯣꯏꯅ ꯇꯣꯉꯥꯟ ꯇꯣꯉꯥꯟꯕ ꯏꯁꯨꯁꯤ ꯄꯨꯈꯠꯂꯒ ꯑꯩꯈꯣꯏꯁꯨ ꯆꯍꯤ 3 ꯐꯥꯅꯤꯡꯆꯤꯠꯁꯦ ꯊꯣꯛꯏꯕ ꯀꯣꯟꯐ꯭ꯂꯤꯛꯁꯤꯒꯤ ꯃꯇꯥꯡꯗ ꯋꯥꯍꯪ ꯄꯥꯎꯈꯨꯝꯅꯤ ꯇꯧꯅꯔꯤꯁꯦ꯫ ꯍꯪꯕ ꯑꯩꯈꯣꯏꯁꯨ ꯋꯥꯁꯜꯂꯛꯄ, ꯈꯨꯝꯕ ꯃꯤꯁꯨ ꯑꯗꯨꯝ ꯋꯥꯔꯛꯄ, ꯁꯣꯂꯨꯁꯟꯅ ꯁꯨꯡꯄꯨ ꯍꯦꯛ ꯄꯨꯔꯛꯇꯕ꯫ ꯑꯗꯨꯕꯨ ꯄꯨꯈꯠꯇꯕꯁꯨ ꯌꯥꯗꯦ, ꯈꯟꯅꯗꯕꯁꯨ ꯌꯥꯗꯦ꯫ ꯄꯨꯈꯠꯂꯤꯕ ꯈꯔ ꯈꯖꯤꯛꯁꯤꯅ ꯑꯩꯈꯣꯏ something is better than nothing ꯍꯥꯏꯅ ꯍꯥꯏꯗꯅ ꯑꯩꯈꯣꯏ ꯑꯑꯣꯟꯕ ꯈꯔ ꯈꯖꯤꯛꯇꯪ ꯑꯣꯏꯁꯨ ꯊꯦꯡꯉꯕꯁꯨ ꯊꯦꯡꯅ ꯄꯨꯔꯛꯑꯒꯗꯤ ꯂꯥꯛꯀꯗꯧꯔꯤꯕ ꯏꯆꯥꯁꯤꯡꯒꯤꯗꯃꯛꯇ ꯑꯩꯈꯣꯏ ꯈꯔ ꯈꯖꯤꯛ ꯈꯛꯇꯪꯗꯤ ꯑꯩꯈꯣꯏ ꯃꯈꯣꯏꯒꯤ ꯂꯝꯕꯤ ꯑꯃ ꯌꯥꯠꯂꯝꯒꯗ꯭ꯔꯥ ꯍꯥꯏꯕꯒꯤ ꯊꯥꯖꯕꯗꯅꯤ ꯑꯩꯈꯣꯏꯅꯁꯨ ꯑꯗꯨꯃꯛ ꯅꯨꯡꯇꯤꯒꯤ ꯇꯣꯉꯥꯟ ꯇꯣꯉꯥꯟꯕ ꯏꯁꯨꯗ ꯈꯟꯅ ꯅꯩꯅꯖꯔꯤꯕꯁꯦ꯫ ꯑꯗꯨꯅ ꯁꯣꯂꯨꯁꯟꯁꯤ ꯑꯩꯈꯣꯏ ꯄꯨꯟꯁꯤꯟꯕ, ꯑꯩꯈꯣꯏꯅ ꯊꯥꯒꯠꯈꯤꯕꯅꯤ, ꯑꯩꯈꯣꯏꯅ ꯃꯈꯣꯏ ꯍꯣꯡꯍꯟꯕ ꯍꯥꯏꯕꯁꯤ ꯑꯩꯈꯣꯏꯒꯤ ꯏꯊꯧꯅꯤ꯫ ꯃꯁꯤ ꯄꯨꯝꯅꯃꯛꯁꯦ ꯑꯩꯗꯤ ꯂꯦꯖꯤꯁꯂꯦꯆꯔꯁꯤꯡꯒꯤ, ꯃꯈꯣꯏꯗꯤ ꯈꯪꯗ꯭ꯔꯕꯅꯤꯅ ꯃꯈꯣꯏꯗꯕꯨ ꯊꯥꯗꯣꯛꯅꯤꯡꯗꯦꯕ꯫ ꯁꯤꯗꯤ ꯍꯧꯖꯤꯛꯇꯤ ꯔꯦꯁꯄꯣꯟꯁꯤꯕꯤꯂꯤꯇꯤꯁꯦ ꯑꯩꯈꯣꯏꯒꯤꯅꯦꯅ ꯂꯧꯋꯦꯕ, ꯑꯩꯒꯤ ꯃꯥꯏꯀꯩꯗꯒꯤꯗꯤ꯫ ꯔꯦꯁꯄꯣꯟꯁꯤꯕꯤꯂꯤꯇꯤꯁꯦ ꯑꯩꯈꯣꯏꯅ ꯆꯞ ꯃꯥꯟꯅꯅ ꯂꯧꯃꯤꯟꯅꯔꯒꯗꯤ ꯃꯈꯣꯏꯅ ꯇꯧꯔꯤꯕꯁꯤꯕꯨ ꯇꯧꯕ ꯉꯝꯒꯗ꯭ꯔꯕ? ꯍꯧꯖꯤꯛꯀꯤ ꯍꯥꯏꯔꯤꯕ ꯄꯣꯠꯇꯣ ꯑꯦꯁꯦꯝꯕ꯭ꯂꯤ ꯁꯦꯁꯟ ꯀꯧꯍꯜꯂꯣ ꯍꯥꯏꯕꯁꯦ ꯑꯩꯈꯣꯏ ꯄꯨꯂꯞꯀꯤ ꯚꯣꯏꯁ ꯑꯣꯏꯕ ꯃꯇꯝꯗ ꯃꯁꯤꯗ ꯆꯪꯒꯗꯕꯅꯦꯅ ꯇꯧꯕ ꯃꯇꯝꯗ ꯌꯥꯏꯑꯕ꯫ ꯑꯗꯨ ꯇꯧꯗꯕꯩꯅꯦꯕ ꯑꯩꯈꯣꯏꯁꯨ꯫ Okay, anyway, thank you very much. ꯌꯥꯝ ꯅꯨꯡꯉꯥꯏꯖꯩ, ꯏꯁꯥ ꯏꯁꯥꯒꯤ ꯃꯃꯜ ꯌꯥꯝꯂꯕ ꯃꯇꯝ ꯈꯔ ꯈꯖꯤꯛꯇꯪ ꯀꯥꯏꯊꯣꯛꯄꯤꯗꯨꯅ ꯄꯨꯈꯠꯆꯔꯤꯕ ꯇꯣꯄꯤꯛ ꯑꯁꯤꯗ ꯏꯁꯥ ꯏꯁꯥꯒꯤ ꯑꯣꯏꯕ ꯋꯥꯔꯣꯜ ꯀꯌꯥ ꯃꯔꯨꯝ ꯑꯃ ꯊꯝꯕꯤꯗꯨꯅ ꯃꯤꯌꯥꯝꯗ ꯃꯤꯠ ꯅꯥ ꯅꯥꯀꯣꯡ ꯑꯣꯏꯍꯟꯕꯤꯕꯒꯤꯗꯃꯛꯇ ꯍꯟꯅ ꯍꯟꯅ ꯄꯦꯅꯦꯂꯤꯁ ꯑꯍꯨꯝꯃꯛꯄꯨ ꯅꯣꯔꯠ ꯏꯁ ꯋꯤꯟꯗꯣꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯃꯤꯠꯌꯦꯡ ꯇꯥꯕꯤꯔꯤꯕ ꯈ꯭ꯋꯥꯏ ꯄꯨꯝꯅꯃꯛꯀꯤ ꯃꯐꯝꯗꯒꯤꯁꯨ ꯉꯁꯤꯒꯤ ꯑꯣꯏꯅꯗꯤ ꯀꯥꯏꯅꯅꯕ ꯌꯥꯊꯪ ꯅꯤꯖꯔꯤ꯫ Till then, take care, stay safe and good night. ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯦ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫ ꯅꯣꯔꯊ ꯏꯁ ꯋꯤꯟꯗꯣ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯥꯟ ꯂꯝꯒꯤ ꯊꯕꯛꯀꯤ ꯄꯥꯎ ꯄꯤꯖꯔꯤ꯫ ꯑꯍꯥꯟꯕꯗ, ꯑꯊꯨꯕꯒꯤ ꯑꯣꯏꯅ ꯗꯨꯕꯥꯏꯒꯤ ꯋꯦꯌꯔꯍꯥꯎꯁ ꯋꯥꯔꯀꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ presentable and good communication skill ꯂꯩꯕꯇ ꯅꯠꯇꯅ ꯃꯁꯥꯒꯤ ꯆꯍꯤ 21ꯗꯒꯤꯅ 37 ꯐꯥꯎꯕꯗ ꯂꯩꯕ ꯑꯣꯏꯕꯤꯒꯗꯕꯅꯤ꯫ ꯍꯥꯏꯔꯤꯕ ꯊꯕꯛ ꯑꯁꯤꯒꯤ ꯄꯤꯖꯔꯤꯕ ꯈꯨꯗꯣꯡꯆꯥꯕꯁꯤꯡ ꯑꯗꯨꯗꯤ per day 12 hours duty hours ꯑꯣꯏꯖꯒꯅꯤ꯫ ꯄꯔ ꯋꯤꯛꯇ 6 ꯗꯦꯖ ꯗ꯭ꯌꯨꯇꯤ ꯑꯣꯏꯖꯒꯅꯤ꯫ 2 ꯌꯔꯁ ꯋꯥꯔꯛ ꯚꯤꯖꯥ ꯄꯤꯖꯒꯅꯤ꯫ ꯂꯣꯏꯅꯅ ꯑꯦꯀꯣꯃꯣꯗꯦꯁꯟ ꯑꯦꯟ ꯇ꯭ꯔꯥꯟꯁꯄꯣꯔꯇꯦꯁꯟ ꯄꯤꯖꯕꯇ ꯅꯠꯇꯅ ꯃꯦꯗꯤꯀꯦꯜ ꯑꯦꯟ ꯏꯟꯁꯨꯔꯦꯟꯁꯁꯨ ꯄꯤꯖꯒꯅꯤ꯫ ꯍꯥꯏꯔꯤꯕ ꯊꯕꯛ ꯑꯁꯤꯒꯤ ꯊꯥꯒꯤ ꯑꯣꯏꯕ ꯁꯦꯂꯔꯤ 27,000ꯇꯒꯤ ꯍꯧꯖꯒꯅꯤ꯫ ꯑꯅꯤꯁꯨꯕꯗ, ꯌꯨꯅꯥꯏꯇꯦꯗ ꯑꯔꯕ ꯏꯃꯤꯔꯦꯠꯀꯤ ꯗ꯭ꯔꯥꯏꯚꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯏꯟꯗꯤꯌꯟ ꯀꯥꯔ ꯂꯥꯏꯁꯦꯟꯁꯀ ꯂꯣꯏꯅꯅ ꯒꯜꯐꯀꯤ ꯂꯥꯏꯁꯦꯟꯁ ꯂꯩꯕ ꯑꯣꯏꯒꯗꯕꯅꯤ ꯑꯃꯁꯨꯡ ꯕꯦꯁꯤꯛ ꯏꯪꯂꯤꯁ ꯀꯝꯃ꯭ꯌꯨꯅꯤꯀꯦꯁꯟ ꯂꯩꯒꯗꯕꯅꯤ꯫ ꯍꯥꯏꯔꯤꯕ ꯊꯕꯛ ꯑꯁꯤꯒꯤ ꯏꯟꯗꯤꯌꯟ ꯂꯥꯏꯁꯦꯟꯁ ꯄꯥꯏꯕꯤꯕ ꯃꯤꯑꯣꯏꯁꯤꯡꯒꯤ ꯊꯥꯒꯤ ꯑꯣꯏꯕ ꯁꯦꯂꯔꯤꯗꯤ 50,000ꯗꯒꯤ ꯍꯧꯖꯒꯅꯤ꯫ ꯒꯜꯐ ꯂꯥꯏꯁꯦꯟꯁ ꯄꯥꯏꯕ ꯃꯤꯑꯣꯏꯁꯤꯡꯒꯤ ꯊꯥꯒꯤ ꯑꯣꯏꯕ ꯁꯦꯂꯔꯤ 55,000ꯗꯒꯤ ꯍꯧꯖꯒꯅꯤ꯫ ꯑꯍꯨꯝꯁꯨꯕꯗ, ꯕꯦꯍꯔꯦꯟ ꯋꯥꯇꯔ ꯄꯥꯔꯛꯀꯤ ꯐꯤꯃꯦꯜ ꯔꯤꯇꯦꯜ ꯁ꯭ꯇꯥꯐ 10 ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯔꯤꯇꯦꯜ ꯑꯦꯛꯁꯄꯤꯔꯤꯌꯦꯟꯁ ꯂꯩꯕꯒ ꯂꯣꯏꯅꯅ ꯌꯥꯝꯗ꯭ꯔꯕꯗ 165 ꯁꯦꯟꯇꯤꯃꯤꯇꯔꯒꯤ ꯆꯥꯡꯗ ꯋꯥꯡꯕ ꯑꯣꯏꯕꯤꯒꯗꯕꯅꯤ꯫ ꯊꯕꯛ ꯑꯁꯤ ꯇꯧꯕ ꯃꯤꯑꯣꯏꯁꯤꯡꯅ ꯄꯤꯔꯤꯕ ꯈꯨꯗꯣꯡꯆꯥꯕꯁꯤꯡ ꯑꯗꯨꯗꯤ ꯑꯦꯀꯣꯃꯣꯗꯦꯁꯟ, ꯇ꯭ꯔꯥꯟꯁꯄꯣꯔꯇꯦꯁꯟ ꯑꯗꯨꯒ ꯗ꯭ꯌꯨꯇꯤ ꯃꯤꯜꯁꯨ ꯄꯤꯖꯒꯅꯤ꯫ ꯍꯥꯏꯔꯤꯕ ꯊꯕꯛ ꯑꯁꯤ ꯊꯥꯒꯤ ꯑꯣꯏꯕ ꯁꯦꯂꯔꯤ 97,000ꯇꯒꯤ ꯍꯧꯖꯒꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office, North East Window TV Building, ꯍꯠꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫